ꯑꯍꯥꯟꯕꯃꯛꯇꯗ ꯉꯁꯤꯒꯤ ꯂꯥꯟꯊꯣꯛꯆꯔꯤꯕ ꯏꯁꯩ ꯁꯛꯅꯁꯤ ꯊꯧꯔꯝ ꯁꯔꯨꯛ ꯌꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯑꯣꯂꯦꯟ ꯁꯥꯄꯝꯅ ꯏꯀꯣꯛꯅꯧꯅ ꯈꯨꯔꯨꯝꯖꯔꯤ꯫ ꯂꯥꯟꯊꯣꯛꯆꯔꯤꯕ ꯊꯧꯔꯝ ꯑꯁꯤꯗ ꯑꯩꯈꯣꯏꯒꯤ ꯁꯤꯖꯤꯟꯅꯖꯔꯤꯕ ꯅꯝꯕꯔ 7005707808, ꯑꯃꯨꯛꯀ ꯍꯟꯅ 7005707808 ꯍꯥꯏꯔꯤꯕ ꯅꯝꯕꯔ ꯑꯁꯤꯗ ꯀꯣꯜ ꯇꯧꯕꯤꯔꯛꯇꯨꯅ ꯂꯥꯟꯊꯣꯛꯆꯔꯤꯕ ꯊꯧꯔꯝ ꯏꯁꯩ ꯁꯛꯅꯁꯤ ꯊꯧꯔꯝ ꯁꯔꯨꯛ ꯌꯥꯕꯤꯌꯨ꯫ ꯂꯥꯟꯊꯣꯛꯆꯔꯤꯕ ꯊꯧꯔꯝ ꯑꯁꯤ ꯄ꯭ꯂꯦꯠꯐꯣꯔꯝ ꯅꯤꯄꯥꯟꯗ ꯈꯣꯟꯖꯦꯜ ꯑꯣꯏꯅ ꯇꯥꯕ ꯐꯪꯕꯤꯒꯅꯤ꯫ 90.0 ꯋꯥꯍꯣꯡ ꯔꯦꯗꯤꯑꯣ, ꯈꯨꯠꯁꯦꯝ ꯔꯦꯗꯤꯑꯣ, ꯃꯅꯤꯄꯨꯔ ꯑꯣꯟꯂꯥꯏꯟ ꯔꯦꯗꯤꯑꯣ ꯑꯃꯗꯤ ꯚꯤꯖꯨꯋꯦꯜꯗ ISCOM home channel 129, elite TV, SKTV, GTPL ꯑꯃꯗꯤ ꯗꯥꯏꯃꯟ TVꯒꯤ ꯌꯨꯇ꯭ꯌꯨꯕ ꯑꯃꯗꯤ ꯐꯦꯁꯕꯨꯛꯇ ꯂꯥꯟꯊꯣꯛꯆꯔꯤꯕ ꯊꯧꯔꯝ ꯑꯁꯤ ꯁꯔꯨꯛ ꯌꯥꯕ ꯐꯪꯕꯤꯒꯅꯤ꯫ ꯉꯁꯤꯒꯤ ꯊꯧꯔꯝ ꯑꯁꯤꯗ ꯁꯤꯖꯤꯟꯅꯖꯔꯤꯕ ꯅꯝꯕꯔ ꯀꯣꯜ ꯍꯥꯡꯗꯨꯅ ꯊꯝꯖꯔꯤ꯫ ꯇꯣꯏꯅ ꯀꯣꯜ ꯐꯪꯕꯁꯤꯡꯅ ꯀꯣꯜ ꯂꯦꯞꯄꯤꯅꯕ ꯅꯤꯡꯁꯤꯡꯖꯒꯦ꯫ ꯅꯣꯡꯃ ꯅꯤꯅꯤ ꯂꯩꯔꯒ ꯀꯣꯜ ꯇꯧꯕꯤꯌꯨ꯫ ꯀꯣꯜ ꯐꯪꯗ꯭ꯔꯤꯕꯁꯤꯡꯗ, ꯑꯃꯨꯛꯇ ꯐꯪꯈꯤꯗ꯭ꯔꯤꯕꯁꯤꯡꯗ ꯈꯨꯗꯣꯡꯆꯥꯕ ꯄꯤꯃꯤꯟꯅꯁꯤ꯫ ꯉꯁꯤꯒꯤ ꯏꯁꯩ ꯁꯛꯅꯁꯤ ꯊꯧꯔꯝꯁꯤ ꯇꯥꯔꯒ ꯃꯌꯥꯝ ꯄꯨꯝꯅꯃꯛꯀꯤ ꯊꯃꯣꯏꯗ ꯉꯥꯏꯍꯥꯛꯇꯪ ꯑꯣꯏꯔꯁꯨ ꯄꯣꯊꯥꯕ ꯉꯝꯕ꯭ꯔꯥ ꯃꯌꯥꯝ ꯄꯨꯟꯅ ꯌꯦꯡꯃꯤꯟꯅꯁꯤ꯫ ꯑꯋꯥꯕ ꯄꯨꯝꯅꯃꯛ ꯅꯥꯀꯜꯗ ꯊꯝꯁꯤ, ꯃꯤꯀꯨꯞ ꯑꯃꯗꯁꯨ ꯃꯣꯃꯣꯟ ꯃꯤꯅꯣꯛ ꯅꯣꯛꯃꯤꯟꯅꯁꯤ꯫ ꯑꯩꯈꯣꯏꯒꯤ ꯁꯤꯖꯤꯟꯅꯖꯔꯤꯕ ꯅꯝꯕꯔ ꯍꯥꯡꯉꯕ ꯃꯇꯨꯡꯗ ꯊꯧꯔꯝ ꯑꯁꯤꯒꯤ ꯑꯍꯥꯟꯕ ꯀꯣꯂꯔ ꯂꯧꯈꯠꯆꯔꯤ꯫ ꯀꯅꯥꯅꯣ ꯌꯦꯡꯃꯤꯟꯅꯁꯤ꯫ ꯍꯜꯂꯣ꯫ ꯍꯜꯂꯣ꯫ ꯍꯜꯂꯣ, ꯇꯥꯕꯤꯔꯕꯣ? ꯃꯤꯡꯒ ꯂꯩꯐꯝꯒ ꯇꯥꯛꯄꯤꯌꯨ, ꯃꯦꯗꯥꯝ꯫ ꯁꯥꯔ, ꯑꯩ ꯂꯃꯥꯏꯊꯦꯛꯇꯒꯤ ꯃꯉꯥꯜꯁꯅꯥ꯫ ꯊꯥꯒꯠꯆꯔꯤ ꯊꯧꯔꯝ ꯁꯔꯨꯛ ꯌꯥꯕꯤꯔꯛꯄ, ꯃꯦꯗꯥꯝ꯫ ꯉꯁꯤꯒꯤ ꯂꯥꯟꯊꯣꯛꯆꯔꯤꯕ ꯊꯧꯔꯝ ꯑꯁꯤꯗ ꯀꯔꯤ ꯏꯁꯩ ꯈꯨꯗꯣꯜ ꯇꯝꯕꯤꯒꯅꯤ? ꯁꯥꯔ, ꯏꯁꯩ ꯑꯝꯇ ꯁꯛꯆꯒꯦ꯫ ꯏꯁꯩꯁꯦ ꯍꯧꯗ꯭ꯔꯤꯉꯩꯗ, ꯃꯦꯗꯥꯝ, ꯀꯔꯤ ꯃꯊꯦꯜ ꯆꯥꯕꯤꯔꯒꯦ? ꯁꯥꯔ, ꯌꯦꯔꯨꯝ ꯊꯣꯡꯉꯦ꯫ ꯍꯧꯕꯤꯔꯁꯤ, ꯃꯦꯗꯥꯝ, ꯏꯁꯩ ꯇꯥꯃꯤꯟꯅꯔꯁꯤ꯫ ꯃꯦꯗꯥꯝ, ꯇꯥꯕꯤꯔꯕꯣ? ꯁꯥꯔ, ꯇꯥꯖꯩ꯫ ꯍꯧꯕꯤꯔꯁꯤ꯫ ꯁꯥꯔ, ꯌꯥꯝ ꯄꯥꯈꯠꯂꯦ꯫ ꯑꯗꯣ ꯑꯍꯥꯟꯕ ꯀꯣꯜ ꯐꯪꯕꯅꯤꯅ ꯁꯨꯝ ꯍꯦꯛ ꯃꯔꯛ ꯃꯔꯛꯇ ꯑꯗꯨꯝ ꯌꯥꯎꯏ꯫ ꯑꯗꯨꯝ ꯀꯣꯜ ꯑꯍꯥꯟꯕ ꯐꯪꯕꯁꯦ ꯑꯗꯨꯝꯗꯤ ꯄꯥꯈꯠꯄꯅꯦ꯫ ꯑꯗꯣ ꯃꯦꯗꯥꯝ, ꯀꯔꯤꯝ ꯈꯟꯕꯤꯒꯨꯝꯁꯤ꯫ ꯏꯆꯤꯜ ꯏꯅꯥꯎꯅꯤ, ꯃꯔꯨꯞ ꯃꯄꯥꯡꯅꯤ ꯈꯜꯂꯀꯥꯟꯗ ꯀꯩꯝꯇ ꯏꯀꯥꯏꯗꯅ ꯍꯥꯏꯕ ꯇꯥꯔꯦ꯫ ꯍꯧꯕꯤꯔꯁꯤ꯫ ꯀꯣꯚꯔ ꯁꯣꯡ ꯑꯝꯇ ꯁꯛꯆꯔꯛꯀꯦꯀꯣ꯫ ꯑꯩꯒꯤ ꯃꯤꯠꯂꯨ ꯄꯤꯔꯥꯡꯁꯤꯅ ꯇꯧꯕꯗꯣ꯫ ꯑꯩꯒꯤ ꯃꯤꯠꯂꯨ ꯄꯤꯔꯥꯡꯁꯤꯅ ꯍꯥꯏꯔꯤ ꯅꯪꯕꯨ ꯅꯨꯡꯁꯤ, ꯀꯥꯏꯅꯔꯁꯤ ꯍꯥꯏꯕꯤꯒꯅꯨ, ꯅꯪꯕꯨ ꯀꯥꯎꯕ ꯉꯝꯂꯣꯏ꯫ ꯑꯩꯒꯤ ꯃꯤꯠꯂꯨ ꯄꯤꯔꯥꯡꯁꯤꯅ ꯍꯥꯏꯔꯤ ꯅꯪꯕꯨ ꯅꯨꯡꯁꯤ, ꯀꯥꯏꯅꯔꯁꯤ ꯍꯥꯏꯕꯤꯒꯅꯨ, ꯅꯪꯕꯨ ꯀꯥꯎꯕ ꯉꯝꯂꯣꯏ꯫ ꯑꯩꯒꯤ ꯃꯤꯠꯂꯨ ꯄꯤꯔꯥꯡꯁꯤꯅ ꯀꯌꯥꯗ ꯂꯥꯏꯈ꯭ꯔꯕ ꯀꯥꯎꯊꯣꯛꯂꯣ ꯍꯥꯏꯕꯗꯤ, ꯀꯌꯥꯗ ꯂꯥꯏꯈ꯭ꯔꯕ ꯀꯥꯎꯊꯣꯛꯂꯣ ꯍꯥꯏꯕꯗꯤ, ꯅꯪꯕꯨ ꯀꯥꯎꯈꯤ ꯈꯜꯂꯨꯕꯗꯤ ꯃꯤꯠꯇ ꯄꯤ ꯆꯦꯟꯊꯔꯛꯏ꯫ ꯀꯥꯏꯅꯔꯁꯤ ꯍꯥꯏꯕꯤꯒꯅꯨ, ꯅꯪꯕꯨ ꯀꯥꯎꯕ ꯉꯝꯂꯣꯏ꯫ ꯑꯩꯒꯤ ꯃꯤꯠꯂꯨ ꯄꯤꯔꯥꯡꯁꯤꯅ ꯃꯤꯑꯣꯏꯕ ꯄꯨꯟꯁꯤꯗ ꯑꯃꯨꯛꯇꯪ ꯇꯝꯂꯝꯕ, ꯃꯤꯑꯣꯏꯕ ꯄꯨꯟꯁꯤꯗ ꯑꯃꯨꯛꯇꯪ ꯇꯝꯂꯝꯕ ꯊꯃꯣꯏ ꯂꯩꯔꯛ ꯅꯨꯡꯁꯤꯕꯁꯤ ꯇꯤꯟꯅꯔꯤ ꯃꯐꯝꯗ ꯀꯥꯏꯅꯔꯁꯤ ꯍꯥꯏꯕꯤꯒꯅꯨ, ꯅꯪꯕꯨ ꯀꯥꯎꯕ ꯉꯝꯂꯣꯏ꯫ ꯑꯩꯒꯤ ꯃꯤꯠꯂꯨ ꯄꯤꯔꯥꯡꯁꯤꯅ ꯄꯨꯛꯆꯒꯦ ꯑꯔꯨꯕ ꯑꯁꯥꯏ ꯀꯨꯟꯗꯣ ꯄꯔꯦꯡ, ꯄꯨꯛꯆꯒꯦ ꯑꯔꯨꯕ ꯀꯟꯕꯤꯒꯅꯨ, ꯃꯩꯁꯥ ꯈꯥꯡꯉꯝꯂꯣꯏ꯫ ꯀꯥꯏꯅꯔꯁꯤ ꯍꯥꯏꯕꯤꯒꯅꯨ, ꯅꯪꯕꯨ ꯀꯥꯎꯕ ꯉꯝꯂꯣꯏ꯫ ꯑꯩꯒꯤ ꯃꯤꯠꯂꯨ ꯄꯤꯔꯥꯡꯁꯤꯅ ꯍꯥꯏꯔꯤ ꯅꯪꯕꯨ ꯅꯨꯡꯁꯤ꯫ ꯀꯥꯏꯅꯔꯁꯤ ꯍꯥꯏꯕꯤꯒꯅꯨ, ꯅꯪꯕꯨ ꯀꯥꯎꯕ ꯉꯝꯂꯣꯏ꯫ ꯁꯥꯔ, ꯂꯣꯏꯁꯤꯟꯖꯔꯒꯦ, ꯁꯥꯔ꯫ Thank you. ꯏꯁꯩꯒꯗꯤ ꯍꯩꯔꯝꯃꯣꯏꯗꯧ ꯃꯥꯜꯂꯦ ꯃꯦꯗꯥꯝꯁꯦ꯫ ꯈꯣꯟꯖꯦꯜꯁꯨ ꯌꯥꯝꯅ ꯐꯖꯩ, ꯏꯁꯩꯁꯨ ꯌꯥꯝꯅ ꯐꯖꯅ ꯃꯄꯨꯡ ꯐꯥꯅ ꯉꯁꯤꯒꯤ ꯂꯥꯟꯊꯣꯛꯆꯔꯤꯕ ꯏꯁꯩ ꯁꯛꯅꯁꯤ ꯊꯧꯔꯝ ꯑꯁꯤꯗ ꯏꯁꯩ ꯐꯖꯕ ꯑꯃ ꯈꯨꯗꯣꯜ ꯇꯝꯕꯤꯔꯛꯇꯨꯅ ꯊꯧꯔꯝ ꯑꯁꯤꯕꯨ ꯃꯄꯨꯡ ꯐꯥꯍꯟꯕꯤꯔꯝꯕ ꯊꯥꯒꯠꯆꯔꯤ꯫ ꯁꯥꯔ, ꯊꯝꯖꯔꯒꯦ꯫ ꯃꯊꯪꯒꯤ ꯀꯣꯂꯔ ꯂꯥꯏꯚ ꯆꯦꯠꯇ ꯂꯩꯔꯤꯕꯁꯤꯡ ꯃꯤꯡ ꯈꯔ ꯄꯥꯊꯣꯛꯆꯒꯦ꯫ ꯗꯦꯕꯗꯥꯁ RK, ꯊꯥꯒꯠꯆꯔꯤ ꯊꯧꯔꯝ ꯁꯔꯨꯛ ꯌꯥꯕꯤꯔꯛꯄ꯫ ꯏꯃꯥ ꯏꯕꯦꯝꯍꯜ, ꯁꯨꯁꯤꯂꯥ ꯑꯣꯀ꯭ꯔꯝ, ꯊꯥꯒꯠꯆꯔꯤ꯫ ꯊꯥꯡꯖꯝ ꯃꯟꯖꯅꯥ, ꯗꯦꯕꯗꯥꯁ RK, ꯊꯥꯒꯠꯆꯔꯤ ꯋꯥꯟꯁ ꯑꯒꯦꯟ, thank you. ꯑꯣꯏꯅꯥꯝ ꯔꯤꯇꯥ, ꯏꯗꯣꯝꯆꯥ, ꯊꯥꯒꯠꯆꯔꯤ꯫ ꯁꯨꯔꯖꯤꯠ ꯁꯤꯡ, ꯊꯥꯒꯠꯆꯔꯤ꯫ ꯃꯌꯦꯡꯂꯝꯕꯝ ꯔꯣꯍꯤꯅꯤ, ꯊꯥꯒꯠꯆꯔꯤ꯫ ꯈꯨꯃꯨꯞꯁꯝ ꯄ꯭ꯔꯦꯝꯖꯤꯠ, ꯊꯥꯒꯠꯆꯔꯤ꯫ ꯏꯃꯥ ꯏꯕꯦꯝꯍꯜ ꯋꯥꯟꯁ ꯑꯒꯦꯟ꯫ ꯁꯗꯣꯛꯄꯝ ꯕꯤꯖꯌꯥ ꯂꯩꯃ, ꯊꯥꯒꯠꯆꯔꯤ ꯊꯧꯔꯝ ꯁꯔꯨꯛ ꯌꯥꯕꯤꯔꯛꯄ ꯏꯇꯩꯃ, thank you. ꯏꯕꯦꯝꯃ ꯒꯨꯔꯨꯃꯌꯨꯝ ꯑꯦꯂꯥꯡꯕꯝ ꯃꯤꯅꯣꯇꯤ, ꯊꯥꯒꯠꯆꯔꯤ꯫ ꯄꯗꯃꯥ ꯗꯦꯕꯤ ꯅꯥꯎꯔꯦꯝ ꯏꯕꯦꯝꯍꯜ ꯆꯦꯆꯧꯕꯤ, ꯊꯥꯒꯠꯆꯔꯤ꯫ ꯊꯥ ꯏꯕꯦꯝꯃ ꯅꯥꯃꯩꯔꯥꯛꯄꯝ, ꯊꯥꯒꯠꯆꯔꯤ꯫ ꯋꯥꯗꯦꯗ, ꯋꯥꯔꯝꯃꯅꯤ ꯁꯥꯔ ꯑꯣꯂꯦꯟꯁꯦ꯫ ꯄꯗꯃꯥ ꯗꯦꯕꯤ, ꯊꯥꯒꯠꯆꯔꯤ꯫ ꯏꯗꯣꯝꯆꯥ ꯄꯨꯔꯅꯤꯃꯥꯁꯤ ꯑꯣꯏꯅꯥꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯒꯦ꯫ ꯁꯣꯃꯥꯔꯤꯌꯥ ꯁꯅꯨ ꯃꯣꯏꯔꯥꯡꯊꯦꯝ, ꯊꯥꯒꯠꯆꯔꯤ꯫ ꯑꯁꯂꯇꯥ ꯃꯉꯥꯝ, ꯄꯨꯔꯅꯤꯃꯥ GK, ꯕꯦꯝꯆꯥ ꯊꯣꯛꯆꯣꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯐꯦꯁꯕꯨꯛ ꯂꯥꯏꯚꯇ ꯂꯩꯕꯤꯔꯤꯕꯁꯤꯡꯅ ꯑꯗꯣꯝꯒꯤ ꯃꯃꯜ ꯌꯥꯝꯂꯕ ꯁꯤꯌꯔ ꯑꯃꯃꯝꯇꯪ ꯅꯝꯕꯤꯗꯨꯅ ꯂꯝꯗꯝ ꯑꯁꯤꯗ ꯂꯩꯕꯤꯔꯤꯕ ꯃꯌꯥꯝ ꯄꯨꯝꯅꯃꯛ ꯍꯥꯏꯕ ꯇꯥꯔꯦ, ꯉꯥꯏꯍꯥꯛ ꯄꯣꯊꯥꯕ ꯑꯣꯏꯅ ꯑꯍꯜ ꯂꯃꯟꯁꯤꯡ ꯃꯔꯨ ꯑꯣꯏꯅ ꯊꯧꯔꯝ ꯑꯁꯤꯗ ꯁꯔꯨꯛ ꯌꯥꯔꯛꯅꯕꯒꯤꯗꯃꯛꯇ ꯂꯥꯏꯚ ꯁꯤꯌꯔ ꯇꯧꯕꯤꯌꯨ꯫ Hello. Hello, good evening, sir. ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯌꯨ꯫ ꯑꯩ ꯎꯈꯣꯡꯁꯥꯡ ꯌꯨꯝꯖꯥꯎꯃꯌꯨꯝ ꯂꯩꯀꯥꯏꯗꯒꯤ ꯊꯥꯡꯖꯝ ꯄꯗꯃꯥ ꯗꯦꯕꯤ꯫ ꯊꯥꯒꯠꯆꯔꯤ ꯃꯦꯗꯥꯝ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯉꯁꯤꯗꯤ ꯏꯔꯣꯝꯕ ꯑꯃꯒ ꯀꯥꯡꯍꯧ ꯑꯃꯒ ꯇꯧꯋꯦ꯫ ꯃꯊꯦꯜ ꯑꯍꯥꯎꯕ ꯑꯃ ꯆꯥꯕꯤꯔꯦ꯫ ꯑꯗꯣ ꯂꯥꯟꯊꯣꯛꯆꯔꯤꯕ ꯊꯧꯔꯝ ꯑꯁꯤꯗ ꯀꯔꯤ ꯏꯁꯩ ꯈꯨꯗꯣꯜ ꯇꯝꯕꯤꯒꯅꯤ? ꯏꯁꯩ ꯃꯇꯦꯛ ꯑꯝꯇꯪ ꯂꯥꯟꯊꯣꯛꯆꯔꯛꯀꯦ, ꯁꯥꯔ꯫ ꯍꯧꯕꯤꯔꯁꯤ, ꯃꯦꯗꯥꯝ꯫ ꯍꯧꯖꯔꯛꯑꯒꯦ꯫ ꯂꯤꯔꯛꯈꯣ ꯋꯥꯔꯤ, ꯇꯝꯂꯛꯈꯣ ꯃꯄꯥꯎ, ꯄꯦꯟꯕ ꯂꯩꯇꯦ ꯃꯥꯒꯤ ꯋꯥꯔꯤꯗ꯫ ꯈꯪꯗꯦ ꯀꯔꯤ ꯂꯩꯋꯥꯕꯨ ꯄꯨꯕꯅꯣ꯫ ꯂꯤꯔꯛꯈꯣ ꯋꯥꯔꯤ, ꯇꯝꯂꯛꯈꯣ ꯃꯄꯥꯎ, ꯈꯟꯅꯩ ꯇꯠꯇꯅ ꯍꯧꯖ ꯀꯌꯥꯔꯛ ꯂꯥꯎꯅꯩꯁꯤꯅꯁꯨ ꯈꯦꯡꯊꯥꯡ ꯀꯌꯥꯔꯛ ꯉꯝꯗꯦ ꯁꯥꯎꯕꯁꯨ ꯃꯉꯣꯟꯗ ꯇꯣꯏꯅ, ꯉꯝꯗꯦ ꯁꯥꯎꯕꯁꯨ ꯃꯉꯣꯟꯗ ꯇꯣꯏꯅ, ꯎꯅꯤꯡꯉꯤ ꯃꯤꯀꯨꯞ ꯈꯨꯗꯤꯡ ꯈꯥꯡꯉꯝꯗꯦ ꯍꯣ꯫ ꯂꯤꯔꯛꯈꯣ ꯋꯥꯔꯤ, ꯇꯝꯂꯛꯈꯣ ꯃꯄꯥꯎ, ꯀꯔꯤ ꯃꯔꯤꯕꯨ ꯊꯣꯛꯅꯕ ꯃꯥꯒ ꯄꯦꯟꯕ ꯂꯩꯇꯦ ꯃꯥꯒꯤ ꯋꯥꯔꯤꯗ꯫ ꯂꯨꯞꯂꯨꯏ ꯊꯋꯥꯏ ꯃꯥꯇꯒꯤ ꯃꯪꯂꯥꯟꯗ, ꯂꯨꯞꯂꯨꯏ ꯊꯋꯥꯏ ꯃꯥꯇꯒꯤ ꯃꯪꯂꯥꯟꯗ, ꯃꯥꯅꯩ ꯆꯥꯕ ꯆꯥꯗꯕ ꯈꯦꯠꯅꯗꯦ ꯍꯣ꯫ ꯂꯤꯔꯛꯈꯣ ꯋꯥꯔꯤ, ꯇꯝꯂꯛꯈꯣ ꯃꯄꯥꯎ, ꯄꯦꯟꯕ ꯂꯩꯇꯦ ꯃꯥꯒꯤ ꯋꯥꯔꯤꯗ꯫ ꯈꯪꯗꯦ ꯀꯔꯤ ꯂꯩꯋꯥꯕꯨ ꯄꯨꯕꯅꯣ꯫ ꯂꯤꯔꯛꯈꯣ ꯋꯥꯔꯤ, ꯇꯝꯂꯛꯈꯣ ꯃꯄꯥꯎ, ꯇꯝꯂꯛꯈꯣ ꯃꯄꯥꯎ꯫ ꯂꯥ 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 ꯂꯥ, ꯂꯥ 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 ꯂꯥ, ꯂꯥ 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 ꯂꯥ꯫ ꯂꯣꯏꯖꯔꯦ, ꯁꯥꯔ꯫ Thank you, madam. ꯌꯥꯝ ꯐꯖꯕ ꯏꯁꯩꯅꯤ꯫ ꯌꯥꯝ ꯐꯖꯅ ꯈꯨꯗꯣꯜ ꯇꯝꯕꯤꯔꯛꯈ꯭ꯔꯦ ꯉꯁꯤꯒꯤ ꯀꯣꯂꯔ, ꯑꯍꯥꯟꯕ ꯑꯗꯨꯝ ꯀꯣꯂꯔ꯫ ꯍꯦꯛꯇ ꯄꯥꯈꯠꯂꯦ, ꯁꯥꯔ꯫ ꯈꯪꯗꯦꯗ, ꯄꯥꯈꯠ ꯄꯥꯈꯠꯄꯁꯤꯡꯁꯤꯅ ꯍꯦꯟꯅ ꯏꯁꯩꯁꯦ ꯐꯖ ꯐꯖꯅ ꯁꯛꯇꯣꯔꯛꯑꯕ꯭ꯔꯥ ꯀꯩꯅꯣꯝ ꯇꯧꯔꯦ, ꯃꯦꯗꯥꯝ꯫ ꯃꯦꯗꯥꯝ, ꯊꯧꯔꯝꯁꯦ ꯀꯩꯗ ꯇꯥꯕꯤꯒꯦ? ꯀꯩꯗ ꯇꯥꯕꯤꯒꯦ, ꯃꯦꯗꯥꯝ, ꯊꯧꯔꯝꯁꯤꯕꯣ? ꯌꯨꯇꯨꯕꯇ ꯇꯥꯖꯩꯌꯦ꯫ ꯂꯥꯏꯚ ꯁ꯭ꯇ꯭ꯔꯤꯃꯤꯡ ꯇꯥꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯊꯥꯒꯠꯆꯔꯤ, ꯃꯦꯗꯥꯝ, ꯊꯧꯔꯝ ꯁꯔꯨꯛ ꯌꯥꯕꯤꯔꯝꯕ꯫ Thank you, thank you. ꯂꯧꯔꯦꯝꯕꯝ ꯚꯤꯛꯇꯣꯔꯤꯌꯥ, ꯊꯥꯒꯠꯆꯔꯤ꯫ ꯔꯣꯁꯃꯅꯤ ꯌꯦꯟꯗ꯭ꯔꯦꯝꯕꯝ, ꯑꯦꯂꯥꯡꯕꯝ ꯔꯣꯕꯤꯇꯥ, ꯗꯦꯕꯗꯥꯁ RK, Thangjam ꯃꯟꯖꯅꯥ, ꯄꯨꯔꯅꯤꯃꯥ ꯁꯤꯔꯥꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯊꯣꯏꯕ ꯃꯩꯇꯩ, ꯊꯥꯒꯠꯆꯔꯤ ꯊꯧꯔꯝ ꯁꯔꯨꯛ ꯌꯥꯕꯤꯔꯛꯄ꯫ Thank you. ꯄ꯭ꯔꯦꯃꯦꯁꯣꯔꯤ ꯋꯥꯍꯦꯡꯕꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯁꯟꯗꯣꯛꯄꯝ ꯕꯤꯖꯌ ꯂꯩꯃ, ꯊꯥꯒꯠꯆꯔꯤ ꯊꯧꯔꯝ ꯁꯔꯨꯛ ꯌꯥꯕꯤꯔꯛꯄ꯫ ꯂꯣꯏꯅꯅ ꯐꯦꯁꯕꯨꯛ ꯂꯥꯏꯚꯇ ꯂꯩꯕꯤꯔꯤꯕ ꯑꯟꯖꯂꯤ ꯁꯤꯡꯊꯥꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯁꯣꯃꯔꯤꯌꯥ ꯆꯅꯨ, ꯊꯥꯒꯠꯆꯔꯤ ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ, ꯃꯦꯗꯥꯝ꯫ ꯅꯣꯡꯇꯪꯗꯩꯅꯤ꯫ ꯃꯤꯡ ꯍꯥꯏꯕꯤꯁꯤ꯫ ꯆꯟꯗꯣꯅꯤ ꯀꯧ꯫ ꯌꯥꯝ ꯅꯨꯡꯉꯥꯏꯖꯩ, ꯃꯦꯗꯥꯝ, ꯊꯧꯔꯝ ꯁꯔꯨꯛ ꯌꯥꯕꯤꯔꯛꯄ꯫ ꯉꯁꯤꯅ ꯑꯍꯥꯟꯕ ꯀꯣꯜ ꯐꯪꯕꯤꯔꯤꯁꯤꯕꯣ? ꯑꯃꯨꯛ ꯐꯪꯈ꯭ꯔꯦ꯫ ꯀꯔꯤ ꯃꯊꯦꯜ ꯆꯥꯕꯤꯔꯒꯦ? ꯉꯁꯤ ꯑꯩꯈꯣꯏꯒꯤ ꯌꯨꯝꯁꯀꯩꯁꯗꯤ ꯕꯔꯇ ꯇꯧꯋꯦꯕ꯫ ꯀꯔꯤ, ꯉꯥ ꯆꯥꯗꯦꯕ꯫ ꯏꯔꯣꯟꯕ ꯊꯥꯎ ꯉꯧꯔꯒ꯫ ꯑꯣꯀꯦ꯫ ꯉꯁꯤꯒꯤ ꯂꯥꯟꯊꯣꯛꯆꯔꯤꯕ ꯊꯧꯔꯝ ꯑꯁꯤꯗ ꯀꯔꯤ ꯏꯁꯩ ꯁꯛꯄꯤꯒꯅꯤ? ꯑꯃꯇꯪ ꯁꯛꯆꯔꯛꯀꯦ, ꯐꯥꯗ꯭ꯔꯒ ꯁꯥꯔꯅ ꯃꯈꯥ ꯁꯝꯊꯕꯤꯌꯨ꯫ ꯍꯧꯕꯤꯔꯁꯤ, ꯃꯦꯗꯥꯝ꯫ ꯏꯃꯥꯒꯤ ꯀꯟꯍꯥꯏ ꯍꯧꯒꯠꯂꯣ ꯊꯦꯡꯂꯦ ꯃꯇꯝ꯫ ꯏꯃꯥꯒꯤ ꯀꯟꯍꯥꯏ ꯍꯧꯒꯠꯂꯣ ꯊꯦꯡꯂꯦ ꯃꯇꯝ꯫ ꯕ꯭ꯔꯖꯕꯥꯁꯤꯁꯤꯡꯅ ꯁꯟꯕꯤ ꯁꯟꯅꯥꯎ ꯍꯣꯏꯗꯨꯅ ꯅꯪꯕꯨ ꯍꯧꯕ ꯂꯥꯛꯏ ꯁꯟꯁꯦꯟꯕ꯫ ꯁꯥꯔ, ꯁꯣꯝꯗ ꯍꯜꯂꯛꯑꯦ꯫ ꯕ꯭ꯔꯖꯕꯥꯁꯤꯁꯤꯡꯅ ꯁꯟꯕꯤ ꯁꯟꯅꯥꯎ ꯍꯣꯏꯗꯨꯅ ꯅꯪꯕꯨ ꯍꯧꯕ ꯂꯥꯛꯂꯤ ꯁꯟꯁꯦꯟꯕ꯫ ꯏꯃꯥꯒꯤ ꯀꯟꯍꯥꯏ ꯍꯧꯒꯠꯂꯣ ꯊꯦꯡꯂꯦ ꯃꯇꯝ꯫ ꯁꯟꯕꯤ ꯁꯟꯅꯥꯎ ꯍꯣꯏꯗ꯭ꯔꯤꯉꯩ ꯁꯟꯖꯦꯟꯅ ꯍꯥꯠꯇꯣꯛꯇ꯭ꯔꯤꯉꯩ, ꯁꯝꯕꯤ ꯁꯅꯥ ꯍꯣꯏꯗ꯭ꯔꯤꯉꯩ, ꯁꯟꯖꯦꯟꯅ ꯍꯥꯠꯇꯣꯛꯇ꯭ꯔꯤꯉꯩ, ꯅꯪꯕꯨ ꯍꯧꯕ ꯂꯥꯛꯂꯤ ꯁꯟꯁꯦꯟꯕ꯫ ꯏꯃꯥꯒꯤ ꯀꯟꯍꯥꯏ ꯍꯧꯒꯠꯂꯣ ꯊꯦꯡꯂꯦ ꯃꯇꯝ꯫ ꯁꯝꯕꯤ ꯁꯅꯥ ꯍꯣꯏꯗ꯭ꯔꯤꯉꯩ, ꯁꯟꯖꯦꯟꯅ ꯍꯥꯠꯇꯣꯛꯇ꯭ꯔꯤꯉꯩ, ꯏꯃꯥꯒꯤ ꯈꯣꯝꯂꯥꯡ ꯊꯛꯂꯛꯈꯣ꯫ ꯏꯃꯥꯒꯤ ꯀꯟꯍꯥꯏ ꯍꯧꯒꯠꯂꯣ ꯊꯦꯡꯂꯦ ꯃꯇꯝ꯫ ꯅꯪꯒꯤꯗꯃꯛ ꯌꯣꯝꯂꯤ ꯏꯃꯥꯅ ꯅꯅꯤ ꯃꯈꯣꯟ, ꯅꯪꯒꯤꯗꯃꯛ ꯌꯣꯝꯂꯤ ꯏꯃꯥꯅ ꯅꯅꯤ ꯃꯈꯣꯟ, ꯌꯦꯟꯅꯗꯨꯅ ꯆꯥꯃꯤꯟꯅꯧ ꯅꯕꯤꯖꯥꯁꯤꯡꯒ꯫ ꯁꯨꯂꯕ ꯎꯃꯪꯅꯤ, ꯌꯦꯡꯅ ꯇꯤꯡꯈꯪ ꯂꯩꯕꯅꯤ, ꯊꯥꯗꯣꯛꯅꯒꯅꯨ ꯅꯈꯣꯏ ꯅꯁꯦ꯫ ꯏꯃꯥꯒꯤ ꯀꯟꯍꯥꯏ ꯍꯧꯒꯠꯂꯣ ꯊꯦꯡꯂꯦ ꯃꯇꯝ꯫ ꯄꯤꯛꯂꯕ ꯅꯪꯅ ꯁꯟ ꯁꯦꯟꯕ ꯆꯠꯈꯤꯕꯗ, ꯄꯤꯛꯂꯕ ꯅꯪꯅ ꯁꯟ ꯁꯦꯟꯕ ꯆꯠꯈꯤꯕꯗ, ꯋꯥꯗꯕ ꯅꯠꯇꯦ ꯏꯃꯥꯒꯤ ꯊꯃꯣꯏ, ꯋꯥꯗꯕ ꯅꯠꯇꯦ ꯏꯃꯥꯒꯤ ꯊꯋꯥꯏ꯫ ꯃꯥꯂꯦꯝꯁꯤꯅ ꯃꯝꯂꯤꯉꯩ, ꯃꯥꯂꯦꯝꯁꯤꯅ ꯃꯝꯂꯤꯉꯩ, ꯀꯣꯔꯧꯁꯤꯅ ꯉꯥꯜꯂꯤꯉꯩ, ꯍꯜꯂꯛꯎꯀꯣ ꯀꯟꯍꯥꯏ, ꯉꯥꯏꯔꯝꯒꯅꯤ ꯏꯃꯥꯅ ꯈꯔꯥꯏ ꯊꯣꯡꯒꯥꯟꯗ꯫ ꯏꯃꯥꯒꯤ ꯀꯟꯍꯥꯏ ꯍꯧꯒꯠꯂꯣ ꯊꯦꯡꯂꯦ ꯃꯇꯝ, ꯍꯧꯒꯠꯂꯣ ꯊꯦꯡꯂꯦ ꯃꯇꯝ꯫ ꯈꯪꯗꯦꯗ ꯁꯥꯔ, ꯑꯍꯜ ꯑꯣꯏꯔꯃꯤꯅ ꯆꯨꯝꯃꯤꯔ ꯂꯥꯜꯂꯤꯔ ꯈꯪꯄꯣꯠ ꯅꯠꯇꯦꯗ꯫ ꯆꯨꯝꯃꯁꯨ ꯆꯨꯝꯗ꯭ꯔꯁꯨ ꯌꯥꯝ ꯐꯖꯅ ꯑꯗꯨꯝ ꯈꯨꯗꯣꯜ ꯇꯝꯕꯤꯔꯛꯈ꯭ꯔꯦ ꯏꯃꯥꯒꯤ ꯈꯣꯟꯖꯦꯜꯗꯒꯤ꯫ ꯏꯁꯩꯁꯦ ꯌꯥꯝ ꯐꯖꯅ ꯁꯛꯄꯤꯔꯛꯏ꯫ ꯊꯥꯒꯠꯆꯔꯤ, ꯏꯃꯥ꯫ ꯅꯣꯛꯅꯔꯝꯕ꯭ꯔꯥ ꯈꯪꯄꯣꯟꯇꯦ꯫ ꯅꯣꯛꯅꯗꯦꯗ, ꯏꯃꯥ, ꯌꯥꯝ ꯐꯖꯅ ꯊꯥꯒꯠꯄꯤꯔꯛꯈ꯭ꯔꯦ ꯃꯌꯥꯝꯅ꯫ ꯇꯨꯝꯕ ꯌꯥꯗꯕꯁꯤꯗ ꯁꯨꯝ ꯇꯨꯝꯕ ꯌꯥꯅꯕ ꯍꯥꯏꯅ ꯇꯧꯕꯅꯤ꯫ ꯑꯗꯨꯅꯤ, ꯁꯥꯔꯅ ꯏꯃꯥ, ꯁꯨꯃꯥꯏꯅ ꯇꯧꯕꯁꯦ ꯌꯥꯝ ꯍꯔꯥꯎꯖꯩ꯫ ꯋꯥꯈꯜ ꯅꯨꯡꯉꯥꯏꯔꯗꯤ ꯏꯃꯥ ꯇꯨꯝꯕ ꯌꯥꯗꯣꯏꯅꯤ꯫ ꯏꯃꯥ ꯏꯁꯩ ꯁꯛꯇꯣꯛꯈ꯭ꯔꯕꯅꯤꯅ ꯋꯥꯈꯜ ꯁꯣꯏꯗꯅ ꯑꯍꯜ ꯑꯣꯏꯁꯜꯂꯛꯄꯅꯤꯅ꯫ Thank you, thank you. ꯁꯨꯝ ꯂꯩꯕꯗꯣ ꯄꯣꯊꯥꯕ ꯑꯣꯏꯅ ꯁꯨꯝ ꯏꯆꯥꯒꯤ ꯃꯇꯧ ꯈꯔ ꯌꯦꯡ꯫ ꯄꯦꯜꯂꯦ, ꯅꯨꯡꯉꯥꯏꯖꯔꯦ꯫ ꯏꯆꯥꯅ ꯇꯧꯕ ꯈꯨꯗꯤꯡꯃꯛꯇ ꯏꯃꯥ ꯂꯣꯏꯅ ꯄꯦꯜꯂꯦ꯫ ꯍꯥꯏ, ꯍꯥꯏ꯫ ꯊꯥꯒꯠꯆꯔꯤ꯫ ꯊꯝꯖꯔꯒꯦ, ꯁꯥꯔ꯫ Thank you, ꯏꯃꯥꯁꯤꯡ ꯊꯧꯔꯝ ꯁꯔꯨꯛ ꯌꯥꯕꯤꯔꯝꯕ꯫ ꯑꯗꯨꯒ ꯏꯁꯩ ꯈꯨꯗꯣꯜ ꯇꯝꯃꯣ ꯇꯝꯕ ꯍꯧꯔꯛꯑꯒꯦ, ꯑꯩ ꯂꯥꯡꯉꯛꯑꯒꯦ꯫ ꯂꯥꯡꯕꯁꯦ ꯇꯞꯅ ꯇꯞꯅ ꯂꯥꯡꯉꯛꯀꯦ꯫ ꯑꯍꯥꯟꯕ ꯏꯁꯩꯁꯤꯗꯤ ꯈꯔ ꯇꯞꯂꯞ ꯇꯧꯕ ꯏꯁꯩ ꯑꯝꯇ ꯈꯨꯗꯣꯜ ꯇꯝꯖꯒꯦ꯫ ꯋꯥꯈꯜꯒꯤ ꯍꯧꯔꯛꯐꯝ ꯑꯣꯏꯕꯅ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ? ꯆꯥꯡꯌꯦꯡ ꯇꯧꯒꯦ ꯈꯜꯂꯗꯨꯅ ꯏꯃꯤꯠ ꯑꯁꯦ ꯎꯏꯁꯤꯜꯂꯕꯁꯨ ꯅꯪꯇꯒꯤ ꯁꯛꯇꯝꯅꯤ ꯎꯔꯤꯕ꯫ ꯊꯃꯣꯏꯗ ꯂꯣꯠꯇꯨꯅ ꯂꯩꯈ꯭ꯔꯕ ꯅꯍꯥꯛꯄꯨ, ꯊꯃꯣꯏꯗ ꯂꯣꯠꯇꯨꯅ ꯂꯩꯈ꯭ꯔꯕ ꯅꯍꯥꯛꯄꯨ ꯃꯐꯝ ꯀꯗꯥꯏꯗ ꯊꯤꯔꯨꯒꯅꯤ? ꯃꯌꯥꯝ ꯄꯨꯝꯅꯃꯛꯅ ꯊꯥꯒꯠꯄꯤꯔꯛꯄ ꯊꯥꯒꯠꯆꯔꯤ꯫ ꯇꯒꯨꯞꯇ ꯅꯤꯛꯂ ꯊꯋꯥꯂꯛꯇ ꯅꯣꯡꯃꯗꯣꯟ ꯃꯕꯦꯝꯃ ꯊꯥꯖꯅꯤ, ꯋꯥꯔꯛꯇꯕꯤ ꯂꯩꯆꯤꯜꯅ ꯊꯃꯣꯏꯒꯤ ꯁꯛꯇꯝꯁꯤꯡ ꯌꯦꯛꯂꯔꯤ꯫ ꯇꯒꯨꯞꯇ ꯅꯤꯛꯂ ꯊꯋꯥꯂꯛꯇ ꯅꯣꯡꯃꯗꯣꯟ ꯃꯕꯦꯝꯃ ꯊꯥꯖꯅꯤ, ꯄꯨꯛꯅꯤꯡ ꯋꯥꯔꯛꯇꯕꯤ ꯂꯩꯆꯤꯜꯅ ꯊꯃꯣꯏꯒꯤ ꯁꯛꯇꯝꯁꯤꯡ ꯌꯦꯛꯂꯔꯤ꯫ ꯈꯣꯏꯔꯥꯡꯅꯔꯕ ꯑꯍꯤꯡꯁꯦ ꯈꯥꯝꯗꯨꯅ ꯂꯦꯞꯍꯜꯂꯒꯦ ꯉꯁꯤꯗꯤ꯫ ꯏꯅꯥꯛꯇ ꯑꯃꯨꯛꯇꯪ ꯐꯝꯂꯗꯨꯅ ꯑꯍꯤꯡꯁꯤꯒꯤ ꯐꯖꯔ ꯁꯛꯇꯝꯁꯤꯡ ꯃꯄꯨꯡ ꯐꯥꯍꯟꯕꯤꯔꯔꯣ ꯅꯍꯥꯛꯅ꯫ ꯍꯥꯏꯊꯔꯛꯄ ꯁꯝꯂꯥꯡꯅ ꯑꯩꯒꯤ ꯈꯖꯥꯏꯗ ꯊꯦꯡꯂꯛꯄ꯫ ꯍꯥꯏꯊꯔꯛꯄ ꯁꯝꯂꯥꯡꯅ ꯑꯩꯒꯤ ꯈꯖꯥꯏꯗ ꯊꯦꯡꯂꯛꯄ꯫ ꯀꯣꯛꯂꯔꯣꯏꯗꯕ ꯅꯪꯒꯤ ꯁꯛꯇꯝꯒꯤ ꯃꯆꯨꯁꯤꯡ ꯑꯩꯒꯤ ꯊꯃꯣꯏꯗ ꯍꯟꯖꯤꯟ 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 ꯁꯪꯈꯔꯦ꯫ ꯅꯉꯣꯟꯗ ꯂꯥꯏꯆꯨꯔꯕ ꯑꯩꯅ ꯍꯪꯂꯤ ꯋꯥꯍꯪꯂꯤ ꯁꯤꯡꯂ꯫ ꯅꯉꯣꯟꯗ ꯂꯥꯏꯆꯨꯔꯕ ꯑꯩꯅ ꯍꯪꯂꯤ ꯋꯥꯍꯪꯂꯤ ꯁꯤꯡꯂ꯫ ꯅꯪꯕꯨ ꯀꯌꯥꯝ ꯀꯨꯏꯅ ꯉꯥꯏꯈꯣꯒꯦ? ꯅꯪꯕꯨ ꯀꯌꯥꯝ ꯀꯨꯏꯅ ꯉꯥꯏꯈꯣꯒꯦ? ꯋꯥꯈꯜꯒꯤ ꯍꯧꯔꯛꯐꯝ ꯑꯣꯏꯕꯅ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ? ꯆꯥꯡꯌꯦꯡ ꯇꯧꯒꯦ ꯈꯜꯂꯗꯨꯅ ꯏꯃꯤꯠ ꯑꯁꯦ ꯎꯏꯁꯤꯜꯂꯕꯁꯨ ꯅꯪꯇꯒꯤ ꯁꯛꯇꯝꯅꯤ ꯎꯔꯤꯕ, ꯅꯪꯇꯒꯤ ꯁꯛꯇꯝꯅꯤ ꯎꯔꯤꯕ꯫ Thank you. ꯃꯌꯥꯝ ꯄꯨꯝꯅꯃꯛꯅ ꯊꯥꯒꯠꯄꯤꯔꯛꯄ ꯊꯥꯒꯠꯆꯔꯤ꯫ Thank you. ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯈꯨꯗꯣꯡꯆꯥꯕ ꯄꯤꯖꯒꯦ꯫ ꯍꯜꯂꯣ꯫ ꯍꯜꯂꯣ꯫ ꯇꯔꯥꯝꯅ ꯑꯣꯛꯆꯔꯤ ꯃꯦꯗꯥꯝ, ꯃꯤꯡꯒ ꯂꯩꯐꯝꯒ ꯇꯥꯛꯄꯤꯌꯨ꯫ ꯍꯜꯂꯣ꯫ ꯍꯜꯂꯣ, ꯇꯥꯕꯤꯔꯕꯣ ꯃꯦꯗꯥꯝ? ꯑꯧ, ꯇꯥꯖꯔꯦ꯫ ꯃꯤꯡꯒ ꯂꯩꯐꯝꯒ ꯇꯥꯛꯄꯤꯌꯨ꯫ ꯑꯣ, ꯉꯥꯏꯈꯣꯡ ꯁꯤꯐꯥꯏꯗꯒꯤ ꯈꯥꯉꯦꯝꯕꯝ ꯁꯥꯟꯇꯤꯅꯦ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯃꯦꯗꯥꯝ ꯇꯥꯕꯤꯔꯕꯣ? ꯇꯥꯈ꯭ꯔꯦ꯫ ꯃꯦꯗꯥꯝ ꯇꯥꯕꯤꯔꯕꯣ? ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯂꯥꯏꯚ ꯆꯦꯠꯇ ꯂꯩꯕꯤꯔꯤꯕꯁꯤꯡ ꯃꯤꯡ ꯄꯥꯊꯣꯛꯆꯒꯦ꯫ ꯄꯥꯛꯄꯤ ꯀꯦ, ꯍꯦꯃꯟꯇ ꯕꯕꯤꯇꯥ, ꯊꯥꯗꯣꯏꯁꯅꯥ ꯃꯣꯏꯔꯥꯡꯆꯥ, ꯊꯥꯒꯠꯆꯔꯤ꯫ ꯁꯣꯃꯔꯤꯌꯥ ꯁꯅꯨ, ꯍꯦꯃꯟꯇ ꯕꯕꯤꯇꯥ, ꯊꯥꯒꯠꯆꯔꯤ꯫ ꯅꯥꯏꯅꯥ ꯀꯝꯔꯥꯝꯕꯝ, ꯊꯥꯒꯠꯆꯔꯤ ꯊꯧꯔꯝ ꯁꯔꯨꯛ ꯌꯥꯕꯤꯔꯛꯄ꯫ Thank you. ꯑꯀꯨ ꯃꯌꯦꯡꯕꯝ ꯁꯟꯗꯤꯞ, ꯊꯥꯒꯠꯆꯔꯤ꯫ ꯊꯃꯣꯏ, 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 ꯑꯩꯒꯤ ꯊꯃꯣꯏ꯫ ꯑꯩ ꯁꯣꯏꯗꯅ ꯁꯛꯆꯔꯛꯀꯦ, ꯃꯇꯥꯡ ꯆꯥꯕꯗ ꯍꯥꯏꯕ ꯇꯥꯔꯦ꯫ ꯊꯥꯒꯠꯆꯔꯤ꯫ ꯑꯟꯖꯂꯤ ꯆꯤꯡꯊꯥꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯐꯦꯁꯕꯨꯛ ꯂꯥꯏꯚꯇ ꯂꯩꯕꯤꯔꯤꯕ ꯄꯨꯝꯅꯃꯛꯄꯨ ꯍꯟꯅ ꯊꯥꯒꯠꯆꯔꯤ꯫ ꯌꯨꯇꯨꯕꯇ ꯂꯩꯕꯤꯔꯤꯕ ꯈ꯭ꯔꯤꯁꯇꯤꯅꯥ ꯊꯧꯅꯥꯎꯖꯝ, ꯄꯗꯃꯥ ꯗꯦꯕꯤ, ꯂꯇꯥ ꯌꯦꯡꯈꯣꯝ, ꯔꯣꯃꯤꯇꯥ ꯁꯅꯥꯁꯝ, ꯑꯦꯂꯥꯡꯕꯝ ꯔꯣꯕꯤꯇꯥ, ꯔꯣꯕꯤꯇꯥ ꯋꯥꯡꯖꯝ, ꯗꯦꯕꯗꯥꯁ RK, Lata ꯌꯦꯡꯈꯣꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯉꯁꯤꯒꯤ ꯃꯊꯦꯜꯁꯦ ꯃꯌꯥꯝꯅ ꯍꯪꯕꯤꯔꯛꯄꯁꯦ, ꯑꯩ ꯉꯁꯤꯗꯤ ꯆꯥꯛ ꯆꯥꯗ꯭ꯔꯤ꯫ ꯆꯥꯛ ꯊꯧꯔꯝ ꯂꯣꯏꯔꯦ ꯑꯣꯏ ꯆꯥꯖꯔꯒꯦ꯫ ꯍꯜꯂꯣ꯫ ꯍꯜꯂꯣ꯫ ꯇꯔꯥꯝꯅ ꯑꯣꯛꯆꯔꯤ ꯃꯦꯗꯥꯝ, ꯃꯤꯡꯒ ꯂꯩꯐꯝꯒ ꯇꯥꯛꯄꯤꯌꯨ꯫ ꯋꯥꯒꯥꯏ ꯇꯦꯔꯥꯞꯁꯤꯗꯒꯤ ꯋꯥꯍꯦꯡꯕꯝ ꯇꯃꯨꯕꯤꯅꯤ, ꯁꯥꯕ ꯈꯨꯔꯨꯝꯖꯔꯤ꯫ ꯇꯔꯥꯝꯅ ꯑꯣꯛꯆꯔꯤ꯫ ꯀꯔꯤ ꯃꯊꯦꯜ ꯆꯥꯕꯤꯔꯒꯦ ꯃꯦꯗꯥꯝ? ꯏꯟꯖꯥꯡꯗꯤ ꯆꯝꯊꯣꯡ ꯊꯣꯡꯉꯤ, ꯈꯥꯖꯤꯡꯒ ꯏꯀꯥꯏꯊꯕꯤꯒ ꯀꯥꯡꯍꯧ ꯑꯃ ꯉꯧꯔꯦ꯫ ꯍꯥꯏ ꯍꯥꯏ, ꯑꯍꯥꯎꯕ ꯃꯊꯦꯜ ꯑꯃꯁꯨ ꯌꯥꯎꯔꯤ ꯃꯅꯤꯡꯗ꯫ ꯑꯗꯣ ꯊꯧꯔꯝꯁꯦ ꯀꯩꯗ ꯇꯥꯕꯤꯒꯦ? ꯔꯦꯗꯤꯑꯣꯗ ꯇꯥꯕꯅꯤ꯫ ꯂꯥꯟꯊꯣꯛꯆꯔꯤꯕ ꯊꯧꯔꯝ ꯑꯁꯤꯗ ꯀꯔꯤ ꯏꯁꯩ ꯈꯨꯗꯣꯜ ꯇꯝꯕꯤꯒꯅꯤ? ꯑꯃ ꯍꯦꯛꯇ ꯁꯛꯂꯛꯑꯒꯦ꯫ ꯍꯧꯕꯤꯔꯁꯤ ꯃꯦꯗꯥꯝ꯫ ꯊꯃꯣꯏ ꯀꯥꯏꯅꯕ ꯂꯥꯏꯃꯟ ꯑꯣꯏꯅꯕ ꯇꯝꯂꯨꯕ ꯇꯥꯔꯦ꯫ ꯊꯃꯣꯏ ꯀꯥꯏꯅꯕ ꯂꯥꯏꯃꯟ ꯑꯣꯏꯅꯕ ꯅꯨꯡꯁꯤꯕ ꯇꯝꯂꯨꯕ ꯇꯥꯔꯦ ꯏꯇꯥ꯫ ꯅꯨꯡꯉꯥꯏꯕ ꯁꯔꯨꯛ ꯌꯥꯎꯔꯛꯇꯕ, ꯅꯨꯡꯉꯥꯏꯕ ꯁꯔꯨꯛ ꯐꯪꯂꯛꯇ꯭ꯔꯕ, ꯃꯥꯒꯤ ꯑꯩꯒꯤ ꯍꯧꯈ꯭ꯔꯕ ꯋꯥꯔꯤ ꯀꯔꯝꯅ ꯍꯦꯛꯇ ꯀꯥꯎꯁꯤꯒꯦ ꯏꯇꯥ꯫ ꯑꯣꯏꯗꯕꯅ ꯃꯥꯡꯗ ꯂꯦꯞꯂꯦ꯫ ꯊꯃꯣꯏ ꯀꯥꯏꯅꯕ ꯂꯥꯏ꯫ ꯂꯥꯏꯃꯟ ꯑꯣꯏꯅꯕ ꯈꯃꯥ ꯁꯩꯔꯥ ꯀꯪꯈꯤꯕꯅ ꯈꯜꯂꯦꯅꯦ ꯉꯁꯤ ꯕꯤꯗꯥꯏꯒꯤ ꯐꯤꯖꯪ ꯂꯩꯍꯧꯔꯦ ꯃꯥꯗꯤ ꯐꯤꯖꯪꯒꯤ ꯋꯥꯡꯃꯗ꯫ ꯑꯣꯏꯔꯦꯅꯦ ꯑꯩꯁꯨ ꯄꯣꯟꯒꯤ ꯆꯦꯂꯥ ꯅꯤꯡꯇꯝꯂꯝꯕ ꯈꯣꯏꯒꯤ ꯄꯨꯟꯁꯤꯅꯤ ꯊꯃꯣꯏ ꯀꯥꯏꯅꯕ ꯂꯥꯏꯃꯟ ꯑꯣꯏꯅꯕ꯫ ꯂꯣꯏꯖꯔꯦ ꯁꯥꯔ꯫ Thank you, madam. ꯌꯥꯝ ꯐꯖꯕ ꯏꯁꯩ ꯑꯃ ꯃꯦꯗꯥꯝꯒꯤ ꯈꯣꯟꯖꯦꯜꯗꯒꯤ ꯉꯁꯤꯒꯤ ꯊꯧꯔꯝ ꯑꯁꯤꯗ ꯂꯥꯟꯊꯣꯛꯄꯤꯗꯨꯅ ꯃꯌꯥꯝ ꯄꯨꯝꯅꯃꯛꯇ ꯇꯥꯍꯟꯕꯤꯔꯝꯕ ꯊꯥꯒꯠꯆꯔꯤ꯫ ꯁꯥꯔꯕꯨꯁꯨ ꯊꯥꯒꯠꯆꯔꯤ꯫ ꯄꯥꯕꯨꯡ ꯖꯦꯟ ꯇꯣꯡꯕ, ꯉꯁꯤꯗꯤ ꯏꯆꯥ ꯑꯣꯂꯦꯟꯒꯤ ꯄ꯭ꯔꯣꯒ꯭ꯔꯥꯝꯁꯦ ꯉꯁꯤꯗꯤ ꯀꯨꯝꯈ꯭ꯔꯦꯗ ꯇꯥꯛꯄꯤꯔꯦ꯫ ꯍꯜꯂꯣ꯫ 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 ꯇꯔꯥꯝꯅ ꯑꯣꯛꯆꯔꯤ ꯑꯣꯖꯥ, ꯃꯤꯡꯒ ꯂꯩꯐꯝꯒ ꯇꯥꯛꯄꯤꯌꯨ꯫ ꯊꯥꯡꯒ ꯑꯩ, ꯁꯥꯔ, ꯑꯩꯒꯤ ꯃꯤꯡ ꯆꯥꯎꯕ ꯍꯧꯕꯤꯖꯝ꯫ ꯊꯥꯡꯒꯗꯒꯤꯅꯤ, ꯁꯥꯔ꯫ ꯌꯥꯝ ꯅꯨꯡꯉꯥꯏꯖꯩ ꯑꯣꯖꯥ, ꯊꯧꯔꯝ ꯁꯔꯨꯛ ꯌꯥꯕꯤꯔꯛꯄ꯫ ꯑꯣꯖꯥ, ꯂꯥꯟꯊꯣꯛꯆꯔꯤꯕ ꯊꯧꯔꯝ ꯑꯁꯤꯗ ꯑꯣꯖꯥ ꯀꯔꯤ ꯏꯁꯩ ꯈꯨꯗꯣꯜ ꯇꯝꯕꯤꯒꯅꯤ? ꯁꯥꯔ, ꯃꯇꯝ ꯏꯁꯩ ꯑꯃꯇꯪ ꯈꯨꯗꯣꯜ ꯇꯧꯖꯒꯦ꯫ ꯑꯣꯖꯥ, ꯏꯁꯩ ꯍꯧꯗ꯭ꯔꯤꯉꯩꯗ ꯑꯣꯖꯥ ꯊꯧꯔꯝꯁꯦ ꯀꯩꯗ ꯇꯥꯕꯤꯒꯦ? ꯔꯦꯗꯤꯑꯣꯗ ꯇꯥꯕꯤꯔꯤꯔꯣ ꯅꯠꯇ꯭ꯔꯒꯅ ꯌꯨꯇ꯭ꯌꯨꯕꯇ ꯌꯦꯡꯕꯤꯔꯤꯔꯣ? ꯌꯨꯇ꯭ꯌꯨꯕꯇ ꯌꯦꯡꯉ ꯇꯧꯖꯕꯅꯤ, ꯁꯥꯔ꯫ Thank you. ꯊꯧꯔꯝ ꯁꯔꯨꯛ ꯌꯥꯕꯤꯔꯛꯄ꯫ ꯈꯨꯗꯣꯜ ꯇꯝꯕꯤꯁꯤ, ꯇꯥꯃꯤꯟꯅꯁꯤ ꯏꯁꯩ꯫ ꯍꯧꯖꯔꯒꯦ, ꯁꯥꯔ꯫ ꯄꯤꯔꯥꯡ ꯅꯪꯁꯤꯅ ꯀꯔꯤꯒꯨꯝꯕ ꯅꯨꯡꯁꯤꯅꯔꯤꯉꯩ ꯃꯇꯝꯗ ꯁꯤꯟꯊꯔꯛꯄ ꯑꯣꯏꯔꯝꯂꯕ? ꯄꯤꯔꯥꯡ ꯅꯪꯁꯤꯅ ꯀꯔꯤꯒꯨꯝꯕ ꯅꯨꯡꯁꯤꯅꯔꯤꯉꯩ ꯃꯇꯝꯗ ꯁꯤꯟꯊꯔꯛꯄ ꯑꯣꯏꯔꯝꯂꯕ? ꯃꯥꯒꯤ ꯅꯨꯡꯁꯤ ꯈꯨꯗꯝ ꯑꯣꯏꯔꯝꯒꯅꯤ ꯑꯩꯒꯤ ꯑꯁꯦꯡꯕ ꯅꯨꯡꯁꯤꯕꯗꯨꯒꯤ, ꯑꯣ, ꯄꯤꯔꯥꯡ, ꯅꯪꯁꯤꯅ ꯀꯔꯤꯒꯨꯝꯕ ꯅꯨꯡꯁꯤꯅꯔꯤꯉꯩ ꯃꯇꯝꯗ ꯁꯤꯟꯊꯔꯛꯄ ꯑꯣꯏꯔꯝꯂꯕ? ꯀꯥꯏꯅꯅꯤ ꯍꯥꯏꯕ ꯈꯪꯂꯝꯂꯕ ꯃꯥꯒ ꯑꯩꯒ ꯅꯨꯡꯁꯤ ꯍꯥꯏꯅ ꯐꯣꯡꯗꯣꯛꯂꯝꯂꯣꯏ ꯊꯃꯣꯏꯁꯤꯅ꯫ ꯀꯥꯏꯅꯅꯤ ꯍꯥꯏꯕ ꯈꯪꯂꯝꯂꯕ ꯃꯥꯒ ꯑꯩꯒ ꯅꯨꯡꯁꯤ ꯍꯥꯏꯅ ꯐꯣꯡꯗꯣꯛꯂꯝꯂꯣꯏ ꯊꯃꯣꯏꯁꯤꯅ꯫ ꯄꯦꯟꯗꯕ ꯀꯌꯥ ꯂꯩꯔꯕꯁꯨ ꯊꯃꯣꯏꯁꯤꯅ ꯃꯥꯒꯤ ꯌꯥꯏꯐꯅꯕ ꯈꯜꯂꯒꯦ ꯄꯨꯟꯁꯤꯁꯦ꯫ ꯑꯣ, ꯄꯤꯔꯥꯡ, ꯅꯪꯁꯤꯅ ꯀꯔꯤꯒꯨꯝꯕ ꯅꯨꯡꯁꯤꯅꯔꯤꯉꯩ ꯃꯇꯝꯗ ꯁꯤꯟꯊꯔꯛꯄ ꯑꯣꯏꯔꯝꯂꯕ? ꯉꯁꯤꯅ ꯀꯔꯤꯒꯤ ꯃꯤꯠꯂꯨꯗ ꯄꯤꯔꯥꯡ ꯁꯤꯟꯊꯔꯤꯕ? ꯑꯩꯒꯤ ꯂꯥꯏꯕꯛꯇ ꯇꯝꯂꯝꯗ꯭ꯔꯕꯤ ꯃꯥꯒꯤꯗꯃꯛ꯫ ꯉꯁꯤꯅ ꯀꯔꯤꯒꯤ ꯃꯤꯠꯂꯨꯗ ꯄꯤꯔꯥꯡ ꯁꯤꯟꯊꯔꯤꯕ? ꯑꯩꯒꯤ ꯂꯥꯏꯕꯛꯇ ꯇꯝꯂꯝꯗ꯭ꯔꯕꯤ ꯃꯥꯒꯤꯗꯃꯛ꯫ ꯀꯥꯏꯅꯗ꯭ꯔꯤꯉꯩ ꯃꯇꯝꯗ ꯁꯤꯟꯊꯔꯛꯄ ꯑꯣꯏꯔꯝꯂꯕ? ꯀꯌꯥꯗ ꯅꯨꯡꯉꯥꯏꯔꯝꯃꯤ ꯑꯩꯒꯤ ꯊꯃꯣꯏꯅ꯫ ꯑꯣ, ꯄꯤꯔꯥꯡ, ꯅꯪꯁꯤꯅ ꯀꯔꯤꯒꯨꯝꯕ ꯅꯨꯡꯁꯤꯅꯔꯤꯉꯩ ꯃꯇꯝꯗ ꯁꯤꯟꯊꯔꯛꯄ ꯑꯣꯏꯔꯝꯂꯕ꯫ ꯃꯥꯒꯤ ꯅꯨꯡꯁꯤ ꯈꯨꯗꯝ ꯑꯣꯏꯔꯝꯒꯅꯤ ꯑꯩꯒꯤ ꯑꯁꯦꯡꯕ ꯅꯨꯡꯁꯤꯕ ꯑꯗꯨꯒꯤ꯫ ꯍꯣ, ꯄꯤꯔꯥꯡ, ꯅꯪꯁꯤꯅ ꯀꯔꯤꯒꯨꯝꯕ ꯅꯨꯡꯁꯤꯅꯔꯤꯉꯩ ꯃꯇꯝꯗ ꯁꯤꯟꯊꯔꯛꯄ ꯑꯣꯏꯔꯝꯂꯕ, ꯁꯤꯟꯊꯔꯛꯄ ꯑꯣꯏꯔꯝꯂꯕ꯫ ꯁꯥꯔ, ꯁ꯭ꯋꯥꯏꯗ ꯂꯣꯏꯖꯔꯦ, ꯁꯥꯔ꯫ Thank you, ꯑꯣꯖꯥ꯫ ꯉꯁꯤꯅ ꯑꯍꯥꯟꯕꯗ ꯊꯧꯔꯝ ꯁꯔꯨꯛ ꯌꯥꯕꯤꯔꯤꯁꯦ, ꯃꯃꯥꯡꯗ ꯌꯥꯕꯤꯈ꯭ꯔꯕꯣ, ꯑꯣꯖꯥ? ꯁꯥꯔ, ꯃꯃꯥꯡꯊꯛꯇꯁꯨ ꯌꯥꯈ꯭ꯔꯦ꯫ ꯈꯣꯟꯖꯦꯜꯁꯦ ꯑꯗꯨꯛꯀꯤ ꯃꯇꯤꯛ ꯐꯖꯩ ꯁꯥꯔꯒꯤ, ꯑꯗꯨꯒ ꯏꯁꯩꯁꯦ ꯌꯥꯝ ꯐꯖꯅ ꯈꯨꯗꯣꯜ ꯇꯝꯕꯤꯔꯦ꯫ ꯂꯥꯏꯚ ꯆꯦꯠꯇ ꯂꯩꯕꯤꯔꯤꯕ ꯃꯌꯥꯝ ꯄꯨꯝꯅꯃꯛꯅ ꯑꯣꯖꯥꯒꯤ ꯏꯁꯩꯒꯤꯗꯃꯛꯇ ꯈꯨꯕꯥꯛ ꯍꯧꯅ ꯈꯨꯕꯤꯗꯨꯅ ꯊꯥꯒꯠꯄꯤꯔꯦ, ꯑꯣꯖꯥ꯫ Thank you, sir. Thank you. ꯃꯌꯥꯝꯕꯨꯁꯨ ꯊꯥꯒꯠꯆꯔꯤ꯫ ꯊꯥꯒꯠꯆꯔꯤ ꯊꯧꯔꯝ ꯁꯔꯨꯛ ꯌꯥꯕꯤꯔꯝꯕ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯗꯦꯕꯗꯥꯁ RK, ꯄꯥꯕꯨꯡ ꯖꯌꯟꯇ ꯀꯨꯃꯥꯔ, ꯏꯃꯥ ꯏꯕꯦꯝꯍꯜ, ꯊꯥꯒꯠꯆꯔꯤ꯫ ꯊꯧꯔꯝ ꯁꯔꯨꯛ ꯌꯥꯕꯤꯔꯛꯄ ꯔꯣꯕꯤ, thank you. ꯊꯧꯔꯝ ꯁꯔꯨꯛ ꯌꯥꯕꯤꯔꯛꯄ ꯔꯣꯁꯣꯕꯇꯤ ꯗꯦꯕꯤ ꯑꯙꯤꯀꯥꯔꯤꯃꯌꯨꯝ, ꯊꯥꯒꯠꯆꯔꯤ꯫ ꯊꯧꯔꯝ ꯁꯔꯨꯛ ꯌꯥꯕꯤꯔꯛꯄ, thank you. ꯅꯥꯎꯔꯦꯝ ꯏꯕꯦꯝꯍꯜ ꯆꯦꯆꯧꯕꯤ, ꯊꯥꯒꯠꯆꯔꯤ꯫ ꯊꯧꯔꯝ ꯁꯔꯨꯛ ꯌꯥꯕꯤꯔꯛꯄ ꯄꯗꯃꯥ ꯗꯦꯕꯤ, ꯊꯥꯒꯠꯆꯔꯤ꯫ ꯊꯧꯔꯝ ꯁꯔꯨꯛ ꯌꯥꯕꯤꯔꯛꯄ ꯔꯣꯃꯤꯇꯥ ꯁꯅꯥꯁꯝ, thank you. ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯒꯦ꯫ ꯁꯂꯥꯝ ꯁꯥꯟꯇꯤ, thank you. ꯊꯧꯔꯝ ꯁꯔꯨꯛ ꯌꯥꯕꯤꯔꯛꯄ ꯁꯅꯥꯁꯝ ꯒꯣꯄꯥꯜ ꯃꯆꯥ, ꯊꯥꯒꯠꯆꯔꯤ꯫ ꯊꯧꯔꯝ ꯁꯔꯨꯛ ꯌꯥꯕꯤꯔꯛꯄ꯫ ꯐꯦꯁꯕꯨꯛ ꯂꯥꯏꯚꯇ ꯂꯩꯕꯤꯔꯤꯕ ꯄꯥꯛꯄꯤ K, ꯅꯥꯏꯅꯥ ꯀꯝꯔꯥꯝꯕꯝ, thank you. ꯍꯦꯃꯟꯇ ꯕꯕꯤꯇꯥ, ꯊꯥꯒꯠꯆꯔꯤ꯫ ꯊꯧꯔꯝ ꯁꯔꯨꯛ ꯌꯥꯕꯤꯔꯛꯄ ꯊꯥꯗꯣꯏ ꯁꯅꯥ ꯃꯣꯏꯔꯥꯡꯆꯥ, ꯊꯥꯒꯠꯆꯔꯤ꯫ ꯊꯧꯔꯝ ꯁꯔꯨꯛ ꯌꯥꯕꯤꯔꯛꯄ, thank you. ꯀꯨꯃꯝ ꯆꯅꯨ ꯊꯥꯔꯤꯛ ꯂꯩꯃ, ꯊꯥꯒꯠꯆꯔꯤ꯫ ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯀꯣꯂꯔ ꯂꯧꯈꯠꯆꯒꯦ꯫ ꯁꯥꯒꯔ ꯍꯥꯎꯕꯤꯖꯝ, ꯊꯥꯒꯠꯆꯔꯤ꯫ ꯕꯤꯅꯥꯁꯀꯤ ꯗꯦꯕꯤ ꯑꯊꯣꯛꯄꯝ ꯂꯥꯡꯂꯦꯟ, ꯊꯥꯒꯠꯆꯔꯤ꯫ ꯍꯜꯂꯣ꯫ Hello, sir. ꯇꯔꯥꯝꯅ ꯑꯣꯛꯆꯔꯤ ꯃꯦꯗꯥꯝ, ꯃꯤꯡꯒ ꯂꯩꯐꯝꯒ ꯇꯥꯛꯄꯤꯌꯨ꯫ ꯌꯥꯏꯔꯤꯄꯣꯛ ꯕꯤꯁꯅꯨꯌꯥꯗꯩ ꯁꯝꯂꯥꯛꯄꯝ ꯁꯨꯅꯤꯇꯥ꯫ ꯊꯥꯒꯠꯆꯔꯤ꯫ ꯊꯧꯔꯝ ꯁꯔꯨꯛ ꯌꯥꯕꯤꯔꯛꯄ ꯃꯦꯗꯥꯝ, ꯀꯔꯤ ꯃꯊꯦꯜ ꯆꯥꯕꯤꯔꯒꯦ? ꯏꯔꯣꯟꯕ ꯑꯃꯒ ꯀꯥꯡꯍꯧ ꯑꯃꯒ ꯆꯥꯖꯔꯦ꯫ ꯃꯦꯗꯥꯝ, ꯂꯥꯟꯊꯣꯛꯆꯔꯤꯕ ꯊꯧꯔꯝ ꯑꯁꯤꯗ ꯀꯔꯤ ꯏꯁꯩ ꯈꯨꯗꯣꯜ ꯇꯝꯕꯤꯒꯅꯤ? ꯔꯣꯁꯤꯕꯤꯅꯥꯒꯤ ꯃꯇꯝ ꯏꯁꯩ ꯑꯝꯇ ꯁꯛꯆꯒꯦ꯫ ꯍꯧꯕꯤꯔꯁꯤ, ꯃꯦꯗꯥꯝ꯫ ꯀꯦꯔꯒ ꯇꯨꯝꯒꯦ, ꯀꯦꯔꯒ ꯇꯨꯝꯒꯦ, ꯀꯦꯔꯒ ꯇꯨꯝꯒꯦ, ꯊꯣꯡꯅꯥꯎꯁꯨ ꯍꯥꯡꯒꯦ, ꯄꯥꯝꯃꯨꯕ ꯃꯍꯥꯛ ꯃꯪꯂꯥꯟꯗ ꯂꯥꯛꯅꯕ, ꯄꯥꯝꯃꯨꯕ ꯃꯍꯥꯛ ꯃꯪꯂꯥꯟꯗ ꯂꯥꯛꯅꯕ, ꯀꯦꯔꯒ ꯇꯨꯝꯒꯦ, ꯇꯨꯝꯒꯦ꯫ ꯃꯤꯀꯞ ꯊꯣꯛꯇ꯭ꯔꯤꯉꯩ, ꯅꯤꯡꯉꯥꯏꯗ ꯇꯨꯝꯂꯤꯉꯩ, ꯂꯧꯖꯈꯣ, ꯄꯨꯖꯈꯣ, ꯅꯪꯒꯤ ꯑꯄꯥꯝꯕ, ꯅꯪꯒꯤ ꯅꯨꯡꯁꯤꯕ꯫ ꯃꯤꯀꯞ ꯊꯣꯛꯇ꯭ꯔꯤꯉꯩ, ꯅꯤꯡꯉꯥꯏꯗ ꯇꯨꯝꯂꯤꯉꯩ, ꯂꯧꯖꯈꯣ, ꯄꯨꯖꯈꯣ, ꯅꯪꯒꯤ ꯑꯄꯥꯝꯕ, ꯅꯪꯒꯤ ꯅꯨꯡꯁꯤꯕ꯫ ꯁꯨꯝꯕꯤꯔꯒ ꯑꯩꯕꯨ ꯅꯪꯒꯤ ꯅꯥꯎꯁꯨꯝ ꯏꯁꯩꯅ, ꯁꯨꯝꯕꯤꯔꯒ ꯑꯩꯕꯨ ꯅꯪꯒꯤ ꯅꯥꯎꯁꯨꯝ ꯏꯁꯩꯅ, ꯅꯪꯒꯤ ꯅꯥꯎꯁꯨꯝ ꯏꯁꯩꯒꯤ ꯁꯨꯔꯅ ꯀꯦꯔꯒ ꯇꯨꯝꯒꯦ, ꯇꯨꯝꯒꯦ꯫ ꯑꯩꯗꯤ ꯇꯨꯝꯂꯅꯤ ꯅꯪꯕꯨ ꯅꯤꯡꯁꯤꯡꯅ꯫ ꯎꯏꯁꯤꯜꯂꯒꯦ ꯃꯤꯠꯁꯦ, ꯇꯨꯝꯊꯕꯒ ꯂꯥꯛꯎꯀꯣ꯫ ꯑꯩꯗꯤ ꯇꯨꯝꯂꯅꯤ ꯅꯪꯕꯨ ꯅꯤꯡꯁꯤꯡꯅ, ꯎꯏꯁꯤꯜꯂꯒꯦ ꯃꯤꯠꯁꯦ, ꯇꯨꯝꯊꯕꯒ ꯂꯥꯛꯎꯀꯣ꯫ ꯈꯣꯝꯂꯤ ꯃꯤꯀꯞ ꯊꯣꯛꯄꯅ ꯍꯥꯟꯈꯤꯅꯤ, ꯎꯅꯤꯡꯕꯅ ꯉꯥꯎꯔꯦ ꯅꯨꯡꯁꯤ ꯁꯛꯇꯝ꯫ ꯎꯅꯤꯡꯕꯅ ꯉꯥꯎꯔꯦ ꯅꯨꯡꯁꯤꯕ ꯁꯛꯇꯝ, ꯄꯥꯝꯃꯨꯕ ꯁꯛꯇꯝ꯫ ꯀꯦꯔꯒ ꯇꯨꯝꯒꯦ, ꯀꯦꯔꯒ ꯇꯨꯝꯒꯦ, ꯀꯦꯔꯒ ꯇꯨꯝꯒꯦ, ꯊꯣꯡꯅꯥꯎꯁꯨ ꯍꯥꯡꯒꯦ, ꯄꯥꯝꯃꯨꯕ ꯃꯍꯥꯛ ꯃꯪꯂꯥꯟꯗ ꯂꯥꯛꯅꯕ, ꯄꯥꯝꯃꯨꯕ ꯃꯍꯥꯛ ꯃꯪꯂꯥꯟꯗ ꯂꯥꯛꯅꯕ ꯀꯦꯔꯒ ꯇꯨꯝꯒꯦ, ꯇꯨꯝꯒꯦ, ꯇꯨꯝꯒꯦ꯫ Thank you, sir. ꯊꯥꯒꯠꯆꯔꯤ, ꯃꯦꯗꯥꯝ꯫ ꯌꯥꯝ ꯐꯖꯕ, ꯌꯥꯝ ꯐꯖꯅ ꯈꯨꯗꯣꯜ ꯇꯝꯕꯤꯔꯛꯈ꯭ꯔꯦ ꯍꯥꯏꯇꯥꯔꯦ꯫ ꯃꯌꯥꯝꯅꯁꯨ ꯌꯥꯝꯅ ꯄꯥꯝꯅ ꯇꯥꯅꯕ ꯏꯁꯩ ꯑꯃꯈꯛꯅꯤ꯫ ꯑꯗꯨꯒ ꯃꯦꯗꯥꯝꯒꯤ ꯈꯣꯟꯖꯦꯜꯁꯦ ꯌꯥꯝ ꯅꯍꯥ ꯑꯣꯏꯅ ꯑꯣꯏꯊꯣꯛꯑꯒ ꯁꯛꯇꯣꯔꯛꯑꯦ ꯏꯁꯩꯁꯦ꯫ ꯌꯥꯝ ꯅꯨꯡꯉꯥꯏꯖꯩ, ꯃꯦꯗꯥꯝ꯫ ꯊꯧꯔꯝ ꯑꯁꯤꯗ ꯃꯄꯨꯡ ꯐꯥꯍꯟꯕꯤꯔꯝꯗꯅ ꯊꯧꯔꯝ ꯑꯁꯤꯗ ꯈꯨꯗꯣꯜ ꯇꯝꯕꯤꯔꯛꯄ ꯏꯁꯩ ꯑꯣꯟꯊꯣꯛꯅ ꯐꯖꯈ꯭ꯔꯦ꯫ ꯊꯥꯒꯠꯆꯔꯤ, ꯃꯦꯗꯥꯝ, ꯊꯧꯔꯝ ꯁꯔꯨꯛ ꯌꯥꯕꯤꯔꯛꯄ꯫ ꯁꯥꯔꯕꯨꯁꯨ ꯊꯥꯒꯠꯆꯔꯤ꯫ Thank you. ꯑꯩꯈꯣꯏꯒꯤ ꯃꯔꯛꯇꯒꯤ ꯏꯁꯩ ꯐꯖ ꯐꯖꯅ ꯁꯛꯄ ꯌꯥꯝ ꯂꯩꯔꯦ, ꯇꯝꯅ ꯂꯥꯛꯏ ꯍꯥꯏꯇꯥꯔꯦ꯫ ꯇꯨꯃꯤꯟ ꯇꯨꯃꯤꯟꯅ ꯁꯛꯂꯛꯄ, ꯌꯥꯝ ꯇꯣꯏꯅꯗꯤ ꯁꯛꯂꯛꯇꯕ, ꯑꯗꯨꯒ ꯇꯨꯃꯤꯟ ꯇꯨꯃꯤꯟꯅ ꯑꯣꯟꯊꯣꯛꯅ ꯃꯒꯨꯟ ꯂꯩ ꯂꯩꯅ ꯏꯁꯩꯁꯦ ꯈꯨꯗꯣꯜ ꯇꯝꯕꯤꯔꯛꯈ꯭ꯔꯦ꯫ Thank you. Thangjam ꯑꯟꯖꯅꯥ, ꯔꯣꯁꯃꯅꯤ ꯌꯦꯟꯗ꯭ꯔꯦꯝꯕꯝ, ꯊꯥꯒꯠꯆꯔꯤ꯫ ꯅꯥꯎꯔꯦꯝ ꯏꯆꯜ, ꯊꯥꯒꯠꯆꯔꯤ ꯊꯧꯔꯝ ꯁꯔꯨꯛ ꯌꯥꯕꯤꯔꯛꯄ꯫ Thank you. ꯄꯗꯃꯥ ꯗꯦꯕꯤ, ꯊꯥꯒꯠꯆꯔꯤ ꯊꯧꯔꯝ ꯁꯔꯨꯛ ꯌꯥꯕꯤꯔꯛꯄ꯫ ꯑꯦꯂꯥꯡꯕꯝ ꯔꯣꯕꯤꯇꯥ, ꯊꯥꯒꯠꯆꯔꯤ꯫ ꯏꯟꯗꯨ ꯑꯣꯏꯅꯥꯝ, ꯊꯥꯗꯣꯏ ꯁꯅꯥ ꯃꯣꯏꯔꯥꯡꯆꯥ, ꯄꯥꯛꯄꯤ ꯀꯦ ꯃꯣꯅꯤꯀꯥ, ꯁꯅꯥꯃꯆꯥ ꯑꯥꯔ ꯀꯦ, ꯊꯥꯒꯠꯆꯔꯤ ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯀꯅꯥꯅꯣ ꯌꯦꯡꯃꯤꯟꯅꯁꯤ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ, ꯃꯦꯗꯥꯝ꯫ ꯌꯥꯏꯔꯤꯄꯣꯛ ꯂꯣꯟꯊꯦꯝ ꯄꯤꯇ꯭ꯔꯥ ꯃꯥꯏꯕꯝ ꯍꯦꯃꯥꯕꯇꯤ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯏꯔꯣꯟꯕ ꯑꯃ ꯀꯥꯡꯍꯧ ꯑꯃ ꯆꯥꯔꯦ꯫ ꯉꯁꯤꯁꯤ ꯏꯔꯣꯟꯕ ꯗꯦ ꯇꯥꯕꯖꯥꯠꯅꯤ꯫ ꯍꯣꯏ꯫ ꯑꯗꯣ ꯃꯦꯗꯥꯝ, ꯊꯧꯔꯝꯁꯦ ꯀꯩꯗ ꯇꯥꯕꯤꯒꯦ ꯍꯧꯖꯤꯛꯁꯤꯕꯣ? ꯑꯣ, ꯔꯦꯗꯤꯑꯣꯗ ꯑꯗꯨꯝ ꯇꯥꯖꯩꯌꯦ꯫ ꯍꯧꯕꯤꯔꯁꯤ, ꯀꯔꯤ ꯏꯁꯩ ꯈꯨꯗꯣꯜ ꯇꯝꯕꯤꯒꯅꯤ? ꯑꯩꯁꯤ ꯉꯁꯤꯅ ꯑꯍꯥꯟꯕ ꯐꯪꯕꯅꯤ꯫ ꯏꯁꯩꯁꯤ ꯁꯛꯄꯁꯤ ꯏꯄꯥ ꯄꯥꯈꯠꯂꯦ꯫ ꯄꯥꯈꯠꯀꯨꯝꯁꯤꯀꯣ ꯃꯦꯗꯥꯝ, ꯅꯆꯥꯅꯤ ꯈꯜꯂꯒ ꯑꯗꯨꯝ ꯏꯁꯩ ꯁꯛꯇꯣꯛꯄꯤꯌꯨ꯫ ꯑꯗꯨ ꯀꯅꯥꯝ ꯇꯥꯗꯦꯅ ꯈꯟꯕꯤꯌꯨ, ꯃꯌꯥꯝ ꯇꯥꯏꯌꯦꯅ ꯈꯜꯂꯒꯗꯤ ꯍꯦꯟꯅ ꯏꯁꯩ ꯁꯛꯄꯁꯦ ꯉꯝꯃꯔꯣꯏ꯫ ꯃꯔꯝ ꯑꯗꯨꯅ ꯀꯩꯝꯇ ꯈꯟꯒꯅꯨ, ꯁꯛꯄꯤꯌꯨ꯫ ꯁꯛꯂꯛꯑꯒꯦ꯫ ꯌꯥꯝ ꯃꯇꯦꯛ ꯑꯃꯇꯪ ꯁꯛꯀꯦ, ꯍꯩꯁꯨ ꯍꯩꯇꯦ꯫ ꯅꯨꯡꯁꯤꯅꯕ ꯍꯩꯔꯨꯅꯨ ꯏꯇꯥ, ꯀꯥꯏꯅꯔꯒ ꯋꯥꯕꯅꯤ꯫ ꯇꯨꯝꯗꯅ ꯃꯪ ꯃꯪꯕꯅꯤ, ꯅꯨꯡꯁꯤ ꯋꯥꯈꯜꯗ ꯉꯥꯎꯔꯕꯅꯤ꯫ ꯂꯣꯏꯖꯔꯒꯦ, ꯁꯥꯔ꯫ ꯑꯣꯟꯊꯣꯛꯅ ꯐꯖꯅ ꯆꯠꯂꯈ꯭ꯔꯦ꯫ ꯅꯨꯡꯁꯤꯅꯕ ꯍꯩꯔꯨ ꯂꯥꯛꯎ ꯌꯥꯕꯖꯥꯠ ꯅꯠꯇꯦ꯫ ꯀꯥꯏꯅꯔꯒꯅꯦ ꯆꯥꯛ ꯆꯥꯗꯅꯕꯅꯤ꯫ ꯑꯣꯀꯦ, ꯊꯥꯒꯠꯆꯔꯤ꯫ ꯃꯊꯪꯒꯤ ꯊꯧꯔꯝ ꯀꯌꯥꯗ ꯁꯣꯏꯗꯅ ꯁꯔꯨꯛ ꯌꯥꯕꯤꯌꯨ꯫ ꯇꯣꯏꯅ ꯀꯣꯜ ꯐꯪꯉꯀꯥꯟꯗ ꯑꯗꯨꯝ ꯂꯣꯏ ꯐꯔꯛꯀꯅꯤ, ꯃꯦꯗꯥꯝ꯫ ꯊꯥꯒꯠꯆꯔꯤ ꯊꯧꯔꯝ ꯁꯔꯨꯛ ꯌꯥꯕꯤꯔꯝꯕ꯫ Thank you. ꯂꯥꯡꯂꯦꯟ ꯈꯦꯇ꯭ꯔꯤꯃꯌꯨꯝ ꯊꯥꯒꯠꯆꯔꯤ ꯊꯧꯔꯝ ꯁꯔꯨꯛ ꯌꯥꯕꯤꯔꯛꯄ꯫ ꯊꯣꯏꯕ ꯃꯩꯇꯩ ꯊꯥꯒꯠꯆꯔꯤ ꯊꯧꯔꯝ ꯁꯔꯨꯛ ꯌꯥꯕꯤꯔꯛꯄ꯫ ꯏꯆꯦ ꯃꯇꯨꯝ ꯄ꯭ꯔꯣꯃꯤꯂꯥ, ꯗꯦꯕꯗꯥꯁ RK ꯊꯥꯒꯠꯆꯔꯤ ꯊꯧꯔꯝ ꯁꯔꯨꯛ ꯌꯥꯕꯤꯔꯛꯄ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ꯫ ꯀꯩꯔꯛ ꯂꯩꯔꯛ ꯑꯆꯧꯕꯗꯒꯤ ꯊꯣꯏꯕꯤ ꯆꯤꯡꯉꯥꯈꯝꯅꯤ꯫ ꯊꯥꯒꯠꯆꯔꯤ ꯏꯃꯥ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯉꯁꯤꯗꯤ ꯀꯥꯡꯍꯧ ꯑꯃꯅꯦ, ꯑꯗꯒꯤ ꯀꯥꯡꯁꯣꯏ, ꯍꯋꯥꯏꯑꯣ, ꯈꯥꯃꯦꯟ ꯑꯁꯤꯟꯕꯑꯣ ꯃꯌꯥꯟ ꯃꯌꯥꯟ ꯊꯣꯡꯕ ꯑꯃ ꯆꯥꯔꯦ꯫ ꯌꯥꯝ ꯅꯨꯡꯉꯥꯏꯖꯩ ꯏꯃꯥ, ꯊꯧꯔꯝ ꯁꯔꯨꯛ ꯌꯥꯕꯤꯔꯛꯄ꯫ ꯏꯃꯥ, ꯉꯁꯤꯒꯤ ꯂꯥꯟꯊꯣꯛꯆꯔꯤꯕ ꯊꯧꯔꯝ ꯏꯁꯩ ꯁꯛꯅꯁꯤ ꯊꯧꯔꯝ ꯑꯁꯤꯗ ꯀꯔꯤ ꯏꯁꯩ ꯈꯨꯗꯣꯜ ꯇꯝꯕꯤꯒꯅꯤ? ꯑꯣ, ꯖꯤꯕꯟꯒꯤ ꯏꯁꯩ ꯑꯝꯇꯪ ꯃꯇꯧ ꯇꯝꯃꯛꯀꯦ꯫ ꯍꯧꯔꯛꯑꯒꯦ꯫ ꯍꯧꯕꯤꯔꯁꯤ꯫ ꯅꯪꯒꯤ ꯅꯥꯄꯗ ꯁꯤꯟꯖꯒꯦ, ꯅꯪꯒꯤ ꯅꯥꯄꯗ ꯁꯤꯟꯖꯒꯦ, ꯈꯟꯗꯨꯅ ꯍꯦꯛꯂꯛꯄ ꯂꯩꯔꯥꯡ, ꯂꯩꯔꯥꯡ ꯒꯨꯂꯥꯞꯅꯤ꯫ ꯅꯨꯡꯁꯤ ꯂꯩꯀꯣꯜꯗꯒꯤ ꯀꯅꯥ ꯈꯪꯍꯟꯗꯅ, ꯑꯗꯨꯕꯨ ꯅꯪꯗꯤ ꯂꯩꯔꯝꯗꯔꯦ ꯄꯟꯊꯧ ꯁꯪꯒꯥꯏꯗ, ꯑꯗꯨꯕꯨ ꯅꯪꯗꯤ ꯂꯩꯔꯝꯗꯔꯦ ꯄꯟꯊꯧ ꯁꯪꯒꯥꯏꯗ, ꯄꯟꯊꯧ ꯁꯪꯒꯥꯏꯗ, ꯄꯟꯊꯧ ꯁꯪꯒꯥꯏꯗ꯫ ꯅꯪꯒꯤ ꯅꯥꯄꯗ ꯁꯤꯟꯖꯒꯦ, ꯅꯪꯒꯤ ꯅꯥꯄꯗ ꯁꯤꯟꯖꯒꯦ꯫ ꯏꯉꯥꯒꯤ ꯅꯣꯡꯖꯨꯕꯨ ꯃꯥꯏꯊꯤꯕ ꯄꯤꯔꯝ, ꯏꯠꯂꯨꯒꯤ ꯄꯤꯔꯥꯡ ꯏꯔꯤꯛꯇꯅ꯫ ꯏꯉꯥꯒꯤ ꯅꯣꯡꯖꯨꯕꯨ ꯃꯥꯏꯊꯤꯕ ꯄꯤꯔꯝ, ꯏꯠꯂꯨꯒꯤ ꯄꯤꯔꯥꯡ ꯏꯔꯤꯛꯇꯅ꯫ ꯌꯣꯛꯆꯔꯛꯄ ꯍꯩꯔꯥꯡ ꯆꯥꯅꯤ ꯂꯥꯏꯖ ꯑꯣꯏꯅ ꯁꯥꯏꯗꯨꯅ꯫ ꯌꯣꯛꯆꯔꯛꯄ ꯂꯩꯔꯥꯡꯁꯥꯅꯤ ꯂꯥꯏꯖ ꯑꯣꯏꯅ ꯆꯥꯏꯗꯨꯅ, ꯂꯥꯏꯖ ꯑꯣꯏꯅ ꯆꯥꯏꯗꯨꯅ, ꯂꯥꯏꯖ ꯑꯣꯏꯅ ꯆꯥꯏꯗꯨꯅ, ꯅꯪꯒꯤ ꯅꯥꯞꯄꯗ ꯆꯤꯟꯖꯒꯦ, ꯅꯪꯒꯤ ꯅꯥꯞꯄꯗ ꯆꯤꯟꯖꯒꯦ꯫ ꯑꯣꯂꯥꯡꯊꯥꯒꯤ ꯁꯥꯔ ꯃꯩꯁꯥꯗ ꯀꯦꯟꯈꯤꯗꯕꯅꯤ ꯂꯩꯅꯥ ꯑꯃ꯫ ꯂꯥꯛꯄꯦꯟꯊꯥ ꯀꯌꯥ ꯂꯥꯡꯈ꯭ꯔꯕ ꯑꯩꯒꯤ ꯄꯨꯟꯁꯤꯗ, ꯂꯥꯛꯄꯦꯟꯊꯥ ꯀꯌꯥ ꯂꯥꯡꯈ꯭ꯔꯕ ꯑꯩꯒꯤ ꯄꯨꯟꯁꯤꯗ, ꯂꯣꯏꯕ ꯅꯥꯏꯔꯛꯇ꯭ꯔꯕꯅꯤ, ꯂꯣꯏꯕ ꯅꯥꯏꯔꯛꯇ꯭ꯔꯕꯅꯤ꯫ ꯅꯪꯒꯤ ꯅꯥꯞꯄꯗ ꯆꯤꯟꯖꯒꯦ, ꯅꯪꯒꯤ ꯅꯥꯞꯄꯗ ꯆꯤꯟꯖꯒꯦ꯫ ꯈꯟꯗꯨꯅ ꯍꯦꯛꯂꯛꯄ ꯂꯩꯔꯥꯡ, ꯂꯩꯔꯥꯡ ꯒꯨꯂꯥꯞꯅꯤ꯫ ꯅꯨꯡꯁꯤ ꯂꯩꯀꯣꯜꯗꯒꯤ ꯀꯅꯥ ꯈꯪꯍꯟꯗꯅ, ꯑꯗꯨꯕꯨ ꯅꯪꯗꯤ ꯂꯩꯔꯝꯗꯔꯦ ꯄꯟꯊꯧ ꯁꯪꯒꯥꯏꯗ, ꯑꯗꯨꯕꯨ ꯅꯪꯗꯤ ꯂꯩꯔꯝꯗꯔꯦ ꯄꯟꯊꯧ ꯁꯪꯒꯥꯏꯗ, ꯄꯟꯊꯧ ꯁꯪꯒꯥꯏꯗ, ꯄꯟꯊꯧ ꯁꯪꯒꯥꯏꯗ꯫ ꯆꯥꯎꯂꯦ, ꯂꯣꯏꯁꯤꯜꯂꯒꯦ꯫ ꯊꯥꯒꯠꯆꯔꯤ ꯏꯃꯥ, ꯏꯁꯩ ꯌꯥꯝ ꯐꯖꯕ ꯏꯁꯩꯅꯤ꯫ ꯏꯃꯥꯒꯤ ꯈꯣꯟꯖꯦꯜꯗꯒꯤ ꯃꯤꯌꯥꯝꯗ ꯇꯥꯍꯟꯗꯅ ꯃꯤꯀꯨꯞ ꯑꯃꯇ ꯑꯣꯏꯔꯁꯨ ꯄꯣꯊꯥꯍꯟꯕꯤꯕ ꯊꯥꯒꯠꯆꯔꯤ꯫ ꯃꯊꯪ ꯀꯣꯂꯔꯗ ꯄꯤꯖꯔꯒꯦ꯫ ꯅꯪꯁꯦ ꯊꯋꯥꯏꯅꯤ, ꯅꯨꯡꯁꯤꯕ ꯑꯩꯇꯒꯤꯅꯤ꯫ ꯑꯌꯨꯛꯀꯤꯅ ꯅꯨꯃꯤꯠꯅꯤ, ꯅꯨꯃꯤꯗꯥꯡꯒꯤꯅ ꯊꯥꯖꯅꯤ꯫ ꯅꯪꯁꯦ ꯅꯪꯁꯦ ꯊꯋꯥꯏꯅꯤ, ꯅꯨꯡꯁꯤꯕ ꯑꯩꯇꯒꯤꯅꯤ꯫ ꯑꯌꯨꯛꯀꯤꯅ ꯅꯨꯃꯤꯠꯅꯤ, ꯅꯨꯃꯤꯗꯥꯡꯒꯤꯅ ꯊꯥꯖꯅꯤ꯫ ꯌꯦꯡꯂ ꯌꯦꯡꯂꯒ, ꯎꯔ ꯎꯔꯒ, ꯄꯪꯅꯨꯡꯗ ꯅꯨꯡꯁꯤꯔꯦ, ꯅꯪꯉꯣꯟꯗ ꯉꯥꯎꯖꯔꯦ꯫ ꯄꯪꯅꯨꯡꯗ ꯅꯨꯡꯁꯤꯔꯦ, ꯅꯪꯉꯣꯟꯗ ꯉꯥꯎꯖꯔꯦ꯫ ꯊꯥꯕꯜꯒꯤ ꯏꯄꯣꯝꯗ, ꯃꯥꯂꯪꯒꯤ ꯁꯥꯍꯨꯝꯗ, ꯊꯥꯕꯜꯒꯤ ꯏꯄꯣꯝꯗ, ꯃꯥꯂꯪꯒꯤ ꯁꯥꯍꯨꯝꯗ, ꯊꯦꯡꯅ ꯊꯦꯡꯅ ꯂꯩꯅ ꯂꯩꯅ ꯖꯒꯣꯏ ꯁꯥꯔꯣ꯫ ꯌꯦꯡꯂꯒꯦ ꯄꯦꯟꯅ ꯅꯨꯡꯁꯤꯕꯤ ꯅꯍꯥꯛꯄꯨ, ꯅꯪꯁꯦ ꯑꯩꯒꯤ ꯊꯋꯥꯏꯒꯤ ꯊꯋꯥꯏꯅꯤ꯫ ꯅꯪꯁꯦ ꯊꯋꯥꯏꯅꯤ, ꯅꯨꯡꯁꯤꯕ ꯑꯩꯇꯒꯤꯅꯤ꯫ ꯑꯌꯨꯛꯀꯤꯅ ꯅꯨꯃꯤꯠꯅꯤ, ꯅꯨꯃꯤꯗꯥꯡꯒꯤꯅ ꯊꯥꯖꯅꯤ꯫ ꯌꯦꯡꯂ ꯌꯦꯡꯂꯒ, ꯎꯔ ꯎꯔꯒ, ꯄꯪꯅꯨꯡꯗ ꯅꯨꯡꯁꯤꯔꯦ, ꯅꯪꯉꯣꯟꯗ ꯉꯥꯎꯖꯔꯦ꯫ ꯇꯥꯝꯕꯁꯤꯡꯒꯤ ꯂꯝꯗꯝꯗꯨꯗ ꯇꯥꯍꯧꯏ ꯅꯪꯒꯤ ꯈꯣꯡꯒꯨꯜꯒꯤ ꯃꯃꯤ꯫ ꯇꯥꯝꯂ ꯆꯤꯡꯒꯤ ꯂꯝꯗꯝꯗꯨꯗ ꯇꯥꯍꯧꯏ ꯅꯪꯒꯤ ꯈꯣꯡꯒꯨꯟꯒꯤ ꯃꯃꯤ꯫ ꯇꯥꯝꯂ ꯆꯤꯡꯒꯤ ꯂꯝꯗꯝꯗꯨꯗ ꯇꯥꯍꯧꯏ ꯅꯪꯒꯤ ꯈꯣꯡꯒꯨꯜꯒꯤ ꯃꯃꯤ꯫ ꯀꯥꯏꯔꯕ ꯊꯃꯣꯏꯁꯦ ꯄꯨꯗꯨꯅ ꯂꯥꯛꯈꯤ, ꯂꯩꯍꯧꯔꯦ ꯃꯥꯗꯤ ꯆꯤꯡꯌꯥꯒꯤ ꯂꯩꯀꯣꯜꯗ, ꯂꯩꯍꯧꯔꯦ ꯃꯥꯗꯤ ꯆꯤꯡꯌꯥꯒꯤ ꯂꯩꯀꯣꯜꯗ꯫ ꯍꯥꯏ ꯍꯥꯏ꯫ ꯊꯥꯒꯠꯆꯔꯤ ꯃꯌꯥꯝ ꯄꯨꯝꯅꯃꯛ꯫ ꯍꯟꯅꯅ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯍꯜꯂꯣ꯫ ꯇꯔꯥꯝꯅ ꯑꯣꯛꯆꯔꯤ ꯑꯣꯖꯥ꯫ ꯃꯤꯡꯒ ꯂꯩꯐꯝ ꯍꯥꯏꯕꯤꯌꯨ꯫ ꯁꯥꯔ, ꯐꯣꯟ ꯇꯧꯖꯔꯤꯕ ꯑꯩ ꯕꯤꯁꯅꯨꯄꯨꯔ ꯈꯥ ꯄꯣꯠꯁꯪꯕꯝꯗꯒꯤ ꯊꯣꯏꯕꯅꯤ, ꯁꯥꯔ꯫ ꯊꯥꯒꯠꯆꯔꯤ ꯑꯣꯖꯥ ꯊꯣꯏꯕ, ꯊꯧꯔꯝ ꯁꯔꯨꯛ ꯌꯥꯕꯤꯔꯛꯄ꯫ ꯑꯣꯖꯥ ꯊꯣꯏꯕ, ꯊꯧꯔꯝꯁꯦ ꯀꯩꯗ ꯇꯥꯕꯤꯒꯦ? ꯌꯨꯇ꯭ꯌꯨꯕꯇ ꯌꯦꯡꯕꯤꯔꯤꯔꯣ? ꯑꯧ, ꯌꯨꯇ꯭ꯌꯨꯕꯇ ꯌꯦꯡꯖꯔꯝꯕꯅꯤ, ꯁꯥꯔ꯫ ꯌꯥꯝ ꯅꯨꯡꯉꯥꯏꯖꯩ ꯑꯣꯖꯥ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯁꯥꯔ, ꯁꯧꯒ꯭ꯔꯤꯒ ꯕꯣꯔꯥꯒ ꯑꯃ ꯊꯣꯡꯉꯦ꯫ ꯅꯣꯡꯃꯥꯡꯈꯥ ꯀꯥꯡꯍꯧ ꯑꯃ ꯉꯧꯔꯦ꯫ ꯃꯗꯨ ꯆꯞ ꯆꯥꯔꯦ ꯑꯣꯖꯥ ꯀꯣ꯫ ꯂꯥꯟꯊꯣꯛꯆꯔꯤꯕ ꯊꯧꯔꯝ ꯑꯁꯤꯗ ꯀꯔꯤ ꯏꯁꯩ ꯈꯨꯗꯣꯜ ꯇꯝꯕꯤꯒꯅꯤ? ꯑꯣꯖꯥ, ꯁꯨꯔꯦꯟꯒꯤ ꯏꯁꯩ ꯑꯝꯇꯪ ꯁꯛꯆꯔꯛꯀꯦ ꯇꯧꯕꯅꯤ꯫ ꯍꯧꯕꯤꯔꯁꯤ ꯑꯣꯖꯥ꯫ ꯄꯨꯟꯁꯤ ꯅꯪꯅ ꯀꯔꯝꯕ ꯆꯥꯡꯌꯦꯡꯅꯣ? ꯄꯨꯟꯁꯤ ꯅꯪꯅ ꯀꯔꯝꯕ ꯆꯥꯡꯌꯦꯡ? ꯏꯐꯝꯗꯒꯤ ꯌꯦꯡꯂꯤꯕ ꯈꯦꯠꯅꯕꯅ ꯈꯥꯏꯗꯣꯛꯄꯤꯔꯕ ꯃꯄꯣꯛꯁꯦ, ꯕꯤꯙꯤꯅ ꯀꯔꯝꯕ ꯄꯟꯊꯨꯡꯅꯣ ꯊꯋꯥꯏꯅ ꯇꯦꯡꯊꯥꯅ ꯂꯩꯔꯤꯕ? ꯄꯨꯟꯁꯤ ꯅꯪꯅ ꯀꯔꯝꯕ ꯆꯥꯡꯌꯦꯡꯅꯣ ꯃꯤꯐꯝꯗ ꯌꯦꯡꯂꯤꯕ? ꯈꯦꯠꯅꯕꯒꯤ ꯄꯜꯅ ꯇꯠꯈꯤꯕꯅ ꯃꯥꯏꯊꯤꯕꯅ ꯑꯩꯕꯨ ꯃꯤꯀꯨꯞ ꯈꯨꯗꯤꯡ꯫ ꯈꯦꯠꯅꯕꯒꯤ ꯄꯜꯅ ꯇꯠꯈꯤꯕꯅ ꯃꯥꯏꯊꯤꯕꯅ ꯑꯩꯕꯨ ꯃꯤꯀꯨꯞ ꯈꯨꯗꯤꯡ ꯀꯧꯔꯤ ꯃꯥꯅ꯫ ꯄꯨꯛꯅꯤꯡꯅ ꯃꯣꯃꯣꯟ ꯅꯣꯛꯂꯁꯨ ꯃꯁꯤꯕꯨ ꯀꯔꯝꯕ ꯗꯟꯗꯤꯅꯣ? ꯄꯨꯟꯁꯤ ꯅꯪꯅ ꯍꯥꯏꯌꯨ꯫ ꯄꯨꯟꯁꯤ ꯅꯪꯅ ꯀꯔꯝꯕ ꯆꯥꯡꯌꯦꯡꯅꯣ? ꯑꯀꯥꯏꯕ ꯑꯁꯥ ꯀꯌꯥꯅꯤ ꯄꯨꯗꯨꯅ ꯆꯠꯂꯤꯕ ꯄꯨꯟꯁꯤꯁꯦ꯫ ꯀꯅꯥꯗꯁꯨ ꯋꯥꯔꯧꯗꯦ ꯑꯩꯒꯤ ꯊꯃꯣꯏꯁꯤꯅ꯫ ꯂꯥꯏꯕꯛꯀꯤ ꯄꯨꯟꯁꯤꯅꯤ ꯃꯤꯑꯣꯏꯕ, ꯈꯪꯂꯛꯀꯅꯤ ꯅꯪꯁꯨ ꯅꯣꯡꯃꯗꯤ ꯃꯆꯨ ꯆꯨꯔꯕ ꯇꯥꯏꯕꯪꯗ꯫ ꯄꯨꯟꯁꯤ ꯅꯪꯅ ꯀꯔꯝꯕ ꯆꯥꯡꯌꯦꯡꯅꯣ? ꯂꯣꯏꯁꯤꯟꯖꯔꯒꯦ, ꯁꯥꯔ꯫ Thank you, ꯑꯣꯖꯥ ꯊꯣꯏꯕ꯫ ꯌꯥꯝ ꯐꯖꯕ ꯏꯁꯩ ꯑꯃ ꯈꯨꯗꯣꯜ ꯇꯝꯕꯤꯔꯦ ꯑꯣꯖꯥ ꯊꯣꯏꯕꯒꯤ ꯈꯣꯟꯖꯦꯜꯗꯒꯤ꯫ ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯄ꯫ Thank you, sir. ꯏꯁꯩ ꯌꯥꯝ ꯐꯖ ꯐꯖꯕ ꯂꯩꯔꯦ ꯑꯩꯈꯣꯏ ꯀꯥꯡꯕꯨꯁꯦ꯫ ꯑꯗꯣ ꯑꯅꯤꯔꯛꯁꯨꯕ ꯃꯦꯒꯥ ꯏꯁꯩ ꯁꯛꯅꯁꯤ ꯊꯧꯔꯝꯒꯤꯗꯃꯛꯇ ꯃꯌꯥꯝ ꯁꯦꯝ ꯁꯥꯗꯨꯅ ꯂꯩꯕꯤꯌꯨ꯫ ꯃꯦꯒꯥ ꯏꯁꯩ ꯁꯛꯅꯁꯤ ꯑꯗꯨꯝ ꯅꯨꯡꯉꯥꯏꯈꯤ ꯍꯥꯏꯈꯤꯕ ꯇꯥꯔꯦ꯫ ꯃꯐꯝ ꯑꯁꯤꯗ ꯄꯥꯡꯊꯣꯛꯈꯤꯕ ꯃꯦꯒꯥ ꯏꯁꯩ ꯁꯛꯅꯁꯤ ꯉꯁꯤ ꯏꯁꯩ ꯁꯛꯂꯛꯂꯤꯕꯁꯤꯡꯁꯤ ꯃꯁꯛ ꯎꯗꯦ, ꯃꯥꯏꯊꯣꯡ ꯎꯗꯦ ꯍꯥꯏꯇꯥꯔꯦ꯫ ꯑꯗꯨꯕꯨ ꯃꯦꯒꯥ ꯏꯁꯩ ꯁꯛꯅꯁꯤꯗ, ꯑꯅꯤꯁꯨꯕ ꯃꯦꯒꯥ ꯏꯁꯩ ꯁꯛꯅꯁꯤꯗꯗꯤ ꯑꯃꯨꯛ ꯃꯃꯥꯡꯒꯤꯗꯨꯗ ꯌꯥꯎꯈꯤꯗꯕꯁꯤꯡ ꯑꯃꯨꯛ ꯃꯥꯏꯊꯣꯡ ꯎꯕ ꯇꯥꯔꯤ꯫ ꯍꯥꯏ ꯍꯥꯏ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯏꯇꯩꯃ ꯁꯩꯂꯖꯥ ꯁꯥꯄꯝ ꯊꯥꯒꯠꯆꯔꯤ꯫ ꯁꯥꯟꯇꯤꯕꯂꯥ ꯊꯤꯡꯉꯨꯖꯝ, ꯏꯕꯦꯝꯆꯥ ꯅꯤꯡꯊꯧꯖꯝ ꯊꯥꯒꯠꯆꯔꯤ꯫ ꯂꯧꯔꯦꯝꯕꯝ ꯚꯤꯛꯇꯣꯔꯤꯌꯥ, ꯗꯦꯕꯗꯥꯁ RK ꯊꯥꯒꯠꯆꯔꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯌꯨ꯫ ꯏꯃꯥ, ꯅꯣꯡꯄꯣꯛ ꯂꯝꯗꯒꯤ ꯏꯃꯥ ꯖꯥꯃꯤꯅꯤ, ꯅꯍꯥꯟ ꯏꯆꯥꯗ ꯍꯥꯏꯕꯗꯣ, ꯑꯗꯨꯗꯒꯤ ꯐꯣꯟꯁꯦ ꯌꯥꯔꯦ꯫ ꯊꯥꯒꯠꯆꯔꯤ ꯏꯃꯥ꯫ ꯏꯃꯥ, ꯀꯔꯤ ꯃꯊꯦꯜ ꯆꯥꯕꯤꯈ꯭ꯔꯒꯦ? ꯉꯁꯤꯁꯦ ꯏꯔꯣꯟꯕ ꯗꯦ ꯇꯥꯔꯦ, ꯏꯔꯣꯟꯕ ꯆꯥꯏ꯫ ꯏꯃꯥꯒꯤ ꯐꯣꯟ ꯁꯣꯝꯗ ꯀꯔꯤꯁꯨ ꯄ꯭ꯔꯣꯕ꯭ꯂꯦꯝ ꯂꯩꯇꯦ꯫ ꯏꯃꯥꯅ ꯁꯣꯝꯗ ꯁꯨꯝ ꯍꯥꯏꯇꯥꯔꯦ, ꯕ꯭ꯌꯨꯖꯤ ꯀꯩꯀꯩ ꯂꯩꯕꯗꯨꯗ ꯁꯨꯝ ꯑꯩꯈꯣꯏꯅ ꯐꯣꯟ ꯁꯨꯝ ꯕ꯭ꯂꯣꯛ ꯊꯝꯖꯤꯟꯕꯒ ꯃꯥꯜꯂꯝꯒꯅꯤ꯫ ꯑꯗꯨꯕꯨ ꯑꯩꯈꯣꯏꯒꯤ ꯃꯥꯏꯀꯩꯗꯒꯤꯗꯤ ꯑꯩꯈꯣꯏ ꯕ꯭ꯂꯣꯛ ꯊꯝꯕ ꯌꯥꯗꯦ꯫ ꯑꯩꯈꯣꯏ ꯁꯥꯔꯅꯁꯨ ꯑꯌꯥꯕ ꯄꯤꯗꯦ ꯀꯣꯂꯔ ꯑꯃꯠꯇꯒꯤ꯫ ꯑꯗꯨ ꯏꯃꯥꯒꯤ ꯐꯣꯟꯁꯦ ꯑꯩꯈꯣꯏ ꯀꯔꯤꯝꯇ ꯁꯦꯝꯖꯗꯦ, ꯑꯗꯨꯝ ꯐꯪꯉꯤꯁꯤꯅꯤꯀꯣ ꯍꯧꯖꯤꯛ ꯑꯗꯨꯝ꯫ ꯍꯣꯏ, ꯑꯗꯨꯅꯦ, ꯍꯥꯟꯅꯗꯤ ꯑꯗꯨꯝ ꯆꯠꯂꯒꯅꯦ, ꯍꯦꯛꯇ ꯁꯨꯗ꯭ꯔꯤꯉꯩꯗ ꯍꯦꯛꯇ ꯕꯤꯖꯤ ꯂꯩꯔꯛꯄ, ꯍꯦꯛꯇ ꯕꯤꯖꯤ ꯂꯩꯔꯛꯄ, ꯑꯗꯨꯅꯦ ꯏꯃꯥ, ꯑꯗꯨ ꯀꯩꯅꯣ ꯇꯧꯕꯒꯤꯅꯤ, ꯀꯣꯜ ꯑꯃ ꯂꯥꯏꯟꯗ ꯂꯩꯔꯒꯗꯤ ꯑꯗꯨꯃꯥꯏꯅ ꯁꯨꯝ ꯇꯧꯔꯛꯀꯅꯤꯌꯦ꯫ ꯑꯗꯣ ꯏꯃꯥ, ꯑꯩꯈꯣꯏꯒꯤ ꯃꯥꯏꯀꯩꯗꯒꯤ ꯍꯥꯏꯕ ꯇꯥꯔꯦ, ꯑꯩꯈꯣꯏ ꯐꯣꯟ ꯀꯅꯥꯒꯨꯝꯕ ꯑꯃꯠꯇꯒꯤ ꯐꯣꯟ ꯕ꯭ꯂꯣꯛ ꯊꯝꯕ ꯌꯥꯗꯦ ꯑꯩꯈꯣꯏꯒꯤ ꯍꯥꯏꯕ ꯇꯥꯔꯦ꯫ ꯑꯗꯣ ꯏꯃꯥ, ꯀꯔꯤ ꯏꯁꯩ ꯈꯨꯗꯣꯜ ꯇꯝꯕꯤꯒꯅꯤ? ꯑꯁ, ꯏꯃꯥꯗꯤ ꯍꯩ ꯍꯩꯇꯕ ꯈꯪꯗꯦ, ꯑꯃ ꯍꯦꯛꯇ ꯁꯛꯂꯛꯑꯒꯦ꯫ ꯍꯧꯕꯤꯔꯁꯤ꯫ ꯉꯥꯏꯔꯝꯒꯦ ꯑꯩꯅ ꯅꯪꯕꯨ ꯃꯄꯣꯛ ꯂꯥꯡꯂꯣꯜ ꯑꯃꯗ꯫ ꯉꯥꯏꯔꯝꯒꯦ ꯑꯩꯅ ꯅꯪꯕꯨ ꯃꯄꯣꯛ ꯂꯥꯡꯂꯣꯜ ꯑꯃꯗ꯫ ꯀꯔꯝꯅ ꯀꯥꯎꯒꯅꯤ ꯅꯪꯒꯤ ꯅꯨꯡꯁꯤ ꯃꯤꯠꯌꯦꯡꯗꯣ? ꯅꯣꯡꯃ ꯅꯪꯅ ꯌꯦꯡꯈꯤꯕ ꯂꯣꯟꯅ ꯌꯦꯡꯕ ꯃꯤꯠꯌꯦꯡꯗꯣ, ꯊꯃꯣꯏꯅ ꯂꯩꯔꯤ ꯃꯈꯩ ꯀꯥꯎꯕ ꯉꯝꯂꯣꯏ ꯑꯩꯅ꯫ ꯉꯥꯏꯔꯝꯒꯦ ꯑꯩꯅ ꯅꯪꯕꯨ ꯃꯄꯣꯛ ꯂꯥꯡꯂꯣꯜ ꯑꯃꯗ꯫ ꯄꯨꯜꯂꯕꯅꯤ ꯑꯩꯗꯤ ꯇꯥꯏꯕꯪꯒꯤ ꯊꯧꯔꯤꯅ, ꯅꯪꯒꯤ ꯃꯤꯅꯣꯛ ꯑꯃꯗ ꯑꯩꯒꯤ ꯋꯥꯈꯜ ꯁꯔꯒ ꯌꯧꯏ, ꯅꯪꯒꯤ ꯋꯥꯉꯥꯡ ꯑꯃꯗ ꯑꯩꯒꯤ ꯋꯥꯈꯜ ꯄꯇꯥꯟ ꯌꯧꯏ꯫ ꯉꯥꯏꯔꯝꯒꯦ ꯑꯩꯅ ꯅꯪꯕꯨ ꯃꯄꯣꯛ ꯂꯥꯡꯂꯣꯜ ꯑꯃꯗ꯫ ꯂꯣꯏꯔꯒꯦ ꯏꯕꯨꯡ꯫ ꯑꯩꯅ ꯁꯨꯝ ꯀꯨꯏꯔꯦꯕ ꯑꯩꯅ ꯏꯁꯩꯒ ꯐꯪꯗ꯭ꯔꯤꯁꯦ꯫ ꯑꯗꯩ ꯉꯁꯥꯏꯗꯩ ꯅꯝꯃꯤꯅꯦꯕ, ꯇ꯭ꯔꯥꯏ ꯇꯧꯔꯤꯅꯦ, ꯁꯨꯡꯐꯪ ꯐꯪꯗꯕ꯫ ꯊꯥꯒꯠꯆꯔꯤ ꯏꯃꯥ, ꯌꯥꯝ ꯐꯖꯅ, ꯐꯖꯕ ꯏꯁꯩ ꯑꯃ ꯈꯨꯗꯣꯜ ꯇꯝꯕꯤꯔꯝꯃꯤ꯫ ꯊꯥꯒꯠꯆꯔꯤ꯫ ꯃꯇꯨꯡ ꯇꯥꯔꯛꯄ ꯊꯧꯔꯝ ꯀꯌꯥꯗꯁꯨ ꯁꯣꯏꯗꯅ ꯊꯧꯔꯝ ꯁꯔꯨꯛ ꯌꯥꯕꯤꯌꯨ꯫ Thank you. ꯍꯣꯏ, ꯍꯣꯏ, ꯍꯣꯏ꯫ ꯊꯥꯒꯠꯆꯔꯤ, ꯏꯆꯥꯕꯨꯁꯨ ꯊꯥꯒꯠꯆꯔꯤ꯫ ꯁꯟꯇꯣꯛꯄꯝ ꯕꯤꯖꯌꯥ, ꯊꯥꯒꯠꯆꯔꯤ꯫ ꯏꯕꯦꯝꯆꯥ ꯅꯤꯡꯊꯧꯖꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯃꯇꯨꯝ ꯄ꯭ꯔꯣꯃꯤꯂꯥ ꯏꯆꯦ, ꯊꯥꯒꯠꯆꯔꯤ꯫ ꯂꯥꯡꯕꯝ ꯔꯣꯕꯤꯇꯥ, ꯊꯥꯒꯠꯆꯔꯤ ꯊꯧꯔꯝ ꯁꯔꯨꯛ ꯌꯥꯕꯤꯔꯛꯄ꯫ ꯁꯅꯥꯇꯣꯝꯕꯤ ꯅꯥꯎꯔꯦꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯁꯣꯃꯔꯤꯌꯥ ꯆꯅꯨ, ꯃꯣꯏꯔꯥꯡꯊꯦꯝ ꯄꯥꯛꯄꯤ ꯀꯦ, ꯊꯥꯒꯠꯆꯔꯤ ꯊꯧꯔꯝ ꯁꯔꯨꯛ ꯌꯥꯕꯤꯔꯛꯄ꯫ ꯅꯥꯏꯅꯥ ꯀꯝꯔꯥꯝꯕꯝ, ꯕꯤꯅꯥꯁꯀꯤ ꯗꯦꯕꯤ, ꯑꯇꯣꯞꯄ ꯆꯥꯛ ꯆꯥꯖꯗ꯭ꯔꯤ, ꯊꯧꯔꯝꯁꯦ ꯂꯣꯏꯔꯒ ꯆꯥꯛ ꯆꯥꯖꯔꯒꯦ꯫ ꯏꯟꯗꯨ ꯑꯣꯏꯅꯥꯝ, ꯊꯥꯒꯠꯆꯔꯤ꯫ ꯊꯥꯗꯣꯏꯁꯥ ꯁꯅꯥ ꯃꯣꯏꯔꯥꯡꯆꯥ, ꯊꯥꯒꯠꯆꯔꯤ꯫ LLBK ꯃꯥꯏꯕ ꯃꯤꯇꯩꯃ, ꯊꯥꯒꯠꯆꯔꯤ ꯊꯧꯔꯝ ꯁꯔꯨꯛ ꯌꯥꯕꯤꯔꯛꯄ꯫ ꯍꯦꯃꯟꯇ ꯕꯕꯤꯇꯥ, ꯊꯥꯒꯠꯆꯔꯤ ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯍꯜꯂꯣ, ꯏꯆꯥ ꯑꯣꯂꯦꯟ, good evening. Good evening, ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯌꯨ꯫ ꯑꯩ ꯐꯣꯟ ꯇꯧꯖꯔꯤꯁꯤ ꯋꯥꯡꯈꯩ ꯅꯤꯡꯊꯦꯝ ꯄꯨꯈ꯭ꯔꯤꯃꯄꯥꯟꯗꯒꯤ ꯏꯕꯦꯝꯃ꯫ ꯀꯔꯤ ꯃꯊꯦꯜ ꯆꯥꯕꯤꯔꯒꯦ? ꯉꯁꯤꯗꯤ ꯉꯥ ꯊꯣꯡꯕ ꯑꯣꯏꯅ ꯆꯥꯈꯔꯦ꯫ ꯃꯊꯦꯜꯁꯨ ꯑꯍꯥꯎꯕ ꯑꯃ ꯆꯥꯕꯤꯔꯦ꯫ ꯉꯁꯤꯒꯤ ꯂꯥꯟꯊꯣꯛꯆꯔꯤꯕ ꯊꯧꯔꯝ ꯑꯁꯤꯗ ꯀꯔꯤ ꯏꯁꯩ ꯈꯨꯗꯣꯜ ꯇꯝꯕꯤꯒꯅꯤ? ꯑꯧ, ꯁꯂꯥꯝ ꯁꯣꯐꯤꯌꯥꯒꯤ ꯏꯁꯩ ꯑꯃꯇ ꯁꯛꯆꯒꯦꯀꯣ꯫ ꯍꯧꯕꯤꯔꯁꯤ꯫ ꯁꯣꯏꯈꯤ ꯂꯥꯟꯈꯤꯕ ꯌꯥꯎꯔꯁꯨ ꯉꯥꯛꯄꯤꯒꯅꯤ, ꯃꯤꯠꯇ ꯊꯝꯕꯤꯔꯣ꯫ ꯉꯥꯎꯏ ꯁꯣꯟꯅꯔꯤꯕ ꯃꯦꯔꯥꯒꯤ ꯄꯨꯔꯅꯤꯃꯥ ꯁꯨꯝꯍꯠꯂꯤ ꯉꯥꯡꯅꯔꯤꯕ ꯃꯥꯒꯤ ꯐꯖꯕ ꯈꯣꯏꯗꯥꯔꯨꯗꯦ ꯑꯩꯅ ꯐꯥꯎꯔꯨꯗꯦ ꯅꯤꯡꯅꯤꯡꯕ ꯈꯣꯏꯗꯥꯔꯨꯗꯦ ꯑꯩꯅ ꯐꯥꯎꯔꯨꯗꯦ ꯅꯤꯡꯅꯤꯡꯕ ꯅꯪꯅ ꯏꯃꯥꯡꯗ ꯅꯣꯛꯅꯤ ꯅꯣꯛꯅꯤ ꯅꯪꯅ ꯏꯃꯥꯡꯗ ꯅꯣꯛꯅꯤ ꯅꯣꯛꯅꯤ ꯂꯦꯞꯂꯔꯕꯗ ꯉꯥꯎꯏ ꯁꯣꯠꯅꯔꯤꯕ ꯃꯤꯔꯥꯒꯤ ꯄꯨꯔꯅꯤꯃꯥ ꯁꯨꯝꯍꯠꯂꯤ ꯍꯥꯏꯅꯔꯤꯕ ꯃꯥꯒꯤ ꯐꯖꯕ ꯇꯝꯅꯥꯒꯤ ꯅꯨꯡꯁꯤ ꯅꯨꯡꯁꯤꯔ ꯈꯣꯟꯖꯦꯜ ꯄꯨꯛꯅꯤꯡ ꯍꯨꯔ ꯏꯁꯩꯒꯤ ꯁꯨꯔ ꯄꯨꯛꯅꯤꯡ ꯍꯨꯔꯕ ꯏꯁꯩꯒꯤ ꯁꯨꯔꯁꯦ ꯈꯣꯏꯗꯥꯔꯨꯗꯦ ꯑꯩꯅ ꯐꯥꯎꯔꯨꯗꯦ ꯃꯤ ꯇꯥꯅꯤꯡꯕ ꯅꯪꯅ ꯏꯃꯥꯡꯗ ꯅꯣꯛꯂꯤ ꯅꯣꯛꯂꯤ ꯂꯦꯞꯂꯔꯕꯗ ꯉꯥꯎꯏ ꯁꯣꯠꯅꯔꯤꯕ ꯃꯤꯔꯥꯒꯤ ꯄꯨꯔꯅꯤꯃꯥ ꯁꯨꯝꯍꯠꯂꯤ ꯍꯥꯏꯅꯔꯤꯕ ꯃꯥꯒꯤ ꯐꯖꯕ ꯑꯍꯤꯡ ꯃꯃꯩꯒꯤ ꯇꯥꯔꯝꯗꯥꯏ ꯊꯥꯖꯅ ꯄꯨꯛꯅꯤꯡ ꯍꯨꯔ ꯏꯁꯩꯒꯤ ꯁꯨꯔ ꯄꯨꯛꯅꯤꯡ ꯍꯨꯔꯕ ꯏꯁꯩꯒꯤ ꯁꯨꯔꯁꯦ꯫ ꯆꯥꯛꯂꯦ ꯃꯇꯦꯛꯁꯤ ꯂꯣꯏꯁꯤꯟꯖꯔꯒꯦ, ꯃꯃꯥꯁꯦ ꯐꯣꯟ ꯐꯪꯉꯦꯕ, ꯃꯄꯥꯟꯗ ꯆꯦꯟꯊꯣꯔꯛꯄꯅꯤ꯫ ꯅꯤꯡꯊꯦꯝ ꯄꯨꯈ꯭ꯔꯤ ꯃꯄꯥꯟꯁꯦ ꯃꯩꯉꯥꯟꯗꯨꯗ ꯏꯁꯩ ꯁꯛꯄ ꯅꯨꯡꯉꯥꯏꯔꯛꯑꯗꯧ ꯃꯇꯝꯅꯤ, ꯁꯥꯒꯠꯂꯛꯑꯕꯅꯤꯅꯀꯣ, ꯏꯟꯗꯣꯝꯆꯥ, ꯏꯃꯥ꯫ ꯍꯣꯏ, ꯍꯣꯏ꯫ ꯍꯣꯏ, ꯀꯩꯅꯣ ꯊꯦꯡꯉꯛꯑꯕꯅꯤꯅꯅꯦ, ꯈꯣꯟꯊꯤ ꯆꯥꯒꯗ꯭ꯔꯥ ꯆꯦꯟꯊꯣꯛꯑ ꯁꯣꯔꯒ ꯊꯕꯦꯠ ꯊꯕꯦꯠ ꯍꯣꯜꯂꯦ꯫ ꯉꯁꯥꯏꯗꯩ ꯉꯜꯂꯤꯉꯩꯗꯩ ꯐꯣꯟ ꯇꯧꯕꯗꯤ꯫ ꯆꯦꯛꯁꯤꯟꯕꯤꯌꯨ, ꯆꯦꯛꯁꯤꯟꯕꯤꯌꯨ꯫ ꯋꯥꯍꯣꯡ ꯔꯦꯗꯤꯑꯣ, ꯗꯥꯏꯃꯟ ꯇꯤꯚꯤꯒꯤ ꯊꯧꯔꯝ ꯁꯔꯨꯛ ꯌꯥꯕꯗ ꯏꯃꯨꯡ ꯀꯥꯏ ꯑꯗꯨꯗꯤ ꯐꯖꯗꯦ꯫ ꯃꯔꯝ ꯑꯗꯨꯅ ꯆꯦꯟꯊꯣꯔꯛꯇꯕꯤꯗ ꯈꯤꯇꯪ ꯉꯜꯂꯤꯉꯩꯗ ꯍꯥꯏꯇꯥꯔꯦꯅꯦꯀꯣ꯫ ꯌꯨꯝꯕꯨꯗꯤ ꯀꯥꯏꯔꯣꯏꯗ꯫ ꯌꯥꯝ ꯌꯥꯎꯈ꯭ꯔꯕꯅꯤ, ꯏꯁꯩ ꯁꯛꯏꯉꯩꯗ ꯆꯝꯄꯜ ꯄꯥꯏꯔꯛꯄ, ꯑꯊꯦꯡꯕ ꯑꯍꯤꯡꯗꯨꯗ ꯍꯥꯏꯕ ꯇꯥꯔꯦ꯫ ꯏꯁꯩꯁꯦ ꯑꯃꯗꯨꯅ ꯀꯔꯤ ꯏꯁꯩꯅꯣꯃ ꯌꯥꯝ ꯀꯟꯅ ꯁꯛꯂꯛꯄꯅꯤ, ꯆꯝꯄꯜꯅ ꯑꯗꯒꯤꯀꯣ, ꯊꯥꯔꯛꯏ꯫ ꯑꯩ ꯋꯥ ꯑꯃ ꯍꯥꯏꯒꯦꯕ꯫ ꯅꯍꯥꯟꯃꯨꯛꯀꯤ ꯏꯟꯇꯔꯇꯦꯟꯃꯦꯟ ꯄ꯭ꯔꯣꯒ꯭ꯔꯥꯝꯗ ꯏꯆꯥꯅ ꯐꯣꯔꯁꯟꯗ ꯆꯦꯟꯕꯩꯅ ꯇꯧꯋꯤꯗꯅ꯫ ꯑꯩ ꯐꯃꯨꯡꯗ ꯆꯩꯔꯛꯏꯅꯤꯅꯦ, "ꯉꯥꯎꯔꯕꯅꯦ ꯅꯪꯕꯣ?" ꯍꯥꯏ, ꯍꯥꯏ꯫ ꯍꯥꯏ, ꯍꯥꯏ꯫ Thank you, thank you, ꯊꯧꯔꯝ ꯁꯔꯨꯛ ꯌꯥꯕꯤꯔꯛꯄ꯫ ꯏꯅꯥꯎꯕꯤ ꯂꯣꯏꯇꯣꯡꯖꯝ ꯊꯥꯒꯠꯆꯔꯤ, ꯊꯧꯔꯝ ꯁꯔꯨꯛ ꯌꯥꯕꯤꯔꯛꯄ꯫ Thank you. ꯆꯟꯗꯣꯛꯄꯝ ꯕꯤꯖꯌꯥ, ꯁꯥꯟꯅꯕ ꯃꯂꯥ, ꯊꯣꯏꯕ ꯃꯩꯇꯩ, ꯔꯣꯕꯤ ꯊꯥꯒꯠꯆꯔꯤ, ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯑꯔꯣꯏꯕ ꯀꯣꯂꯔꯅꯤ, ꯀꯅꯥꯅꯣ ꯌꯦꯡꯃꯤꯟꯅꯁꯤ꯫ Hello. Hello, good evening, sir. Good evening, ꯇꯔꯥꯝꯅ ꯑꯣꯛꯆꯔꯤ ꯑꯣꯖꯥ, ꯃꯤꯡꯒ ꯂꯩꯐꯝꯒ ꯇꯥꯛꯄꯤꯌꯨ꯫ ꯑꯩ ꯁꯂꯨꯡꯕꯝꯗꯩ ꯃꯥꯏꯕꯝ ꯒꯣꯕꯤꯟꯅꯦ, ꯁꯥꯔ꯫ Thank you, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ, ꯑꯣꯖꯥ? ꯁꯥꯔ, ꯉꯁꯤ ꯏꯔꯣꯝꯕ ꯗꯦꯅꯦ ꯍꯥꯏꯕꯗ ꯑꯗꯨꯝ ꯆꯥꯟꯅꯔꯦ꯫ ꯈꯥꯃꯦꯟ ꯏꯔꯣꯝꯕ ꯆꯥꯔꯦ꯫ ꯄꯨꯔꯥ ꯏꯔꯣꯝꯕ ꯗꯦꯅꯤꯅꯦ ꯉꯁꯤꯗꯤ꯫ ꯃꯥꯅꯦ꯫ ꯑꯗꯣ ꯑꯔꯣꯏꯕ ꯀꯣꯂꯔꯁꯨ ꯑꯣꯏꯔꯦ꯫ ꯀꯔꯤ ꯏꯁꯩ ꯈꯨꯗꯣꯜ ꯇꯝꯕꯤꯒꯅꯤ? ꯂꯧꯔꯤ ꯆꯠꯄꯤꯗꯣ ꯇꯧꯖꯔꯒꯦ, ꯁꯥꯔ꯫ ꯃꯥꯅꯤ, ꯃꯥꯅꯤ꯫ ꯑꯗꯨꯅ ꯐꯩꯌꯦ, ꯑꯣꯖꯥ꯫ ꯍꯧꯔꯁꯤ꯫ ꯇꯧꯖꯔꯒꯦ, ꯁꯥꯔ꯫ ꯂꯧꯔꯤ ꯆꯠꯄꯤ ꯐꯤꯉꯥꯡ ꯏꯟꯕꯤ, ꯂꯧꯔꯤ ꯆꯠꯄꯤ ꯐꯤꯉꯥꯡ ꯏꯟꯕꯤ, ꯇꯥꯗꯩ ꯀꯩꯅꯣ ꯏꯇꯩꯃ, ꯇꯥꯗꯩ ꯀꯩꯅꯣ ꯏꯇꯩꯃ꯫ ꯋꯥ ꯉꯥꯡ ꯍꯩꯇꯦ ꯁꯥꯎꯕꯤꯅꯨ, ꯊꯧꯒꯜꯂꯣꯟ ꯈꯪꯗꯦ ꯉꯥꯛꯄꯤꯌꯨ꯫ ꯋꯥ ꯉꯥꯡ ꯍꯩꯇꯦ ꯁꯥꯎꯕꯤꯅꯨ, ꯊꯧꯒꯜꯂꯣꯟ ꯈꯪꯗꯦ ꯉꯥꯛꯄꯤꯌꯨ꯫ ꯅꯅꯥꯎ ꯂꯥꯏꯕꯛ ꯊꯤꯕꯅꯦ, ꯅꯅꯥꯎ ꯂꯥꯏꯕꯛ ꯊꯤꯕꯅꯦ꯫ ꯄꯨꯟꯁꯤ ꯕꯁꯟꯇ ꯑꯌꯨꯛꯇ, ꯄꯨꯟꯁꯤ ꯕꯁꯟꯇ ꯑꯌꯨꯛꯇ, ꯅꯣꯡꯃ ꯎꯈꯤ ꯅꯨꯖꯥꯗꯤ ꯀꯣꯔꯧ ꯃꯁꯦꯡ ꯉꯥꯅ, ꯅꯣꯡꯃ ꯎꯈꯤ ꯅꯨꯖꯥꯗꯤ ꯅꯅꯥꯎ ꯊꯃꯣꯏ ꯆꯥꯛꯏꯗ, ꯅꯅꯥꯎ ꯊꯃꯣꯏ ꯆꯥꯛꯏꯗ꯫ ꯀꯟꯍꯥꯏ ꯀꯅꯥꯒꯤ ꯍꯤꯗꯦꯟꯗꯕꯨ ꯇꯥꯎꯊꯔꯛꯄ ꯂꯩꯃꯟꯕꯨ ꯑꯣꯏꯔꯤꯒꯕ? ꯆꯤꯟꯖꯅꯤꯡꯉꯤꯗ, ꯆꯤꯟꯖꯅꯤꯡꯉꯤꯗ꯫ ꯂꯧꯔꯤ ꯆꯠꯄꯤ ꯐꯤꯉꯥꯡ ꯏꯟꯕꯤ, ꯂꯧꯔꯤ ꯆꯠꯄꯤ ꯐꯤꯉꯥꯡ ꯏꯟꯕꯤ, ꯇꯥꯗꯩ ꯀꯩꯅꯣ ꯏꯇꯩꯃ, ꯇꯥꯗꯩ ꯀꯩꯅꯣ ꯏꯇꯩꯃ꯫ ꯅꯨꯡꯁꯤ ꯃꯀꯥꯗꯤ ꯌꯧꯉꯝꯗ, ꯅꯨꯡꯁꯤ ꯃꯀꯥꯗꯤ ꯌꯧꯉꯝꯗ, ꯍꯤꯗꯣꯝ ꯊꯥꯕꯜ ꯃꯩꯖꯥꯛꯅ ꯄꯨꯟꯁꯤ ꯇꯥꯡꯒꯣꯏ ꯑꯣꯟꯗꯧꯕ ꯍꯣ ꯅꯤꯡꯉꯣꯟꯅ ꯁꯨꯝ ꯂꯥꯡꯈꯤꯅꯤ꯫ ꯈꯪꯕꯤꯗꯔꯦ ꯏꯇꯩꯃ, ꯈꯪꯕꯤꯗꯔꯦꯅꯦ ꯏꯇꯩꯃ꯫ ꯃꯣꯗꯣꯟ ꯀꯅꯥꯒꯤ ꯂꯥꯏꯕꯛꯇꯕꯨ ꯃꯦꯂꯩꯃꯕꯨ ꯁꯥꯠꯂꯒꯕ ꯀꯜꯂꯛꯏꯗ, ꯀꯜꯂꯛꯏꯗ꯫ Thank you, sir. Thank you, ꯑꯣꯖꯥ꯫ ꯑꯣꯖꯥꯒꯤ ꯈꯣꯟꯖꯦꯜꯗꯒꯤ ꯌꯥꯝ ꯅꯨꯡꯉꯥꯏꯕ ꯏꯁꯩ ꯑꯃ ꯈꯨꯗꯣꯜ ꯇꯝꯕꯤꯔꯝꯃꯦ꯫ ꯑꯗꯨꯝ ꯃꯇꯝ ꯆꯨꯞꯄꯗ ꯂꯩꯍꯧꯔꯒꯗꯕ ꯏꯁꯩꯅꯤ ꯑꯣꯖꯥꯒꯤ ꯏꯁꯩꯁꯦ꯫ ꯑꯗꯣ ꯊꯥꯒꯠꯆꯔꯤ, ꯊꯧꯔꯝ ꯁꯔꯨꯛ ꯌꯥꯕꯤꯔꯛꯇꯅ ꯊꯧꯔꯝ ꯑꯁꯤꯕꯨ ꯃꯄꯨꯡ ꯐꯥꯍꯟꯕꯤꯔꯝꯕ꯫ ꯌꯥꯝ ꯅꯨꯡꯉꯥꯏꯖꯔꯦ, ꯁꯥꯔ꯫ Thank you. Thank you, ꯑꯣꯖꯥ꯫ ꯑꯔꯣꯏꯕ ꯏꯁꯩ ꯈꯨꯗꯣꯜ ꯇꯝꯖꯒꯦ꯫ ꯃꯇꯦꯛ ꯑꯃꯈꯛꯇꯪ ꯐꯨꯜꯗꯤ ꯁꯛꯁꯤꯔ ꯁꯛꯀꯨꯝꯁꯤꯔ ꯑꯗꯨ ꯌꯦꯡꯉꯒꯦ꯫ ꯑꯗꯨ ꯏꯁꯩ ꯑꯁꯤ ꯄꯥꯕꯨꯡ ꯖꯌꯟꯇ ꯀꯨꯃꯥꯔ ꯑꯃꯗꯤ ꯐꯦꯁꯕꯨꯛ ꯂꯥꯏꯚꯇ ꯂꯩꯕꯤꯔꯤꯕꯁꯤꯡ ꯍꯦꯃꯟꯇ ꯕꯕꯤꯇꯥ, ꯁꯃꯔꯤꯌꯥ ꯆꯅꯨ, ꯄꯥꯛꯄꯤ ꯀꯦ, ꯊꯥꯗꯣꯏꯁꯅꯥ ꯃꯣꯏꯔꯥꯡꯆꯥ, ꯑꯗꯨꯒ ꯀꯅꯥ ꯀꯅꯥꯅꯣ ꯃꯌꯥꯝꯁꯤꯗ ꯍꯥꯏꯇꯥꯔꯦꯅꯦ, ꯕꯤꯅꯥꯁꯀꯤ ꯗꯦꯕꯤ, ꯌꯦꯡꯖꯒꯦꯀꯣ ꯃꯌꯥꯝ, ꯐꯦꯁꯕꯨꯛꯁꯤꯗ ꯄꯥꯖꯒꯦ꯫ ꯄꯥꯛꯄꯤ ꯀꯦ, ꯑꯗꯨꯒ ꯏꯟꯗꯨ ꯑꯣꯏꯅꯥꯝ, ꯔꯟꯖꯤꯇꯥ ꯍꯥꯏꯔꯤꯕꯁꯤꯡ ꯑꯁꯤꯗ ꯈꯨꯗꯣꯜ ꯇꯝꯖꯒꯦ꯫ ꯊꯥꯞꯅ ꯂꯩꯕ ꯏꯁꯩꯅꯤꯀꯣ, ꯊꯥꯞꯅꯗꯤ ꯂꯩꯅꯈ꯭ꯔꯕ, ꯑꯗꯨꯒ ꯅꯨꯡꯁꯤ ꯅꯨꯡꯉꯣꯟꯒꯤ ꯏꯁꯩꯅꯤ꯫ ꯈꯨꯗꯣꯜ ꯇꯝꯖꯔꯛꯀꯦ, ꯇꯥꯃꯤꯟꯅꯁꯤ꯫ ꯊꯥꯞꯂ ꯊꯥꯞꯂꯒ ꯊꯥꯞꯂ ꯊꯥꯞꯂꯒ ꯅꯨꯡꯁꯤꯕ ꯍꯦꯜꯂꯤ꯫ ꯇꯥꯝꯂ ꯇꯥꯝꯂꯒ ꯅꯤꯡꯁꯤꯡꯕ ꯍꯦꯜꯂꯤ꯫ ꯊꯥꯞꯂ ꯊꯥꯞꯂꯒ ꯅꯨꯡꯁꯤꯕ ꯍꯦꯜꯂꯤ꯫ ꯇꯥꯝꯂ ꯇꯥꯝꯂꯒ ꯅꯤꯡꯁꯤꯡꯕ ꯍꯦꯜꯂꯤ꯫ ꯊꯥꯞꯂ ꯊꯥꯞꯂꯒ ꯅꯨꯡꯁꯤꯕ ꯍꯦꯜꯂꯤ꯫ ꯅꯨꯡꯁꯤꯕꯤ ꯅꯪꯒꯤ ꯅꯨꯡꯁꯤꯒꯤ ꯂꯪꯂꯥꯅ ꯄꯨꯟꯁꯤꯟꯕꯤꯔꯦ ꯑꯩꯕꯨ꯫ ꯅꯨꯡꯁꯤꯕꯤ ꯅꯪꯒꯤ ꯅꯨꯡꯁꯤꯒꯤ ꯂꯪꯂꯥꯅ ꯄꯨꯟꯁꯤꯟꯕꯤꯔꯦ ꯑꯩꯕꯨ꯫ ꯅꯤꯡꯁꯤꯡꯂꯛꯄꯗ ꯑꯩꯈꯣꯏꯅꯤꯒꯤ ꯋꯥꯔꯤ, ꯑꯩꯈꯣꯏꯅꯤꯒꯤ ꯋꯥꯔꯤ꯫ ꯎꯔꯦ ꯅꯪꯒꯤ ꯅꯨꯡꯁꯤꯕꯤ ꯁꯛꯇꯝ꯫ ꯈꯜꯂꯤ ꯀꯧꯕꯒꯨꯝ ꯅꯅꯥꯛꯇ ꯑꯁꯨꯝ꯫ ꯊꯥꯞꯂ ꯊꯥꯞꯂꯒ ꯅꯨꯡꯁꯤꯕ ꯍꯦꯜꯂꯤ꯫ ꯃꯦꯔꯥꯒꯤ ꯊꯥꯕꯜ ꯃꯦꯡꯂꯕ ꯊꯥꯅꯤꯟ ꯍꯤꯌꯥꯡꯒꯩꯒꯤ ꯄꯨꯔꯅꯤꯃꯥ꯫ ꯃꯦꯔꯥꯒꯤ ꯊꯥꯕꯜ ꯃꯦꯡꯂꯕ ꯊꯥꯅꯤꯜ ꯍꯤꯌꯥꯡꯒꯩꯒꯤ ꯄꯨꯔꯅꯤꯃꯥ꯫ ꯍꯦꯟꯗꯦ ꯇꯥꯗꯦ ꯅꯍꯥꯛꯀꯤ ꯁꯛꯇꯝꯅ, ꯅꯍꯥꯛꯀꯤ ꯁꯛꯇꯝꯅ꯫ ꯍꯦꯜꯂꯤ ꯅꯪꯇꯅ ꯐꯖꯕ ꯄꯨꯝꯕ꯫ ꯇꯥꯖꯩ ꯊꯋꯥꯏꯅ ꯅꯍꯥꯛꯀꯤ ꯈꯨꯗꯤꯡ꯫ ꯊꯥꯞꯂ ꯊꯥꯞꯂꯒ ꯊꯥꯞꯂ ꯊꯥꯞꯂꯒ ꯅꯨꯡꯁꯤꯕ ꯍꯦꯜꯂꯤ꯫ ꯇꯥꯝꯂ ꯇꯥꯝꯂꯒ ꯅꯤꯡꯁꯤꯡꯕ ꯍꯦꯜꯂꯤ꯫ ꯎꯔꯦ ꯅꯪꯒꯤ ꯅꯨꯡꯁꯤꯕꯤ ꯁꯛꯇꯝ, ꯍꯦꯜꯂꯤ ꯅꯪꯇꯅ ꯐꯖꯕ ꯄꯨꯝꯕ꯫ ꯊꯥꯞꯂ ꯊꯥꯞꯂꯒ ꯅꯨꯡꯁꯤꯕ ꯍꯦꯜꯂꯤ꯫ ꯍꯥꯏ ꯍꯥꯏ꯫ Thank you. ꯊꯧꯔꯝ ꯁꯔꯨꯛ ꯌꯥꯕꯤꯔꯤꯕ ꯄꯨꯝꯅꯃꯛꯄꯨ ꯍꯟꯅ ꯍꯟꯅ ꯊꯥꯒꯠꯆꯔꯤ꯫ ꯉꯁꯤꯒꯤ ꯂꯥꯟꯊꯣꯛꯆꯔꯤꯕ ꯇꯣꯉꯥꯟ ꯇꯣꯉꯥꯟꯕ ꯄ꯭ꯂꯦꯠꯐꯣꯝꯁꯤꯡꯗ ꯏꯁꯩ ꯁꯛꯅꯁꯤ ꯊꯧꯔꯝ ꯑꯁꯤꯕꯨ ꯁꯔꯨꯛ ꯌꯥꯕꯤꯔꯤꯕ ꯄꯨꯝꯅꯃꯛꯄꯨ ꯍꯟꯅ ꯍꯟꯅ ꯊꯥꯒꯠꯆꯔꯤ꯫ ꯃꯌꯥꯝꯒꯤ ꯉꯁꯤꯒꯤ ꯀꯣꯃꯦꯟ ꯄꯥꯊꯣꯛꯆꯔꯛꯄ, ꯆꯥꯠ ꯄꯥꯔꯛꯄꯗ ꯆꯤꯠꯊꯕ ꯅꯥꯟꯊꯕ ꯌꯥꯎꯔꯒꯁꯨ ꯃꯌꯥꯝ ꯄꯨꯝꯅꯃꯛꯅ ꯉꯥꯛꯄꯤꯒꯅꯤ꯫ ꯊꯧꯔꯝ ꯑꯁꯤꯒꯤ ꯃꯈꯥ ꯇꯥꯔꯛꯄꯗ ꯏꯄꯣꯝ ꯇꯥꯃꯤꯟꯅꯁꯤ꯫ ꯉꯁꯤꯒꯤ ꯏꯟꯁꯄꯦꯛꯇꯔ ꯇꯌꯦ ꯑꯅꯧꯕ ꯇꯥꯡꯀꯛ ꯁꯣꯏꯗꯅ ꯃꯌꯥꯝ ꯄꯨꯟꯅ ꯁꯔꯨꯛ ꯌꯥꯃꯤꯟꯅꯁꯤ꯫ ꯊꯧꯔꯝ ꯏꯅꯥꯎ ꯑꯂꯦꯟꯒꯤ ꯂꯣꯏꯔꯛꯄꯒꯤ ꯏꯁꯩꯁꯦ ꯌꯥꯝꯅ ꯐꯖꯩ, ꯏꯅꯥꯎꯕꯨ ꯍꯟꯅ ꯍꯟꯅ ꯊꯥꯒꯠꯆꯔꯤꯅ ꯇꯥꯛꯄꯤꯔꯛꯏ꯫ ꯁꯅꯁꯝ ꯒꯣꯄꯥꯜ ꯃꯆꯥ, ꯌꯥꯝꯅ ꯊꯥꯒꯠꯆꯔꯤ ꯊꯧꯔꯝ ꯁꯔꯨꯛ ꯌꯥꯕꯤꯔꯛꯄ꯫ ꯊꯧꯔꯝ ꯑꯁꯤ ꯂꯣꯏꯁꯤꯟꯕꯒꯤ ꯑꯌꯥꯕ ꯂꯧꯖꯔꯤ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯒꯦ꯫ ꯄꯨꯝꯅꯃꯛꯄꯨ ꯑꯂꯦꯟ ꯁꯥꯄꯝꯅ ꯑꯃꯨꯛꯀ ꯍꯟꯅ ꯈꯨꯔꯨꯝꯖꯔꯤ꯫ ꯁꯟ ꯑꯉꯥꯡꯕꯤ ꯍꯥꯇꯝ, ꯃꯔꯨ ꯀꯣꯛꯄꯤ, ꯃꯆꯤ ꯍꯧꯗꯕꯤ ꯑꯃ ꯌꯨꯝꯗꯒꯤ ꯅꯥꯟꯊꯣꯛꯈꯤꯕꯗꯒꯤ ꯍꯟꯖꯤꯜꯂꯛꯇ꯭ꯔꯤ꯫ ꯃꯈꯧꯔꯤꯗ ꯐꯤꯒ ꯊꯧꯔꯤꯒ ꯄꯨꯜꯂꯤ꯫ ꯀꯅꯥꯒꯨꯝꯕꯅ ꯊꯦꯡꯅꯕꯤꯔꯕ ꯑꯃꯗꯤ ꯑꯗꯣꯝ ꯑꯗꯣꯝꯒꯤ ꯂꯧ ꯏꯪꯈꯣꯜꯗ ꯆꯪꯗꯨꯅ ꯃꯅꯥ ꯃꯁꯤꯡ ꯆꯥꯕꯒꯤ ꯐꯥꯖꯤꯟ ꯄꯨꯟꯁꯤꯟꯕꯤꯕ ꯂꯩꯔꯕꯗꯤ ꯂꯥꯏꯁ꯭ꯔꯝ ꯖꯨꯒꯦꯁꯣꯔ, ꯋꯥꯡꯕꯟ ꯄꯥꯔꯠ 2ꯗ ꯂꯩꯕ ꯑꯁꯤꯗ ꯁꯤꯟꯅꯕꯤꯌꯨ꯫ ꯑꯋꯥꯃꯟ ꯃꯇꯤꯛ ꯆꯥꯅ ꯄꯤꯖꯒꯅꯤ꯫ ꯁꯟ ꯑꯁꯤ ꯅꯤꯡꯊꯧꯀꯥꯕ ꯅꯨꯃꯤꯠꯇꯒꯤ ꯅꯥꯟꯊꯣꯛꯈꯤꯕꯅꯤ꯫ Mobile number 8414017026, ꯑꯃꯨꯛ ꯍꯟꯅ 8414017026 ꯅꯠꯇ꯭ꯔꯒ ꯗꯥꯏꯃꯟ ꯇꯤꯚꯤ ꯋꯥꯍꯣꯡ ꯔꯦꯗꯤꯑꯣꯗ ꯄꯥꯎ ꯄꯤꯕꯤꯌꯨ꯫ ꯃꯅꯤꯄꯨꯔ ꯃꯤꯌꯥꯝꯒꯤꯗꯃꯛ ꯅꯨꯡꯉꯥꯏꯔꯕ ꯄꯥꯎꯖꯦꯜ꯫ ꯏꯁꯥꯒꯤ ꯑꯅꯥꯕ ꯅꯠꯇ꯭ꯔꯒ ꯌꯨꯝꯒꯤ ꯑꯔꯨꯕ ꯑꯅꯥꯕꯁꯤꯡ ꯒꯨꯋꯥꯍꯥꯇꯤꯗ ꯂꯩꯕ ꯇꯣꯞ ꯍꯣꯁꯄꯤꯇꯥꯜꯁꯤꯡ, ꯍꯥꯏꯕꯗꯤ Apollo hospital, GNRC hospital, Rahman hospital, down town hospital, Dispur hospital, Guwahati medical college and hospital, doctor B Barua cancer institute ꯑꯃꯗꯤ ꯑꯇꯩ ꯍꯣꯁꯄꯤꯇꯥꯜꯁꯤꯡꯗ ꯂꯥꯌꯦꯡꯕ ꯆꯠꯅꯤꯡꯂꯕꯗꯤ ꯋꯥꯕꯤꯔꯨꯔꯒꯅꯨ꯫ ꯃꯅꯤꯄꯨꯔ ꯃꯤꯌꯥꯝꯒꯤꯗꯃꯛ ꯁ꯭ꯇꯦ ꯋꯦꯜ ꯀꯝꯄꯦꯅꯤꯌꯟ ꯒꯨꯋꯥꯍꯥꯇꯤꯅ ꯑꯈꯟꯅꯕ ꯁꯔꯚꯤꯁ ꯄꯤꯖꯔꯤ꯫ ꯌꯨꯝꯗ ꯂꯩꯅ ꯂꯩꯅ ꯍꯣꯁꯄꯤꯇꯥꯜꯒꯤ ꯏꯟꯀ꯭ꯋꯥꯔꯤꯁ, ꯗꯣꯛꯇꯔ ꯀꯟꯁꯜꯇꯦꯁꯟꯒꯤ ꯕꯨꯀꯤꯡ, OPD ꯔꯦꯖꯤꯁꯇ꯭ꯔꯦꯁꯟꯅꯆꯤꯡꯕ ꯂꯣꯏꯅ ꯌꯥꯝꯅ ꯂꯥꯏꯅ ꯇꯧꯕꯤꯕ ꯌꯥꯔꯒꯅꯤ꯫ ꯃꯁꯤꯗꯁꯨ ꯅꯠꯇꯅ ꯒꯨꯋꯥꯍꯥꯇꯤꯗ ꯂꯥꯛꯂꯕ ꯃꯇꯨꯡ ꯂꯩꯅꯅꯕ, ꯆꯥꯅꯅꯕ ꯑꯃꯗꯤ ꯇ꯭ꯔꯥꯟꯁꯄꯣꯔꯠ, ꯆꯠꯊꯣꯛ ꯆꯠꯁꯤꯟꯁꯨ ꯃꯇꯦꯡ ꯄꯥꯡꯖꯒꯅꯤ꯫ ꯍꯦꯟꯅ ꯅꯨꯡꯉꯥꯏꯔꯤꯕꯗꯤ ꯑꯗꯣꯝꯒꯤ ꯇ꯭ꯔꯤꯠꯃꯦꯟ ꯄ꯭ꯔꯣꯁꯦꯁꯇ ꯃꯇꯦꯡ ꯄꯥꯡꯕꯤꯅꯕ ꯃꯅꯤꯄꯨꯔꯤ ꯑꯦꯁꯤꯁꯇꯦꯟꯠꯀꯤ ꯁꯔꯚꯤꯁꯁꯨ ꯂꯧꯕꯤꯕ ꯌꯥꯒꯅꯤ꯫ ꯁ꯭ꯇꯦ ꯋꯦꯜ ꯀꯝꯄꯦꯅꯤꯌꯟꯅ ꯃꯅꯤꯄꯨꯔꯤ ꯃꯤꯌꯥꯝꯒꯤ ꯄꯤꯖꯔꯤꯕ ꯁꯔꯚꯤꯁꯁꯤꯡ ꯑꯗꯨꯗꯤ patient assistance service, nursing home care, hotel booking, ambulance booking, flight booking, cab booking, diagnostic simplified꯫ ꯑꯗꯣꯝꯁꯨ ꯒꯨꯋꯥꯍꯥꯇꯤꯗ ꯑꯅꯥꯕ ꯂꯥꯌꯦꯡꯕ ꯆꯠꯀꯗꯕ ꯑꯣꯏꯔꯕꯗꯤ ꯉꯁꯤꯃꯛ ꯀꯣꯜ ꯇꯧꯕꯤꯌꯨ, 9365131508꯫ ꯀꯩꯁꯨ ꯂꯩꯄꯣꯟꯇꯦ꯫ ꯑꯩꯈꯣꯏ ꯂꯥꯏꯔꯕ ꯑꯃ ꯊꯥꯛꯄꯗꯤ, ꯏꯃꯨꯡ ꯑꯃꯈꯛ ꯊꯥꯛꯄꯗꯤ ꯂꯩꯀꯥꯏ ꯑꯁꯨꯛ ꯌꯥꯝꯅ ꯀꯩꯁꯨ ꯂꯩꯄꯣꯟꯇꯦ ꯍꯥꯏꯕ꯫ ꯍꯣꯏ, ꯀꯩꯁꯨ ꯂꯩꯄꯣꯟꯇꯦ꯫ ꯀꯩꯁꯨ ꯂꯩꯄꯣꯟꯇꯦ꯫ ꯀꯗꯥꯏꯗꯒꯤ ꯃꯣꯏꯅ ꯅꯣꯡ ꯅꯣꯡꯒꯤ ꯄꯥꯂꯤ ꯄꯨꯔꯣ, ꯑꯩꯈꯣꯏ ꯂꯥꯏꯔꯕ ꯂꯩꯈꯤꯗ꯭ꯔꯣ? ꯃꯣꯏ ꯏꯃꯨꯡꯗ ꯂꯩꯈꯤ ꯅꯣꯡꯃꯒꯤ ꯑꯩ ꯃꯣꯏꯗꯨ ꯉꯁꯤ ꯑꯩꯈꯣꯏ ꯊꯥꯛꯑꯒꯦ, ꯃꯥꯅ ꯊꯥꯛꯑꯒꯦ ꯀꯥꯏꯗꯤ, ꯍꯦꯔꯥ, ꯆꯍꯤ 5, 10 ꯑꯗꯨꯝ ꯂꯦꯟꯅꯕ ꯌꯥꯅꯤ꯫ ꯑꯗꯨꯅ ꯅꯠꯇꯦ, ꯁꯛꯇꯨ ꯅꯨꯡꯁꯤꯗꯦꯕ꯫ ꯂꯩꯇꯦ ꯈꯪꯉꯕ ꯑꯩꯈꯣꯏꯃꯛꯇꯗ ꯃꯣꯏꯅ ꯄꯤꯅꯤꯡꯗꯗꯅ ꯃꯔꯩ ꯃꯔꯥꯡꯒ ꯇꯧꯗꯅ ꯑꯗꯨꯃꯥꯏꯅ ꯇꯧꯁꯤꯜꯂꯗꯤ ꯆꯥꯗꯧꯕ ꯑꯩꯈꯣꯏꯅ ꯇꯟꯁꯤꯜꯂꯦ꯫ ꯑꯗꯣ ꯉꯁꯤ ꯁꯨꯝ ꯇꯧꯁꯦ꯫ ꯉꯥꯡꯃꯜꯂꯦ, ꯌꯥꯝ ꯋꯥꯔꯦꯀꯣ꯫ ꯀꯔꯕꯥꯔ ꯃꯆꯥ ꯑꯃ ꯍꯧꯗ ꯌꯥꯗ꯭ꯔꯦ꯫ ꯍꯩꯃꯥ, ꯀꯔꯤ ꯀꯔꯕꯥꯔ ꯇꯧꯗꯣꯔꯤꯕ? ꯑꯩꯈꯣꯏ ꯁꯒꯣꯜ ꯑꯃ ꯂꯩꯕ ꯃꯌꯥꯡ ꯀꯪꯕꯤ ꯑꯉꯧꯕꯁꯦ, ꯃꯁꯤ ꯌꯣꯟ ꯇꯥꯔꯦ꯫ ꯍꯩꯃꯥ, ꯑꯩꯈꯣꯏ ꯁꯒꯣꯜ ꯃꯌꯥ ꯑꯁꯨꯛ ꯀꯪꯉꯕꯁꯨ ꯀꯅꯥ ꯂꯩꯕꯤꯗꯣꯔꯤꯕ ꯁꯤꯕꯣ? ꯀꯩꯅꯣꯅꯦ, ꯂꯩꯒꯦꯅ ꯑꯣꯐꯔ ꯂꯥꯛꯀꯅꯤꯁꯦ, ꯃꯌꯥꯡ ꯀꯪꯒꯦ ꯍꯥꯏꯗꯅꯦ, ꯃꯕꯨꯛ ꯊꯟꯅ ꯄꯤꯖꯔꯗꯤ ꯀꯔꯤꯒꯤ ꯅꯣꯏꯔꯣꯏ? ꯑꯩ ꯀꯔꯕꯥꯔ ꯍꯧꯗꯣꯔꯤꯌꯦ, ꯃꯃꯜꯁꯨ ꯌꯥꯝ ꯌꯣꯟꯗꯣꯔꯤꯕꯅꯦ꯫ ꯃꯃꯜ ꯀꯌꯥꯗ ꯌꯣꯟꯗꯣꯔꯤꯕ? ꯂꯩꯔꯤꯕ ꯁꯛꯇꯥꯁꯤꯗꯗꯤ ꯂꯨꯄꯥ 200ꯁꯨ ꯄꯤꯅꯤꯡꯉꯔꯣꯏ꯫ 100 ꯄꯤꯅꯤꯡꯉꯣꯏꯕ ꯃꯤꯅ? ꯄꯤꯅꯤꯡꯉꯔꯣꯏꯌꯦ꯫ ꯑꯗꯣ ꯑꯩꯅ ꯌꯣꯟꯗꯣꯔꯤꯁꯤꯗꯤ, ꯃꯁꯤ ꯑꯩꯅ ꯌꯣꯟꯒꯦ ꯈꯜꯂꯤꯕꯁꯦ 10,000ꯗ ꯌꯣꯟꯒꯦ ꯈꯜꯂꯤ꯫ ꯏꯃꯥ, ꯂꯨꯄꯥ 10,000? 10,000꯫ ꯀꯅꯥ ꯂꯩꯗꯣꯏꯕ? ꯃꯃꯥꯡꯗ ꯉꯧꯔꯣꯛ ꯉꯧꯅ ꯊꯤꯍꯟꯒꯦꯕ ꯑꯩ꯫ ꯀꯔꯕꯥꯔ ꯍꯧꯔꯒꯦ꯫ ꯑꯄꯪꯕꯒꯤ ꯃꯔꯜ ꯑꯁꯤꯡꯕꯅ ꯆꯥꯕ ꯍꯥꯏꯗꯨ ꯅꯪ ꯇꯥꯔꯕ꯭ꯔꯥ? ꯍꯩꯃꯥ, ꯑꯗꯨꯕꯨꯗꯤ ꯇꯥꯔꯤ꯫ ꯇꯥꯔꯦ? ꯃꯗꯨꯒꯤ ꯀꯔꯕꯥꯔꯗꯨꯅꯦ ꯑꯩꯅ ꯍꯧꯗꯣꯔꯤꯕꯁꯦ꯫ ꯑꯄꯪꯕꯒꯤ ꯃꯔꯜ ꯑꯁꯤꯡꯕꯅ ꯆꯥꯕ ꯍꯥꯏꯗꯣ꯫ ꯑꯗꯨꯅꯗꯤ ꯀꯩꯗꯧꯒꯦꯕꯨ ꯁꯒꯣꯜ ꯑꯁꯤ ꯌꯣꯟꯗꯣꯔꯤꯕ ꯈꯨꯌꯣꯟꯗꯤ ꯑꯇꯩ ꯅꯠꯇꯦ꯫ ꯑꯩ ꯍꯧꯖꯤꯛ ꯕꯖꯥꯔ ꯌꯧꯒꯦ, ꯄ꯭ꯔꯦꯁꯇ꯫ ꯄ꯭ꯔꯦꯁꯇ ꯀꯩꯗꯧꯗꯣꯔꯤꯕ? ꯈꯕꯔꯗ ꯑꯩ ꯂꯥꯎꯒꯦ, ꯑꯩ ꯍꯥꯞꯆꯤꯜꯂꯨꯒꯦ꯫ ꯑꯥꯔꯇꯤꯀꯜ ꯃꯆꯥ ꯑꯃ ꯍꯥꯞꯄꯒ ꯃꯗꯨꯗ ꯂꯨꯄꯥ 10,000 ꯍꯦꯛꯇ ꯍꯥꯏꯗꯣꯔꯤꯕꯅꯤ꯫ ꯑꯩ ꯁꯒꯣꯜꯁꯦ ꯌꯣꯟꯖꯔꯤ, ꯀꯅꯥꯒꯨꯝꯕꯅ ꯂꯧꯕꯤꯕ ꯌꯥꯅꯤ, ꯂꯨꯄꯥ 10,000ꯗ ꯀꯀꯥꯗ ꯌꯣꯟꯒꯦꯕ꯫ ꯃꯗꯨꯗ ꯂꯥꯛꯅꯔꯗꯧ ꯃꯌꯥꯝꯗꯣ, ꯍꯥ? 10,000ꯗꯨꯅ ꯏꯕꯥꯅꯤꯅ ꯐꯧ ꯋꯥꯜꯂꯗꯤ ꯆꯍꯤ 2ꯗꯤ ꯆꯥꯅꯤꯅ꯫ ꯀꯅꯥ ꯆꯍꯤ 2ꯗꯅꯣ? 3 ꯆꯥꯗꯣꯔꯤ ꯄꯣꯠꯅꯤ꯫ 3 ꯆꯥꯒꯗ꯭ꯔꯥ? ꯆꯥꯅꯤ꯫ ꯀꯅꯥ ꯈꯪꯕꯅꯣ, ꯁꯪꯕꯥꯏꯗ ꯑꯗꯨꯛ ꯆꯥꯏ, ꯊꯥ ꯑꯃꯗ ꯑꯗꯨꯛ ꯆꯥꯏ, ꯑꯩꯈꯣꯏ ꯅꯨꯄꯥꯅ ꯈꯪꯄꯣꯟꯇꯦ ꯀꯣ꯫ ꯃꯥꯅꯤ꯫ ꯕꯁ, ꯑꯗꯨ ꯑꯣꯏꯔꯕꯗꯤ ꯅꯤꯡꯊꯤꯅ ꯂꯩꯔꯝꯃꯣ꯫ ꯑꯄꯪꯕꯒꯤ ꯃꯔꯜ ꯑꯁꯤꯡꯕꯅ ꯆꯥꯕ ꯍꯥꯏꯗꯣ ꯉꯁꯤꯗꯒꯤ ꯑꯩ ꯀꯔꯕꯥꯔ ꯍꯧꯔꯒꯦ꯫ ꯑꯩ ꯄ꯭ꯔꯦꯁ ꯌꯧꯒꯦ, ꯈꯕꯔ ꯅꯝꯃꯨꯒꯦꯀꯣ꯫ ꯐꯅꯤ, ꯐꯅꯤ꯫ ꯑꯩ ꯅꯤꯡꯊꯤ ꯂꯩꯌꯨꯀꯣ ꯌꯨꯝꯗꯀꯣ꯫ ꯐꯅꯤ, ꯂꯩꯖꯔꯝꯒꯦ꯫ ꯑꯣꯖꯥ, ꯃꯤ ꯈꯨꯗꯤꯡꯃꯛꯁꯤ ꯀꯔꯕꯥꯔ ꯇꯧꯗ꯭ꯔꯗꯤ ꯍꯤꯡ ꯌꯥꯗ꯭ꯔꯦꯅꯦ꯫ ꯀꯔꯕꯥꯔ ꯇꯧꯗ꯭ꯔꯗꯤ ꯍꯤꯡ ꯌꯥꯗ꯭ꯔꯦ꯫ ꯑꯩꯈꯣꯏ ꯀꯔꯕꯥꯔ ꯇꯧꯗ꯭ꯔꯗꯤ ꯆꯥꯎꯈꯠꯇ꯭ꯔꯦ꯫ ꯀꯔꯕꯥꯔ ꯇꯧꯕ ꯃꯈꯩꯗꯤ ꯌꯦꯡꯉꯣ, ꯃꯌꯨꯝ ꯕꯤꯜꯗꯤꯡ ꯁꯥꯈ꯭ꯔꯦ꯫ ꯃꯤ ꯕꯤꯜꯗꯤꯡ ꯁꯥꯔꯦ꯫ ꯑꯩꯈꯣꯏꯗꯤ ꯕꯤꯜꯗꯤꯡ ꯁꯥꯗꯦ ꯍꯥꯏꯔꯗꯅ ꯏꯅ ꯀꯨꯞꯄ ꯌꯨꯝꯁꯦ ꯃꯁꯤ ꯅꯨꯡꯁꯤꯠꯅ ꯍꯨꯝꯗꯣꯛꯈꯤꯕ ꯃꯁꯤꯕꯨ ꯁꯦꯝꯖꯤꯟ ꯉꯝꯗ꯭ꯔꯦ꯫ ꯁꯨꯝ ꯁꯣꯠꯊꯍꯧꯏ꯫ ꯃꯤꯗꯤ ꯌꯣꯠꯀꯤ ꯀꯣꯟꯊꯣꯡ ꯄꯥꯟꯈ꯭ꯔꯦ, ꯊꯣꯡ, ꯒꯦꯠ ꯄꯥꯟꯈ꯭ꯔꯦꯕ꯫ ꯌꯣꯠꯅ ꯄꯥꯟꯈ꯭ꯔꯦ꯫ ꯃꯤꯒꯤ ꯌꯣꯠꯅ ꯄꯥꯟ, ꯑꯩꯈꯣꯏꯗꯤꯅꯦ, ꯋꯥꯒꯤꯐꯥꯎ ꯄꯥꯟ ꯉꯝꯖꯗ꯭ꯔꯦ꯫ ꯍꯣꯏ, ꯑꯩꯈꯣꯏꯅ ꯁꯝꯕꯟ ꯊꯤꯡ ꯉꯝꯗ꯭ꯔꯦ꯫ ꯃꯤꯗꯤ ꯑꯝꯇ ꯆꯦꯛꯄꯟ ꯈꯥꯈ꯭ꯔꯦ꯫ ꯃꯊꯪ, ꯃꯊꯪ, ꯃꯊꯪ ꯆꯥꯎꯈꯠꯂꯦ꯫ ꯀꯔꯕꯥꯔ ꯇꯧꯕꯗꯒꯤꯅꯦ꯫ ꯑꯩꯈꯣꯏꯅ ꯆꯥꯎꯈꯠꯄꯗ ꯁꯨꯝ, ꯁꯨꯝ, ꯁꯨꯝ ꯁꯣꯠꯊꯔꯦ, ꯁꯨꯝ ꯁꯣꯠꯊꯔꯦ꯫ ꯁꯨꯝ ꯁꯣꯠꯊꯔꯛꯄ꯫ ꯃꯃꯩ ꯈꯔ ꯂꯩꯅꯨꯡ ꯆꯪꯗꯣꯔꯤꯀꯣ ꯑꯩꯈꯣꯏ꯫ ꯑꯗꯨꯅꯦ꯫ ꯀꯔꯕꯥꯔ ꯇꯧꯒꯗꯕꯅꯤꯗꯅ꯫ ꯌꯥꯝ ꯅꯨꯡꯉꯥꯏ꯫ ꯑꯗ ꯀꯔꯕꯥꯔ ꯇꯧꯐꯝꯁꯦ ꯌꯥꯝ ꯂꯨꯏꯌꯦ꯫ ꯀꯔꯕꯥꯔ ꯍꯩꯇ꯭ꯔꯤꯅꯦ꯫ ꯈꯤꯇꯪ ꯄꯛꯅꯕ ꯍꯥꯏꯕ ꯑꯃꯁꯨ ꯑꯩꯈꯣꯏ ꯄꯥꯟꯖꯤ ꯅꯨꯡꯖꯤ ꯌꯦꯡꯉꯒ ꯀꯔꯤ ꯀꯔꯕꯥꯔ ꯇꯧꯁꯤꯒꯦ ꯃꯗꯨꯒꯤ ꯀꯥꯟꯅꯕ ꯖꯥꯠꯅꯤ꯫ ꯑꯗ ꯃꯣꯔꯦꯔꯣꯝ ꯆꯠꯄꯁꯦ ꯍꯧꯖꯤꯛꯇꯤ ꯄꯣꯠ ꯆꯩ ꯄꯨꯊꯣꯛ ꯄꯨꯁꯤꯟ ꯌꯥꯝ ꯐꯥꯔꯦ ꯍꯥꯏꯅꯦ꯫ ꯐꯥꯔꯦꯅꯦ, ꯀꯁꯇꯝ ꯌꯥꯝ ꯐꯥꯔꯦꯅꯦ꯫ ꯈꯕꯔꯁꯤ ꯉꯁꯤꯒꯤ? ꯉꯁꯤꯒꯤꯅꯤ꯫ ꯉꯁꯤꯒꯤꯅꯦ? ꯃꯣꯏ ꯈꯪꯂꯥꯎ ꯍꯥꯏꯗꯨꯔꯥ? ꯈꯪꯗꯦꯅꯦ꯫ ꯍꯨꯏꯄꯥꯎ ꯍꯥꯏꯗꯨꯔꯥ? ꯍꯣꯏꯅꯦ, ꯑꯗꯨꯃꯥꯏꯅ ꯈꯕꯔꯁꯤ ꯖꯥꯠ ꯖꯥꯠ ꯃꯃꯤꯡ ꯊꯣꯛꯑꯦꯅꯦ꯫ ꯀꯔꯤ ꯌꯥꯎꯔꯤꯒꯦ ꯉꯁꯤ? ꯑꯩ ꯄꯥꯎ ꯄꯥꯒꯦ꯫ ꯑꯩꯗꯤ ꯂꯩꯔꯒ ꯍꯦꯛꯇ ꯄꯨꯔꯛꯄꯅꯤ ꯍꯣꯀꯔꯗꯒꯤ꯫ ꯑꯣ, ꯁꯤꯁꯦ ꯈ꯭ꯋꯥꯏ ꯃꯀꯣꯛꯇ ꯌꯥꯎꯔꯤꯁꯤ, ꯑꯩꯒꯤ ꯁꯒꯣꯜ ꯑꯉꯧꯕ ꯑꯃ ꯌꯣꯟꯖꯔꯤ꯫ ꯁꯒꯣꯜ ꯌꯣꯜꯂꯤ? ꯀꯅꯥꯒꯨꯝꯕꯅ ꯂꯩꯕꯤꯅꯤꯡꯕꯗꯤ ꯃꯈꯥꯒꯤ ꯊꯤꯀꯥꯅꯥꯁꯤꯗ ꯑꯀꯨꯞꯄ ꯃꯔꯣꯜ ꯈꯪꯕꯤꯔꯕ ꯌꯥꯅꯤ꯫ ꯍꯥꯏꯔꯤꯕ ꯁꯒꯣꯜ ꯑꯁꯤ ꯅꯣꯡꯃꯗ ꯁꯟꯊꯤ ꯐꯥꯏꯗ ꯂꯨꯄꯥ 200 200 ꯌꯥꯎꯏ꯫ ꯁꯒꯣꯜꯕꯨ ꯁꯟꯊꯤ ꯐꯥꯏꯗ ꯂꯨꯄꯥ 200 ꯌꯥꯎꯏ ꯍꯥꯏꯕ? ꯌꯥꯎ, 200 ꯌꯥꯎꯏ ꯍꯥꯏꯅꯦꯍꯦ꯫ ꯑꯍꯣꯡꯕ ꯃꯃꯜꯗ ꯌꯥꯝꯅ ꯊꯨꯕ ꯑꯆꯤꯟꯕ ꯑꯃꯒꯤꯗꯃꯛꯇ 10,000ꯗ ꯍꯣꯡꯅ ꯌꯣꯟꯖꯔꯤ꯫ ꯂꯩꯕꯤꯒꯦ ꯍꯥꯏꯔꯗꯤ ꯃꯈꯥꯒꯤ ꯊꯤꯀꯥꯅꯥꯁꯤꯗ ꯊꯤꯕꯤꯔꯕ ꯌꯥꯅꯤ꯫ ꯀꯔꯤ ꯂꯝ, ꯃꯤꯐꯨ ꯂꯩꯀꯥꯏ꯫ ꯄꯨꯡꯗꯣꯡꯕꯝ ꯇꯣꯝꯆꯥ꯫ ꯄꯨꯡꯗꯣꯡꯕꯝ ꯇꯣꯝꯆꯥ, ꯃꯤꯐꯨ ꯂꯩꯀꯥꯏ꯫ ꯃꯤꯐꯨ ꯂꯩꯀꯥꯏꯁꯤ ꯀꯔꯥꯏꯋꯥꯏꯗꯅꯣ? ꯃꯤꯐꯨ ꯂꯩꯀꯥꯏ ꯅꯪ ꯈꯪꯗ꯭ꯔꯅꯦ? ꯀꯔꯥꯏꯋꯥꯏꯗꯅꯣ? ꯃꯤꯐꯨ ꯂꯩꯀꯥꯏꯗꯤ ꯊꯥꯅꯥꯒ ꯊꯪꯅ ꯂꯩꯔꯤꯗꯨꯗꯤ꯫ ꯑꯣ, ꯂꯣꯀꯞ ꯂꯩꯔꯛꯇ ꯆꯪꯕꯗꯣ꯫ ꯂꯣꯀꯞ ꯂꯩꯔꯛꯇ ꯆꯪꯕꯗꯣ꯫ ꯂꯣꯀꯞ ꯂꯩꯔꯛꯇ ꯆꯪꯕꯗꯣ꯫ ꯑꯗꯨ ꯑꯩꯗꯤ ꯑꯃꯨꯛꯇ ꯇꯥꯕ ꯇꯥꯗꯦꯅꯦ꯫ ꯅꯠꯇꯦ, ꯁꯒꯣꯜ ꯁꯟꯊꯤ ꯐꯥꯏꯗ ꯂꯨꯄꯥ, ꯅꯠꯇꯦ, 200ꯗꯤ ꯇꯣꯛꯊꯣꯛꯑꯣ, ꯁꯤꯀꯤ ꯑꯃ ꯌꯥꯎꯏ ꯇꯥꯗꯦ꯫ ꯇꯥꯗꯦ, ꯇꯥꯗꯦ꯫ ꯑꯩꯈꯣꯏꯅꯤꯁꯦ ꯅꯪꯃꯜꯂ ꯂꯥꯏꯕꯛꯁꯤꯗꯤ ꯏꯁꯣꯔꯅ ꯄꯤꯔꯕꯅꯤꯀꯣ꯫ ꯑꯗꯨ ꯑꯩꯁꯦ ꯅꯪꯗ ꯅꯪꯃꯜꯂꯁꯨ ꯏꯁꯣꯔꯅ ꯎꯄꯥꯏ ꯂꯥꯛꯄꯅꯤꯀꯣ꯫ ꯑꯩꯀꯣ, ꯀꯅꯥꯒꯨꯝꯕ ꯇꯥꯕꯗꯤ ꯌꯥꯎꯏꯀꯣ꯫ ꯃꯣꯏ ꯏꯅꯥꯛ ꯀꯅꯥꯒꯨꯝꯕ ꯍꯥꯏꯅꯗꯥꯏꯅꯦ꯫ ꯃꯣꯏ ꯏꯅꯥꯛ ꯈꯨꯜꯂꯤꯁꯦ ꯑꯇꯩ ꯅꯠꯇꯦꯌꯦ꯫ ꯅꯨꯡꯗꯥꯡ ꯑꯊꯦꯡꯕꯗ ꯂꯥꯛꯄꯗ ꯍꯥꯃꯦꯡ ꯑꯉꯧꯕ ꯑꯃ ꯊꯣꯛꯑꯝꯃꯦ ꯂꯝꯖꯥꯎꯗ꯫ ꯃꯗꯨ ꯐꯤ ꯂꯪꯖꯟꯗꯅ ꯎꯞꯇꯨꯅ ꯐꯥꯕꯗꯤ ꯏꯅꯥꯛ ꯈꯨꯜꯂꯤ ꯂꯨꯄꯥ ꯉꯥꯛꯇ ꯑꯣꯏꯔꯝꯃꯦ ꯍꯥꯏꯕ꯫ ꯍꯥꯏꯕ ꯌꯥꯎꯏ꯫ ꯌꯥꯎꯏ, ꯃꯗꯨ ꯌꯥꯎꯏ꯫ ꯌꯥꯎꯕꯅꯤ꯫ ꯂꯥꯏ ꯒꯨꯔꯨꯅ ꯍꯥꯏꯅꯤ꯫ ꯑꯧ, ꯁꯤꯡꯖꯃꯩꯒꯤ ꯏꯅꯥꯛ ꯈꯨꯜꯂꯤꯁꯤꯁꯨ ꯃꯗꯨ ꯏꯔꯣꯏ ꯑꯉꯧꯕꯅꯦꯕ ꯍꯥꯏꯅꯦ꯫ ꯍꯥꯏ꯫ ꯏꯔꯣꯏ ꯑꯉꯧꯕ ꯑꯣꯏꯔꯝꯃꯦ, ꯎꯞꯄꯨꯕꯗ ꯏꯔꯣꯏꯅ ꯎꯞꯄꯨꯕꯗ ꯂꯨꯄꯥ ꯉꯥꯛꯇ ꯑꯣꯏꯔꯝꯃꯅꯤ꯫ ꯂꯩꯗꯤ ꯂꯩꯔꯝ, ꯑꯗꯨ ꯁꯒꯣꯜꯁꯤꯁꯨ ꯂꯩꯔꯝꯒꯅꯤ ꯇꯥꯟꯖꯥꯗꯤ꯫ ꯁꯟꯊꯤ ꯐꯥꯏꯗ ꯂꯨꯄꯥ 100 100꯫ ꯏꯁ, ꯑꯩꯈꯣꯏꯅ ꯋꯥ ꯑꯃ ꯀꯅꯥꯒꯨꯝꯕ ꯏꯅꯥꯛ ꯈꯨꯜꯂꯤꯁꯤ ꯁꯤꯒꯨꯝꯕ ꯌꯥꯎꯗꯅꯕꯨ ꯏꯅꯥꯛ ꯈꯨꯟꯕ ꯌꯥꯕ ꯍꯧꯗꯦꯕꯅꯦ꯫ ꯑꯗꯨ ꯉꯥꯏꯈꯣꯅꯦ, ꯑꯩ ꯋꯥ ꯑꯃ ꯍꯥꯏꯒꯦ꯫ ꯑꯗꯨꯛ ꯐꯈ꯭ꯔꯕ ꯁꯒꯣꯜ, ꯁꯟꯊꯤ ꯐꯥꯏꯕꯗ ꯂꯨꯄꯥ 100 100 ꯌꯥꯎꯁꯤ꯫ ꯀꯔꯤꯒꯤꯅꯣ ꯃꯥꯅ ꯌꯣꯟꯊꯣꯛ ꯅꯤꯄꯥꯗꯣ ꯀ꯭ꯔꯦꯛ ꯆꯨꯔꯕ ꯖꯥꯠꯂꯅꯦ? ꯑꯦꯔꯥ, ꯄꯪꯂꯤ ꯄꯪꯂꯤꯁꯨ ꯇꯧꯖꯥꯟꯗ ꯃꯥꯏ꯫ ꯑꯗ ꯑꯁꯤꯟꯕ ꯍꯥꯏꯁꯦ ꯇꯧ ꯉꯝꯗꯦꯕ꯫ ꯇꯧ ꯉꯝꯗꯦ꯫ ꯅꯠꯇꯦ, ꯂꯨꯄꯥ 1000 ꯄꯤꯕꯗꯨ ꯇꯉꯥꯏ ꯐꯗ꯭ꯔꯗꯤ ꯂꯨꯄꯥ 100ꯗ ꯌꯣꯜꯂꯤꯗꯨꯗꯤ꯫ ꯌꯣꯜꯂꯤ, ꯌꯣꯜꯂꯤ꯫ ꯑꯗꯨꯅꯦꯕ꯫ ꯑꯊꯨꯕ ꯅꯪꯅꯕꯒꯤ꯫ ꯇꯧꯔꯦ, ꯃꯁꯤꯗꯤ ꯂꯧꯍꯧ ꯌꯥꯏꯕꯣ꯫ ꯂꯧꯁꯤꯗꯣ꯫ ꯄꯥꯎ ꯄꯥꯁꯤꯅꯦ꯫ ꯅꯣꯡꯃꯗ 200, 200, ꯅꯨꯃꯤꯠ 5ꯅꯤꯗ 1000 ꯅꯠꯇ꯭ꯔꯥ? 2000꯫ ꯅꯨꯃꯤꯠ 10ꯅꯤꯗꯤ 2000꯫ 2000꯫ ꯑꯗꯩ ꯊꯥ ꯑꯃꯗ 6000 ꯇꯥꯔꯦꯅꯦ꯫ ꯑꯗꯩ ꯊꯥ ꯑꯅꯤꯗꯗꯤ ꯁꯒꯣꯜ ꯃꯃꯜ ꯍꯦꯜꯂꯦ꯫ ꯍꯦꯜꯂꯦ, ꯍꯦꯜꯂꯦ, ꯍꯦꯜꯂꯦ꯫ ꯁꯦꯟꯗꯣꯡ ꯂꯨꯄꯥ 2000 ꯌꯥꯎꯔꯦ꯫ ꯂꯩꯔꯦ꯫ ꯑꯗꯩ ꯃꯊꯪꯗꯤ ꯁꯦꯟꯗꯣꯡ ꯉꯥꯛꯇ꯫ ꯉꯥꯛꯇ ꯉꯥꯏꯔꯦ꯫ ꯀꯩꯗꯧꯕ ꯉꯥꯛꯇ ꯉꯥꯏꯔꯕ꯭ꯔꯥ? ꯃꯤꯅꯒ ꯍꯥꯟꯈꯤꯅꯤ꯫ ꯑꯐ ꯄꯣꯠ ꯍꯥꯏꯁꯦ ꯅꯠꯇꯦ꯫ ꯑꯁꯤꯒꯨꯝꯕꯁꯦ ꯑꯍꯣꯡ ꯑꯆꯥꯎꯁꯦ꯫ ꯑꯩꯈꯣꯏꯅꯤꯅꯦ, ꯊꯕꯛ ꯁꯨꯅꯕ ꯃꯤꯁꯦ ꯅꯦꯛꯑ ꯊꯝꯕ ꯌꯥꯔꯦ꯫ ꯁꯒꯣꯜꯁꯤꯁꯨ ꯊꯥꯛꯅꯅꯕꯁꯤ ꯋꯥꯔꯣꯏꯅꯦ꯫ ꯍꯦꯔꯥ, ꯁꯤ ꯎꯔꯗꯤ ꯀꯩꯗꯧꯅꯤꯒꯦ? ꯁꯒꯣꯜ, ꯁꯖꯤ ꯐꯥꯟ ꯐꯥꯎꯕ ꯃꯤ ꯅꯦꯛꯑꯗꯕꯅꯤ꯫ ꯃꯤ ꯅꯦꯛꯑꯅꯤ, ꯑꯩꯈꯣꯏ ꯅꯨꯡꯉꯥꯏ ꯂꯩꯊꯣꯛꯀꯅꯤ꯫ ꯅꯨꯡꯉꯥꯏ ꯂꯩꯊꯣꯛꯀꯅꯤ꯫ ꯀꯩꯗꯧꯅꯤꯒꯦ? ꯅꯣꯏ ꯂꯩꯀꯥꯏꯗ ꯁꯖꯤ ꯐꯥꯟ ꯍꯩ ꯂꯩꯕ꯭ꯔꯥ? ꯑꯩꯈꯣꯏ ꯂꯩꯀꯥꯏꯗ ꯑꯍꯩꯕ ꯑꯃꯗꯤ ꯂꯩ꯫ ꯍꯥꯏꯒꯨꯝꯅ ꯑꯩ ꯏꯅꯥꯎꯅꯨꯄꯥ ꯁꯖꯤ ꯊꯕꯛ, ꯒꯣꯔꯃꯦꯟ ꯊꯕꯛ ꯐꯪꯗꯅ ꯑꯃ ꯂꯩꯔꯦ꯫ ꯃꯁꯤ ꯁꯖꯤ ꯐꯥꯟ ꯁꯖꯤ ꯐꯥꯟꯗ ꯍꯥꯞꯆꯜꯂꯁꯤ꯫ ꯍꯥꯞꯆꯜꯂꯁꯤ꯫ ꯌꯥꯝ ꯍꯩꯕ꯭ꯔꯥ? ꯍꯩ꯫ ꯀꯩꯅꯣ ꯃꯥꯅ ꯍꯩ, ꯁꯖꯤ ꯐꯥꯟꯕ ꯌꯥꯝ ꯍꯩ꯫ ꯀꯌꯥꯝ ꯍꯩ? ꯁꯖꯤꯛ ꯁꯨꯡꯍꯧ ꯍꯧꯗꯕ, ꯄꯨꯡꯀꯣꯛ ꯀꯣꯛꯇꯕ ꯐꯥꯟ ꯉꯝꯃꯤ ꯃꯥ꯫ ꯀꯔꯤ ꯍꯧꯗꯕꯁꯨ ꯐꯥꯟ ꯉꯝꯃꯦ? ꯑꯗꯨꯝ ꯉꯝꯃꯤ ꯃꯥꯗꯤ꯫ ꯃꯥ ꯍꯥꯞꯆꯟꯕꯤꯔꯁꯤ꯫ ꯃꯥ ꯍꯥꯞꯆꯜꯂꯁꯤ꯫ ꯃꯁꯤ ꯂꯩꯍꯧꯁꯤꯕ꯫ ꯉꯥꯏꯈꯣ, ꯑꯗꯨꯗꯤ ꯃꯤꯅ ꯍꯥꯟꯈꯤꯅꯤꯅꯦ꯫ ꯃꯁꯤ ꯆꯠꯂꯒ ꯏꯔꯦꯅ ꯃꯑꯣꯡ ꯈꯪꯗꯣꯛꯅꯁꯦꯕ꯫ ꯑꯗꯨꯒ ꯄꯩꯁꯥꯗꯤ ꯁꯨꯗꯦ, ꯁꯨꯕꯥꯇꯗꯤ ꯀꯃꯥꯏꯅ ꯇꯧꯕ? ꯑꯩꯈꯣꯏ ꯅꯨꯄꯤꯒꯤ ꯁꯅꯥꯒꯗꯤ ꯂꯩ꯫ ꯂꯩꯕ꯭ꯔꯥ? ꯁꯅꯥ ꯈꯔ ꯂꯩ꯫ ꯁꯅꯥꯗꯤ ꯈꯨꯗꯛꯇ ꯍꯦꯛꯇ ꯀꯥꯏꯕ ꯌꯥꯔꯦ꯫ ꯍꯦꯛꯇ ꯀꯥꯏꯕ ꯌꯥꯔꯦ꯫ ꯍꯦꯔꯥ, ꯑꯩꯁꯨ ꯅꯨꯡꯉꯥꯏ, ꯅꯨꯄꯤ ꯑꯣꯛꯇ꯭ꯔꯒ ꯅꯨꯄꯤꯗꯩ ꯁꯅꯥ ꯍꯦꯛꯇ ꯂꯧꯅꯤ꯫ ꯀꯥꯏꯗꯧꯁꯤ? ꯄꯤꯌꯨ, ꯑꯗꯨ ꯊꯠꯂꯒ ꯄꯨꯔ ꯂꯣꯏꯔꯦ꯫ ꯍꯦꯔꯥ, ꯀꯥꯟꯅꯕ ꯊꯕꯛ ꯑꯃ ꯇꯧꯁꯤꯗ ꯃꯥꯅ ꯅꯤꯡꯉꯥꯏ ꯇꯧꯔꯤ, ꯃꯅꯥꯇꯣꯟꯕꯨ ꯊꯨꯒꯥꯏꯔꯝꯗꯧꯅꯤ꯫ ꯃꯄꯥꯝꯗꯣ ꯇꯥꯟꯊꯣꯛꯀꯦꯅꯦ꯫ ꯆꯠꯁꯤ, ꯆꯠꯁꯤ꯫ ꯆꯠꯁꯤ꯫ ꯀꯔꯤ? ꯍꯧꯖꯤꯛꯀꯤꯗꯨꯕꯨ ꯄꯨꯡꯗꯣꯡꯕꯝ, ꯄꯨꯡꯗꯣꯡꯕꯝ ꯇꯣꯝꯆꯥ ꯃꯤꯐꯨ ꯂꯩꯀꯥꯏ꯫ ꯀꯔꯥꯏꯗ? ꯂꯣꯀꯞ ꯂꯩꯔꯛ꯫ ꯂꯣꯀꯞ ꯂꯩꯔꯛ꯫ ꯑꯦ, ꯇꯥꯕ! ꯍꯩꯃꯥ꯫ ꯑꯦ, ꯅꯨꯄꯤ! ꯀꯔꯤ ꯍꯥꯏꯒꯦ? ꯑꯁ, ꯂꯣꯏꯔꯦꯍꯦ, ꯏꯕꯥꯏꯕ, ꯂꯣꯏꯔꯦꯍꯦ, ꯂꯣꯏꯔꯦꯍꯦ, ꯂꯣꯏꯔꯦꯍꯦ꯫ ꯀꯩꯗꯧꯔꯕꯒꯦ? ꯑꯩ ꯕꯖꯥꯔ ꯌꯧꯔꯨꯔꯦ꯫ ꯕꯖꯥꯔꯒꯤ ꯏ ꯄꯥꯎ ꯇꯥꯕꯗꯤ ꯏꯕꯥꯏ ꯀꯨꯝꯍꯩ ꯇꯥꯔꯦꯅꯦ꯫ ꯀꯥꯏ ꯍꯣꯀꯔ ꯃꯀꯣꯛ ꯀꯥꯏꯅꯔꯦꯅ꯫ ꯍꯩꯃꯥ, ꯍꯣꯀꯔ ꯃꯀꯣꯛ ꯀꯥꯏꯅꯔꯦ ꯀꯩꯅꯣ? ꯈꯕꯔ ꯃꯨꯟꯅꯔꯤꯃꯤꯅꯦ꯫ ꯈꯕꯔ ꯃꯨꯟꯅꯔꯤꯕ? ꯍꯣꯏꯅꯦ, ꯅꯣꯡꯃꯗ ꯁꯒꯣꯜꯁꯨ ꯁꯟꯊꯤ ꯐꯥꯏꯕꯗ ꯂꯨꯄꯥ 200 200 ꯌꯥꯎꯏ, 100 100 ꯌꯥꯎꯏ ꯍꯥꯏꯗꯨꯗ, ꯉꯁꯥꯏꯗꯤ ꯍꯦꯛꯇ ꯑꯩꯁꯨ ꯄꯤꯌꯨ, ꯑꯩꯁꯨ ꯄꯤꯌꯨ, ꯑꯩꯁꯨ ꯄꯤꯌꯨꯅ ꯃꯨꯟꯅꯕꯗ ꯁꯤꯀꯤ ꯄꯤꯕ ꯈꯕꯔꯗꯨ 7.5 ꯌꯧꯍꯧꯔꯦ꯫ ꯁꯤꯀꯤ ꯄꯤꯕ ꯈꯕꯔꯗꯨ ꯂꯨꯄꯥ 7.5 ꯌꯧꯍꯧꯔꯕ? ꯌꯧꯔꯦ, ꯃꯀꯣꯛ ꯀꯥꯏ, ꯍꯣꯀꯔ ꯃꯀꯣꯛ ꯀꯥꯏ ꯃꯨꯟꯅꯕꯗ ꯍꯥꯏꯅꯤꯃ꯫ ꯑꯩ ꯂꯥꯛꯑꯅꯤ ꯉꯁꯤꯗꯤ꯫ ꯑꯄꯪ ꯂꯩ ꯃꯔꯜ ꯑꯁꯦꯡꯕꯅ ꯆꯥꯕ ꯍꯥꯏꯗꯣ ꯍꯧꯗꯣꯔꯝꯅꯤ꯫ ꯈꯔ ꯀꯨꯝꯍꯩ ꯌꯦꯡꯉꯨꯀꯣ꯫ ꯑꯩ ꯅꯨꯡꯉꯥꯏ ꯌꯥꯏꯐꯗꯧꯔꯝꯅꯤꯀꯣ꯫ ꯍꯣꯏ, ꯍꯣꯏ꯫ ꯁꯒꯣꯜ ꯌꯣꯜꯂꯁꯤ, ꯇꯨꯃꯤꯟ ꯇꯨꯃꯤꯟ ꯂꯩꯌꯣ꯫ ꯗꯥꯗꯥ, ꯉꯁꯥꯏ ꯅꯨꯄꯥꯗꯨꯅ ꯑꯉꯥꯡꯅ ꯍꯥꯏꯕ ꯊꯣꯡꯒꯥꯟꯗ ꯁꯣꯝꯗ ꯊꯣꯡꯒꯥꯟꯗ꯫ ꯄꯥꯈꯪ ꯑꯃꯗꯤ ꯇꯥꯔꯛꯄꯅꯦ꯫ ꯑꯣ, ꯑꯁꯦ ꯀꯔꯤ? ꯑꯁꯤ ꯂꯩꯔꯛꯁꯨ ꯀꯔꯤ ꯍꯥꯏꯌꯦ? ꯂꯣꯀꯞ ꯂꯩꯔꯛ꯫ ꯂꯣꯀꯞ ꯂꯩꯔꯛ꯫ ꯑꯣ, ꯑꯣ꯫ ꯁꯣꯝꯗ ꯊꯣꯡꯒꯥꯟ ꯌꯧꯕ ꯇꯥꯔꯦꯅꯦ꯫ ꯁꯤꯗ ꯌꯨꯝꯁꯤ ꯑꯣꯏꯔꯝꯒꯗ꯭ꯔꯥ? ꯃꯤ꯫ ꯀꯔꯤꯒꯨꯝꯕ ꯑꯝꯇ ꯍꯪꯖꯒꯦ, ꯏꯃꯨꯡꯁꯤꯕꯣ? ꯀꯅꯥꯅꯣ? ꯑꯝꯇ ꯂꯦꯡꯊꯣꯛꯄꯤꯔꯣ, ꯑꯩꯈꯣꯏ ꯀꯔꯤꯒꯨꯝꯕ ꯊꯕꯛ ꯑꯃꯒꯤ ꯂꯥꯛꯆꯕꯅꯤꯅꯦ꯫ ꯑꯝꯇ ꯂꯦꯡꯊꯣꯛꯄꯤꯔꯣ꯫ ꯀꯔꯤꯒꯤꯅꯣꯅꯦ? ꯅꯨꯡꯉꯥꯏꯈꯤꯗ꯭ꯔꯦꯗ ꯁꯩꯗꯥ꯫ ꯁ꯭ꯋꯥꯏꯗ ꯃꯤ ꯑꯃꯈꯛ ꯍꯪꯖꯒꯦ ꯂꯥꯛꯆꯕ꯫ ꯑꯣ, ꯏꯃꯥ, ꯀꯔꯤ ꯊꯕꯛꯀꯤ? ꯁ꯭ꯋꯥꯏ ꯄꯨꯡꯗꯣꯡꯕꯝ ꯇꯣꯝꯆꯥ ꯀꯧꯕ ꯂꯩꯕ꯭ꯔꯣ? ꯇꯣꯝꯆꯥ? ꯍꯣꯏ, ꯍꯣꯏ꯫ ꯄꯨꯡꯗꯣꯡꯕꯝ? ꯍꯣꯏ, ꯍꯣꯏ꯫ ꯑꯩꯅꯦ꯫ ꯁꯣꯝꯔꯣ? ꯑꯩꯅꯦ, ꯑꯩꯅꯦ꯫ ꯀꯔꯤꯒꯤ ꯑꯣꯏꯔꯕꯅꯣ? ꯁꯨꯝ ꯇꯧꯕꯅꯤ, ꯀꯔꯤꯒꯨꯝꯕ ꯈꯕꯔꯗꯒ ꯍꯥꯞꯈꯤꯕ ꯂꯥꯛꯈꯤꯕ ꯀꯩꯒꯨꯝꯕ ꯋꯥꯍꯩ ꯋꯥꯇꯥꯒ ꯂꯩꯕ꯭ꯔꯥ? ꯍꯣꯏ, ꯈꯕꯔꯗ ꯑꯥꯔꯇꯤꯀꯜ ꯃꯆꯥ ꯑꯃ ꯍꯥꯞꯆꯩ꯫ ꯍꯥꯞꯄꯤꯒꯦ? ꯍꯣꯏ, ꯍꯣꯏ꯫ ꯀꯔꯝꯕ ꯃꯇꯥꯡꯒꯤ? ꯁꯒꯣꯜ ꯑꯃ ꯁꯨꯝ ꯌꯣꯟꯖꯕꯒꯤ ꯋꯥꯅꯤ꯫ ꯃꯤ ꯆꯨꯝꯃꯦ, ꯃꯤ ꯆꯨꯝꯃꯦ꯫ ꯃꯤ ꯆꯨꯝꯃꯦ꯫ ꯃꯤ ꯆꯨꯝꯃꯦ꯫ ꯈꯕꯔ ꯌꯥꯎꯕꯤꯔꯤꯕ꯭ꯔꯣ? ꯈꯕꯔ ꯌꯥꯎꯔꯤꯌꯦ꯫ ꯑꯃꯨꯛꯇꯕꯨ ꯌꯦꯡꯖꯒꯦꯅꯦ꯫ ꯁꯤ ꯑꯆꯨꯝꯕ꯭ꯔꯥ ꯆꯨꯝꯗꯕ꯭ꯔꯥ? ꯀꯃꯥꯏꯅꯣ ꯌꯥꯎꯔꯤꯁꯤꯕꯣ? ꯑꯩꯈꯣꯏ ꯀꯔꯤꯒꯨꯝꯕ ꯏꯕꯗ ꯃꯥꯏ ꯑꯣ, ꯁꯤꯗ ꯌꯥꯎꯔꯤ꯫ ꯀꯝꯄꯣꯖ ꯇꯧꯕꯗ ꯁꯣꯏꯅꯈꯤꯕ꯭ꯔꯥ? ꯑꯝꯇ ꯌꯦꯡꯕꯤꯌꯨ꯫ ꯁꯨꯝ ꯇꯧꯕꯅꯦ, ꯃꯁꯦꯀꯣ꯫ ꯍꯣꯏ, ꯍꯣꯏ꯫ ꯅꯣꯡꯃꯗ ꯁꯟꯊꯤ ꯐꯥꯏꯕꯗ ꯂꯨꯄꯥ 200 ꯌꯥꯎꯏ, 100ꯁꯨ ꯌꯥꯎꯏ꯫ ꯍꯥꯏꯔꯤꯕ ꯁꯟ ꯑꯁꯤ, ꯁꯒꯣꯜ ꯑꯁꯤ ꯑꯆꯤꯟꯕ ꯀꯔꯤꯒꯨꯝꯕ ꯊꯧꯔꯝ ꯑꯃꯗꯒꯤ ꯂꯨꯄꯥ 10,000ꯗ ꯌꯣꯟꯖꯔꯦ꯫ ꯄꯨꯡꯗꯣꯡꯕꯝ ꯇꯣꯝꯆꯥ, ꯅꯥꯇꯩ ꯆꯥꯈꯤꯗ꯭ꯔꯦꯗ ꯁꯩꯗꯥ꯫ ꯀꯔꯤ? ꯂꯦꯇꯔ ꯈꯔ ꯆꯥꯎꯕꯅ ꯏꯌꯨ ꯍꯥꯏꯔꯒ ꯄꯤꯁꯛ ꯄꯤꯛꯄꯅꯒ ꯏꯁꯜꯂꯦ꯫ ꯌꯥꯔꯦꯗ, ꯌꯥꯔꯦꯗ, ꯌꯥꯔꯦ꯫ ꯉꯥꯏꯈꯣ, ꯉꯥꯏꯈꯣ꯫ ꯋꯥꯍꯩꯗꯤ ꯁꯣꯏꯅꯗꯦꯀꯣ꯫ ꯆꯨꯝꯃꯦ, ꯑꯁꯦꯡꯕꯅꯦ꯫ ꯋꯥꯍꯩ ꯑꯁꯦꯡꯕꯅꯦꯕ꯫ ꯍꯣꯏ, ꯍꯣꯏ꯫ ꯁꯒꯣꯜꯗꯣ ꯍꯧꯖꯤꯛ ꯂꯩꯕ꯭ꯔꯣ? ꯁꯒꯣꯜ ꯂꯩ꯫ ꯂꯩꯌꯦ? ꯍꯣꯏ, ꯍꯣꯏ꯫ ꯃꯁꯛ ꯑꯝꯇ ꯌꯦꯡꯖꯒꯦ꯫ ꯌꯦꯡꯕꯤꯒꯦꯔꯣ? ꯌꯦꯡꯖꯒꯦ ꯑꯝꯇ꯫ ꯌꯥꯅꯤ, ꯑꯁꯨꯝ ꯂꯦꯡꯕꯤꯔꯣ, ꯇꯣ꯫ ꯑꯁꯣꯝ ꯂꯦꯡꯕꯒꯤ ꯃꯈꯥꯗꯪꯁꯦ꯫ ꯍꯣꯏ, ꯍꯣꯏ꯫ ꯑꯁꯨꯝ ꯂꯥꯛꯄꯤꯔꯣ, ꯁꯣꯝꯗ꯫ ꯌꯥꯅꯤ꯫ ꯃꯥꯗꯧꯅ ꯄꯪꯕꯗꯤ ꯅꯠꯇꯦꯗꯅ ꯑꯩꯈꯣꯏꯁꯨ, ꯅꯠꯇ꯭ꯔꯥ? ꯁꯒꯣꯜꯗꯨ, ꯑꯅꯥꯕ ꯁꯒꯣꯜꯗꯨ ꯀꯔꯝꯍꯥꯏꯅ ꯂꯩꯔꯨꯅꯤ? 200 ꯐꯥꯏꯗꯅꯁꯨ ꯉꯁꯤ ꯄꯨꯔ ꯍꯌꯦꯡ ꯁꯤꯗꯣꯛꯑꯗꯤ ꯃꯥꯡꯉꯦꯅꯦ꯫ ꯃꯥꯡꯉꯦ꯫ ꯍꯦꯔꯥ, ꯁꯒꯣꯜ ꯃꯁꯥ ꯐꯩ ꯐꯠꯇꯦ ꯌꯦꯡꯒꯦ꯫ ꯂꯦꯡꯖꯟꯕꯤꯔꯣ, ꯑꯗꯣꯝ ꯂꯦꯡꯖꯟꯕꯤꯔꯣ, ꯁꯒꯣꯜ ꯂꯩꯔꯤꯁꯤꯅꯦ꯫ ꯑꯣ, ꯁꯤꯗ ꯌꯦꯡꯉꯤꯅꯦ꯫ ꯍꯣꯏ, ꯁꯤ ꯁꯒꯣꯜ ꯃꯁꯥꯕꯨ ꯌꯥꯝ ꯁꯦꯡꯉꯤꯅꯦ꯫ ꯃꯌꯥꯡ ꯀꯪꯒ ꯇꯧꯔꯤ, ꯑꯁꯤ ꯃꯃꯤꯡ ꯑꯃ ꯌꯥꯝ ꯁꯦꯡꯉꯤ꯫ ꯃꯃꯤꯡ ꯌꯥꯝ ꯁꯦꯡꯉꯤꯅꯦ꯫ ꯃꯁꯤ ꯃꯈꯣꯡ ꯁꯦꯝꯗꯧ ꯃꯥꯜꯂꯤꯀꯣ꯫ ꯃꯁꯤ ꯍꯧꯖꯤꯛ ꯍꯧꯖꯤꯛ 200 200 ꯐꯥꯔꯤꯕꯀꯣ ꯑꯗꯨꯝ꯫ ꯑꯩ ꯀ꯭ꯔꯤꯄꯥ ꯑꯗꯨꯝ ꯄꯤꯕꯤꯔꯤꯌꯦ꯫ ꯀꯔꯤꯒꯨꯝꯕ ꯅꯣꯡ ꯐꯥꯗꯣꯛ ꯃꯁꯥ ꯅꯨꯡꯉꯥꯏꯇꯦ ꯀꯥꯏꯅ ꯁꯤꯀꯤꯒ ꯐꯥꯏꯕ ꯌꯥꯎꯗꯦꯀꯣ? ꯃꯁꯤ ꯑꯩꯅ ꯍꯦꯛ ꯊꯦꯡꯅꯕꯗꯒꯤ ꯃꯗꯨꯃꯛꯇꯤ ꯌꯥꯎꯗ꯭ꯔꯤ꯫ ꯑꯣ, ꯑꯩꯈꯣꯏꯒꯤ ꯍꯥꯏꯔꯒ, 100 ꯅꯠꯇ꯭ꯔꯒ 200꯫ ꯑꯣ, ꯑꯗꯨꯏ ꯁꯨꯡꯇꯥ ꯃꯁꯤꯗꯤ ꯇꯥꯗꯕ꯫ ꯑꯗꯨꯝ ꯄꯤꯔꯦ꯫ ꯑꯣ, ꯂꯨꯄꯥ ꯃꯈꯥꯏ ꯐꯥꯏꯕ, ꯑꯗꯒꯤ ꯑꯅꯤ ꯐꯥꯏꯕ ꯌꯥꯎꯗꯦ꯫ ꯃꯁꯤ ꯑꯩ ꯌꯥꯎꯈꯤꯗꯦꯗ꯫ ꯌꯥꯎꯈꯤꯗꯦꯗ꯫ 200, 200, 100꯫ 200 ꯅꯠꯇ꯭ꯔꯒ 100꯫ ꯃꯁꯤꯗ ꯑꯗꯨꯝ ꯄꯤꯕꯤꯔꯦ꯫ ꯍꯧꯖꯤꯛꯇꯤ ꯐꯔꯦꯅꯦ꯫ ꯍꯥꯟꯅ ꯍꯧꯔꯣ ꯁꯒꯣꯜꯅꯤꯗ꯫ ꯑꯗꯨꯗꯤ ꯍꯥꯟꯅ ꯍꯧꯔꯣ ꯁꯒꯣꯜꯅꯤ꯫ ꯁꯨꯝ ꯇꯧꯖꯔꯒꯦ꯫ ꯀꯔꯤ ꯑꯣꯏꯔꯕꯅꯣ? ꯄꯩꯁꯥ ꯊꯤꯖꯔꯒꯦ꯫ ꯃꯁꯤ ꯂꯧꯕꯤꯒꯦ ꯍꯥꯏꯕꯒꯤ ꯋꯥꯔꯣ? ꯑꯩꯈꯣꯏ ꯂꯧꯖꯔꯒꯦ꯫ ꯄꯩꯁꯥ, ꯄꯩꯁꯥ ꯊꯤꯖꯒꯦ꯫ ꯌꯣꯜꯂꯦꯒ ꯌꯣꯜꯂꯣꯏꯗꯤ ꯌꯥꯔꯣꯏ ꯑꯩꯈꯣꯏꯗꯤ꯫ ꯄꯩꯁꯥ ꯊꯤꯕꯤꯒꯅꯨ꯫ ꯂꯩꯒꯦ ꯂꯥꯛꯑꯕꯅꯦ, ꯑꯩꯈꯣꯏ ꯂꯧꯗ ꯌꯥꯔꯣꯏ꯫ ꯌꯥꯅꯤ, ꯃꯃꯜ 10,000꯫ 10,000 ꯑꯩꯈꯣꯏ ꯈꯪꯖꯔꯦ꯫ ꯊꯤꯅꯤꯌꯦ, ꯊꯤꯅꯤꯌꯦ꯫ ꯈꯕꯔ ꯄꯥꯔ ꯂꯥꯛꯑꯕꯅꯦ꯫ ꯆꯞ ꯆꯥꯅ ꯄꯨꯖꯔꯦ, ꯅꯪ ꯂꯧꯕꯤꯌꯨ ꯄꯩꯁꯥꯁꯦ꯫ ꯑꯝꯇ ꯉꯥꯏꯕꯤꯌꯨꯀꯣ꯫ ꯀꯔꯤꯒꯤꯅꯣ? ꯋꯥ ꯑꯝꯇ ꯍꯥꯏꯖꯒꯦ꯫ ꯁꯒꯣꯜꯁꯦ ꯉꯁꯤ ꯂꯧꯕꯤꯔꯅꯨ꯫ ꯀꯔꯤꯒꯤꯅꯣꯅꯦ? ꯌꯣꯜꯂꯣꯏꯗꯧ ꯇꯧꯔꯤ ꯃꯥꯏꯁꯦ꯫ ꯑꯦꯔꯥ, ꯃꯁꯤ ꯁꯨꯡꯌꯥ ꯌꯥꯔꯣꯏꯗ꯫ ꯁꯨꯡꯌꯥ ꯌꯥꯔꯣꯏ꯫ ꯑꯦꯔꯥ꯫ ꯃꯁꯤ ꯍꯌꯦꯡ ꯂꯧꯕꯤꯌꯨ꯫ ꯀꯔꯤꯒꯤꯗꯃꯛꯇ ꯍꯌꯦꯡ ꯉꯥꯏꯗꯣꯔꯤꯕ? ꯑꯣꯖꯥ ꯍꯣꯏ ꯐꯤꯡꯃꯜ ꯂꯥꯡꯃꯜꯂꯦꯗ, ꯅꯨꯡꯉꯥꯏꯈꯤꯗ꯭ꯔꯦ ꯁꯩꯇ꯫ ꯄꯥꯝꯕꯁꯤ ꯆꯠ ꯆꯠ ꯍꯦꯟꯖꯜꯂꯛꯏꯕ꯫ ꯁꯒꯣꯜꯁꯦ ꯍꯥꯏꯕꯗꯤ ꯀꯃꯥꯏꯅ ꯇꯧꯒꯦꯕꯨ, ꯍꯌꯦꯡ ꯂꯧꯕꯤꯌꯨ ꯍꯥꯏꯕꯒꯤ ꯑꯔꯊꯗꯤ, ꯁꯒꯣꯜ ꯑꯁꯤ ꯍꯌꯦꯡ ꯅꯣꯡꯉꯥꯜꯂꯒ ꯂꯦꯡꯕꯤꯔꯛꯑꯣ ꯑꯗꯣꯝꯅ꯫ ꯑꯉꯟꯕꯗ꯫ ꯑꯉꯟꯕꯗ ꯂꯥꯛꯑꯦꯔꯒ ꯁꯒꯣꯜꯁꯦ ꯁꯟꯊꯤꯗꯨ ꯆꯥꯝꯃꯒ ꯌꯦꯡꯁꯦꯕ꯫ ꯆꯥꯝꯃꯒ ꯃꯗꯨꯗ ꯁꯒꯣꯜ ꯁꯟꯊꯤꯗꯨꯗ ꯄꯩꯁꯥꯗꯨ ꯌꯥꯎꯔꯒ ꯂꯧꯕꯤꯌꯨ, ꯌꯥꯎꯗ꯭ꯔ ꯇꯣꯛꯄꯤꯌꯨ, ꯌꯥꯎꯔꯝꯗ꯭ꯔꯗꯤ ꯆꯣꯞꯇ꯭ꯔꯣ? ꯑꯁ, ꯁꯥꯊꯨꯅꯤ ꯇꯧꯔꯣ꯫ ꯊꯟꯕꯒꯤ ꯃꯤꯅꯦ꯫ ꯃꯕꯨꯛꯁꯦ ꯁꯦꯡꯈ꯭ꯔꯖꯥꯠꯅꯤꯀꯣ꯫ ꯑꯩꯈꯣꯏ ꯊꯥꯏꯅꯩ ꯃꯤꯅꯦ꯫ ꯍꯣꯏ꯫ ꯑꯆꯨꯝꯕꯗ ꯉꯥꯡꯉꯦ ꯋꯥꯅꯤ꯫ ꯐꯖꯩꯅꯦ꯫ ꯑꯗꯨꯗꯤ ꯁꯨꯝ ꯑꯦꯗꯚꯥꯟꯁ ꯑꯣꯏꯅ ꯈꯔ ꯂꯣ, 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 ꯑꯩ ꯂꯧꯖꯔꯣꯏ꯫ ꯑꯦꯗꯚꯥꯟꯁ ꯂꯧꯕꯤꯔꯣ꯫ ꯄꯥꯏꯖꯔꯣꯏ, ꯄꯥꯏꯖꯔꯣꯏ꯫ ꯀꯔꯤꯒꯤꯅꯣ ꯑꯦꯗꯚꯥꯟꯁ ꯄꯥꯏꯖꯔꯣꯏꯗꯤ ꯑꯩ ꯃꯆꯤꯠ ꯃꯈꯥ ꯂꯧꯒꯦ ꯅꯨꯡꯉꯥꯏꯇꯤꯌꯦ꯫ ꯍꯌꯦꯡ ꯄꯨꯂꯞ ꯗꯥꯎꯟ ꯉꯥꯛꯇ ꯊꯥꯗꯔꯛꯄ ꯑꯃꯗꯨꯅ ꯑꯩꯉꯣꯟꯗ ꯁꯦꯝꯐꯝ ꯑꯃ ꯈꯪꯅ ꯑꯩ ꯄꯥꯝꯖꯗꯦ꯫ ꯑꯗꯣ ꯑꯩꯈꯣꯏꯅ ꯊꯕꯛ ꯑꯃ ꯂꯥꯛꯀꯗ ꯃꯃꯜꯁꯤ ꯈꯔ ꯍꯦꯟꯅ ꯄꯤꯒꯦ, 10,000 ꯄꯤ, 20 ꯄꯤꯒꯦ ꯀꯥꯏꯅ ꯑꯇꯣꯞꯄꯗ ꯌꯣꯟꯗꯤ ꯌꯥꯔꯔꯣꯏ꯫ ꯃꯗꯨꯃ ꯍꯥꯏꯅꯈ꯭ꯔꯕꯅꯤꯅ ꯈꯨꯂꯥꯡ ꯈꯥꯡꯅꯤꯅ ꯌꯥꯅꯗ꯭ꯔꯦꯗꯅ꯫ ꯑꯗꯨ ꯑꯩꯈꯣꯏ ꯃꯤꯍꯨꯟ ꯃꯆꯥ ꯑꯃꯅꯤ, ꯃꯗꯨꯁꯨ ꯃꯨꯟꯅ ꯍꯣꯏ, ꯑꯗꯨꯒꯤꯗꯤ ꯈꯪꯖꯔꯦ꯫ ꯑꯩ ꯌꯣꯟꯖꯔꯣꯏ ꯀꯅꯥꯝꯇ꯫ ꯑꯗꯨꯒ ꯂꯧꯕꯤꯒꯅꯤ꯫ ꯁꯛ ꯐꯥꯎꯕ ꯀꯥꯎꯅ ꯌꯥꯗ꯭ꯔꯕ ꯖꯥꯠꯅꯤꯗꯣ꯫ ꯑꯦꯕ, ꯈꯪꯅꯔꯅꯤ ꯀꯩꯅꯣ꯫ ꯑꯩ ꯃꯨꯟꯅ ꯌꯦꯡꯕꯤꯌꯣ, ꯃꯨꯟꯅ ꯌꯦꯡꯕꯤꯌꯣ꯫ ꯍꯌꯦꯡꯅꯦ ꯑꯩꯈꯣꯏ ꯂꯥꯛꯇꯣꯏꯁꯦ꯫ ꯑꯣ, ꯐꯤ ꯑꯩꯈꯣꯏ ꯖꯔꯁꯤ ꯑꯃ ꯂꯤꯠꯄ, ꯑꯗꯩ ꯐꯤ ꯑꯁꯪꯕ ꯑꯃ ꯌꯥꯟꯕ, ꯑꯗꯨꯒ ꯁ꯭ꯋꯦꯇꯔ ꯑꯃ ꯂꯤꯠꯄꯀꯣ꯫ ꯈꯪꯒꯅꯤꯗ, ꯑꯃꯨꯛ ꯎꯔꯃꯤ꯫ ꯆꯥꯁꯨ ꯊꯛꯃꯤꯟꯅꯔ꯫ ꯑꯩꯃ, ꯁꯦ, ꯑꯩꯃ ꯈꯪꯉꯤꯅꯦ ꯁꯤꯗꯤ꯫ ꯑꯩ ꯈꯪꯕꯤꯕ꯭ꯔꯣ? ꯁꯣꯝꯒꯤꯗꯤ ꯑꯩ ꯆꯞ ꯆꯥꯅ ꯈꯪꯉꯤ꯫ ꯑꯩ ꯈꯪꯕꯤꯕ꯭ꯔꯣ? ꯀꯥꯎꯔꯣ? ꯑꯩ ꯈꯪꯗꯦ꯫ ꯅꯣꯡꯃ ꯎꯅꯈꯤꯗꯨꯗꯤ꯫ ꯀꯥꯏꯗ? ꯑꯋꯥꯡ BOCꯗ꯫ BOC? ꯍꯣꯏ꯫ ꯆꯨꯝꯃꯝꯃꯅꯤ꯫ ꯆꯥ ꯊꯛꯃꯤꯟꯅꯕꯗꯣ꯫ ꯑꯩ ꯏꯃꯥ ꯄꯣꯛꯄꯤ BOC ꯌꯧꯗ꯭ꯔꯤ꯫ ꯑꯩ ꯃꯥꯜꯂꯦ ꯅꯤꯡꯉꯤꯅꯦ ꯑꯩꯅ꯫ ꯃꯥꯡꯉꯔꯣꯏꯌꯦ꯫ ꯈꯪꯉꯅꯤꯗ, ꯑꯃꯨꯛ ꯎꯔꯃꯤ꯫ ꯍꯣꯏ, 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 ꯏꯃꯥ ꯏꯕꯨꯡꯉꯣ, ꯃꯥꯡꯉꯔꯣꯏ꯫ ꯁꯦ, ꯑꯩ ꯑꯣꯖꯥꯁꯤ ꯁꯒꯣꯜ ꯃꯄꯨꯁꯦ ꯈꯪꯉꯦꯕ꯫ ꯃꯤ ꯁꯛ ꯑꯩ ꯁꯨꯡꯎ ꯎꯔꯣꯏ꯫ ꯁꯦ, ꯆꯤꯔꯥꯏ ꯇꯥꯡꯉꯤꯁꯦ꯫ ꯑꯝꯇ ꯂꯦꯡꯗꯧ꯫ ꯑꯝꯇ ꯂꯦꯡꯗꯧ꯫ ꯀꯔꯤꯅꯣ? ꯀꯔꯤꯅꯣ ꯁꯒꯣꯜ ꯃꯄꯨꯁꯤꯗ ꯃꯤ ꯆꯤꯔꯥꯏ ꯇꯥꯡꯉꯦ, ꯅꯀꯣꯛ ꯇꯥꯡꯉꯦ ꯀꯥꯏꯅ ꯍꯥꯏꯖꯤꯜꯂꯤꯗꯨ? ꯁꯥꯎꯔꯛꯇ꯭ꯔ ꯁꯒꯣꯜꯁꯤ ꯄꯤꯗ꯭ꯔꯗꯤ ꯀꯃꯥꯏꯅ ꯇꯧꯅꯤ? ꯃꯤꯉꯣꯟꯗ ꯃꯤ ꯁꯛ ꯈꯪꯅꯅꯕ ꯍꯥꯏꯔꯣ꯫ ꯑꯗꯨ ꯍꯦꯛ ꯎꯅꯕꯗ ꯃꯔꯨꯞ ꯃꯄꯥꯡꯕꯨ ꯑꯗꯨꯃꯥꯏꯅ ꯍꯥꯏꯕ ꯍꯧꯅ ꯃꯤ ꯏꯀꯥꯏꯅꯕ꯫ ꯑꯣ, ꯃꯤ ꯁꯦꯟꯇꯤꯃꯦꯟ ꯁꯣꯛ ꯋꯥꯔ꯫ ꯑꯗꯣ ꯃꯔꯨꯞꯄꯨ ꯀꯩꯅꯣ ꯍꯥꯏꯖꯒꯦꯅꯦ꯫ ꯇꯥꯛꯄꯤꯌꯨ, ꯇꯥꯃꯣ꯫ ꯃꯤ ꯑꯄꯪꯕ ꯍꯥꯏꯁꯦ ꯑꯉꯥꯡ ꯑꯄꯪ ꯈꯪꯅꯩ ꯍꯥꯏꯀꯣ꯫ ꯑꯣ, ꯁꯣꯏꯅꯈꯤꯕ꯫ ꯍꯣꯏ, ꯆꯤꯔꯥꯏ ꯇꯥꯡꯕ ꯀꯣꯛ ꯇꯥꯡꯕ ꯍꯥꯏ ꯁꯥꯎꯕꯤꯔꯨꯅꯨꯀꯣ꯫ ꯍꯣꯏ, ꯁꯣꯏꯕꯨ ꯁꯣꯏꯔꯗꯤ ꯑꯉꯥꯡꯗ ꯃꯥ ꯏꯁꯤꯡ ꯇꯥ ꯁꯤꯔꯤ ꯀꯩꯅꯣ꯫ ꯁꯣꯏꯈꯤꯕ ꯖꯥꯠꯅꯤ꯫ ꯃꯗꯨ ꯋꯥꯔꯧꯕ ꯌꯥꯗꯦ꯫ ꯁꯒꯣꯜꯗꯤ ꯑꯗꯨꯝ ꯂꯩꯅꯗꯕ ꯌꯥꯗ꯭ꯔꯕꯅꯤ꯫ ꯂꯧꯁꯦ꯫ ꯁꯣꯝ ꯆꯤꯔꯥꯏ ꯀꯔꯤꯝꯇ ꯇꯥꯡꯗꯦ꯫ ꯆꯤꯔꯥꯏ ꯇꯥꯡꯗꯦ꯫ ꯆꯤꯔꯥꯏ ꯇꯥꯡꯗꯦ, ꯀꯣꯛꯁꯨ ꯇꯥꯡꯉꯣꯏ, ꯑꯩ ꯈꯪꯖꯔꯦ꯫ ꯑꯩ ꯆꯞ ꯆꯥꯅ ꯍꯥꯏꯖꯦ, ꯁꯤ ꯀꯣꯛ ꯑꯩ ꯇꯥꯡꯗꯕ꯭ꯔꯥ ꯍꯥꯏꯅ ꯈꯜꯂꯤ꯫ ꯆꯤꯔꯥꯏ ꯇꯥꯡꯗꯦꯌꯦ꯫ ꯆꯤꯔꯥꯏ ꯇꯥꯡꯗꯦꯌꯦ? ꯁꯦ, ꯁꯨꯃꯥꯏ ꯁꯤ, ꯑꯩꯕꯨ ꯍꯥꯏꯖꯧꯔꯗꯤ ꯆꯤꯔꯥꯏ ꯇꯥꯡꯗꯦ, ꯃꯤꯠ ꯄꯥꯟꯐꯝ ꯁꯣꯏꯕꯅꯤ ꯁꯤ꯫ ꯃꯤ ꯄꯥꯜꯂꯤꯕ ꯃꯤꯠ ꯑꯁꯤ ꯄꯥꯟꯐꯝ ꯁꯣꯏꯔꯤꯁꯤꯕꯨ ꯀꯩꯅꯣ? ꯄꯥꯟꯐꯝ ꯈꯤꯇꯪ ꯁꯣꯏ, ꯑꯗꯨ ꯃꯤꯠ ꯄꯥꯟꯐꯝ ꯈꯔ ꯁꯣꯏꯔꯦ ꯑꯗꯨꯅꯅꯦ꯫ ꯀꯔꯝ ꯍꯥꯏꯅ? ꯃꯤꯠ ꯑꯁꯤ ꯆꯤꯔꯥꯏ ꯁ꯭ꯋꯥꯏꯗ ꯄꯥꯟꯁꯤꯜꯂꯣ꯫ ꯁꯨꯛꯇꯥꯡ ꯇꯥꯡꯉꯔꯣꯏ꯫ ꯄꯤꯁꯨꯝꯒꯤ ꯃꯊꯛꯁꯤꯗ ꯄꯥꯟꯕ꯫ ꯑꯁ, ꯑꯗꯨꯗꯤ ꯅꯣꯡꯊꯛꯇꯗ ꯌꯦꯡꯉꯨ꯫ ꯍꯣꯏ, ꯂꯝꯕꯤ ꯆꯠꯄ ꯈꯨꯗꯤꯗꯤ ꯈꯤꯇꯪ ꯊꯤꯕꯖꯥꯠꯅꯤ꯫ ꯑꯣꯖꯥ ꯑꯗꯨ ꯅꯨꯡꯁꯤꯕꯤꯗꯨꯗꯤ ꯍꯥꯏꯕꯤꯔꯝꯕ ꯌꯥꯏ꯫ ꯅꯨꯡꯁꯤꯕꯤꯗꯨꯗꯤ ꯍꯥꯏꯕꯤꯔꯝꯕ ꯌꯥꯏ, ꯑꯗꯨꯕꯨ ꯑꯣꯖꯥꯁꯨ ꯌꯥꯝ ꯅꯨꯡꯉꯥꯏꯔꯔꯣꯏꯗ ꯋꯥꯉꯥꯡꯗꯣ꯫ ꯑꯩꯈꯣꯏꯗꯤ ꯁꯤꯗ ꯂꯩꯖꯗꯕ, ꯑꯩꯈꯣꯏꯗꯤ꯫ ꯑꯗꯨ ꯐꯔꯦꯅꯦ, ꯑꯣꯖꯥꯒꯤ ꯅꯥꯇꯣꯟꯗꯨꯁꯨ ꯉꯛꯁꯝ ꯃꯈꯥꯗ ꯁ꯭ꯋꯥꯏꯐꯥꯎ ꯆꯣꯟꯊꯔꯛꯄ꯫ ꯍꯣꯏꯅꯦ꯫ ꯈꯗꯥꯡ ꯃꯈꯥ ꯐꯥꯎꯕ꯫ ꯍꯣꯏꯅꯦ꯫ ꯑꯗꯩ ꯁꯣꯔ ꯍꯣꯟꯅ ꯉꯛꯁꯝꯗ ꯐꯤ ꯐꯥ ꯐꯤ ꯐꯥ ꯀꯔꯤ, ꯅꯥꯇꯣꯟꯁꯨ ꯉꯛꯁꯝ ꯃꯈꯥ ꯁ꯭ꯋꯥꯏꯗ, ꯁꯔ ꯃꯈꯥ ꯁ꯭ꯋꯥꯏꯗ ꯄꯥꯟꯕ꯫ ꯍꯣꯏꯅꯦ꯫ ꯑꯗꯨ ꯆꯥꯏꯁꯦꯟꯅꯤ ꯏꯁꯤꯡ ꯊꯛꯁꯤ ꯂꯨꯞꯁꯟ ꯇꯥꯔꯦ꯫ ꯑꯗꯨ ꯑꯣꯏꯔꯗꯤ ꯃꯔꯨꯞ ꯃꯄꯥꯡ ꯑꯣꯏꯔꯁꯨ ꯆꯥꯂꯨꯛ ꯊꯪꯅꯔꯔꯣꯏ꯫ ꯎꯁꯣꯞ ꯑꯗꯨ ꯃꯤ ꯁꯥꯎꯅ ꯑꯗꯨ ꯑꯩꯈꯣꯏ ꯌꯧꯖꯔꯒꯦꯅꯦ꯫ ꯉꯥꯡꯅꯔꯤ ꯋꯥꯔꯧ ꯌꯥꯗꯦ꯫ ꯑꯩ ꯑꯗꯨꯝ ꯂꯥꯛꯆꯔꯒꯦꯀꯣ꯫ ꯑꯌꯨꯛ꯫ ꯑꯌꯨꯛ, ꯑꯌꯨꯛ꯫ ꯐꯥꯔꯁ ꯃꯣꯔꯅꯤꯡ꯫ ꯍꯣꯏ, ꯍꯣꯏ꯫ ꯅꯨꯡꯉꯥꯏꯖꯔꯦ꯫ ꯑꯣꯖꯥ, ꯁꯤ ꯑꯩꯈꯣꯏꯒꯤ ꯆꯤꯔꯥꯏ ꯇꯥꯡꯗꯦꯀꯣ꯫ ꯂꯦꯡꯕꯤꯔꯣ, ꯂꯦꯡꯕꯤꯔꯣ꯫ ꯅꯨꯡꯉꯥꯏꯔꯦ, ꯁꯤꯗ꯫ ꯊꯨꯡꯉꯔꯦꯍꯦ꯫ ꯑꯩ ꯙꯔꯃ꯫ ꯀꯔꯤ ꯍꯥꯏꯒꯦ? ꯊꯨꯡꯉꯔꯦꯗꯣ꯫ ꯑꯄꯪꯕ ꯃꯌꯥꯝꯗꯣ ꯄꯩꯔꯔꯦꯅꯦꯍꯦ꯫ ꯍꯧꯖꯤꯛꯄꯨ ꯀꯔꯤ ꯉꯥꯡꯅ ꯍꯥꯏꯒꯦ? ꯁꯒꯣꯜ ꯑꯁꯤꯕꯨ ꯁꯟꯊꯤ ꯐꯥꯏꯕꯗ ꯂꯨꯄꯥ 100 ꯌꯥꯎꯏ, 200 ꯌꯥꯎꯏ ꯀꯥꯏꯗꯨꯗ ꯍꯔꯥꯎꯗꯅ ꯂꯧꯅꯤ ꯀꯥꯏꯅ 10,000 ꯊꯤꯒꯦ ꯀꯥꯏ ꯇꯧꯔꯝꯃꯦꯅꯦꯍꯦ꯫ ꯁꯕꯥꯁ, ꯏꯁꯣꯔ ꯈꯨꯔꯨꯝꯁꯤ, ꯅꯪ ꯇꯨꯃꯤꯟꯅ ꯏꯃꯨꯡꯗ ꯐꯝ ꯂꯩꯌꯨ, ꯈꯪꯗꯕ ꯁꯥꯗ꯭ꯔꯦꯀꯣ꯫ ꯐꯅꯤ, ꯐꯅꯤ꯫ ꯑꯩ ꯀꯔꯕꯥꯔ ꯃꯊꯪ ꯃꯊꯪ ꯑꯄꯪꯕꯒꯤ ꯃꯔꯜ ꯑꯁꯤꯒꯨꯝꯅ ꯆꯥꯕꯅ ꯁꯨꯝ ꯆꯠꯊꯔꯛꯀꯦꯀꯣ꯫ ꯐꯅꯤ, ꯐꯅꯤ꯫ ꯏꯁꯣꯔ ꯏꯕꯨꯡꯉꯣ, ꯀꯔꯝꯅꯣ ꯁꯒꯣꯜ, ꯅꯪꯕꯨ ꯌꯣꯟꯅꯤꯅ ꯈꯜꯂꯨꯔꯦ, ꯑꯗꯨꯕꯨ ꯌꯣꯟꯗꯤ ꯌꯣꯟꯒꯦꯅ ꯅꯤꯡꯉꯤ꯫ ꯅꯪꯕꯨ ꯁꯟꯊꯤ ꯐꯥꯏꯕꯗ ꯂꯨꯄꯥ 100 ꯌꯥꯎꯏ, 200 ꯌꯥꯎꯏ, 300 ꯌꯥꯎꯏ ꯍꯥꯏꯖꯤꯜꯂꯨꯔꯦ꯫ ꯑꯗꯣ ꯌꯥꯎꯁꯨ ꯌꯥꯎꯗꯦ, ꯀꯝꯗꯧꯗꯧꯔꯤꯕ? ꯕꯁ, ꯌꯥꯎꯋꯦꯅ ꯂꯥꯎꯊꯣꯛꯎꯔꯕꯅꯤꯅ ꯌꯥꯎꯗꯕ ꯌꯥꯕ꯭ꯔꯥ? ꯑꯩ ꯍꯧꯖꯤꯛ ꯍꯣꯠꯅꯒꯦ꯫ ꯁꯒꯣꯜ ꯁꯦꯕꯥ ꯆꯞ ꯆꯥꯕꯤ ꯂꯥꯡꯅꯒꯦ ꯉꯁꯤ꯫ ꯀꯝꯗꯧꯅꯤ? ꯂꯩꯔꯦ꯫ ꯁꯒꯣꯜ ꯑꯁꯤꯅ ꯁꯖꯤꯛ ꯆꯥꯕ ꯃꯇꯝꯗ ꯃꯥꯒꯤ ꯁꯖꯤꯛ ꯃꯅꯨꯡ ꯑꯁꯤꯗ ꯆꯥꯟꯗꯤ ꯃꯌꯦꯛ ꯑꯁꯤ ꯑꯩꯅ ꯌꯣꯝꯃꯦꯔꯀꯥꯟꯗ ꯏꯈꯨꯠ ꯑꯁꯤꯅ ꯃꯈꯅꯥꯎ ꯇꯥꯅ ꯏꯟꯁꯤꯜꯂꯕ꯫ ꯃꯗꯨꯝ ꯇꯧꯔꯗꯤ ꯁꯥꯏꯕꯣꯏ ꯌꯣꯠꯄꯣꯏ ꯀꯩꯅꯣ ꯁꯒꯣꯜꯁꯤꯅ ꯆꯥꯈ꯭ꯔꯅꯤꯀꯣ꯫ ꯑꯗꯨ ꯑꯣꯏꯔꯕꯨꯗꯤ ꯍꯌꯦꯡ ꯅꯣꯡꯉꯥꯜꯂꯒ ꯃꯥꯅ ꯃꯈꯣꯡ ꯍꯥꯝꯕꯗ ꯅꯠꯇꯦ, ꯆꯥꯟꯗꯤ ꯃꯌꯦꯛ ꯈꯔꯗꯤ ꯁꯣꯏꯗꯅ ꯄꯤꯅꯦꯕ꯫ ꯕꯁ, ꯑꯗꯨ ꯉꯥꯏꯔꯦ꯫ ꯀꯝꯗꯧꯅꯤ? ꯁꯒꯣꯜ ꯁꯖꯤꯛ ꯏꯟꯒꯦ꯫ ꯁꯒꯣꯜ ꯄꯨꯔꯤꯕ ꯏꯁꯣꯔ ꯏꯕꯨꯡꯉꯣ, ꯅꯅꯥꯏꯅ ꯅꯤꯡꯉꯤꯕꯁꯦ ꯑꯃꯨꯛꯇꯪꯗꯤ ꯅꯤꯡꯕ ꯊꯨꯡꯍꯟꯕꯤꯌꯨ꯫ ꯍꯌꯦꯡꯒꯤ ꯅꯨꯃꯤꯠꯇ ꯁꯦꯟꯁꯦ ꯌꯥꯎꯍꯟꯕꯤꯗ꯭ꯔꯗꯤ ꯅꯅꯥꯏꯗꯤ ꯄꯣꯊꯥꯔꯦꯗꯣ꯫ ꯑꯣ, ꯑꯗꯨꯗꯤ ꯕꯁ, ꯌꯧꯅꯔꯅꯤ꯫ ꯉꯥꯏꯍꯥꯛꯇꯪ ꯄꯣꯊꯥꯅ ꯇꯨꯝꯈꯤꯒꯦ꯫ ꯇꯥꯗ, ꯑꯁ, ꯅꯣꯔꯣꯛ ꯇꯥꯒꯦ꯫ ꯑꯩ ꯇꯨꯝ ꯌꯥꯗꯦ꯫ ꯁꯦꯟꯒꯤ ꯃꯇꯤꯛ ꯃꯌꯥꯏꯅ ꯑꯩꯒꯤ ꯍꯛꯆꯥꯡꯁꯦ꯫ ꯑꯁꯤ ꯏꯁꯤ ꯊꯛ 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 ꯊꯛ꯫ ꯅꯣꯔꯣꯛ ꯃꯪꯕꯨ ꯅꯨꯡꯉꯥꯏꯈ꯭ꯔꯦ ꯀꯩꯅꯣ꯫ ꯃꯪꯒꯁꯤ ꯀꯩꯅꯣ, ꯁꯦꯟ ꯉꯥꯛꯇ ꯎꯔꯦꯅ꯫ ꯇꯨꯝꯕ ꯌꯥꯗꯦ꯫ ꯑꯩꯁꯨ ꯇꯨꯝ ꯌꯥꯗꯦ꯫ ꯉꯥꯄ꯭ꯔꯨꯝꯒ ꯐꯥꯔꯦꯕ ꯑꯩꯉꯣꯟꯗ꯫ ꯏꯕꯥꯅꯤꯗꯤꯅꯦ, ꯄꯩꯁꯥꯒꯤ ꯄꯣꯠꯅ ꯄꯨꯊꯔꯕꯅꯦ꯫ ꯄꯨꯊꯔꯅꯤ꯫ ꯑꯗꯨ ꯆꯪꯉꯁꯤ꯫ ꯆꯪꯕ ꯌꯥꯗ꯭ꯔꯤ꯫ ꯉꯥꯏꯈꯣꯀꯣ꯫ ꯃꯥ ꯍꯧꯗꯣꯛꯈꯤꯀꯣ ꯍꯧꯖꯤꯛ꯫ ꯀꯔꯤꯒꯨꯝꯕ, ꯍꯥꯏꯗꯤ ꯍꯣꯔꯦꯟ ꯃꯥꯅ ꯑꯃꯨꯛ ꯖꯥꯗꯨ ꯇꯧꯗꯅ ꯁꯟꯊꯤꯗꯨꯗ ꯃꯥꯅ ꯂꯨꯄꯥꯒ ꯇꯣꯠꯁꯤꯟꯗꯅꯒ ꯇꯧꯔꯗꯤ, ꯌꯥꯗꯦꯕ꯫ ꯌꯥꯗꯦ꯫ ꯍꯥꯟꯅ ꯌꯦꯡꯁꯤ, ꯁꯒꯣꯜ ꯁꯟꯊꯤ ꯐꯥꯏꯕ꯭ꯔꯥ ꯐꯥꯏꯗꯕ꯭ꯔꯥ ꯍꯥꯟꯅ ꯌꯦꯡꯊꯣꯛꯁꯦꯕ꯫ ꯁꯪꯒꯣꯜ ꯂꯦꯡꯕꯤꯔꯛꯑꯣ꯫ ꯑꯗ ꯁꯟꯊꯤꯗꯤ ꯐꯥꯏꯗ꯭ꯔꯤꯌꯦ ꯉꯁꯤꯒꯤ꯫ ꯁꯒꯣꯜ ꯁꯟꯊꯤ ꯐꯥꯏꯗ꯭ꯔꯤ, ꯁꯤꯠ ꯅꯥꯜꯂꯦ꯫ ꯐꯥꯏꯗ꯭ꯔꯤ꯫ ꯍꯧꯗꯣꯛꯁꯤ꯫ ꯇꯨꯝꯃꯤ ꯃꯥꯜꯂꯦ, ꯃꯣꯏ ꯊꯣꯡ ꯂꯣꯜꯂꯦ꯫ ꯑꯩꯈꯣꯏ ꯄꯨꯡꯇꯣꯝꯕꯝ ꯇꯣꯝꯆꯥ꯫ ꯚꯥꯏ ꯇꯣꯝꯆꯥ꯫ ꯀꯅꯥꯅꯣ? ꯑꯩꯈꯣꯏꯅꯤꯅꯦ ꯂꯥꯛꯆꯔꯤꯁꯦ꯫ ꯏꯍꯦ, ꯀꯅꯥꯅꯣꯅꯦ? ꯏꯃꯥ ꯏꯕꯦꯝꯃ꯫ ꯑꯁ, ꯌꯥꯝ ꯌꯥꯍꯧ ꯌꯥꯝ ꯊꯦꯡꯈ꯭ꯔꯦ, ꯍꯛꯆꯥꯡ ꯐꯔꯔꯣꯏꯕꯣ꯫ ꯑꯁ, ꯌꯥꯝ ꯅꯨꯡꯉꯥꯏ ꯇꯨꯝꯃꯨꯔꯦ ꯃꯌꯥꯝꯗꯤ꯫ ꯌꯥꯍꯧ ꯈꯔ ꯉꯟꯕꯤꯌꯨ, ꯑꯗꯨꯒ ꯍꯛꯆꯥꯡ ꯁꯥꯖꯦꯜ ꯈꯔ ꯇꯧꯕꯤꯌꯨ, ꯍꯛꯆꯥꯡ ꯐꯅꯕ꯫ ꯀꯅꯥ ꯑꯣꯏꯔꯝꯅꯣ? ꯑꯩꯈꯣꯏꯅꯦ꯫ ꯀꯔꯤꯒꯤ ꯑꯣꯏꯔꯝꯅꯣ? ꯈꯪꯗ꯭ꯔꯣ? ꯈꯪꯕ ꯍꯥꯏꯗꯤ? ꯉꯔꯥꯡꯒꯤꯗꯣ꯫ ꯉꯔꯥꯡ ꯍꯥꯏꯗꯤ? ꯀꯥꯎꯔꯕꯣ? ꯀꯥꯎꯔꯕ ꯍꯥꯏꯗꯤ? ꯁꯤꯗ ꯉꯔꯥꯡꯒꯤ ꯑꯁꯤ ꯋꯥꯔꯤ ꯑꯗꯨ ꯀꯨꯞꯅ ꯁꯥꯗꯧꯕ꯫ ꯉꯔꯥꯡ ꯍꯥꯏꯗꯤ? ꯆꯤꯔꯥꯏ ꯇꯥꯡꯕꯒꯤ ꯋꯥꯔꯤꯒꯗꯣ꯫ ꯆꯤꯔꯥꯏ ꯍꯥꯏꯗꯤ? ꯀꯔꯝꯍꯥꯏꯅ ꯇꯧꯗꯣꯔꯤꯁꯦ? ꯍꯦ, ꯁꯒꯣꯜ ꯂꯩꯒꯦꯅ ꯍꯥꯏꯗꯣ꯫ ꯁꯒꯣꯜ! ꯁꯒꯣꯜꯒꯤꯗꯣ꯫ ꯍꯦꯔꯥ, ꯑꯗꯣ ꯃꯤꯑꯣꯏꯕ ꯍꯥꯏꯁꯦ꯫ ꯍꯣꯏ, ꯍꯣꯏ꯫ ꯍꯦꯔꯥ, ꯁꯨꯃꯥꯏꯅ ꯇꯧꯋꯦ ꯑꯣꯖꯥ ꯋꯥꯔꯧꯕꯤꯅꯣ꯫ ꯍꯣꯏ, ꯍꯣꯏ꯫ ꯉꯔꯥꯡꯁꯤ ꯑꯣꯖꯥ ꯍꯣꯏ ꯆꯠꯈ꯭ꯔ ꯃꯇꯨꯡꯗꯅꯦ, ꯍꯣꯏ, ꯍꯣꯏ꯫ ꯃꯤꯁꯤ 2000 ꯔꯣꯝ ꯂꯥꯛꯄꯖꯥꯠꯅꯤ꯫ ꯂꯥꯛꯑꯝꯒꯅꯤ꯫ ꯑꯗꯨꯗ ꯑꯣꯐꯔꯗ ꯄꯩꯕꯖꯥꯠꯅꯦꯕ꯫ ꯍꯣꯏ, ꯍꯣꯏ, ꯍꯣꯏ꯫ ꯃꯗꯩꯗ ꯑꯩꯅ ꯀꯔꯝꯕꯅꯣ ꯍꯥꯏꯁꯦ ꯈꯪꯗ꯭ꯔꯕ꯫ ꯁꯒꯣꯜ ꯂꯧꯒꯦ ꯍꯥꯏꯔꯝꯃꯤ ꯍꯥꯏꯕꯗꯣ꯫ ꯍꯣꯏ, ꯍꯣꯏ꯫ ꯃꯗꯨꯃꯗꯤ ꯑꯩ ꯏꯆꯤꯟ ꯏꯅꯥꯎ ꯑꯩꯈꯣꯏ ꯚꯥꯞ ꯇꯥꯅꯗꯦ꯫ ꯑꯩꯈꯣꯏ ꯅꯠꯇꯅ ꯑꯇꯣꯞꯄꯗꯤ ꯄꯤꯗꯤ ꯌꯥꯔꯣꯏ꯫ ꯑꯗꯨꯒꯤꯗꯤ ꯑꯩ ꯈꯥꯛꯆꯔꯤ꯫ ꯑꯗꯣ ꯉꯁꯤꯒꯤ ꯁꯟꯊꯤ ꯆꯥꯝꯈ꯭ꯔꯕ? ꯀꯩꯅꯣꯅꯦ, ꯑꯩ ꯇꯨꯝ ꯍꯧꯒꯠꯆꯗ꯭ꯔꯤ ꯀꯩꯅꯣꯅꯦ꯫ ꯑꯗꯨꯗꯤ ꯑꯝꯇ ꯌꯦꯡꯁꯤ꯫ ꯁꯥꯐꯝ ꯂꯣꯝꯗ ꯂꯦꯡꯁꯤꯟꯁꯤꯔꯥ? ꯁꯥꯐꯝ ꯂꯦꯡꯁꯤꯟꯁꯤ ꯑꯝꯇ꯫ ꯐꯔꯦ, ꯑꯗꯨꯗꯤ ꯉꯥꯏꯈꯣ, ꯑꯩ ꯀꯩꯅꯣꯁꯨ ꯄꯨꯊꯣꯛꯁꯦ꯫ ꯊꯨꯝꯕꯣꯛ ꯃꯆꯥ ꯑꯝꯇ ꯄꯥꯏꯊꯣꯛꯆꯔꯛꯀꯦ꯫ ꯐꯅꯤ, ꯐꯅꯤ, ꯐꯅꯤ꯫ ꯃꯥꯅ ꯁꯟꯊꯤ ꯃꯌꯥꯝꯗꯣ ꯄꯦꯛꯁꯜꯂꯒ ꯂꯦꯝ ꯃꯥꯡ ꯌꯥꯗꯕꯅꯤꯅ꯫ ꯍꯣꯏ, ꯍꯣꯏ꯫ ꯑꯦ, ꯑꯝꯇ ꯈꯔ ꯊꯨꯅ ꯑꯝꯇ ꯂꯦꯡꯕꯤꯔꯛꯑꯣ꯫ ꯐꯅꯤ, ꯐꯅꯤ꯫ ꯁꯒꯣꯜꯁꯦ ꯃꯑꯣꯡ ꯑꯃ ꯂꯥꯛꯏꯌꯦ, ꯃꯥꯏꯁꯦ꯫ ꯀꯩꯅꯣ, ꯐꯤꯕꯝ ꯑꯃ꯫ ꯑꯝꯇ ꯌꯥꯖꯒꯦ, ꯂꯥꯛꯑꯦ, ꯂꯥꯛꯑꯦ꯫ ꯆꯠꯂꯦꯅꯦ꯫ ꯇꯥꯔꯦ, ꯇꯥꯔꯦ꯫ ꯑꯔꯪꯕ ꯑꯃ ꯌꯥꯎꯔꯦ꯫ ꯄꯩꯁꯥ ꯅꯠꯇꯦ, ꯀꯣꯡꯒꯣꯜ ꯑꯣꯏꯔ ꯃꯥꯜꯂꯦ꯫ ꯐꯖꯅ ꯐꯥꯏ꯫ ꯑꯁ, ꯑꯗꯨꯗꯤ ꯁꯨꯝ ꯇꯧꯁꯤꯀꯣ꯫ ꯑꯩ ꯑꯃꯨꯛꯇ ꯄꯦꯛꯁꯟꯖꯒꯦꯀꯣ꯫ ꯑꯝꯇ ꯄꯦꯛꯁꯟꯕꯤꯌꯨ꯫ ꯋꯥꯔꯧꯕꯤꯕ ꯌꯥꯗ꯭ꯔꯦ꯫ ꯃꯌꯥꯝ ꯉꯥꯏꯍꯥꯛꯇꯪ ꯄꯣꯊꯥꯕꯤꯌꯨ꯫ ꯌꯥꯏ, ꯌꯥꯏ, ꯌꯥꯏ꯫ ꯌꯥꯎꯔꯒ ꯂꯧꯕꯤꯌꯨ꯫ ꯌꯥꯎꯗ꯭ꯔꯒ ꯇꯣꯛꯄꯤꯌꯨꯀꯣ꯫ ꯍꯣꯏ, ꯍꯣꯏ꯫ ꯑꯗꯨ ꯆꯤꯡꯅꯒꯨꯝꯁꯤ, ꯍꯣꯏ, ꯁꯥꯎꯅꯒꯨꯝꯁꯤ꯫ ꯃꯥꯅꯤ, ꯃꯥꯅꯤ, ꯃꯥꯅꯤ꯫ ꯌꯥꯎꯗꯕꯕꯨ ꯀꯩꯗꯧꯅꯗꯣꯔꯤꯅꯣ? ꯍꯣꯏ, ꯙꯔꯃ ꯍꯥꯏꯗꯨ ꯂꯩꯅꯕ ꯐꯩꯌꯦꯕ꯫ ꯃꯥꯅꯤ, ꯃꯥꯅꯤ꯫ ꯑꯩ ꯁꯦꯡꯈ꯭ꯔꯖꯥꯠꯅꯤꯁꯦ꯫ ꯑꯩ ꯑꯃꯨꯛꯇ ꯄꯦꯛꯁꯟꯖꯈꯤꯒꯦ꯫ ꯑꯝꯇ ꯄꯦꯛꯁꯟꯕꯤꯌꯨ꯫ ꯁꯟꯊꯤ ꯃꯌꯥꯝꯁꯤ, ꯏꯃꯥ ꯏꯕꯦꯝꯃ, ꯑꯁ, ꯅꯨꯡꯁꯥꯛ ꯌꯥꯝ ꯌꯥꯎꯏ꯫ ꯁꯟꯊꯤ ꯂꯦꯜꯂꯦꯅꯦ꯫ ꯑꯣ, ꯈꯤꯇꯪ ꯑꯩ ꯌꯥꯅꯤ, ꯌꯥꯅꯤ, ꯄꯦꯛꯁꯟꯖꯒꯦ꯫ ꯍꯣꯏ, ꯍꯣꯏ꯫ ꯑꯁ, ꯏꯃꯥ ꯏꯄꯦꯝꯃ, ꯐꯅꯕꯨ ꯌꯥꯝꯅ ꯐꯩꯅꯦ꯫ ꯍꯣꯏ꯫ ꯑꯗꯨ ꯃꯁꯤ ꯇꯨꯔꯦꯟꯗ ꯀꯨꯝꯁꯤꯔꯥ, ꯄꯨꯈ꯭ꯔꯤ ꯀꯨꯝꯁꯤꯔꯣ? ꯌꯥꯏ, ꯄꯨꯈ꯭ꯔꯤ ꯃꯆꯥꯁꯦ ꯆꯥꯝꯕꯤꯌꯨ, ꯀꯩꯗꯧꯒꯦ? ꯆꯥꯝꯕꯤꯌꯨ꯫ ꯑꯗꯣ ꯁꯣꯝꯗ ꯆꯥꯝꯕ ꯈꯨꯆꯥꯝ ꯇꯧꯕꯅꯦ꯫ ꯆꯥꯝꯕꯁꯦ ꯑꯩꯗꯁꯨ ꯊꯥꯗꯣꯛꯄꯤꯅꯨ꯫ ꯍꯣꯏ, ꯍꯣꯏ꯫ ꯑꯩꯈꯣꯏ ꯁꯦꯟꯅꯅꯤ꯫ ꯃꯌꯥꯝ ꯄꯨꯝꯅꯃꯛ ꯌꯥꯎꯅ ꯍꯦꯛꯇ ꯆꯥꯝꯃꯤꯟꯅꯕ꯫ ꯆꯥꯝꯕ ꯈꯨꯆꯥꯝꯗꯤ ꯑꯅꯤꯃꯛ꯫ ꯈꯨꯠ ꯑꯁꯤ ꯏꯁꯤꯡ ꯃꯅꯨꯡꯗ ꯂꯨꯞꯁꯟꯕꯤꯅꯨ꯫ ꯏꯁꯤꯡ ꯃꯅꯨꯡ ꯌꯧꯕ꯫ ꯏꯁꯤꯡ ꯃꯅꯨꯡ ꯆꯪꯉꯦ, ꯏꯁꯤꯡ ꯃꯅꯨꯡꯗꯒꯤ ꯄꯩꯁꯥ ꯀꯣꯛꯈꯠꯇꯅ ꯍꯥꯞꯄ ꯈꯣꯠꯄ ꯂꯩꯗꯅ꯫ ꯑꯣ꯫ ꯊꯨꯝꯃꯣꯛ ꯃꯄꯥꯟꯁꯦ ꯄꯥꯏꯔꯒ ꯊꯥꯡꯅ ꯑꯝꯇ ꯅꯤꯛꯄꯤꯌꯨ꯫ ꯑꯣ, ꯄꯨꯛꯅꯤꯡꯗꯣ ꯆꯤꯡꯅꯗꯅ꯫ ꯆꯤꯡꯅꯗꯅꯕ꯫ ꯐꯅꯤ, ꯐꯅꯤ, ꯑꯩꯈꯣꯏ ꯑꯗꯨꯗꯤ ꯌꯦꯡꯖꯒꯦꯕ꯫ ꯑꯩ ꯆꯥꯝꯖꯒꯦ, ꯇꯣꯔꯕꯥꯟ, ꯄꯨꯈ꯭ꯔꯤ ꯃꯄꯥꯟꯗ ꯑꯗꯨꯝ ꯑꯗꯨ ꯂꯦꯞꯄꯤꯌꯨꯀꯣ꯫ ꯊꯨꯝꯃꯣꯛ ꯃꯅꯤꯡꯗꯒꯤ ꯍꯦꯟꯅ ꯆꯣꯠꯍꯟꯕꯤꯅꯨ꯫ ꯑꯗꯨ ꯁ꯭ꯋꯥꯏꯗ ꯁꯨꯝ ꯌꯥꯔꯦꯀꯣ? ꯌꯥꯔꯦ, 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 ꯌꯦꯡꯖꯔꯤ, ꯌꯦꯡꯖꯔꯤ꯫ ꯌꯥꯔꯦ, ꯍꯣꯏ, ꯌꯥꯔꯦ꯫ ꯎꯖꯔꯤ꯫ ꯃꯈꯣꯜ ꯑꯃꯇ꯫ ꯌꯥꯎꯔꯦ, ꯌꯥꯎꯔꯦ, ꯌꯥꯎꯔꯦ꯫ ꯌꯥꯔꯦ, ꯌꯥꯔꯦ, ꯌꯥꯔꯦ꯫ ꯉꯥꯏꯈꯣ, ꯌꯥꯔꯦ꯫ 100 ꯍꯦꯜꯂꯦ, ꯌꯥꯔꯦ꯫ ꯊꯤꯔꯣ, ꯁꯦꯜ ꯊꯤꯔꯣ, ꯑꯗꯨ ꯁꯒꯣꯜ ꯁꯦꯜ꯫ ꯉꯥꯏꯈꯣꯗ꯫ ꯁꯒꯣꯜ ꯁꯦꯜ꯫ ꯉꯥꯏꯈꯣ꯫ ꯌꯧꯔꯦꯅꯦ, ꯌꯧꯔꯦꯅꯦ꯫ ꯄꯩꯁꯥ ꯍꯥꯟꯅ ꯑꯝꯇ ꯊꯤꯈꯤꯒꯦ꯫ ꯂꯨꯄꯥ 10,000ꯅꯤꯀꯣ꯫ ꯊꯤꯔꯣ ꯃꯤ꯫ ꯊꯤꯔꯣ꯫ ꯑꯁ, ꯉꯁꯤꯗꯤ ꯌꯥꯝ ꯐꯖꯅ ꯃꯌꯦꯛ ꯁꯦꯡꯅꯕꯨ ꯌꯥꯎꯔꯦ꯫ ꯍꯣꯏ, ꯍꯣꯏ, ꯍꯣꯏ꯫ ꯌꯥꯝ ꯐꯖꯅ ꯌꯥꯎꯔꯦ꯫ ꯑꯗꯣ ꯁꯨꯝ ꯇꯧꯕꯅꯦ, ꯑꯗꯣ ꯋꯥ ꯑꯃꯗꯤ ꯈꯟꯅꯗꯧ ꯂꯩꯌꯦ꯫ ꯀꯔꯤꯒꯨꯝꯕ? ꯌꯥꯎꯔꯤꯕ ꯄꯩꯁꯥ ꯈꯔꯁꯤꯕꯨ ꯀꯅꯥ ꯀꯅꯥ ꯂꯧꯒꯦ? ꯉꯁꯤꯒꯤꯁꯤꯃꯗꯤ ꯑꯩ ꯐꯪꯖꯔꯒꯦ꯫ ꯉꯁꯤꯒꯤ ꯂꯨꯄꯥ 200ꯁꯤ ꯑꯩ ꯂꯧꯖꯔꯒꯦ꯫ ꯍꯣꯏ, ꯍꯣꯏ꯫ ꯃꯔꯝꯗꯤ, ꯑꯗꯩ ꯑꯣꯖꯥ ꯍꯣꯏꯒꯤꯗ ꯐꯥꯔꯒꯅ ꯑꯣꯖꯥ ꯍꯣꯏ ꯂꯧꯗꯧ ꯅꯠꯇ꯭ꯔꯣ? ꯆꯨꯝꯃꯤꯅꯦ꯫ ꯑꯗ ꯑꯩꯒꯤ ꯌꯨꯝꯗ ꯐꯥꯏꯕꯅꯦ, ꯃꯁꯤꯃꯗꯤ ꯑꯩ ꯐꯪꯖꯍꯧꯒꯦꯕ꯫ ꯙꯔꯃꯒꯤ ꯃꯤꯅꯤꯅꯦ꯫ ꯄꯩꯁꯥꯗꯣ 100 ꯆꯞꯄꯤ ꯉꯥꯛꯇꯅꯦ ꯑꯝꯇ꯫ ꯁꯨꯔꯃꯅ ꯁꯨꯔꯦꯗꯤ ꯑꯩꯈꯣꯏꯗꯤ ꯑꯗꯨꯝ ꯁꯨꯕꯖꯥꯠꯅꯤ꯫ ꯍꯣꯏ, ꯍꯣꯏ, ꯍꯣꯏ꯫ ꯍꯥꯏꯇꯥꯔꯤꯕ? ꯑꯣ, ꯀꯔꯤ ꯍꯥꯏꯒꯦ? ꯑꯩ ꯁꯒꯣꯜ ꯌꯣꯜꯂꯦ ꯍꯥꯏ꯫ ꯍꯩꯃꯥ, ꯀꯩꯅꯣꯅꯦ ꯍꯥꯏꯕꯤꯔꯤꯕ ꯋꯥꯗꯨꯕꯣ? 10,000꯫ ꯀꯩꯗꯧꯕ ꯌꯣꯟꯒꯗꯣꯏꯕ ꯁꯒꯣꯜ ꯑꯁꯤꯗꯤ? ꯀꯩꯅꯣ, ꯃꯤ ꯌꯣꯟꯊꯣꯛꯑꯕꯅꯤꯕꯨ ꯀꯩꯅꯣ, ꯌꯣꯜꯂꯦ ꯀꯩꯅꯣꯗ꯫ ꯃꯤꯒꯤ ꯁꯒꯣꯜ ꯅꯣꯡꯃꯒꯤ ꯈꯣꯡ ꯍꯥꯝꯕ ꯁꯟꯊꯤ ꯐꯥꯏꯕꯗ ꯂꯨꯄꯥ 200, 200, 200 ꯌꯥꯎꯔꯤꯕ꯫ ꯑꯗꯨ ꯀꯩꯗꯧ ꯌꯣꯟꯕꯤꯗꯣꯏꯅꯣ? ꯌꯣꯜꯂꯨꯅꯨ, ꯌꯣꯜꯂꯨꯅꯨ, ꯑꯗꯨꯗꯤ ꯌꯥꯔꯣꯏꯀꯣ꯫ ꯃꯔꯨꯞ ꯃꯄꯥꯡꯁꯤꯅ ꯄꯥꯝꯃꯦ, ꯌꯣꯜꯂꯦ ꯀꯩꯅꯣ, ꯅꯪꯅ ꯎꯕꯗ ꯀꯞꯄꯅꯤ ꯂꯥꯎꯕꯅꯤ, ꯍꯦꯔꯥ ꯅꯤꯄꯥꯟ ꯇꯧꯗꯦ, ꯔꯥꯗꯤ꯫ ꯃꯤꯀꯞ ꯌꯥꯎꯋꯦ, ꯇꯥꯅꯤꯡꯗꯦ, ꯚꯥꯏ, ꯃꯥ, ꯁꯦ, ꯁꯒꯣꯜꯁꯦ ꯊꯧꯔꯤꯁꯤ ꯄꯥꯏꯕꯤꯌꯨ꯫ ꯍꯣꯏ, ꯊꯧꯔꯤ ꯄꯥꯏꯖꯒꯦ꯫ ꯃꯁꯤ ꯁꯨꯝ ꯇꯧꯕꯤꯌꯨꯀꯣ꯫ ꯍꯣꯏ, ꯁꯒꯣꯜꯁꯤ ꯍꯥꯛꯇꯛꯇ ꯊꯧꯔꯤ ꯁꯤꯟꯅꯔꯦ꯫ ꯁꯤꯟꯅꯔꯦ꯫ ꯑꯗꯣ ꯁꯒꯣꯜꯁꯤ ꯍꯥꯛꯇꯛꯇ ꯑꯩꯈꯣꯏ ꯍꯟꯗꯛ ꯅꯨꯡꯉꯥꯏ ꯌꯥꯏꯐꯕ꯫ ꯅꯨꯡꯉꯥꯏ ꯌꯥꯏꯐꯕ ꯑꯝꯇꯪ ꯍꯧ ꯂꯥꯏ ꯒꯨꯔꯨꯒꯤ ꯁꯦꯕꯥ ꯑꯃ꯫ ꯍꯣꯏ, ꯍꯣꯏ, ꯍꯣꯏ꯫ ꯂꯥꯏ ꯒꯨꯔꯨ ꯁꯦꯕꯥ ꯑꯃ꯫ ꯁꯣꯝꯒꯤ ꯃꯔꯨꯞꯀꯤ ꯊꯧꯖꯥꯜꯅꯤ, ꯑꯩꯈꯣꯏ ꯑꯝꯇ ꯍꯧꯖꯒꯦꯀꯣ꯫ ꯇꯦꯛꯇ ꯀꯥꯏꯗꯅ ꯍꯣꯏ, ꯍꯣꯏ꯫ ꯁꯒꯣꯜꯁꯤ ꯃꯄꯥꯟꯗꯒꯤ ꯑꯗꯨ ꯅꯨꯡꯉꯥꯏ ꯌꯥꯏꯐꯕ ꯍꯥꯏꯗꯣ ꯒ꯭ꯌꯥꯟ ꯇꯥꯅ, ꯍꯣꯏ, ꯒ꯭ꯌꯥꯟ ꯇꯥꯅ꯫ ꯏꯇꯩꯃꯁꯨ ꯃꯤꯀꯞ ꯃꯤꯔꯥꯎ ꯈꯣꯟ ꯇꯥꯍꯟꯕꯤꯒꯅꯨꯀꯣ꯫ ꯁꯒꯣꯜ, ꯆꯠꯂꯣꯀꯣ꯫ ꯑꯗꯨꯒꯅꯦ ꯚꯥꯏ, ꯃꯕꯨꯛꯇꯗꯤ ꯊꯟꯅ ꯄꯤꯖꯧꯀꯣ꯫ ꯃꯕꯨꯛ ꯑꯩ ꯁꯖꯤꯛ ꯏꯁꯥꯃꯛ ꯍꯦꯛꯇ ꯐꯥꯟꯖꯒꯦ꯫ ꯋꯥꯖꯔꯕꯅꯤꯀꯣ, ꯍꯣꯏ, ꯍꯣꯏ꯫ ꯃꯥꯏ ꯃꯄꯥꯟꯗꯒꯤꯅꯤ꯫ ꯁꯖꯤꯛ ꯐꯥꯟꯕ ꯍꯩꯕꯅꯦ, ꯀꯩꯗꯧꯔꯤꯖꯥꯠꯅꯤ? ꯑꯗꯨꯗꯤ ꯑꯩ ꯂꯩꯖꯍꯧꯔꯦ꯫ ꯍꯣꯏ, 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 ꯌꯧꯖꯔꯦ꯫ ꯑꯁ, ꯗꯥꯗꯥ, ꯗꯥꯗꯥ, ꯑꯔꯦ, ꯑꯔꯦ, ꯃꯥꯏ ꯅꯨꯄꯤꯗꯣ ꯑꯩ ꯅꯨꯡꯁꯥ ꯊꯤꯔꯝꯃꯤꯅꯦ꯫ ꯃꯥꯅ ꯌꯩꯊꯠꯄ ꯑꯩ ꯇꯣꯛꯑꯗ꯭ꯔꯥ ꯈꯜꯂꯨꯔꯝꯃꯤ꯫ ꯃꯥꯅ ꯀꯞꯁꯟ ꯂꯥꯎꯁꯟꯗꯅ ꯂꯩꯀꯥꯏꯗꯨꯅ ꯀꯔꯤꯅꯣ? ꯅꯣꯏ ꯀꯞꯅ ꯂꯥꯎꯅꯤ ꯀꯩꯗꯧꯔꯦ ꯍꯪꯉꯣ꯫ ꯑꯗ ꯅꯪ ꯁꯒꯣꯜꯒꯤꯅꯤ꯫ ꯀꯩꯗꯧꯕ ꯁꯒꯣꯜ ꯌꯣꯜꯂ ꯀꯔꯤ ꯅꯣꯏ ꯍꯦꯛꯇ ꯀꯞ ꯌꯥꯕ꯭ꯔꯥ? ꯁꯟꯊꯤ ꯐꯥꯏꯗ ꯂꯨꯄꯥ 100, 200 ꯌꯥꯎꯏ ꯍꯥꯏꯅ ꯍꯥꯏꯔꯣ꯫ ꯂꯩꯀꯥꯏ ꯅꯍꯥꯔꯣꯟ ꯑꯗꯨꯝ ꯁꯒꯣꯜꯁꯦ ꯄꯨꯒꯦ ꯌꯥꯔꯣꯏ, ꯐꯥꯍꯧꯔꯅꯦꯕ꯫ ꯑꯩꯈꯣꯏ ꯄꯩꯁꯥꯕꯨꯗꯤ ꯍꯟꯕꯤꯔꯛꯄ ꯌꯥꯏ, ꯑꯗꯣ ꯁꯒꯣꯜꯗꯤ ꯐꯪꯉꯣꯏꯕ꯫ ꯑꯁ꯫ ꯁꯣꯝꯁꯦ ꯑꯩꯉꯣꯟꯗ ꯍꯥꯟꯅ ꯄꯨꯟꯒꯦꯕ꯫ ꯌꯥꯏꯅꯦ, ꯄꯨꯟꯕꯤꯌꯨꯅꯦ꯫ ꯑꯩ ꯅꯪ ꯉꯥꯡꯕ ꯂꯥꯛꯑꯣꯕ꯫ ꯑꯩ ꯂꯥꯛꯀꯦ꯫ ꯑꯩꯈꯣꯏ ꯍꯦꯛ ꯆꯥꯃꯤꯟꯅꯁꯦꯕ꯫ ꯁꯟꯊꯤ ꯆꯥꯃꯤꯟꯅꯁꯤꯀꯣ꯫ ꯁꯟꯊꯤ ꯆꯥꯃꯤꯟꯅꯁꯦ꯫ ꯑꯗꯨꯗꯤ ꯁꯨꯝ ꯇꯧꯁꯤ, ꯁꯒꯣꯜ ꯑꯁꯤ ꯌꯥꯔꯦ꯫ ꯇꯥꯗꯣꯏꯗꯤ ꯄꯨꯟꯕꯤꯍꯧꯔꯣ꯫ ꯑꯩ ꯅꯣꯡꯉꯥꯟꯕꯗ ꯂꯥꯛꯑꯒꯦ꯫ ꯆꯥꯃꯤꯟꯅꯁꯤꯀꯣ, ꯊꯃꯣꯏ ꯁꯦꯡꯅꯁꯤꯀꯣ, ꯗꯥꯗꯥ꯫ ꯊꯃꯣꯏ ꯁꯦꯡꯅꯁꯤ꯫ ꯑꯩ ꯌꯧꯖꯔꯦ꯫ ꯁꯣꯔꯤ꯫ ꯑꯁ, ꯌꯥꯍꯧ ꯊꯦꯡꯗꯣ ꯀꯔꯝꯍꯥꯏꯅ ꯇꯧꯔꯤꯗꯤ? ꯏꯃꯥ, ꯏꯃꯥ꯫ ꯑꯁ, ꯃꯥꯅ ꯑꯃꯨꯛ ꯄꯨꯔꯥ ꯈꯔ ꯆꯥꯝꯊꯣꯛꯑꯝꯃꯗꯤ, ꯄꯩꯁꯥꯒꯁꯦ ꯃꯥ ꯂꯣꯏ ꯂꯧꯊꯣꯛꯑꯝꯃꯗꯤ꯫ ꯈꯔ ꯊꯨꯅ ꯌꯧꯍꯧꯗ ꯌꯥꯗꯦ꯫ ꯑꯁ, ꯗꯗꯥ, ꯗꯗꯥ꯫ ꯍꯥꯎ꯫ ꯑꯁ, ꯀꯩꯅꯣ ꯁꯒꯣꯜ ꯄꯥꯝꯃꯨ, ꯁꯒꯣꯜ ꯃꯅꯥꯛ ꯊꯣꯛꯄꯤꯔꯣ꯫ ꯁꯒꯣꯜ ꯍꯦꯔꯥ, ꯏꯃꯨꯡꯗ ꯀꯣꯛ ꯄꯨꯟꯁꯤꯜꯂ ꯂꯣꯏꯔꯦ ꯀꯩꯅꯣ꯫ ꯃꯤꯅꯒ ꯍꯨꯒꯤ ꯃꯃꯜ ꯌꯥꯝꯕ ꯁꯒꯣꯜꯕꯨ ꯀꯩꯅꯣꯅꯦ꯫ ꯏꯃꯨꯡꯗ ꯄꯨꯟꯁꯤꯜꯂ ꯂꯣꯏꯔꯦ ꯀꯩꯅꯣ꯫ ꯁꯤꯗ ꯃꯄꯥꯟꯗ ꯅꯪ ꯉꯟꯅ ꯍꯧꯔꯦꯗꯅ꯫ ꯍꯣꯏ, ꯉꯜꯂꯦ꯫ ꯑꯗꯣ ꯉꯁꯤ ꯁꯟꯊꯤ ꯆꯥꯝꯈ꯭ꯔꯕ? ꯈꯔ ꯁꯣ, ꯈꯔ ꯁꯣ, ꯏꯁ, ꯅꯪ ꯂꯥꯛꯇꯅ ꯑꯩ ꯁꯣꯛ ꯌꯥꯕ꯭ꯔꯥ? ꯊꯨꯝꯃꯣꯛ ꯄꯥꯏꯔꯣ, ꯊꯨꯝꯃꯣꯛ ꯌꯦꯡꯉꯣ꯫ ꯇꯌꯥꯔꯤ ꯉꯥꯏ ꯂꯩꯁꯦꯕ ꯃꯥꯅ꯫ ꯍꯥꯎ, ꯍꯥꯎ, ꯃꯄꯥ ꯑꯣꯏꯔꯦ꯫ ꯍꯩ, ꯃꯄꯥ ꯑꯣꯏꯔꯦ꯫ ꯑꯗꯨ ꯌꯥꯎ, ꯑꯗꯨ ꯌꯥꯎ꯫ ꯃꯩꯗꯤ ꯈꯔ ꯂꯥꯡꯉꯦꯕ ꯃꯁꯤ꯫ ꯂꯣꯏꯔꯦ, ꯂꯣꯏꯔꯦ, ꯂꯣꯏꯔꯦ꯫ ꯂꯣꯏꯔꯕ? ꯑꯗꯣ ꯐꯩꯁꯜꯂꯣ, ꯃꯇꯥꯏ ꯀꯥꯞꯄꯤꯕ ꯃꯌꯥꯝ꯫ ꯏꯆꯤꯟ ꯏꯅꯥꯎ ꯍꯦꯛꯇ ꯆꯥꯃꯤꯟꯅꯁꯤꯅꯦꯀꯣ꯫ ꯑꯩ ꯄꯨꯈ꯭ꯔꯤ ꯌꯥꯝ ꯅꯛ ꯂꯩꯁꯦ꯫ ꯀꯔꯕꯥꯔ ꯇꯧꯕ ꯑꯩ ꯊꯃꯣꯏ ꯁꯦꯡꯅꯕꯗꯤ ꯐꯩꯌꯦꯕ꯫ ꯁꯒꯣꯜ ꯃꯅꯥꯛꯇ ꯑꯩ ꯄꯨꯈ꯭ꯔꯤ ꯑꯗꯨꯝ ꯊꯝꯃꯦ꯫ ꯍꯣꯏ꯫ ꯃꯁꯤꯗꯤ ꯑꯩꯈꯣꯏ ꯕꯤꯜꯗꯤꯡ ꯌꯨꯝ ꯀꯩ ꯁꯥꯕꯗ ꯉꯥꯡꯉꯤ꯫ ꯑꯩ ꯌꯨꯝ ꯐꯠꯇ꯭ꯔꯤꯁꯤ ꯎꯔꯕꯣ? ꯑꯩꯅꯗꯤ ꯍꯋꯥ ꯒꯥꯔꯤ ꯑꯐꯕ ꯑꯃ ꯂꯩꯒꯦꯅ ꯈꯜꯂꯤꯕ꯫ ꯑꯗꯣ ꯊꯣꯛꯆꯣꯝꯒꯤꯗꯨꯝꯗꯤ ꯃꯣꯏ ꯌꯣꯜꯂꯦꯗꯤ ꯇꯥꯏ꯫ ꯇꯥꯇꯥꯗꯣ? ꯇꯥꯇꯥꯗꯣ ꯃꯩꯈꯨ ꯈꯔ ꯊꯣꯛꯏ꯫ ꯃꯩꯈꯨ ꯆꯦꯟꯕ ꯒꯥꯔꯤ ꯄꯥꯝꯃꯦ꯫ ꯑꯩ ꯌꯨꯝꯁꯤ ꯂꯣꯏꯔꯒ ꯀꯣꯟꯅ ꯒꯥꯔꯤ ꯂꯩꯒꯦ ꯀꯩꯗꯧꯁꯦ꯫ ꯑꯁ, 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 ꯅꯪ ꯐꯅ ꯀꯨꯏꯔꯦ ꯆꯥꯕꯁꯦ꯫ ꯑꯁ, ꯀꯔꯤꯅꯣꯅꯦ? ꯁꯤꯠ ꯅꯥꯜꯂꯤꯅꯦ꯫ ꯀꯔꯤꯅꯣ ꯁꯤ? ꯅꯥꯟꯊꯣꯛꯑꯐꯥꯎ ꯌꯥꯎꯗꯦꯅꯦ꯫ ꯑꯦ, ꯇꯥꯗ ꯑꯗꯨꯃꯥꯏꯅ ꯇꯧꯔꯗꯤ ꯍꯦꯔꯥ꯫ ꯑꯩꯕꯨ ꯌꯥꯝ ꯄꯪꯕ ꯑꯣꯏꯅꯤꯡꯉꯦꯗ꯫ ꯇꯥꯗꯅ ꯍꯦꯛꯇ ꯎꯠꯄꯥꯠ ꯇꯧ ꯌꯥꯕ꯭ꯔꯣ? ꯅꯪ ꯑꯩ ꯇꯨꯝ ꯍꯧꯗ꯭ꯔꯤꯉꯩ ꯅꯪꯅ ꯍꯧꯒꯠꯂꯒ ꯅꯪꯅ ꯆꯥꯝꯈ꯭ꯔꯕ ꯅꯠꯇ꯭ꯔꯥ? ꯀꯔꯤ? ꯁꯤ ꯑꯩ ꯂꯥꯛꯇ꯭ꯔꯤꯉꯩꯗ ꯇꯥꯗꯅ ꯑꯅꯤꯔꯛ ꯑꯍꯨꯝꯂꯛ ꯍꯟꯅ ꯍꯟꯅ ꯆꯥꯝꯊꯣꯛꯑꯣ, ꯄꯩꯁꯥ ꯂꯧꯊꯣꯛꯑꯣ꯫ ꯑꯩ ꯂꯥꯛꯑꯒ ꯆꯥꯝꯃ ꯈꯔ ꯌꯥꯎꯕ ꯍꯧꯔꯦ꯫ ꯄꯩꯁꯥ ꯄꯨꯊꯣꯔꯛꯑꯣ꯫ ꯑꯩ ꯆꯥꯝꯗꯦ꯫ ꯄꯩꯁꯥ ꯄꯨꯊꯣꯔꯛꯇꯣꯏ꯫ ꯑꯩ ꯆꯥꯝꯗꯦ꯫ ꯁꯤ ꯋꯥꯁꯛꯄ ꯉꯝꯃꯣꯏꯅꯦ꯫ ꯍꯦ, ꯁꯩꯇ ꯑꯩ ꯅꯪ ꯂꯥꯛꯇ꯭ꯔꯤꯐꯥꯎ ꯑꯁꯧꯕ ꯁꯟꯊꯤ ꯆꯥꯝꯗꯦ꯫ ꯑꯗꯨꯗꯤ ꯁꯩꯇ ꯍꯨꯝꯐꯨꯅ ꯁꯥꯈꯤ ꯑꯣꯏꯒꯦ ꯑꯩꯁꯨ꯫ ꯁꯨꯛꯆꯥꯝ ꯆꯥꯝꯗꯦ ꯂꯥꯛꯏꯁꯤꯅꯦ꯫ ꯅꯪ ꯂꯣꯟꯅ ꯑꯩ ꯇꯨꯡꯗ ꯆꯥꯝꯗꯦ꯫ ꯁꯨꯛꯆꯥꯝ ꯆꯥꯝꯁꯤ ꯍꯧꯖꯤꯛ ꯂꯥꯛꯏꯁꯤꯗꯅꯦ꯫ ꯁꯩꯇ ꯑꯩꯁꯨ ꯅꯪ ꯂꯥꯛꯇ꯭ꯔꯤꯐꯥꯎ ꯆꯥꯝꯗꯦ꯫ ꯁꯩꯇ 35ꯅ ꯁꯥꯈꯤ ꯑꯩ ꯂꯥꯛꯇꯦ꯫ 35 ꯁꯥꯈꯤ꯫ ꯍꯦꯛ ꯉꯥꯜꯂꯤ ꯈꯪꯉꯤ꯫ ꯅꯪ ꯂꯥꯛꯇ꯭ꯔꯤꯐꯥꯎ ꯑꯩ ꯁꯒꯣꯜ ꯁꯟꯊꯤ ꯁꯣꯛꯇꯦ꯫ ꯑꯁ, ꯍꯔꯤ, ꯍꯔꯤ꯫ ꯀꯔꯝꯍꯥꯏꯅ ꯇꯧꯔꯤꯅꯣ? ꯁꯒꯣꯜꯕꯨ ꯁꯟꯊꯤ ꯐꯥꯏ ꯂꯨꯄꯥ 100 200 ꯌꯥꯎꯏꯁꯦ ꯑꯝꯇ ꯇꯥꯗꯦ꯫ ꯇꯥꯗꯦꯅꯦ ꯃꯁꯦ꯫ ꯃꯥꯏ ꯍꯥꯛꯇꯛꯇ ꯇꯥꯔꯤꯅꯦ꯫ ꯐꯤꯒ꯭ꯔꯤ ꯇꯧꯔꯤꯖꯥꯠꯂꯣ? ꯐꯤꯒ꯭ꯔꯤꯅꯤ꯫ ꯄꯩꯁꯥ ꯂꯧꯁꯤꯗꯣ꯫ ꯉꯔꯥꯡ ꯅꯨꯄꯥ ꯄꯪꯇ꯭ꯔꯤꯛ ꯄꯪꯗꯨꯅ ꯁꯤꯡꯇ꯭ꯔꯤꯛ ꯁꯤꯡꯕ ꯑꯩꯈꯣꯏꯗꯕꯨ꯫ ꯆꯠꯁꯤꯂꯥ꯫ ꯆꯠꯁꯤ ꯂꯥꯎ꯫ ꯂꯩꯗ ꯂꯩꯔꯨꯅꯨ, ꯃꯃꯥꯏꯒ ꯊꯨꯒꯥꯏꯅ ꯃꯅꯥꯇꯣꯟꯒ ꯂꯣꯏ ꯂꯧꯊꯣꯛꯇ ꯃꯃꯥꯏ ꯂꯩꯇꯦ ꯃꯥꯅ꯫ ꯆꯠꯁꯤ, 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 ꯆꯠꯁꯤ꯫ ꯃꯤ ꯂꯥꯛꯆ ꯌꯥꯕ꯭ꯔꯣ? ꯑꯩ ꯇꯥꯔꯤꯕ? ꯑꯣ, ꯀꯔꯤ ꯍꯥꯏꯒꯦ? ꯍꯜꯂꯣ, ꯍꯥꯏ, ꯉꯔꯥꯡꯒꯤ ꯅꯤꯄꯥ ꯑꯅꯤꯗꯣ ꯂꯥꯛꯑꯒ ꯀꯨꯝꯍꯩ ꯍꯧꯔꯔꯅꯤ꯫ ꯑꯗꯨ ꯁꯣꯏꯗꯅꯃꯛꯀꯤ ꯂꯥꯛꯑꯅꯤ꯫ ꯃꯈꯣꯏꯗꯗꯤ ꯌꯥꯎꯔꯝꯃꯔꯣꯏ, ꯑꯩꯈꯣꯏꯗꯗꯤ ꯌꯥꯎꯔꯦꯗꯣ꯫ ꯑꯩꯅ ꯃꯌꯥꯗ ꯏꯟꯁꯤꯟꯕꯅꯤꯅ꯫ ꯃꯣꯏꯗꯗꯤ ꯌꯥꯎꯗꯕꯅꯤꯅ ꯉꯁꯤꯗꯤ ꯂꯥꯜ ꯑꯃ ꯂꯥꯛꯇꯥꯔꯦ꯫ ꯑꯗꯨ ꯀꯃꯥꯏꯅ ꯇꯧꯗꯣꯏꯅꯣ ꯑꯗꯨꯕꯨ? ꯀꯝꯅ ꯑꯃꯨꯛ ꯇꯧꯔꯤꯁꯤꯗꯤ? ꯑꯗꯨꯅꯗꯤ ꯀꯔꯤ ꯎꯄꯥꯏ ꯂꯩ? ꯑꯗꯨꯅꯗꯤ ꯂꯥꯛꯄꯁꯤꯗꯩꯁꯤꯗ ꯍꯟꯗꯛꯁꯨ ꯀꯔꯕꯥꯔ ꯑꯃ ꯍꯧꯗꯕ ꯌꯥꯗ꯭ꯔꯦ꯫ ꯑꯩ ꯀꯔꯕꯥꯔ ꯑꯃ ꯄꯨꯊꯣꯔꯒꯦ ꯇꯧꯕ꯫ ꯉꯁꯤꯅꯕꯨ ꯀꯩ ꯀꯔꯕꯥꯔ ꯇꯧꯕꯤꯗꯣꯏꯅꯣ? ꯑꯩꯅ ꯀꯣꯜꯂꯛꯏꯁꯤ ꯎꯔꯕ? ꯑꯗꯨ ꯀꯔꯤꯅꯣ? ꯍꯩ, ꯑꯩꯈꯣꯏꯒꯤ ꯈꯨꯅꯨ ꯑꯉꯧꯕꯗꯨꯅꯤꯅꯦ꯫ ꯈꯨꯅꯨ ꯑꯉꯧꯕꯗꯨ ꯀꯩꯗꯧꯗꯣꯔꯤꯕ? ꯃꯁꯤꯅ ꯑꯃꯨꯛ ꯀꯔꯕꯥꯔ ꯑꯃꯃꯨꯛ ꯍꯧꯔꯁꯦꯅ ꯇꯧꯕ꯫ ꯍꯩꯃꯥ꯫ ꯉꯔꯥꯡꯒꯤ ꯁꯒꯣꯜ ꯂꯩꯈꯤꯕ ꯃꯤꯁꯤꯡꯗꯣ ꯌꯧꯔꯛꯑꯅꯤꯌꯦ, ꯌꯧꯔꯛꯇ꯭ꯔꯤꯉꯩꯗ ꯏꯕꯥꯅꯤ ꯂꯧꯁꯤꯡ ꯑꯃ ꯇꯧꯍꯧꯁꯦꯕꯅꯦ꯫ ꯀꯩ ꯂꯧꯁꯤꯡ ꯇꯧꯗꯣꯔꯤꯕꯅꯣ? ꯂꯧꯁꯤꯡ ꯍꯥꯏꯕꯨ ꯁꯤꯅꯤꯁꯦ꯫ ꯁꯒꯣꯜ ꯑꯩꯈꯣꯏꯒꯤ ꯌꯣꯟꯕꯗ ꯁꯟꯊꯤ ꯐꯥꯏꯗꯦꯅ ꯋꯥ ꯊꯣꯛꯑꯦꯗꯅ, ꯂꯥꯛꯑꯦꯗꯅ, ꯂꯥꯛꯄꯗꯣ ꯃꯈꯣꯏ ꯂꯥꯛꯇ꯭ꯔꯤꯉꯩꯗ ꯑꯩ ꯖꯒꯥ ꯑꯃꯗ ꯆꯠꯂꯒ ꯑꯩꯈꯣꯏꯒꯤ ꯑꯋꯥꯡꯈꯪꯒꯤ ꯇꯥꯇꯣꯟ ꯍꯣꯏꯗ ꯑꯩ ꯐꯝ ꯂꯩꯔꯒꯦ꯫ ꯀꯣ? ꯍꯣꯏ꯫ ꯍꯣꯔꯦꯟ ꯃꯣꯏꯅ ꯂꯥꯛꯑꯀꯥꯟꯗ, "ꯏꯕꯦꯝꯃ, ꯀꯗꯥꯏ ꯆꯠꯈ꯭ꯔꯦ? ꯑꯩ ꯃꯔꯨꯞꯇꯨ ꯀꯗꯥꯏ ꯂꯩ? ꯀꯩꯗꯧꯔꯦ? ꯍꯥꯞꯀꯦ, ꯐꯨꯒꯦ?" ꯀꯩꯀꯥꯅ ꯍꯥꯏꯔꯀꯥꯟꯗ ꯁꯨꯝꯗꯧꯅ ꯍꯥꯏꯌꯣꯏꯕ꯫ ꯑꯋꯥꯡꯈꯪꯒꯤ ꯇꯥꯇꯣꯟ ꯍꯣꯏꯗ ꯑꯩ ꯐꯝ ꯂꯩꯔꯒꯦ꯫ ꯀꯣ? ꯍꯣꯏ꯫ ꯍꯣꯔꯦꯟ ꯃꯣꯏꯅ ꯂꯥꯛꯑꯀꯥꯟꯗ, "ꯏꯕꯦꯝꯃ, ꯀꯗꯥꯏ ꯆꯠꯈ꯭ꯔꯦ? ꯑꯩ ꯃꯔꯨꯞꯇꯨ ꯀꯗꯥꯏ ꯂꯩ? ꯀꯩꯗꯧꯔꯦ? ꯍꯥꯞꯀꯦ, ꯐꯨꯒꯦ?" ꯀꯩꯀꯥꯅ ꯍꯥꯏꯔꯀꯥꯟꯗ ꯁꯨꯝꯗꯧꯅ ꯍꯥꯏꯌꯣꯏꯕ꯫ "ꯇꯥꯗꯥ, ꯑꯩꯈꯣꯏ ꯃꯔꯨꯞꯇꯣ ꯆꯦꯟꯗꯦ, ꯑꯥꯗꯅꯦ, ꯑꯋꯥꯡ ꯈꯪꯒꯤꯗ ꯑꯩꯈꯣꯏꯒꯤꯅꯦ, ꯑꯍꯜ ꯑꯃ ꯎꯅꯅꯤ, ꯋꯥꯔꯤ ꯁꯥꯅꯦꯅ ꯆꯠꯈꯤꯕꯅꯤ꯫" ꯁꯨꯝꯗꯧ ꯇꯧꯗꯅ ꯅꯪꯅ ꯍꯥꯏꯌꯣ ꯍꯥꯏꯕ ꯋꯥꯗꯣ꯫ ꯑꯗꯨꯕꯨꯗꯤ ꯍꯥꯏꯒꯦ꯫ ꯍꯥꯏꯕ ꯍꯩꯗ꯭ꯔꯣ? ꯍꯩꯅꯤ ꯑꯗꯨꯕꯨꯗꯤ꯫ ꯑꯝꯇ ꯍꯥꯏꯌꯨ, ꯑꯩ ꯍꯧꯖꯤꯛ ꯍꯥꯏꯕ ꯋꯥꯍꯩꯗꯣ ꯑꯝꯇ ꯍꯥꯏꯌꯨ꯫ ꯍꯩꯃꯥ, ꯇꯥꯗ, ꯋꯥꯔꯧꯕꯤꯔꯅꯨ꯫ ꯇꯥꯗꯒꯤ ꯃꯔꯨꯞ ꯑꯗꯣ ꯑꯩꯈꯣꯏꯒꯤ ꯑꯋꯥꯡ ꯊꯪꯕꯁꯤꯗꯅꯦ, ꯋꯥꯔꯤ ꯑꯃ ꯁꯥꯟꯅꯅ ꯆꯠꯈꯤꯌꯦ꯫ ꯑꯍꯜ ꯑꯃꯒ? ꯑꯍꯜ ꯑꯃꯒ꯫ ꯑꯣ, ꯑꯗꯣ ꯑꯩ ꯈꯨꯅꯨꯁꯤ ꯊꯥꯔꯒ ꯀꯧꯍꯟꯖꯔꯨꯒꯦ꯫ ꯑꯩ ꯈꯨꯅꯨꯁꯤ ꯊꯥꯔ ꯀꯧꯍꯟꯖꯔꯨꯒꯦ꯫ ꯉꯥꯏꯍꯥꯛꯇꯪꯗꯤ ꯐꯝꯕꯤꯌꯨ, ꯃꯌꯥꯝ ꯄꯨꯝꯅꯃꯛ ꯄꯣꯊꯥꯕꯤꯌꯨ, ꯆꯥꯒ ꯂꯣꯟꯖꯒꯦ, ꯀꯩꯀꯥ ꯍꯥꯏꯗꯅ ꯊꯦꯝꯃꯣ ꯍꯥꯏꯕ꯫ ꯑꯗꯨ ꯊꯦꯝꯒꯦꯅꯦ꯫ ꯑꯗꯨꯗꯒꯤꯗꯤ ꯈꯨꯅꯨ ꯑꯃꯁꯦ ꯑꯩꯈꯣꯏꯒꯤ ꯁꯤꯗꯩꯁꯤꯗ ꯊꯨꯝꯕꯣꯡꯅ ꯎꯞꯇꯅ ꯊꯝꯃꯁꯦꯕꯀꯣ꯫ ꯑꯩ ꯈꯨꯅꯨ ꯑꯉꯧꯕ ꯑꯅꯤꯅꯦ ꯑꯩꯈꯣꯏ ꯂꯩꯔꯤꯁꯦ꯫ ꯃꯥꯅꯤ꯫ ꯑꯃꯅ ꯁꯤꯗ ꯊꯨꯝꯕꯣꯡꯅ ꯎꯞꯇꯅ ꯊꯝꯃꯁꯦꯕ꯫ ꯑꯗꯨ ꯃꯆꯨꯁꯨ ꯆꯞ ꯃꯥꯟꯅꯩ, ꯃꯣꯏ ꯈꯪꯉꯣꯏꯗꯅ꯫ ꯑꯗꯨꯗꯤ ꯈꯪꯉꯣꯏ, ꯆꯞ ꯃꯥꯟꯅꯕꯅꯤ꯫ ꯑꯗꯨꯅꯗꯤ ꯑꯩꯅ ꯈꯨꯅꯨ ꯑꯉꯧꯕ ꯑꯃ ꯄꯨꯔꯒ ꯑꯩꯈꯣꯏ ꯇꯥꯇꯣꯟ ꯍꯣꯏꯗ ꯐꯝ ꯂꯩꯔꯒꯦꯕ꯫ ꯑꯗꯨ ꯅꯪꯅ ꯊꯨꯝꯕꯧꯅ ꯎꯞꯄꯤꯕ ꯈꯨꯅꯨꯗꯣ ꯂꯧꯈꯠꯂꯦꯔꯒ ꯅꯤꯡꯊꯤꯅ ꯀꯣꯜꯂꯒ ꯍꯥꯏ, "ꯈꯨꯅꯨ, ꯅꯪ ꯅꯄꯨꯗꯣ ꯑꯋꯥꯡ ꯊꯪꯗ ꯆꯠꯈꯤꯕꯅꯤ, ꯃꯤ ꯂꯥꯛꯍꯧꯏ, ꯂꯥꯎ ꯍꯥꯏꯌꯨ, ꯅꯪ ꯅꯣꯏꯒ ꯍꯦꯛ ꯂꯥꯛꯃꯤꯟꯅꯔꯣ" ꯒ ꯍꯥꯏꯗꯅ, ꯑꯩꯈꯣꯏꯒꯤ ꯌꯨꯝꯗ ꯎꯞꯇꯅ ꯊꯝꯃꯤꯕ ꯈꯨꯅꯨꯗꯣ ꯀꯣꯛ ꯍꯦꯛ ꯊꯥꯔꯛꯑꯣꯏꯅꯦ꯫ ꯃꯗꯨ ꯃꯀꯣꯟꯗ ꯃꯥꯏ ꯄꯥꯏꯖꯈ꯭ꯔꯅꯦꯕ꯫ ꯑꯗꯨ ꯃꯀꯣꯟꯗ ꯄꯥꯏꯔꯅꯤꯕꯣ꯫ ꯑꯗꯒꯤ ꯑꯩꯅ ꯑꯃ ꯄꯨꯗ꯭ꯔ ꯆꯠꯈ꯭ꯔꯤꯗꯣ, ꯃꯗꯨ ꯑꯩꯅ ꯄꯨꯗꯨꯅ ꯂꯥꯛꯀꯦꯕ꯫ ꯃꯣꯏ ꯀꯩꯁꯨ ꯈꯪꯅꯣꯏꯗ ꯀꯩꯅꯣ꯫ ꯑꯗꯨ ꯈꯪꯉꯣꯏꯌꯦ꯫ ꯀꯔꯕꯥꯔ ꯇꯧꯁꯦ ꯑꯩꯅ ꯇꯧꯔꯤꯗ꯫ ꯑꯗꯨꯗꯤ ꯁꯦ, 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 ꯁꯦ꯫ ꯃꯁꯦ, ꯑꯩ ꯈꯨꯅꯨ ꯑꯉꯧꯕꯁꯦ ꯁꯤꯗ ꯎꯞꯀꯦꯀꯣ꯫ ꯐꯅꯤ, ꯐꯅꯤ꯫ ꯃꯣꯏ ꯄꯥꯏꯈꯤꯅꯤ, ꯄꯥꯏꯈꯤꯅꯤ, ꯄꯥꯏꯈꯤꯅꯤꯀꯣ꯫ ꯁꯤꯗꯤ ꯀꯔꯤꯅ ꯅꯟꯗꯣꯏꯅꯣ ꯁꯤꯕꯣ? ꯁꯤꯕꯣ? ꯑꯦ, ꯉꯥꯏꯈꯣ꯫ ꯌꯥꯅꯤ, ꯃꯊꯟꯇ ꯂꯦꯡꯉꯝꯃꯣꯏ꯫ ꯑꯗꯣ ꯀꯔꯤꯒꯨꯝꯕ ꯍꯦꯛ ꯂꯦꯡꯉꯛꯑꯗꯤ ꯎꯇꯨꯞ ꯑꯃ ꯍꯦꯛ ꯅꯜꯂꯨ ꯃꯊꯛꯇꯀꯣ꯫ ꯐꯅꯤ, ꯐꯅꯤ꯫ ꯑꯗꯨ ꯃꯣꯏ ꯂꯥꯛꯑꯀꯥꯟꯗ ꯋꯥꯔꯤꯗꯣ ꯑꯗꯨꯃꯥꯏꯅ ꯁꯥꯎꯋꯦꯕ꯫ ꯑꯩ ꯑꯋꯥꯡ ꯊꯪꯕ ꯑꯩꯈꯣꯏ ꯇꯥꯇꯣꯟ ꯍꯣꯏꯗ ꯉꯥꯛꯇ ꯐꯝꯃꯨꯒꯦꯕꯀꯣ꯫ ꯐꯅꯤ, ꯐꯅꯤ꯫ ꯈꯨꯅꯨꯗꯣ ꯑꯩꯒꯤ ꯃꯥꯏꯀꯩ ꯌꯦꯡꯉ ꯅꯪ ꯍꯦꯛ ꯊꯥꯔꯛꯑꯣ꯫ ꯐꯅꯤ, ꯊꯥꯖꯔꯛꯀꯦ꯫ ꯊꯥꯔꯒ ꯑꯩꯅ ꯄꯥꯏꯈꯤꯕ ꯑꯩꯅ ꯑꯃ ꯀꯣꯟ ꯄꯨꯔꯦꯗꯅ, ꯄꯨꯔꯤꯕ ꯈꯨꯅꯨꯁꯦ ꯄꯨꯔꯒ ꯑꯩ ꯑꯗꯨꯝ ꯂꯥꯛꯑꯒꯦꯕꯀꯣ꯫ ꯑꯩ ꯒ꯭ꯌꯥꯟ ꯇꯥꯎ, ꯂꯧꯁꯤꯡ ꯁꯤꯡꯉꯨ꯫ ꯐꯅꯤ, ꯐꯅꯤ꯫ ꯏꯁ, ꯗꯥꯗꯥ, ꯃꯌꯨꯝꯗ ꯂꯩꯔꯝꯃꯅꯤ꯫ ꯁ꯭ꯋꯥꯏ ꯌꯧꯗꯣꯔꯤ ꯖꯥꯠꯅꯤ꯫ ꯂꯣꯠꯂꯝꯃꯅꯤꯅꯦ꯫ ꯑꯩꯗꯤ ꯅꯨꯡꯅ ꯁꯧꯗꯣꯔꯤꯕ ꯖꯥꯠꯅꯤ꯫ ꯑꯦ, ꯂꯣꯠꯂꯝꯃꯅꯤꯌꯦ꯫ ꯑꯦ, ꯂꯣꯠ ꯌꯥꯕ꯭ꯔꯥ? ꯑꯦꯔꯥ, ꯁꯦ, ꯊꯣꯡꯗꯤ ꯍꯥꯡꯉꯤ꯫ ꯑꯩꯗꯤ, ꯀꯅꯥ ꯂꯩꯒꯦ ꯏꯃꯨꯡꯁꯤꯕꯣ? ꯑꯃꯨꯛ ꯊꯣꯛꯄꯤꯔꯣ, ꯑꯃꯨꯛ ꯊꯣꯛꯄꯤꯔꯣ꯫ ꯚꯥꯏ ꯇꯣꯝꯆꯥ꯫ ꯑꯣ, ꯀꯅꯥ ꯑꯣꯏꯕꯤꯔꯕꯅꯣ? ꯑꯣ, ꯃꯥꯅ ꯂꯧꯕ ꯅꯨꯄꯤꯗꯨꯔꯥ? ꯀꯔꯤ ꯊꯕꯛꯀꯤ? ꯏꯕꯦꯝꯃ, ꯅꯪꯕꯨ ꯂꯧꯕ ꯅꯨꯄꯥꯗꯨ ꯂꯩꯕ꯭ꯔꯥ? ꯍꯩꯃꯥ, ꯇꯥꯗ, ꯑꯩꯈꯣꯏꯒꯤ ꯑꯋꯥꯡ ꯊꯪꯕꯁꯤꯗꯅꯦ, ꯑꯩꯈꯣꯏꯒꯤ ꯇꯥꯗꯒꯤ ꯑꯩꯈꯣꯏꯒꯤ ꯅꯨꯄꯥꯗꯨꯒꯤ ꯃꯃꯥꯟꯅꯕ ꯑꯃ ꯂꯥꯛꯇꯅ ꯆꯠꯈꯤ꯫ ꯆꯠꯈꯤꯌꯦ꯫ ꯑꯗꯨ ꯈꯔ ꯊꯨꯅ ꯀꯧ, ꯈꯔ ꯊꯨꯅ ꯀꯧ꯫ ꯑꯩꯈꯣꯏ ꯐꯨꯗꯣꯔꯦ꯫ ꯏꯁꯦ ꯖꯔ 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 ꯍꯥꯏꯒꯠꯂꯛꯑꯗꯕꯅꯤ꯫ ꯅꯪ ꯂꯧꯕ ꯅꯨꯄꯥꯗꯣ ꯐꯨꯒꯦ ꯑꯝꯇ ꯀꯧꯔꯨꯆꯣ ꯆꯠꯂꯣ꯫ ꯐꯅꯤ, ꯀꯧꯍꯟꯖꯔꯨꯒꯦ꯫ ꯎꯁꯤꯠ ꯊꯑꯣꯏꯗꯕ꯫ ꯑꯦ, ꯑꯩꯈꯣꯏꯅꯦ꯫ ꯁꯤ ꯂꯥꯛꯆꯕ ꯌꯥꯗ꯭ꯔꯕ ꯑꯩꯈꯣꯏ ꯏ ꯀꯥ ꯂꯥꯛꯏ ꯏꯕꯥꯅꯤꯁꯦ꯫ ꯑꯩꯈꯣꯏꯒꯤꯅꯦ, ꯈꯨꯅꯨ ꯃꯤꯔꯣꯟ ꯉꯥꯡꯅꯕ ꯌꯥꯕ ꯑꯃ ꯂꯩꯌꯦꯕ꯫ ꯑꯗꯨꯗ ꯊꯥꯔ ꯀꯧꯍꯟꯖꯔꯨꯒꯦ꯫ ꯈꯨꯅꯨ ꯃꯤꯔꯣꯟ ꯉꯥꯡꯅꯕ ꯌꯥꯕ ꯂꯩꯌꯦ? ꯍꯣꯏ꯫ ꯈꯨꯅꯨ ꯊꯥꯔ ꯀꯧꯍꯜꯂꯒꯦ? ꯍꯣꯏ, ꯇꯥꯗ꯫ ꯑꯔꯦ, ꯑꯔꯦ꯫ ꯈꯨꯅꯨꯅ ꯃꯤ ꯀꯧꯕꯅꯦ ꯁꯤꯗ꯫ ꯁꯤ ꯇꯣꯝꯆꯥꯏ ꯅꯨꯄꯤꯅꯦ꯫ ꯈꯨꯅꯨꯅ ꯃꯤ ꯀꯧꯕꯅꯦ, ꯅꯪ ꯇꯥꯔꯕ ꯁꯤꯕꯣ? ꯇꯣꯝꯆꯥꯏ ꯅꯨꯄꯤꯅꯦ꯫ ꯄꯀꯥꯒꯤ ꯀꯩꯅꯣꯅꯤꯅꯦ꯫ ꯁꯤꯒꯨꯝꯕ ꯀꯗꯔ ꯐꯗꯔ ꯑꯁꯤꯅꯕꯨ꯫ ꯈꯨꯅꯨꯅ ꯃꯤ ꯀꯧꯕꯅꯦ꯫ ꯑꯦ, ꯐꯩ, ꯐꯩ꯫ ꯑꯦ, ꯐꯩ꯫ ꯑꯩꯈꯣꯏ ꯉꯥꯏꯒꯦ꯫ ꯄꯨꯡꯈꯥꯏ ꯑꯃ ꯉꯥꯏꯒꯦ꯫ ꯅꯪ ꯈꯨꯅꯨ ꯊꯥꯒꯦ ꯊꯥꯎ, ꯎꯆꯤ ꯊꯥꯒꯦ ꯊꯥꯎ꯫ ꯌꯨꯝ ꯂꯩ꯫ ꯂꯩꯃ ꯊꯥꯒꯦꯗ, ꯍꯧꯗꯣꯡ ꯊꯥꯒꯦꯗ, ꯀꯧꯔꯨꯆꯣ꯫ ꯌꯥꯏ, ꯂꯥꯛꯑꯗꯤ ꯐꯩ, ꯂꯥꯛꯇ꯭ꯔꯗꯤꯅꯦ꯫ ꯇꯥꯗ, ꯂꯥꯛꯇꯦ ꯀꯩꯗꯧꯔꯤꯒꯦ? ꯃꯅꯥꯗ ꯁꯅꯥꯁꯦ꯫ ꯃꯅꯥꯒ ꯀꯣꯟꯅ ꯊꯛꯁꯦ꯫ ꯊꯛꯁꯦ꯫ ꯑꯦꯔꯥ꯫ ꯍꯥꯏ ꯈꯨꯅꯨ, ꯌꯦꯡꯉꯣꯏ, ꯅꯈꯣꯏ ꯅꯄꯨꯗꯣ ꯑꯋꯥꯡ ꯊꯪꯕꯒꯤꯁꯤꯗꯅꯦ ꯋꯥꯔꯤ ꯁꯥꯟꯅꯅꯦ ꯆꯠꯈꯤꯕꯅꯦꯕ꯫ ꯑꯗꯣ ꯌꯥꯝ ꯊꯨꯅ ꯂꯥꯛꯎ ꯍꯥꯏꯗꯅꯅꯦ꯫ ꯑꯗꯨ ꯅꯪꯒ ꯑꯗꯨꯝ ꯂꯥꯛꯃꯤꯟꯅꯔꯣꯀꯣ꯫ ꯆꯣ, ꯆꯣ, ꯆꯣ꯫ ꯄꯥꯏꯗꯤ ꯄꯥꯏꯈ꯭ꯔꯦ, ꯂꯥꯛꯑꯔꯣꯏꯗꯧꯕꯅꯤꯗ꯫ ꯑꯩ ꯆꯞ ꯆꯥꯅ ꯈꯪꯉꯦ꯫ ꯃꯣꯏꯔꯥꯡꯒꯤ ꯊꯣꯡꯂꯦꯟ, ꯀꯔꯤ, ꯊꯣꯡꯂꯦꯟꯒꯤ ꯅꯨꯄꯤꯅ, ꯆꯥꯎꯕꯅ ꯆꯨꯔꯥꯟ ꯊꯥꯕ ꯑꯣꯏꯔꯒ ꯅꯨꯄꯤ ꯍꯥꯠꯀꯦ ꯂꯥꯛꯄ ꯃꯇꯝꯗ ꯃꯄꯨꯔꯣꯏꯕ ꯉꯥꯏꯕꯗ ꯅꯨꯡ ꯐꯨꯠꯂꯦꯕ, ꯋꯥꯔꯤ ꯇꯥꯗ꯭ꯔꯣ? ꯃꯥꯅꯦ, ꯁꯦ꯫ ꯃꯥꯏ ꯈꯨꯅꯨ ꯀꯩꯁꯨ ꯂꯥꯛꯑꯣꯏꯕꯅꯦ꯫ ꯂꯥꯛꯑꯣꯏ꯫ ꯃꯥꯏ ꯃꯄꯨꯔꯣꯏꯗꯣ ꯈꯔ ꯊꯥꯞꯅ ꯆꯦꯜꯍꯧꯕ ꯅꯪꯅꯅꯕ ꯃꯥꯅ ꯑꯩꯈꯣꯏ ꯐꯤꯒ꯭ꯔꯤ ꯇꯧꯅ ꯊꯝꯃꯤꯅꯦ꯫ ꯑꯩ ꯆꯞ ꯆꯥꯅ ꯈꯪꯉꯦ꯫ ꯁꯨꯡꯌꯥ ꯌꯥꯔꯣꯏ, ꯌꯥꯔꯣꯏ꯫ ꯁꯨꯡꯌꯥ ꯌꯥꯔꯣꯏ ꯍꯧꯖꯤꯛ꯫ ꯁꯨꯡꯌꯥ ꯌꯥꯔꯣꯏ꯫ ꯋꯥꯔꯧꯕꯤꯒꯅꯨ, ꯂꯥꯛꯑꯅꯤ꯫ ꯍꯧꯖꯤꯛ ꯃꯤꯅꯤꯠ 3 ꯐꯥꯖꯤꯜꯂꯦ꯫ ꯑꯦ, ꯀꯅꯥꯅꯣ? ꯀꯩꯅꯣ ꯅꯪ ꯉꯁꯤ ꯅꯪ ꯅꯄꯥꯝ ꯌꯧꯒꯦꯔ ꯅꯪ? ꯍꯩꯃꯥ, ꯀꯩꯗꯧꯔꯕꯒꯦ? ꯉꯥꯏꯍꯥꯛꯇꯪ ꯋꯥꯔꯤ ꯁꯥꯗꯅ ꯇꯥꯇꯣꯟꯒ ꯑꯔꯨꯕ ꯋꯥ ꯉꯥꯡꯅꯔꯤꯌꯦ꯫ ꯑꯗ ꯃꯤ ꯂꯥꯛꯎꯏ ꯀꯥꯏꯅ ꯈꯨꯅꯨꯒ ꯑꯃꯨꯛ ꯊꯥꯖꯤꯜꯂꯛꯇ꯭ꯔꯦ ꯇꯧꯔꯤꯁꯤꯅ ꯀꯝꯗꯧꯔꯤꯖꯥꯠꯅꯣ? ꯈꯨꯅꯨ ꯌꯥꯝ ꯂꯥꯛꯏꯌꯦ꯫ ꯈꯨꯅꯨꯅ ꯇꯧꯔꯨꯔꯦ꯫ ꯈꯨꯅꯨ꯫ ꯑꯩꯕꯨ ꯀꯔꯝꯕ ꯂꯥꯛꯎ? ꯑꯁꯤ ꯀꯅꯥ ꯂꯥꯛꯄꯩꯅꯣ? ꯑꯩꯈꯣꯏ ꯃꯌꯥꯝ ꯂꯥꯛꯏꯌꯦ꯫ ꯍꯩꯃꯥ! ꯑꯩ ꯑꯣꯖꯥ! ꯑꯣꯖꯥ ꯑꯅꯤ ꯂꯦꯡꯉ ꯐꯖꯅꯤꯗꯅ꯫ ꯍꯣꯏ, ꯍꯣꯏ, ꯍꯣꯏ꯫ ꯂꯦꯡꯖꯟꯕꯤꯌꯨ ꯐꯤꯗꯥꯗ ꯆꯥꯒ ꯐꯥꯒꯦ꯫ ꯐꯝꯃꯣꯏ, ꯑꯩꯈꯣꯏ ꯐꯝꯃꯣꯏ꯫ ꯈꯨꯅꯨꯁꯤꯅꯅꯦ꯫ ꯍꯣꯏ, ꯍꯣꯏ꯫ ꯃꯤ ꯑꯅꯤ ꯂꯥꯛꯎꯏ, ꯌꯥꯝ ꯊꯨꯅ ꯂꯥꯛꯇ ꯌꯥꯗꯦ꯫ ꯁꯤꯅ ꯇꯧꯔꯕ꯭ꯔꯥ? ꯃꯤꯔꯣꯟ ꯉꯥꯡꯅꯕ ꯈꯨꯅꯨꯁꯤꯅ꯫ ꯌꯥꯕ꯫ ꯍꯣꯏ꯫ ꯑꯗꯨꯅꯅꯦ꯫ ꯑꯗꯨꯗꯤ ꯌꯥꯅꯤ, ꯌꯥꯅꯤ꯫ ꯃꯁꯤ, ꯗꯥꯗꯥ꯫ ꯍꯣꯏ, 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 ꯍꯣꯏ꯫ ꯗꯥꯗꯥ, ꯍꯥꯎꯅꯦ꯫ ꯂꯥꯎꯅꯦ, ꯂꯥꯎꯅꯦ꯫ ꯂꯥꯎ꯫ ꯈꯨꯅꯨꯁꯤ ꯂꯩꯁꯤꯗꯣ꯫ ꯂꯧꯔꯁꯤꯅ꯫ ꯂꯩꯁꯤꯅ꯫ ꯂꯩꯁꯤꯅ꯫ ꯑꯗꯨ ꯁꯒꯣꯜ ꯋꯥꯗꯣ ꯍꯧꯗꯣꯛꯈꯤꯅꯨ, ꯉꯥꯏꯈꯣ꯫ ꯁꯒꯣꯜ ꯋꯥꯗꯣ ꯍꯧꯗꯣꯛ ꯈꯨꯅꯨ ꯄꯤꯌꯣ ꯌꯥꯔꯣꯏꯕ꯫ ꯌꯥꯔꯣꯏꯕ꯫ ꯉꯥꯏꯈꯣ, ꯉꯥꯡꯅꯒꯦ ꯏꯃꯥ꯫ ꯀꯔꯤꯅꯣ ꯍꯥꯏꯖꯒꯦꯕ? ꯀꯔꯤ ꯋꯥꯔꯧꯕ? ꯃꯥꯏ ꯁꯣꯝꯗ, ꯁꯣꯝꯗ ꯂꯦꯡꯊꯣꯛꯄꯤꯌꯣ꯫ ꯂꯦꯡꯖꯟꯕꯤꯌꯨ, ꯆꯥꯒ ꯂꯣꯜꯍꯟꯒꯦ꯫ ꯚꯥꯏ, ꯋꯥꯔꯧ ꯌꯥꯗꯦ꯫ ꯀꯔꯤ? ꯁꯤꯗ ꯈꯤꯇꯪ ꯚꯥꯏꯗꯤ ꯌꯥꯝꯅ ꯂꯨꯅ ꯇꯧꯕꯤꯅꯤꯀꯣ꯫ ꯑꯗ ꯑꯩꯈꯣꯏ ꯄꯥꯝꯖꯕ ꯄꯣꯠ ꯑꯃꯇꯪ ꯂꯩꯔꯦꯗꯅ꯫ ꯀꯔꯤꯒꯨꯝꯕ? ꯌꯥꯔꯗꯤ ꯈꯨꯅꯨꯁꯤ ꯑꯩꯈꯣꯏ ꯂꯩꯖꯔꯒꯦꯅꯦ꯫ ꯈꯨꯅꯨ ꯄꯥꯝꯕꯤꯕ꯭ꯔꯥ? ꯈꯨꯅꯨ ꯄꯥꯝꯖꯔꯤꯕ꯫ ꯂꯧꯕꯤꯌꯨꯅꯦ, ꯀꯩꯗꯧꯔꯒꯦ? ꯃꯃꯜꯗꯤ ꯀꯌꯥꯒꯨꯝꯕ? ꯃꯃꯜꯁꯦ ꯑꯩ ꯁꯤꯀꯥꯔ ꯇꯝꯕꯤꯕ ꯀꯩꯗꯧꯕ ꯃꯇꯝ ꯈꯔ ꯆꯪꯈꯤꯀꯣ꯫ ꯆꯨꯝꯃꯤꯗ, ꯆꯨꯝꯃꯤꯗ꯫ ꯃꯁꯤ ꯑꯩ 3000ꯗꯤ ꯑꯩ ꯄꯥꯝꯖꯕꯅꯤ꯫ 3000? ꯊꯤꯔꯤꯁꯤꯅꯦ꯫ ꯅꯪ ꯆꯥꯗ ꯄꯩꯁꯥ ꯊꯤꯔꯣ꯫ ꯊꯤꯔꯤꯁꯤ, ꯅꯪ ꯌꯥꯎ ꯄꯩꯁꯥ ꯊꯤꯔꯣ, ꯊꯤꯔꯣ꯫ ꯊꯤꯔꯣ꯫ ꯉꯔꯥꯡ ꯁꯒꯣꯜꯗꯨ ꯁꯒꯣꯜ ꯂꯧꯊꯣꯛꯎ, ꯂꯧꯊꯣꯛꯎ꯫ ꯁꯒꯣꯜ꯫ ꯈꯨꯅꯨꯁꯦ ꯑꯃ ꯂꯧꯖꯒꯦ꯫ ꯈꯨꯅꯨꯁꯦ꯫ ꯍꯣꯏ, ꯍꯣꯏ, ꯈꯨꯅꯨꯁꯦ ꯑꯝꯇ꯫ ꯊꯤ, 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 ꯊꯤ꯫ ꯄꯩꯁꯥꯁꯦ ꯑꯝꯇ ꯁꯤ ꯂꯩꯖꯔꯦ꯫ ꯌꯥꯅꯤ, ꯌꯥꯅꯤ, ꯁꯣꯝꯗ ꯌꯥꯅꯤ, ꯁꯨꯏ ꯁꯨꯏꯗꯤ ꯑꯝꯇ ꯌꯦꯡꯕꯤꯌꯨ꯫ ꯁꯨꯔꯝꯃꯅꯤꯗ꯫ 3000ꯅ ꯍꯥꯏꯔꯝꯗ꯭ꯔꯣ? ꯍꯣꯏ, 3000꯫ ꯆꯞ ꯆꯥꯕꯅꯤ, ꯆꯞ ꯆꯥꯕꯅꯤ꯫ ꯍꯣꯏ, ꯍꯣꯏ, ꯃꯁꯤ꯫ ꯇꯥꯔꯕ? ꯀꯔꯤ ꯍꯥꯏꯒꯦ? ꯈꯨꯅꯨꯁꯦ ꯄꯥꯝꯃꯦ, ꯌꯣꯟ ꯇꯥꯔꯦ꯫ ꯍꯩꯃꯥ, ꯀꯔꯤꯅꯣꯅꯦ ꯍꯥꯏꯕꯤꯕ ꯋꯥꯗꯨꯕꯣ? ꯀꯔꯤ ꯇꯧꯔꯒꯦ? ꯏꯃꯨꯡ ꯑꯁꯤꯗꯅꯦ ꯀꯥꯟꯅꯕ ꯄꯣꯠ ꯑꯃꯠꯇ ꯍꯦꯛ ꯂꯩꯕ ꯌꯥꯔꯣꯏꯗꯧꯕꯅꯤ꯫ ꯏꯍꯦ꯫ ꯌꯣꯟꯒꯗꯣꯏꯒ ꯈꯣꯠꯀꯗꯣꯏꯒ꯫ ꯌꯣꯟꯕ ꯌꯥꯔꯣꯏꯀꯣ꯫ ꯃꯤꯅ ꯄꯥꯝꯃꯦ, ꯁꯤ ꯀꯝꯗꯧꯗꯒꯦ? ꯍꯩꯃꯥ, ꯌꯣꯟꯕ ꯌꯥꯔꯣꯏ, ꯌꯥꯔꯣꯏ꯫ ꯋꯥꯔꯧꯒꯅꯨ, ꯑꯩꯈꯣꯏ ꯈꯤꯇꯪ ꯅꯨꯡꯁꯤꯖꯔꯗꯅꯅꯦ꯫ ꯀꯝꯗꯧꯒꯦ? ꯃꯣꯏꯅ ꯃꯑꯣꯡꯗꯣ ꯚꯥꯕ ꯃꯦꯟ ꯇꯥꯗ꯭ꯔꯦ, ꯈꯪꯗ꯭ꯔꯦ, ꯃꯥꯡꯈ꯭ꯔꯦ꯫ ꯑꯗꯣ ꯈꯨꯅꯨꯗꯤ ꯄꯥꯝꯖꯩꯌꯦ꯫ ꯃꯁꯦ ꯄꯥꯈꯣꯟ꯫ ꯍꯣꯏ, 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 ꯍꯣꯏ꯫ ꯇꯥꯗ, ꯑꯩ ꯈꯨꯅꯨ ꯑꯁꯤ ꯄꯥꯈꯣꯟꯒ ꯌꯥꯔ ꯄꯣꯠꯅꯤ꯫ ꯀꯗꯥꯏ ꯇꯥꯅꯒ ꯄꯥꯏꯒꯦ ꯁꯤꯕꯣ? ꯍꯩꯃꯥ, ꯇꯥꯗ, ꯀꯂꯤꯀꯇꯥ ꯇꯥꯅꯒ ꯄꯥꯏꯔꯤ ꯄꯣꯠꯅꯤ꯫ ꯃꯥꯕꯨ ꯑꯩꯈꯣꯏ ꯁꯨꯔꯨꯕꯤꯗꯒ ꯂꯩꯔꯁꯨ ꯌꯥꯕ꯭ꯔꯥ? ꯇꯥꯗ, ꯌꯥꯏꯌꯦ꯫ ꯉꯥꯔꯤꯒ ꯊꯥꯏ ꯂꯩꯔꯁꯨ ꯃꯥ ꯂꯣꯏ ꯆꯠꯂꯤ ꯉꯥꯛꯇꯅꯤ꯫ ꯑꯗꯣ ꯁꯤ ꯄꯥꯈꯣꯟꯁꯤꯕ ꯌꯥꯏ꯫ ꯏꯆꯥ ꯂꯩꯖꯗꯕꯗꯣ꯫ ꯄꯥꯝꯅꯗ꯭ꯔ ꯄꯣꯠ ꯑꯍꯣꯡ ꯑꯆꯥꯎ ꯀꯔꯝ ꯀꯔꯝ ꯂꯩꯒꯦꯁꯦ ꯃꯥ ꯑꯗꯨꯝ ꯈꯪꯕꯅꯤꯗ꯫ ꯂꯣꯏ ꯇꯥꯔꯣ꯫ ꯑꯗꯨꯗꯤ ꯑꯝꯇ ꯁꯤꯗ ꯑꯝꯇ ꯁꯨꯝ ꯐꯤꯁꯦ ꯑꯩ ꯇꯥꯗ, ꯍꯥꯏꯅꯦ, ꯃꯥ ꯂꯩꯕ ꯍꯤꯡꯉꯤꯕꯅꯤꯀꯣ, ꯇꯥꯗ꯫ ꯋꯥꯔꯧꯔꯗꯤ ꯏꯕꯦꯝꯃ, ꯑꯩꯈꯣꯏ ꯑꯃꯨꯛ ꯌꯣꯛꯆꯔꯨꯒꯦ꯫ ꯈꯨꯅꯨ, ꯅꯪ ꯆꯠꯂꯣꯀꯣ꯫ ꯅꯪ ꯃꯄꯨ ꯑꯃ ꯍꯣꯡꯕ ꯇꯥꯔꯦ꯫ ꯑꯩꯅꯦꯅ ꯈꯜꯂꯨ꯫ ꯂꯩꯕ ꯅꯣꯏꯒꯤ ꯈꯨꯔꯥ ꯍꯣꯏ ꯅꯄꯜ ꯍꯣꯏꯁꯦ ꯀꯣ, ꯃꯆꯤꯟꯖꯥꯛꯁꯦ ꯈꯔ ꯅꯤꯡꯊꯤꯅ ꯄꯤꯖꯕꯤꯕ꯫ ꯆꯦꯡ ꯃꯔꯨ ꯈꯣ ꯈꯣ ꯄꯤꯒꯦꯅꯦ꯫ ꯍꯣꯏ, ꯃꯗꯨꯃꯥꯏꯅ ꯄꯤꯖꯕꯤꯕꯀꯣ꯫ ꯍꯣꯏ, ꯍꯣꯏ, ꯍꯣꯏ꯫ ꯃꯥꯅ ꯌꯥꯝ ꯄꯥꯝꯕ ꯆꯤꯟꯖꯥꯛꯀꯁꯨ ꯑꯗꯨꯝ ꯂꯩꯕꯅꯤ꯫ ꯀꯔꯤ ꯀꯔꯤ ꯆꯥꯒꯦ ꯃꯁꯤꯕꯨ? ꯃꯥꯅ ꯍꯦꯛ ꯄꯥꯝꯕꯁꯦ ꯃꯁꯤ ꯑꯩꯈꯣꯏ ꯁꯤꯡꯒꯝꯕꯣꯟꯒꯨꯝꯕ꯫ ꯃꯄꯥꯡꯒꯜ ꯈꯤꯇꯪ ꯀꯜꯍꯟꯅꯤ, ꯑꯩ ꯌꯣꯠ ꯃꯀ꯭ꯔꯤꯡꯒꯨꯝꯕ꯫ ꯑꯩꯈꯣꯏꯒꯤ ꯆꯛꯀ꯭ꯔꯤ꯫ ꯆꯛꯀ꯭ꯔꯤꯒꯨꯝꯕ꯫ ꯍꯣꯏ, ꯃꯁꯤ ꯄꯤꯖꯕ ꯌꯥꯏ꯫ ꯁꯤꯡꯒꯝꯕꯣꯟꯒ ꯆꯥꯔꯗꯤ ꯃꯥꯏ ꯀꯥꯕꯤ ꯍꯦ ꯕꯣꯟꯒ꯫ ꯕꯣꯟ ꯀꯥꯕ꯭ꯔꯥ? ꯑꯁ, ꯄꯣꯛ ꯂꯥꯎꯋꯦ꯫ ꯑꯉꯥꯡꯗ ꯃꯁꯥ ꯐꯔꯝ ꯂꯥꯛꯀꯅꯤ꯫ ꯑꯉꯥꯡꯗꯧꯅ ꯂꯩꯔꯖꯥꯠꯅꯤꯅꯦ꯫ ꯆꯠꯄ ꯃꯤꯔꯣꯟ ꯇꯥꯔꯖꯥꯠꯅꯦꯕ꯫ ꯁꯤꯗꯤ, ꯌꯥꯔꯦ, ꯌꯥꯔꯦ꯫ ꯁꯤꯗꯤ ꯍꯥꯞꯄꯤꯔꯣ꯫ ꯌꯥꯔꯦ, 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 ꯅꯪ ꯆꯠꯂꯣꯀꯣ꯫ ꯄꯥꯏꯊꯣꯛꯈꯤꯅꯤꯀꯣ ꯑꯝꯇ꯫ ꯒ꯭ꯌꯥꯟ ꯇꯥꯅ ꯄꯥꯏꯈꯤꯅꯤꯀꯣ꯫ ꯄꯥꯏꯗꯅ ꯑꯝꯇ꯫ ꯃꯁꯥ ꯌꯥꯝ ꯀꯟꯕꯅꯤꯀꯣ꯫ ꯍꯣꯏ, ꯍꯣꯏ, ꯍꯣꯏ꯫ ꯒ꯭ꯌꯥꯟ ꯇꯥꯅ꯫ ꯁꯤꯔꯅꯤ꯫ ꯊꯦꯝꯕ ꯐꯥꯎꯗꯤ ꯌꯥꯏ꯫ ꯊꯦꯝꯕ ꯌꯥꯏ꯫ ꯁꯤꯁꯤ ꯅꯥꯝꯕꯤꯔꯦꯗ ꯐꯩꯌꯦ꯫ ꯅꯪ ꯀꯣꯟꯅ ꯀꯣꯟꯅ ꯈꯣꯡꯉꯤꯗꯨ ꯇꯥꯔꯕ? ꯃꯕꯨꯛꯁꯤ ꯈꯔ ꯋꯥꯠꯄ ꯖꯥꯠꯅꯤ ꯃꯥ꯫ ꯋꯥꯠ, ꯋꯥꯠ, ꯋꯥꯠꯂꯤ, ꯋꯥꯠ, ꯋꯥꯠ, ꯋꯥꯠꯂꯤ꯫ ꯋꯥꯠ, ꯋꯥꯠ, ꯋꯥꯠꯂꯤ꯫ ꯑꯩꯈꯣꯏ ꯌꯧꯖꯔꯒꯦ꯫ ꯑꯗꯨꯗꯤ ꯐꯔꯦ, ꯑꯗꯨꯃꯥꯏꯅ ꯇꯧꯔꯁꯤꯅꯦ꯫ ꯍꯣꯏ, ꯍꯣꯏ, ꯍꯣꯏ꯫ ꯋꯥꯔꯧꯕꯤ ꯌꯥꯗ꯭ꯔꯦ꯫ ꯍꯣꯏ, ꯍꯣꯏ꯫ ꯑꯩꯈꯣꯏ ꯌꯧꯖꯔꯦ꯫ ꯑꯗꯨ ꯑꯣꯏꯔꯗꯤ ꯈꯔ ꯈꯔꯁꯨ ꯃꯃꯨꯟꯅꯁꯦ꯫ ꯍꯣꯏ, ꯍꯣꯏ, ꯍꯣꯏ꯫ ꯑꯁ, ꯇꯥꯗ꯫ ꯍꯥꯎꯅꯦ꯫ ꯑꯁ, ꯁꯣꯔꯤ, ꯃꯥꯏ ꯅꯨꯄꯤꯗ ꯄꯤꯔꯣꯏꯗꯣꯏ ꯇꯧꯋꯦꯃꯤ꯫ ꯄꯤꯔꯣꯏꯗꯣꯏ ꯇꯧꯋꯦ꯫ ꯋꯥꯁꯤꯞꯅ ꯁꯤꯗꯤ ꯐꯪꯉꯗꯤ ꯂꯣꯏꯔꯦꯅ꯫ ꯂꯣꯏꯔꯦ꯫ ꯌꯥꯔꯦ, ꯁꯤꯗꯤ ꯅꯠꯇꯦ, ꯀꯥꯅꯤ ꯂꯂꯣꯜꯍꯟꯁꯦ꯫ ꯂꯂꯣꯟꯁꯦ꯫ ꯃꯣꯔꯦ ꯆꯠꯂꯒ ꯀꯥꯅꯤ ꯃꯈꯣꯡꯗ ꯇꯣꯂꯥ 5 5 ꯌꯥꯜꯂ ꯍꯟꯗꯣꯛ ꯍꯟꯖꯤꯟ ꯅꯣꯡꯗ ꯃꯔꯤꯔꯛ ꯄꯥꯏ ꯉꯝꯃꯣꯏꯗ꯭ꯔꯣ? ꯑꯣ, ꯁꯤ ꯇꯧꯔꯗꯧꯅꯦ ꯏꯕꯥꯅꯤ꯫ ꯑꯩꯈꯣꯏꯗꯤ ꯅꯝꯅ ꯆꯥꯎꯈꯠꯂ ꯂꯩꯔꯝꯃꯦ꯫ ꯁꯅꯥ ꯂꯂꯣꯟꯗꯤ ꯁꯅꯥꯗꯤ ꯂꯨꯝꯃꯦꯕ ꯀꯣ꯫ ꯀꯥꯅꯤ ꯇꯣꯂꯥ 5 5 10 10 ꯍꯥꯏ꯫ ꯑꯩ ꯍꯥꯟꯅ ꯊꯝꯒꯦ, ꯑꯩ ꯌꯥꯔꯦ, ꯃꯣꯏꯒꯤ ꯅꯝꯕꯔ 4 ꯍꯥꯏꯗꯣ, ꯃꯗꯨꯗ ꯕ꯭ꯂꯦꯛꯇ ꯄꯨꯍꯟ ꯌꯥꯅꯤ ꯍꯧꯖꯤꯛ꯫ ꯌꯥꯔꯦ, ꯌꯥꯔꯦ꯫ ꯂꯧꯔꯁꯨ ꯊꯥꯒ ꯂꯣꯏꯔꯦ ꯀꯩꯅꯣ꯫ ꯊꯥꯅ ꯉꯥꯗꯨ ꯐꯥ ꯉꯝꯃꯔꯣꯏ꯫ ꯐꯥꯁꯨ ꯉꯝꯃꯔꯣꯏ꯫ ꯑꯗꯨ ꯋꯥꯡꯅ ꯄꯥꯏ ꯂꯥꯛꯁꯤꯅꯤ꯫ ꯑꯥꯗꯩ ꯂꯩꯔꯨꯁꯨ ꯊꯥꯈ꯭ꯔ ꯂꯣꯏꯔꯦ, ꯄꯩꯁꯥ ꯄꯤꯈ꯭ꯔ ꯂꯣꯏꯔꯦ꯫ ꯑꯗꯣ ꯉꯁꯤ ꯃꯈꯣꯡꯅ ꯄꯩꯁꯥ ꯀꯤꯁꯜꯂ ꯊꯥꯈ꯭ꯔ ꯂꯣꯏꯔꯦ꯫ ꯌꯥꯝ ꯂꯨꯏꯍꯦ꯫ ꯅꯝꯕꯔ 4 ꯄꯨꯕ ꯈꯨꯅꯨꯗꯨꯅꯤ ꯀꯥꯞꯈꯤꯅꯤꯕꯣ ꯔꯥꯏꯐꯜꯅ꯫ ꯑꯩ ꯋꯥꯡ ꯄꯥꯏꯔꯗꯤ ꯀꯩꯁꯨ ꯉꯝꯃꯣꯏꯗ꯫ ꯑꯗꯣ ꯀꯅꯥ ꯊꯝꯁꯦꯕ ꯉꯁꯤ? ꯑꯩꯉꯣꯟꯗ ꯊꯝꯃꯒꯦ꯫ ꯑꯗꯣ ꯍꯌꯦꯡ ꯑꯩ ꯉꯟꯇꯥꯁꯦ ꯑꯩ ꯑꯣꯟꯕꯗꯅꯦ ꯅꯪ ꯀꯧꯕꯁꯦ ꯄꯔꯤꯈꯥ ꯌꯦꯡꯁꯦꯕ꯫ ꯆꯥ ꯊꯛꯁꯤ ꯂꯥꯛꯑꯣ, ꯅꯪ ꯏꯇꯥꯎꯗꯨ ꯀꯧ, ꯏꯃꯔꯨꯞꯇꯨ ꯀꯧꯆꯣ ꯍꯥꯏꯅ ꯑꯩ ꯊꯥꯔꯛꯀꯦꯕ꯫ ꯍꯣꯏ, ꯊꯥꯔꯛꯑꯣꯅꯦ꯫ ꯑꯗꯩ ꯑꯩ ꯑꯃꯨꯛ ꯂꯥꯛꯑꯒ ꯈꯨꯅꯨꯒ ꯑꯗꯨꯝ ꯑꯩꯒ ꯑꯃꯨꯛ ꯂꯥꯛꯃꯤꯟꯅꯔꯒꯦꯅꯦ꯫ ꯅꯪ ꯑꯃꯨꯛ ꯊꯝ, ꯑꯩꯅ ꯑꯃꯨꯛ ꯊꯝ, ꯅꯪ ꯑꯃꯨꯛ ꯊꯝ, ꯑꯩ ꯊꯝ ꯇꯧꯒꯦ꯫ ꯑꯗꯨꯗꯤ ꯑꯩꯒ ꯑꯃꯨꯛ ꯂꯥꯛꯃꯤꯟꯅꯔꯒꯦ꯫ ꯑꯗꯣ ꯀꯔꯕꯥꯔꯒꯤ ꯋꯥꯗꯣ ꯀꯔꯤ ꯇꯧꯁꯤꯒꯦ ꯑꯗꯣ ꯈꯟꯅꯁꯦꯕ꯫ ꯁꯤ ꯂꯩꯔꯗꯤ ꯁꯒꯣꯜ ꯄꯩꯁꯥꯗꯤ ꯅꯨꯃꯤꯠ ꯅꯤꯅꯤꯗ ꯍꯟꯖꯅꯤ꯫ ꯍꯟꯖꯅꯤ꯫ ꯅꯨꯃꯤꯠ ꯅꯤꯅꯤꯗ ꯍꯟꯖꯅꯤ ꯁꯤꯅ꯫ ꯏꯁ, ꯑꯔꯦ, ꯃꯥꯏ ꯂꯨꯄꯥ 10,000 ꯑꯗꯣ ꯁꯒꯣꯜ ꯁꯟꯊꯤ ꯐꯥꯏꯕꯗꯤ ꯑꯃꯨꯛ ꯄꯥꯏꯒꯅꯤ, ꯄꯥꯏ, ꯄꯥꯏ, ꯄꯥꯏ꯫ ꯅꯥꯜꯂꯣ, ꯅꯥꯜꯂꯣ, ꯍꯦꯛ ꯅꯥꯜꯂ ꯌꯥꯕꯅꯦ꯫ ꯑꯩ ꯌꯧꯔꯦ, ꯗꯥꯗꯥ꯫ ꯅꯣꯡꯉꯥꯟꯕꯅꯤꯀꯣ꯫ ꯌꯥꯔꯗꯤ ꯅꯣꯡꯉꯥꯟ ꯐꯥꯗ꯭ꯔꯤꯉꯩꯗ ꯊꯥꯔꯛꯑꯣ꯫ ꯌꯥꯏ, ꯌꯥꯏ꯫ ꯑꯁ, ꯁꯒꯣꯜꯒꯤ ꯄꯩꯁꯥ ꯃꯥꯡꯕꯗꯨꯒꯤ ꯈꯔ ꯊꯋꯥꯏ ꯅꯨꯡꯉꯥꯏꯇꯕꯗꯣ ꯈꯨꯅꯨ ꯑꯃ ꯐꯪꯕꯗ ꯂꯣꯏ ꯍꯦꯛ ꯑꯋꯥꯕ ꯄꯨꯝꯅꯃꯛ ꯀꯣꯛꯑꯦ꯫ ꯑꯁ, ꯍꯛꯆꯥꯡꯁꯤ ꯎꯜꯋꯥꯏ ꯑꯃꯨꯛ ꯆꯤꯛꯏꯗ, ꯏꯪꯉꯤꯗ꯫ ꯑꯁ, ꯑꯁ, ꯅꯣꯡꯉꯥꯜꯂꯦ ꯍꯦ, ꯅꯣꯡꯉꯥꯜꯂꯦ꯫ ꯑꯁ, ꯀ꯭ꯋꯥꯛ ꯈꯣꯡꯉꯦ ꯁꯤꯗꯤ꯫ ꯑꯩ ꯃꯔꯨꯞꯇꯨ, ꯍꯦ, ꯈꯨꯅꯨ, ꯑꯩꯒꯤ ꯃꯔꯨꯞ ꯑꯩꯈꯣꯏꯅꯤ ꯉꯔꯥꯡ ꯂꯩꯃꯤꯟꯅꯕꯗꯣ, ꯅꯪꯕꯨ ꯂꯩꯃꯤꯟꯅꯕ ꯑꯩꯒꯤ ꯃꯔꯨꯞꯇꯣ, ꯃꯗꯨ ꯀꯧꯔꯨꯆꯣ, ꯆꯥ ꯊꯛꯁꯤ ꯂꯥꯎ, ꯑꯁꯤꯗꯩꯁꯤꯗ ꯆꯥ ꯅꯨꯡ ꯊꯧꯔꯥꯡ ꯇꯧ ꯂꯩꯔꯦ, ꯆꯥ ꯊꯛꯁꯤ ꯂꯥꯎ, ꯅꯪ ꯑꯝꯇ ꯀꯧꯔꯛꯎꯀꯣ꯫ ꯁꯣ, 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 ꯈꯨꯅꯨ ꯍꯦꯛꯇ ꯄꯥꯏ ꯇꯥꯔꯦ, ꯑꯩ ꯁꯨꯃꯥꯡ ꯂꯦꯞꯍꯧꯒꯦ, ꯅꯣꯡꯉꯥꯜꯂꯦꯅ꯫ ꯑꯁ, ꯑꯁ, ꯂꯥꯛꯇꯦꯍꯦ, ꯈꯨꯅꯨꯁꯦ꯫ ꯂꯥꯛꯇꯦꯍꯦ꯫ ꯂꯥꯛꯇꯦꯗ, ꯑꯩ ꯃꯔꯨꯞꯁꯨ ꯈꯨꯅꯨꯗꯨ ꯌꯧꯗ꯭ꯔꯕ ꯖꯥꯠꯂꯥ? ꯅꯨꯃꯤꯠ ꯊꯣꯛꯇ꯭ꯔꯤꯉꯩ ꯉꯥꯏꯔꯛꯄꯅꯤ, ꯊꯣꯛꯑꯐꯥꯎ ꯂꯥꯛꯇ꯭ꯔꯦꯅ꯫ ꯂꯥꯛꯇꯦꯗ, ꯈꯨꯅꯨꯅ ꯃꯥꯅ ꯐꯥꯖꯤꯟ ꯊꯝꯃꯖꯥꯠꯅꯤ, ꯃꯥꯅ ꯑꯇꯣꯞꯄꯗ ꯑꯃꯨꯛ ꯄꯥꯈꯣꯟ ꯁꯤꯔꯖꯥꯠꯅꯤ꯫ ꯃꯥꯅ ꯑꯋꯣꯛ ꯄꯁꯥ ꯇꯥꯟꯖꯥꯁꯤꯗ ꯀꯔꯕꯥꯔ ꯑꯔꯣꯟꯕꯒ ꯇꯧꯔꯤ꯫ ꯊꯥꯗꯣꯛ ꯊꯥꯖꯤꯟꯒ ꯇꯧꯗꯅ꯫ ꯃꯕꯨꯛ ꯄꯨꯖꯥꯠꯅꯤꯀꯣ, ꯈꯨꯅꯨꯅ ꯃꯥꯅ ꯐꯥꯖꯤꯟꯗꯅ ꯃꯥꯅꯒ ꯑꯩꯈꯣꯏ ꯄꯥꯈꯣꯟ ꯁꯤ ꯂꯩꯔꯖꯥꯠꯅꯤ꯫ ꯀꯔꯕꯥꯔ ꯇꯧꯃꯤꯟꯅꯔꯒꯅꯦ, ꯃꯕꯨꯛ ꯁꯦꯡꯗꯕ ꯃꯤꯁꯦ ꯇꯤꯟꯅꯅꯤꯡꯗꯕꯅꯤ, ꯅꯣꯔꯣꯝꯗ꯫ ꯊꯨꯅ ꯄꯣꯔꯛꯎꯀꯣ, ꯃꯔꯨꯞꯇꯨꯒ ꯂꯣꯏꯅꯅ ꯑꯩꯅ ꯂꯥꯛꯎꯀꯣ꯫ ꯇꯧꯔꯤ ꯀꯔꯕꯥꯔ ꯃꯥ ꯏꯟꯅꯗꯣꯏꯗ ꯍꯣꯠꯅꯕ꯫ ꯀꯔꯤꯅꯣꯅꯦ ꯃꯁꯤꯕꯨ? ꯅꯨꯃꯤꯠ ꯍꯥꯏꯒꯠꯂꯤꯅꯦ ꯃꯌꯥꯝ꯫ ꯅꯨꯃꯤꯠ ꯐꯅꯌꯥꯝ ꯂꯥꯛꯇ꯭ꯔꯤ꯫ ꯃꯌꯨꯝ ꯆꯠꯀꯦꯗ꯫ ꯍꯧꯖꯤꯛꯐꯥꯎ ꯌꯥꯍꯧꯗ ꯂꯩꯕ ꯍꯧꯗꯦ꯫ ꯍꯦꯔꯥ, ꯃꯥꯅ ꯈꯨꯅꯨ ꯊꯥꯗꯣꯛ ꯑꯇꯣꯞꯄꯗ ꯂꯩꯕ ꯊꯣꯛꯈ꯭ꯔꯖꯥꯠꯅꯣ? ꯃꯌꯨꯝ ꯆꯠꯀꯦ꯫ ꯑꯦꯔꯥ, ꯗꯥꯗꯥ꯫ ꯀꯩꯗꯧꯔꯦ ꯈꯨꯅꯨ ꯊꯥꯔꯛꯇ꯭ꯔꯦ? ꯈꯨꯅꯨ ꯅꯪ ꯐꯥꯖꯤꯟ ꯊꯝꯃꯤ ꯀꯔꯤꯒꯤꯅꯣ? ꯀꯩ ꯈꯨꯅꯨ ꯊꯥꯔꯛꯇ꯭ꯔꯤ ꯀꯔꯤꯒꯤꯅꯣ? ꯅꯪ ꯐꯥꯖꯤꯟ ꯊꯝꯃꯤ, ꯁꯣꯝꯗ ꯉꯥꯏ ꯂꯩꯔꯦ, ꯄꯥꯈꯣꯟ꯫ ꯄꯥꯏꯁꯨ ꯄꯥꯏꯔꯛꯇꯦ ꯈꯨꯅꯨꯗꯨꯕꯨ ꯑꯩꯉꯣꯟꯗ꯫ ꯅꯪ ꯐꯥꯖꯤꯟꯗ꯭ꯔꯣ ꯅꯪꯅ? ꯇꯥꯔꯦ, ꯈꯪꯉꯤꯅꯦ, ꯇꯥꯔꯦ, ꯌꯣꯟꯊꯣꯛꯄ ꯌꯥꯔꯣꯏꯅꯦ ꯃꯗꯨ ꯂꯣꯟꯅ꯫ ꯀꯗꯥꯏꯗ ꯑꯩ ꯈꯨꯅꯨ ꯅꯪꯉꯣꯟꯗ ꯊꯥꯈꯤꯕꯅꯤ? ꯃꯁꯛ ꯈꯪꯕ ꯈꯨꯅꯨꯅꯦ, ꯍꯌꯦꯡ ꯄꯥꯈꯣꯜ ꯍꯦꯛ ꯂꯥꯛꯄꯗ ꯇꯥꯔꯦ, ꯐꯥꯗꯧꯔꯤꯃꯤꯅꯦ꯫ ꯏꯁꯣꯔ ꯁꯥꯈꯤꯅꯦ, ꯑꯩ ꯅꯪ ꯀꯧꯁꯣꯟ ꯊꯥꯈꯤꯕꯅꯤ꯫ ꯊꯥꯈ꯭ꯔꯦ? ꯊꯥꯈꯤꯕꯅꯤ꯫ ꯄꯥꯏꯔꯛꯇꯦ꯫ ꯊꯥꯈꯤꯕꯅꯤ꯫ ꯄꯥꯏꯗꯦ꯫ ꯄꯥꯏꯈꯤꯕꯅꯤꯗ꯫ ꯄꯥꯏꯔꯛꯇꯦ꯫ ꯄꯥꯏꯈꯤꯕꯅꯤꯅꯦ꯫ ꯄꯥꯏꯗꯦ ꯃꯤ꯫ ꯅꯪꯉꯣꯟ ꯑꯩ ꯈꯨꯅꯨꯗꯨ ꯄꯥꯏꯍꯟꯈꯤꯕꯅꯤꯅꯦ꯫ ꯁꯨꯡ ꯄꯥꯏ ꯄꯥꯏ ꯍꯦꯛ ꯌꯦꯡꯉꯤꯁꯦ, ꯆꯣꯉꯥ ꯑꯅꯤ ꯑꯍꯨꯝꯒ ꯁꯨꯝ ꯄꯥꯏꯌꯦ꯫ ꯑꯗꯒꯤ ꯀꯩꯅꯣ, ꯁꯣꯝꯗ ꯀꯩꯅꯣ ꯈꯔ ꯇꯦꯅꯋꯥ ꯈꯔ ꯈꯔꯁꯨ ꯄꯥꯏꯌꯦ꯫ ꯀꯔꯤꯝ ꯄꯥꯏꯔꯛꯇꯦ, ꯈꯨꯅꯨ ꯁꯨꯡ ꯄꯥꯏ ꯄꯥꯏꯔꯛꯇꯦ꯫ ꯃꯁꯤ ꯑꯩ ꯊꯥꯖꯔꯛꯇꯦ꯫ ꯉꯥꯏꯈꯣ, ꯇꯥꯗꯅ ꯑꯩꯉꯣꯟꯗ ꯊꯥꯗꯤ ꯊꯥꯈꯤ꯫ ꯏꯁꯣꯔ ꯁꯥꯈꯤ ꯑꯣꯏꯅ ꯑꯩ ꯅꯪꯉꯣꯟ ꯅꯪ ꯀꯧꯁꯣꯟ ꯑꯩ ꯄꯥꯏꯍꯟꯈꯤꯕꯅꯤ꯫ ꯁꯩꯇꯅ ꯁꯥꯈꯤ ꯊꯥꯈꯤ꯫ ꯁꯩꯇꯅ ꯁꯥꯈꯤ ꯊꯥꯈꯤ꯫ ꯑꯔꯦ, ꯁꯩꯇꯅ ꯁꯥꯈꯤ ꯌꯥꯎꯔꯛꯇꯦ ꯑꯗꯨꯗꯤ꯫ ꯅꯠꯇꯦ, ꯇꯣꯝꯆꯥꯅ ꯊꯣꯛ ꯇꯧꯔꯤꯖꯥꯠꯂꯣ? ꯊꯣꯛ ꯇꯧꯕ ꯑꯣꯏꯇꯥꯔꯦ ꯃꯁꯤ꯫ ꯍꯩꯃꯥ, ꯑꯃꯨꯛꯇ ꯁꯨꯝꯗ꯭ꯔꯥꯅꯤꯔꯥ? ꯁꯤ ꯎꯗꯨ ꯎꯗꯨꯀꯣ꯫ ꯃꯥꯗꯤ ꯍꯟꯗꯛ ꯍꯤꯡꯗ꯭ꯔꯦꯗ ꯑꯗꯨꯗꯤ꯫ ꯂꯨꯄꯥ 10,000ꯒ, ꯑꯗꯒꯤ 3,000 ꯑꯃꯒ꯫ 10,000 ꯑꯃꯒ 13,000꯫ ꯇꯥꯔ ꯆꯠꯁꯤ ꯂꯥꯎ꯫ ꯀꯤꯁꯤ ꯆꯦꯜꯂꯣ꯫ ꯀꯤꯁꯤ ꯆꯦꯜꯂꯣ꯫ ꯑꯦꯔꯥ, ꯃꯁꯥ ꯂꯪꯊꯣꯛꯑꯝꯅꯤ꯫ ꯑꯗꯨ ꯂꯨꯝꯃꯤ ꯄꯨꯡ ꯉꯝꯃꯣꯏ꯫ ꯃꯀꯣꯛꯇꯣ ꯑꯃꯃꯝ ꯄꯥꯏ ꯂꯥꯛꯁꯤ꯫ ꯃꯥꯏ ꯅꯨꯄꯤ ꯃꯀꯣꯛ ꯑꯃ ꯇꯥꯔꯦ꯫ ꯃꯥꯗꯤ ꯍꯟꯗꯛ ꯑꯔꯣꯏꯕꯅꯦ꯫ ꯃꯥ ꯑꯔꯣꯏꯕꯅꯦ꯫ ꯃꯥꯏ ꯑꯔꯣꯏꯕꯅꯦꯕ꯫ ꯃꯥꯏ ꯅꯨꯄꯤꯒ ꯃꯥꯒ ꯃꯀꯣꯛꯇꯣ ꯑꯃꯃꯝ ꯄꯥꯏ ꯂꯥꯛꯁꯤ꯫ ꯑꯦꯔꯥ, ꯎꯁꯤꯠ ꯂꯩꯁꯜꯂꯒ ꯄꯣꯔꯛꯀꯗꯕꯅꯤ꯫ ꯑꯥꯏ, ꯇꯧ! ꯍꯣ, ꯀꯔꯤ ꯍꯥꯏꯒꯦ? ꯉꯔꯥꯡꯒꯤ ꯈꯨꯅꯨ ꯂꯩꯈꯤꯕ ꯅꯤꯄꯥ ꯑꯅꯤꯗꯣ ꯑꯃꯨꯛ ꯂꯥꯛꯑꯅꯤꯗꯣ꯫ ꯑꯁ, ꯁꯣꯏꯗꯅꯃꯛꯀꯤ ꯂꯥꯛꯑꯅꯤ꯫ ꯈꯨꯅꯨ ꯂꯥꯛꯑꯦ꯫ ꯂꯣꯏ ꯂꯩꯍꯧꯔꯦ ꯈꯨꯅꯨ ꯃꯌꯥꯝꯗꯣ꯫ ꯂꯣꯏ ꯂꯩꯍꯧꯔꯦ ꯍꯥꯏꯕ꯭ꯔꯣ? ꯃꯆꯤꯟꯖꯥꯛ ꯇꯥꯗꯅ ꯃꯀꯣꯟꯗ ꯂꯣꯏ ꯂꯩꯔꯦ꯫ ꯑꯩ ꯌꯦꯡꯉꯝꯃꯝꯅꯦ꯫ ꯑꯗꯨ ꯃꯣꯏꯗꯗꯤ ꯂꯩꯔꯝꯃꯔꯣꯏ, ꯃꯣꯏꯅ ꯊꯥꯒꯤꯗ ꯃꯀꯣꯟ ꯈꯪꯕꯅꯤꯅ ꯑꯗꯨꯝ ꯄꯥꯏꯔꯛꯑꯕ ꯖꯥꯠꯅꯤꯗꯅ꯫ ꯂꯩꯔꯝꯃꯔꯣꯏꯕꯨ꯫ ꯑꯦꯔꯥ, ꯑꯩꯈꯣꯏ ꯏꯕꯥꯏꯅ ꯈꯨꯅꯨ ꯁꯤꯡꯉꯨꯒ ꯍꯥꯏꯔꯛꯀꯗ꯭ꯔꯥ ꯑꯩꯅ ꯈꯜꯂꯨꯔꯝꯅꯦ꯫ ꯑꯗꯩꯗꯨꯅ ꯉꯁꯤꯗꯣ ꯂꯥꯛꯇꯨꯅ ꯂꯩꯔꯝꯗꯨꯅ ꯑꯩꯕꯨ ꯈꯨꯅꯨꯗꯣ ꯂꯥꯛꯑꯦꯍꯦ꯫ ꯑꯩꯅ ꯑꯩ ꯍꯔꯥꯎ ꯂꯥꯛꯑꯝꯅꯦ꯫ ꯉꯁꯤꯗꯤ ꯂꯥꯛꯑꯅꯤ, ꯀꯨꯝꯍꯩ ꯇꯥꯔꯅꯤ, ꯀꯔꯝꯅꯣ ꯇꯧꯔꯤꯁꯤꯗꯤ? ꯑꯗꯨ ꯀꯔꯝꯍꯥꯏꯅ ꯇꯧꯗꯣꯔꯤꯕ ꯑꯗꯨꯗꯤ? ꯉꯁꯤ ꯂꯥꯛꯑꯗꯤ ꯅꯪꯒ ꯈꯠꯅꯔꯣ꯫ ꯁꯣꯔꯥꯗ, ꯑꯩ ꯅꯪꯒ ꯉꯥꯡꯅꯧ ꯋꯥꯗꯣ꯫ ꯑꯩ ꯀꯔꯝꯍꯥꯏꯅ ꯉꯥꯡꯅꯗꯣꯏꯅꯣꯅꯦ ꯑꯗꯨꯕꯣ? ꯍꯩꯃꯥ, ꯀꯩꯅꯣ, ꯐꯨꯅꯕ ꯌꯥꯗ꯭ꯔꯣ? ꯍꯩꯃꯥ, ꯅꯨꯄꯤꯒ ꯅꯨꯄꯥꯒ ꯈꯠꯅꯗꯣꯔꯤꯕ? ꯁꯤ ꯀꯤꯕꯩ ꯋꯥꯔꯣ? ꯑꯣ, ꯀꯤꯖꯩ, ꯀꯤꯖꯩ, ꯏꯕꯨꯡꯉꯣ, ꯀꯤꯖꯩ, ꯏꯕꯨꯡꯉꯣ꯫ ꯈꯤꯇꯪ ꯅꯥꯇꯩ ꯆꯥꯗꯕ꯫ ꯃꯣꯏꯔꯥꯡꯒꯤ ꯃꯃꯧ ꯂꯥꯜꯂꯦ ꯃꯆꯥ ꯏꯕꯦꯝꯃ ꯊꯣꯏꯕꯤꯅ ꯈꯝꯕ ꯃꯁꯨꯡ ꯂꯥꯡꯒꯤꯗꯃꯛꯇ ꯅꯠꯇꯦ, ꯅꯠꯇꯦ, ꯉꯁꯥꯏꯒꯤ ꯃꯥꯅ ꯈꯝꯕꯅ ꯂꯛꯅꯒꯦꯅ ꯂꯛꯅꯔꯛꯄ ꯃꯇꯝꯗ ꯊꯥꯡꯅꯒ ꯊꯤꯟꯈꯤꯕ, ꯑꯗꯒꯤ ꯈꯝꯕꯕꯨ ꯁꯥꯃꯨꯈꯣꯡꯗ ꯌꯦꯠꯄ ꯃꯇꯝꯗ ꯅꯣꯡꯕꯥꯅ ꯊꯥꯡꯅ ꯂꯪꯗꯅ ꯊꯣꯏꯕꯤ ꯃꯊꯟꯇꯅ ꯑꯍꯤꯡꯗ ꯂꯥꯛꯑꯦꯔꯒ ꯅꯣꯡꯕꯥ ꯍꯥꯠꯀꯦꯒ ꯇꯥꯟꯅꯈꯤꯕ ꯑꯗꯨꯒꯨꯝꯕ ꯅꯨꯄꯤꯗꯤ ꯃꯇꯧ ꯇꯝꯖꯧꯅꯦ꯫ ꯑꯗꯨꯒ ꯑꯁ, ꯅꯤꯄꯥ ꯑꯅꯤꯗ ꯂꯥꯛꯑ ꯃꯌꯨꯝꯗ ꯂꯥꯛꯑ ꯈꯠꯅ ꯉꯝꯃꯣꯏ ꯀꯥꯏꯅ꯫ ꯎꯁꯤꯠ ꯊꯑꯣꯏꯗꯕ, ꯍꯦꯛ ꯂꯧꯁꯤꯡ ꯇꯥꯛꯀꯦ, ꯑꯗꯨꯝ ꯂꯩꯌꯣ꯫ ꯍꯩꯃꯥ, ꯀꯩ ꯂꯧꯁꯤꯡ ꯇꯧꯗꯣꯔꯤꯕꯅꯣ? ꯀꯔꯕꯥꯔ ꯑꯃꯒ ꯍꯧꯅꯤ꯫ ꯍꯩꯃꯥ, ꯉꯁꯤꯅ ꯀꯔꯤ ꯀꯔꯕꯥꯔ ꯇꯧꯗꯣꯏꯕ? ꯉꯁꯤꯗꯤ ꯑꯔꯣꯏꯕꯤꯅꯤ, ꯃꯣꯏꯁꯨ ꯋꯥ ꯊꯣꯛꯑꯅꯤ ꯁꯥꯎꯗꯅ꯫ ꯁꯒꯣꯜꯒꯤꯅꯦ, ꯈꯨꯅꯨꯒꯤꯅꯦ, ꯂꯨꯄꯥ 13,000 ꯀꯣ꯫ ꯂꯩ ꯁꯥꯕꯤꯗꯧꯔꯤꯃꯤꯅꯦ, ꯅꯪꯅ ꯌꯥꯜꯂꯤꯕ ꯂꯩꯗꯣ ꯃꯇꯤꯛ ꯆꯥꯗꯦꯅꯦ꯫ ꯍꯩꯃꯥ꯫ ꯑꯗꯨꯗꯤ ꯍꯦꯟꯅ ꯃꯣꯍꯣꯔ 50ꯃꯨꯛ ꯁꯥꯔ ꯂꯣꯏꯔꯦ ꯀꯩꯅꯣ꯫ ꯃꯣꯍꯣꯔ 50 ꯁꯥꯗꯣꯔꯤꯕ? ꯕꯁ, ꯉꯁꯤ ꯀꯔꯕꯥꯔ ꯑꯃ ꯍꯧꯔꯁꯤ꯫ ꯍꯩꯃꯥ, ꯅꯠꯇꯦ, ꯉꯁꯤ ꯀꯩ ꯀꯔꯕꯥꯔ ꯇꯧꯗꯣꯏꯅꯣ? ꯌꯥꯅꯤ, ꯀꯔꯕꯥꯔ ꯆꯠꯊꯔꯒꯦ ꯑꯩꯍꯥꯛ ꯃꯊꯪ ꯃꯊꯪ ꯁꯨꯝ ꯌꯥꯔꯤꯉꯩꯗ ꯂꯧꯍꯧꯕ ꯍꯥꯏꯗꯨꯅꯤꯅꯦ ꯀꯩꯅꯣꯅꯦ꯫ ꯑꯗꯨꯕꯨꯗꯤ ꯂꯧꯍꯧꯔ ꯂꯣꯏꯔꯦ꯫ ꯁꯤ ꯎꯔꯕ? ꯁꯤ ꯀꯩꯅꯣ ꯈꯪꯕ꯭ꯔꯥ? ꯑꯩ ꯊꯥꯡꯅꯤ꯫ ꯊꯥꯡꯅꯦ꯫ ꯍꯣꯏ꯫ ꯑꯣ, ꯃꯁꯤꯅꯅꯦ꯫ ꯍꯣꯔꯦꯟ ꯃꯣꯏ ꯍꯦꯛ ꯂꯥꯛꯄꯗ ꯑꯩꯅ ꯋꯥꯍꯩ ꯈꯔ ꯍꯥꯏꯔꯒ ꯐꯥꯗꯅ ꯃꯣꯏꯁꯦ ꯑꯩ ꯊꯝꯃꯒꯦ꯫ ꯆꯥ ꯅꯨꯡ ꯂꯣꯜꯂꯤ ꯈꯣꯠꯂꯤ, ꯊꯛꯁꯤ ꯆꯥꯁꯤ, ꯃꯔꯨꯞ ꯂꯦꯡꯁꯜꯂꯨ ꯀꯩꯀꯥꯏꯅ ꯑꯩ ꯐꯝꯍꯜꯂꯒꯦꯕ꯫ ꯃꯗꯨꯒꯤ ꯇꯥꯟꯖꯥꯗꯨꯗ ꯃꯣꯏ ꯃꯃꯥꯡꯗꯨꯗ ꯑꯩꯅ ꯍꯣꯠꯆꯤꯜꯂꯦꯔꯒ ꯅꯪꯉꯣꯟꯗ ꯑꯩ ꯂꯥꯎꯔꯛꯀꯦꯕ꯫ "ꯑꯦ, ꯃꯤ ꯂꯥꯛꯏ ꯃꯥꯜꯂꯦ, ꯆꯥ ꯂꯣꯜꯂꯛꯑꯣ ꯍꯦ" ꯀꯥꯏꯅ ꯑꯩ ꯍꯥꯏꯔꯛꯀꯦꯕ꯫ ꯑꯗ ꯅꯪꯅ ꯁꯥꯎꯔꯛꯑꯣ꯫ ꯍꯥꯏꯃ, ꯑꯩꯅ ꯁꯥꯎꯗꯣꯔꯤꯕ? ꯑꯣ, ꯉꯝꯖꯗ꯭ꯔꯦ꯫ ꯅꯈꯨꯠ ꯄꯥꯟꯗ꯭ꯔꯣ? ꯂꯣꯟ ꯂꯣꯟ ꯊꯛꯑꯣ꯫ ꯅꯣꯡꯉꯥꯟꯕꯒ ꯅꯣꯏꯒꯤ ꯄꯥꯈꯣꯟ ꯁꯤꯕꯗ ꯉꯝꯗ꯭ꯔꯦ꯫ ꯏꯃꯨꯡ ꯃꯅꯨꯡꯒꯤ ꯊꯕꯛ ꯑꯀꯨꯞ ꯑꯇꯥ ꯑꯝꯇ ꯂꯣꯟ ꯅꯣꯝꯕ ꯉꯝꯗ꯭ꯔꯦ ꯀꯥꯏꯅ ꯑꯩꯉꯣꯟꯗ ꯁꯥꯎꯖꯜꯂꯛꯑꯣ ꯍꯥꯏꯕ꯫ ꯍꯥꯏꯃ꯫ ꯍꯩꯅꯤꯀꯣ ꯁꯥꯎꯖꯜꯂꯛꯄ? ꯑꯗꯨꯗꯤ ꯍꯩꯅꯤꯌꯦ꯫ ꯃꯗꯨꯗꯒꯤ ꯑꯩꯅ, "ꯑꯦ, ꯑꯗꯨꯃꯥꯏꯅ ꯈꯨꯝꯕ ꯍꯧꯅꯕ꯭ꯔꯥ? ꯃꯤ ꯃꯃꯥꯡꯗ ꯏꯀꯥꯏ" ꯀꯥꯏꯅ ꯑꯩꯅ ꯁꯥꯎꯖꯟꯅꯗꯅ ꯅꯪꯉꯣꯟꯗ ꯊꯥꯡ ꯑꯩꯅ ꯆꯪꯁꯤꯜꯂꯒ ꯅꯪꯉꯣꯟꯗ ꯊꯤꯟꯒꯦꯕ ꯑꯩꯅ꯫ ꯍꯩꯃꯥ, ꯑꯗꯨꯕꯨ ꯑꯩ ꯊꯥꯡꯅ ꯑꯩꯉꯣꯟꯗ ꯊꯤꯟꯗꯣꯔꯤꯕ? ꯍꯣꯏꯅꯦ꯫ ꯉꯝꯃꯣꯏ, ꯉꯝꯃꯣꯏ꯫ ꯑꯩꯅꯦ ꯅꯪꯒ ꯂꯩꯃꯤꯟꯅ ꯉꯝꯃꯔꯣꯏꯀꯣ, ꯑꯩ ꯏꯄꯥꯝ ꯆꯠꯆꯈ꯭ꯔꯒꯦꯀꯣ ꯌꯥ꯫ ꯀꯔꯤꯅꯣ ꯇꯧꯔꯤꯁꯤꯕꯣ? ꯍꯩ, ꯐꯥꯒꯤꯅꯤꯅꯦꯍꯦ꯫ ꯀꯔꯤ ꯇꯧꯗꯣꯔꯤꯕ? ꯑꯑꯣꯏ ꯑꯣꯏꯅ ꯊꯤꯟꯗꯧ ꯅꯠꯇꯦꯅꯦ꯫ ꯆꯨꯝꯅ ꯀꯔꯕꯥꯔꯒꯤꯅꯤ, ꯑꯣꯟꯊꯣꯛ ꯑꯣꯟꯊꯣꯛ꯫ ꯃꯗꯨꯗꯒꯤ ꯀꯝꯗꯧꯒꯦ? ꯑꯩꯅ ꯊꯥꯡꯁꯤꯅ ꯊꯥꯡ ꯂꯥꯎꯅ ꯊꯤꯟꯕꯁꯤꯗꯅ ꯃꯣꯏꯒꯤ ꯁꯤꯟꯗꯨꯔ ꯈꯔꯗꯤ ꯇꯌꯥꯔꯤ ꯇꯧꯀꯣ꯫ ꯁꯤꯟꯗꯨꯔꯗꯨ ꯀꯩꯗꯧꯗꯣꯔꯤꯕ? ꯁꯤꯟꯗꯨꯔ ꯑꯗꯣ ꯑꯩꯈꯣꯏꯒꯤ ꯊꯥꯎ, ꯑꯆꯥ ꯊꯥꯎꯒꯨꯝꯕ ꯅꯠꯇꯦꯅ, ꯑꯩꯈꯣꯏꯒꯤ ꯂꯩꯗꯅ, ꯑꯩꯈꯣꯏ ꯀꯣꯛꯆꯩ ꯊꯥꯎ꯫ ꯃꯗꯨꯗ ꯐꯖꯅ ꯊꯤꯠꯂꯣ, ꯑꯗꯨꯒ ꯂꯁꯤꯡ ꯈꯔꯗ ꯌꯣꯝꯃꯣꯕ꯫ ꯂꯁꯤꯡꯗꯨ ꯂꯨꯞꯁꯜꯂꯦꯔꯒ ꯃꯍꯤꯗꯨ ꯄꯥꯏꯔ ꯀꯣꯡꯒꯣꯝꯅ ꯈꯨꯠꯅ ꯄꯥꯏꯔꯣ꯫ ꯑꯗꯨꯒ ꯉꯁꯥꯏꯒꯤ ꯑꯩꯅ ꯊꯥꯡꯅ ꯗꯥꯛ ꯂꯥꯎꯅ ꯊꯤꯜꯂꯛꯄ ꯃꯐꯝ ꯑꯗꯥꯏꯗ ꯅꯪꯅ ꯇꯥꯞ ꯄꯥꯏꯁꯜꯂꯦꯔꯒ, "ꯑꯌꯣ ꯏꯃꯥ, ꯏꯃꯥ ꯏꯕꯦꯝꯃ, ꯑꯩ ꯁꯤꯔꯦ" ꯍꯥꯏꯗꯅ ꯍꯥꯏꯌꯣꯕ꯫ ꯉꯁꯥꯏ ꯂꯁꯤꯡꯗꯣ ꯈꯪꯃꯦꯠ ꯃꯦꯠꯄꯗꯨꯗ ꯏ ꯑꯣꯏꯅ ꯋꯥ ꯂꯥꯎ ꯇꯥꯔꯛꯀꯅꯤꯗꯅ꯫ ꯍꯩꯃꯥ꯫ ꯍꯦꯔꯥ, ꯃꯣꯏ ꯁꯨꯃꯥꯡ ꯂꯤꯂꯥꯗꯒ ꯇꯧꯔꯤꯗꯣ꯫ ꯑꯗꯨꯃꯥꯏꯅ ꯐꯥꯒꯤ ꯇꯧꯕꯩ ꯋꯥꯅꯦꯕ꯫ ꯃꯗꯨꯒꯤ ꯅꯪꯒꯤ ꯕꯣꯝ ꯍꯦꯛꯇ ꯇꯨꯗ ꯐꯔꯕ ꯑꯣꯟꯗ꯭ꯔꯦ, ꯍꯦꯛꯇ ꯁꯤꯔꯦ, ꯍꯦꯛꯇ ꯇꯨꯁꯜꯂꯣꯏꯕ, ꯈꯪꯕ꯭ꯔꯥ? ꯑꯗꯨꯗꯤ ꯉꯥꯏꯍꯥꯛ ꯂꯩꯔꯒ ꯑꯩꯅ ꯃꯣꯏ, "ꯏꯃꯥ ꯏꯕꯦꯝꯃ, ꯅꯨꯄꯤ ꯍꯥꯠꯂꯦ, ꯅꯨꯄꯤ ꯍꯥꯠꯂꯦ" ꯀꯥꯏꯅ ꯃꯣꯏꯅ ꯋꯥ ꯋꯥ ꯂꯥꯎꯅꯗꯅ, ꯃꯣꯏꯁꯤ ꯐꯥꯕ ꯌꯥꯔꯅꯤ ꯀꯩꯅꯣ, ꯒ꯭ꯌꯥꯟ ꯑꯃ ꯇꯧꯏ ꯃꯁꯤ ꯅꯤꯄꯥꯁꯦ ꯀꯥꯏꯗꯅ, ꯒ꯭ꯌꯥꯟ ꯇꯥꯔꯛꯑꯕ ꯃꯣꯏꯅ ꯚꯥꯞ ꯇꯥꯔꯕ ꯀꯥꯟꯗꯣ, ꯃꯗꯨꯗ ꯑꯩꯅ ꯆꯪꯉꯦ ꯍꯥꯏꯔꯒ ꯅꯪꯉꯣꯟꯗ ꯑꯩꯅ ꯊꯥꯡ ꯑꯁꯤꯅ ꯁꯠ ꯂꯥꯎꯅ ꯅꯥꯟꯒꯦꯕ꯫ ꯑꯗꯨꯗ ꯅꯪꯅ ꯇꯨꯝꯃꯨꯕ ꯁꯥꯗꯅ ꯐꯨꯡꯒꯥ ꯍꯧꯒꯠꯂꯒ, "ꯑꯩꯄꯥ, ꯇꯥꯗ ꯍꯣꯏ ꯂꯥꯛꯏꯕꯣꯔꯦ, ꯏꯃꯥ ꯏꯕꯦꯝꯃ, ꯑꯩꯗꯤ ꯅꯨꯡꯉꯥꯏ ꯇꯨꯝꯃꯨꯔꯦꯗ, ꯆꯥ ꯂꯣꯜꯂꯛꯀꯦ" ꯍꯥꯏꯔꯒ ꯅꯪ ꯑꯗꯨꯝ ꯏꯃꯨꯡꯗ ꯆꯪꯈ꯭ꯔꯣꯕ꯫ ꯐꯅꯤ, ꯐꯅꯤ꯫ ꯂꯂꯣꯟꯁꯦ ꯑꯩꯅ ꯇꯧꯅꯤꯗ꯫ ꯑꯩ ꯒ꯭ꯌꯥꯟ ꯇꯧꯀꯣ꯫ ꯐꯅꯤ, ꯐꯅꯤ꯫ ꯉꯁꯤꯗꯤ ꯁꯣꯏ ꯌꯧꯔꯅꯤ, ꯋꯥ ꯊꯣꯛꯑꯅꯤꯁꯦ, ꯀꯔꯤ ꯍꯥꯏꯅꯤ ꯑꯩꯕꯣ? ꯇꯥꯗ ꯍꯦꯔꯥ, ꯃꯥ ꯂꯩꯔꯝꯗꯧ ꯃꯥꯟꯗꯦ ꯃꯌꯨꯝꯗ꯫ ꯁꯦ, ꯊꯣꯡꯁꯦ ꯍꯥꯡꯉꯤꯅꯦ꯫ ꯊꯣꯡ ꯍꯥꯡꯉꯦ꯫ ꯚꯥꯏ ꯇꯣꯝꯆꯥ꯫ ꯚꯥꯏ ꯇꯣꯝꯆꯥ꯫ ꯚꯥꯏ ꯇꯣꯝꯆꯥ꯫ ꯀꯅꯥꯅꯣ? ꯊꯣꯛꯂꯛꯎ, ꯊꯣꯛꯂꯛꯎ꯫ ꯊꯣꯛꯂꯛꯎ, ꯊꯣꯛꯂꯛꯎ꯫ ꯂꯤꯡꯖꯦꯜ ꯐꯤꯗꯥ ꯐꯝꯒꯦ ꯂꯥꯛꯄꯅꯤꯗꯤ, ꯐꯝꯒꯦ ꯂꯥꯛꯄꯅꯤꯗꯤ꯫ ꯐꯝꯃꯣ, ꯐꯝꯃꯣ, ꯐꯝꯃꯣ꯫ ꯑꯩꯈꯣꯏ ꯐꯝꯃꯦ, ꯅꯣꯏ ꯌꯨꯝꯁꯦ ꯐꯝꯕꯤꯗꯧ ꯃꯤ ꯖꯥꯟꯗꯦ꯫ ꯑꯩꯈꯣꯏ ꯆꯠꯈ꯭ꯔꯒꯦ, ꯋꯥ ꯐꯖꯅ ꯉꯥꯡꯁꯤ꯫ ꯅꯠꯇꯦ, ꯀꯔꯤꯒꯨꯝꯕ? ꯈꯪꯉꯦ, ꯆꯥ ꯂꯣꯜꯂꯧꯅ ꯍꯥꯏ꯫ ꯂꯨꯄꯥ 10,000 ꯑꯃ, 10,000 ꯑꯃ꯫ ꯑꯗꯒꯤ ꯑꯍꯨꯝ ꯑꯃ, ꯍꯣꯏ꯫ 13,000꯫ 13,000꯫ ꯍꯧꯖꯤꯛ ꯄꯤꯔꯣ꯫ ꯌꯥꯅꯤ, ꯂꯣꯏꯔꯦ, ꯄꯤꯔꯣ꯫ ꯂꯩꯌꯦ, ꯂꯩꯌꯦ꯫ ꯄꯤꯌꯣ, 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 ꯄꯤꯌꯣ꯫ ꯄꯤꯗ ꯌꯥꯔꯣꯏ꯫ ꯇꯥꯔꯤꯕ꯭ꯔꯥ? ꯎꯁꯤꯠꯇ꯭ꯔ ꯑꯣꯏꯗ꯭ꯔ꯫ ꯑꯩꯈꯣꯏ ꯑꯔꯣꯏꯕꯗ ꯂꯥꯛꯑꯕꯅꯤ꯫ ꯍꯣꯏ, ꯀꯅꯥ ꯀꯅꯥ ꯂꯩꯒꯦ ꯇꯥꯔꯤꯕ ꯅꯣꯏꯕꯣ? ꯋꯥꯍꯩꯒ ꯂꯥꯎꯅ ꯍꯥꯏ꯫ ꯑꯣ, ꯀꯔꯤꯅꯣ? ꯁꯤ ꯃꯤ ꯂꯥꯛꯏ, ꯆꯥꯗꯣ ꯑꯍꯨꯝꯗ ꯂꯣꯜꯂꯧꯁꯦ꯫ ꯒ꯭ꯌꯥꯟ ꯇꯥꯅꯀꯣ꯫ ꯑꯣ, ꯉꯝꯖꯗ꯭ꯔꯦ꯫ ꯏꯃꯨꯡꯒꯤ ꯊꯕꯛ ꯍꯣꯠꯅꯕꯗ ꯉꯝꯖꯗ꯭ꯔꯦ꯫ ꯆꯥ ꯂꯣꯟꯕꯗꯤ ꯍꯥꯏꯔꯨꯔꯅꯨ꯫ ꯑꯣ, ꯉꯝꯖꯔꯣꯏ, ꯉꯝꯖꯔꯣꯏ꯫ ꯀꯔꯤꯅꯣꯅꯦ ꯉꯥꯡꯉꯤ ꯋꯥꯁꯤꯕꯣ? ꯑꯣ, ꯀꯩꯅꯣꯗꯤ ꯀꯔꯤꯅꯣ? ꯆꯥ ꯂꯣꯜꯂꯨꯔꯒ ꯉꯝꯃꯔꯣꯏ, ꯀꯔꯤꯅꯣ? ꯑꯩꯈꯣꯏ ꯊꯛꯇ꯭ꯔꯁꯨ ꯌꯥꯔꯦ, ꯀꯩꯗꯧꯕꯅꯦ? ꯑꯣ, ꯆꯥ ꯂꯣꯟꯕ ꯉꯝꯖꯗ꯭ꯔꯦ, ꯏꯃꯨꯡꯒꯤ ꯊꯕꯛ ꯍꯣꯠꯅꯕ ꯉꯝꯖꯗ꯭ꯔꯦ꯫ ꯁꯦꯟ ꯊꯣꯛꯄ ꯂꯥꯛꯑꯒ ꯈꯠꯅ ꯁꯥꯟꯅꯕꯗꯣ ꯌꯥꯔꯣꯏ꯫ ꯅꯠꯇꯦ, ꯅꯠꯇꯦ, ꯅꯪ ꯋꯥꯉꯥꯡꯗꯣ ꯀꯔꯤꯅꯣ ꯍꯥꯏꯕꯅꯤ? ꯑꯩꯅ ꯀꯩꯗꯧꯔꯒꯦꯅꯦ ꯑꯗꯨꯕꯣ? ꯅꯪ ꯃꯤ ꯃꯃꯥꯡꯗ ꯑꯗꯨꯝ ꯍꯥꯏꯕ ꯍꯧꯅꯕ꯭ꯔꯥ ꯍꯥꯏꯕ? ꯑꯩꯅ ꯀꯔꯤ ꯍꯥꯏꯔꯒꯦꯅꯦ? ꯅꯠꯇꯦ, ꯑꯩꯅ ꯊꯧꯗꯦ ꯍꯥꯏꯔꯒ ꯅꯪꯅ ꯎꯁꯤꯠ ꯊꯑꯣꯏꯗꯕ ꯑꯥꯔꯊ ꯀꯩꯅꯣ? ꯍꯩꯃꯥ, ꯑꯣ, ꯏꯕꯨꯡ ꯉꯝꯖꯗ꯭ꯔꯦ ꯈꯪꯉꯕꯣ? ꯏꯕꯨꯡꯒꯤ ꯊꯧꯑꯣꯏꯅꯕ ꯉꯝꯖꯗꯦ꯫ ꯁꯨꯝ ꯇꯧꯕꯤꯔꯣ, ꯀꯣꯟꯅ ꯈꯟꯅꯕꯤꯔꯣ, ꯑꯩꯈꯣꯏ ꯂꯨꯄꯥ 13,000 ꯄꯤꯕꯤꯌꯣ꯫ ꯌꯥꯅꯤ, ꯑꯣꯖꯥ, ꯌꯥꯝ ꯎꯁꯤꯠꯇꯦ ꯃꯁꯤ ꯅꯨꯄꯤꯁꯦ, ꯃꯁꯤ ꯚꯥꯞ ꯇꯥꯗꯦ ꯃꯁꯤ꯫ ꯃꯤ ꯃꯃꯥꯡꯗ ꯏꯔꯥꯡ ꯈꯪꯗꯦ ꯍꯋꯥꯔꯦ꯫ ꯅꯪ ꯑꯩ ꯃꯁꯛ ꯈꯪꯕ꯭ꯔꯥ? ꯑꯣ, ꯅꯪꯕꯨꯗꯤ ꯑꯩ ꯅꯨꯄꯥꯅꯤ, ꯀꯩꯗꯧꯔꯒꯦ ꯑꯗꯨꯕꯣ? ꯈꯪꯉꯦ꯫ ꯃꯁꯤ ꯀꯩꯅꯣ ꯈꯪꯕ꯭ꯔꯥ? ꯑꯣ, ꯑꯗꯨ ꯊꯥꯡꯅꯦ꯫ ꯅꯊ꯭ꯋꯥꯏ ꯂꯧꯕ ꯉꯝꯕ ꯃꯤꯅꯤ ꯈꯪꯕ꯭ꯔꯥ? ꯂꯧ ꯂꯥꯎꯅꯦ ꯁꯦ꯫ ꯁꯤ ꯂꯧ, ꯃꯁꯤ ꯊꯤꯔꯦ꯫ ꯊꯥꯡ ꯊꯤꯟꯒꯦꯔꯒ ꯊꯤꯜꯂꯨ ꯂꯥꯎ ꯈꯛ ꯍꯥꯏ꯫ ꯃꯁꯤ ꯑꯩꯉꯣꯟꯗ, ꯑꯩ ꯆꯦꯟ ꯇꯧꯍꯟꯗꯧꯔꯦꯗꯣ꯫ ꯃꯁꯤ ꯑꯩꯉꯣꯟꯗ ꯈꯠꯅꯕ ꯍꯧꯏꯅꯦ꯫ ꯐꯔꯦ, ꯑꯩ ꯍꯧꯖꯤꯛ ꯀꯩ ꯈꯠꯅꯕ ꯍꯧꯔꯗꯅ? ꯀꯣꯟꯅ ꯍꯥꯟꯅꯒꯤꯁꯤ ꯇꯨꯝꯅꯒꯤꯁꯤ ꯀꯣꯟꯅ ꯇꯧꯕꯤꯌꯣ, ꯑꯩꯈꯣꯏ ꯄꯩꯁꯥ ꯑꯝꯇ ꯄꯤꯊꯣꯛꯎ꯫ ꯋꯥꯇꯥꯗꯨ ꯅꯨꯡꯉꯥꯏꯔꯤꯕ꯭ꯔꯥ? ꯍꯣꯏ, ꯍꯣꯏ, ꯆꯠꯂꯣ, ꯄꯣꯊꯥꯕꯤꯌꯣ꯫ ꯋꯥꯗꯣ ꯑꯩ ꯀꯔꯤ ꯀꯥꯏꯒꯦ? ꯀꯥꯏꯗꯦ, ꯀꯥꯏꯗꯦ꯫ ꯒ꯭ꯂꯥꯁ ꯑꯝꯇ ꯂꯨꯂꯨꯒ ꯎꯁꯤꯠ ꯊꯑꯣꯏꯗꯕ꯫ ꯑꯣ, ꯁꯣꯛꯂꯣ, ꯃꯁꯦ, ꯁꯤꯔꯦ꯫ ꯍꯥꯏ, ꯗꯥꯗꯥ꯫ ꯎꯁꯤꯠ ꯊꯑꯣꯏꯗꯕ꯫ ꯃꯄꯥ ꯆꯥꯗꯕ ꯅꯨꯡꯉꯥꯏꯔꯤꯅꯤ꯫ ꯑꯃꯗꯣ ꯍꯧꯅꯗꯦ꯫ ꯉꯥꯏꯈꯣ, ꯉꯥꯏꯈꯣ, ꯉꯥꯏꯈꯣ꯫ ꯃꯁꯤ ꯃꯤ ꯍꯥꯠꯂꯤꯅꯦ꯫ ꯃꯤ ꯍꯥꯠꯂꯤ꯫ ꯏꯕꯥꯅꯤ ꯁꯤ ꯍꯧꯔꯁꯤꯅ꯫ ꯉꯥꯏꯈꯣꯅꯦ꯫ ꯃꯥꯏ ꯅꯨꯄꯤꯁꯤꯕꯨ ꯀꯔꯤ, ꯅꯠꯇꯦ, ꯈꯔ ꯈꯟꯅꯕꯒꯤ ꯋꯥꯗꯅꯤꯅ꯫ ꯈꯨꯄꯥꯛ ꯈꯨꯅꯨꯅ ꯇꯧ ꯊꯥꯡꯅ, ꯊꯥꯡꯅ ꯊꯥꯡꯅ ꯊꯤꯟꯁꯤ ꯈꯤꯇꯪ ꯍꯦꯟꯃꯟꯗ꯭ꯔꯣ? ꯍꯦꯟꯃꯜꯂꯦ ꯍꯣꯅꯦ꯫ ꯉꯥꯏꯍꯥꯛ ꯂꯩꯇꯦꯅꯦ꯫ ꯎꯜꯇꯥ ꯀꯦꯁ ꯑꯃ ꯂꯥꯛꯑꯅꯤ꯫ ꯅꯨꯄꯥ ꯑꯅꯤ ꯄꯩꯁꯥ ꯊꯧꯕ ꯂꯥꯛꯑꯒ ꯑꯩꯒꯤ ꯅꯨꯄꯤ ꯍꯥꯠꯇꯣꯛꯄꯤꯔꯝꯃꯦ꯫ ꯏꯕꯥꯅꯤ ꯆꯦꯟ ꯁꯣꯏꯗ꯭ꯔꯦ꯫ ꯆꯦꯜꯍꯧꯔꯁꯤ꯫ ꯑꯩꯈꯣꯏ ꯌꯧꯖꯔꯒꯦ꯫ ꯍꯣꯏ, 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 ꯍꯣꯏ꯫ ꯅꯨꯃꯤꯠ ꯅꯤꯅꯤ ꯂꯣꯏꯔꯅꯤ꯫ ꯌꯥꯅꯤ, ꯌꯥꯅꯤ, ꯌꯥꯅꯤ꯫ ꯌꯥꯅꯤ, ꯌꯥꯅꯤ꯫ ꯑꯩꯈꯣꯏ ꯁ꯭ꯋꯥꯏ ꯂꯩꯖꯒꯦ꯫ ꯑꯩꯈꯣꯏ ꯁ꯭ꯋꯥꯏ ꯅꯛꯁꯜꯂꯨꯅꯨꯀꯣ꯫ ꯍꯣꯏ꯫ ꯃꯆꯤꯡ ꯑꯃ ꯂꯩꯖꯥꯠꯅꯤ ꯁꯦ꯫ ꯀꯔꯤꯒꯨꯝꯕꯗꯤ ꯍꯥꯏꯖꯅꯤꯡꯉꯤ꯫ ꯇꯥꯛꯄꯤꯌꯨ ꯀꯩꯗꯧꯒꯦ? ꯍꯧꯖꯤꯛꯀꯤꯗꯣ꯫ ꯎꯖꯍꯧꯋꯦ꯫ ꯑꯩꯕꯨ ꯑꯗꯨ ꯀꯔꯤ ꯀꯥꯏꯒꯦ? ꯀꯥꯏꯗꯦ, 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 ꯀꯥꯏꯗꯦ꯫ ꯀꯔꯤ ꯀꯥꯏꯒꯦ? ꯀꯥꯏꯗꯦ, ꯀꯥꯏꯗꯦ, ꯀꯥꯏꯗꯦ꯫ ꯃꯤ ꯂꯥꯏꯕ ꯆꯥ ꯒꯤꯂꯥꯁ ꯑꯅꯤ ꯑꯍꯨꯝꯗ ꯂꯣꯜꯂꯣ ꯁꯤꯗꯅꯤ꯫ ꯑꯗꯨꯗꯨꯅꯦ, ꯍꯥꯏ, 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 ꯍꯥꯏ꯫ ꯉꯝꯖꯗ꯭ꯔꯦ꯫ ꯑꯣ, ꯅꯈꯨꯠ ꯄꯥꯟꯗ꯭ꯔꯣ? ꯂꯣꯟ ꯂꯣꯟ ꯊꯛꯑꯣ꯫ ꯃꯃꯤꯠ ꯑꯁꯤꯁꯤꯅ ꯃꯤ ꯍꯥꯠꯄ ꯃꯤ ꯃꯥꯜꯂꯤ꯫ ꯃꯤ ꯍꯥꯠꯄꯒꯤ ꯃꯃꯤꯠ ꯃꯥꯜꯂꯤ꯫ ꯑꯗꯨꯒ ꯀꯔꯤ, ꯏꯃꯨꯡꯒꯤ ꯃꯅꯨꯡꯒꯤ ꯊꯕꯛ ꯁꯨꯕ ꯅꯣꯡꯃꯗ ꯑꯝꯇ ꯉꯝꯖꯗ꯭ꯔꯦ ꯀꯥꯏ꯫ ꯑꯗꯨ ꯍꯥꯏꯕ ꯍꯧꯅꯕ꯭ꯔꯣ? ꯍꯣꯏ, ꯑꯩꯈꯣꯏ ꯇꯥꯎ, ꯇꯥꯏ, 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 ꯇꯥꯏ꯫ ꯑꯩꯈꯣꯏ ꯍꯥꯏꯖꯤꯟꯗꯣꯔꯤꯁꯤꯅꯤ ꯁꯤꯅꯦꯃꯥ꯫ ꯅꯨꯄꯥ, ꯅꯨꯄꯤ, ꯅꯨꯄꯥ, ꯅꯨꯄꯥ ꯍꯥꯏꯁꯤ ꯈꯠꯅꯩ ꯆꯩꯅꯩ, ꯀꯣ, ꯐꯨꯅꯩ꯫ ꯑꯗꯣ ꯎꯇꯨꯞꯅꯁꯨ, ꯆꯩꯅ ꯈꯨꯕꯥꯛꯅ ꯈꯨꯅꯝꯅ ꯊꯥꯕ ꯍꯥꯏꯁꯤ ꯊꯥꯏꯀꯣ꯫ ꯑꯗ ꯃꯥꯅ ꯍꯦꯛ ꯂꯧꯔꯤꯕ ꯅꯨꯄꯤꯗꯣ ꯊꯥꯡꯗꯨꯅ ꯍꯦꯛ ꯊꯤꯟꯗꯅ ꯍꯥꯠꯄꯁꯦ ꯈꯤꯇꯪꯗꯤ ꯍꯦꯟꯃꯟꯕ꯭ꯔꯥ? ꯈꯟꯖꯟꯕ ꯋꯥꯅꯤ꯫ ꯑꯗꯨ ꯋꯥꯗꯤ ꯁꯦꯡꯅꯗ꯭ꯔꯣ? ꯅꯥꯔꯤ ꯄꯣꯠꯁꯛ ꯄꯥꯕ ꯅꯨꯄꯤ ꯍꯥꯠꯄ ꯗꯣꯁꯁꯨ ꯆꯥꯎꯈ꯭ꯔꯕꯅꯤ꯫ ꯆꯥꯎꯋꯦꯕ꯫ ꯃꯁꯥꯗꯣ ꯌꯥꯅꯤ ꯑꯗꯨꯒꯤꯗꯤ꯫ ꯀꯩꯁꯨ ꯀꯥꯏꯗꯦ꯫ ꯅꯛꯁꯜꯂꯨ, ꯅꯛꯁꯜꯂꯨ꯫ ꯏꯁ, ꯌꯥꯝ ꯎꯁꯤꯠ ꯊꯑꯣꯏꯗꯕ ꯋꯥꯅꯤ꯫ ꯏꯀꯥꯏ ꯆꯨꯝꯅ ꯍꯥꯏꯕꯅꯦꯕ꯫ ꯍꯣꯏ, ꯍꯣꯏ, ꯍꯣꯏ꯫ ꯃꯥꯅ ꯉꯥꯡꯉꯤ ꯋꯥꯗꯨꯕꯨ ꯅꯨꯡꯁꯤꯗꯦꯅꯦ꯫ ꯍꯦ! ꯉꯥꯎ ꯉꯥꯎꯁꯤꯟꯅꯒꯗ꯭ꯔꯥ? ꯍꯦꯔꯥ, ꯅꯥꯇꯩ ꯆꯥꯗꯕ꯫ ꯍꯧꯒꯠꯂꯨꯅꯦ ꯍꯦ! ꯆꯅꯥ! ꯊꯥꯡꯕ꯭ꯔꯥ ꯅꯥꯜꯂꯕꯅꯤꯅ? ꯑꯦ, ꯍꯧꯒꯠꯂꯛꯏꯅꯦ, ꯗꯗꯥ꯫ ꯗꯗꯥ, ꯍꯧꯒꯠꯂꯛꯑꯦ ꯋꯥꯅꯤ꯫ ꯍꯥ? ꯃꯥꯏ ꯊꯥꯡꯁꯤ ꯌꯥꯝ ꯐꯩꯅꯦ꯫ ꯃꯥꯏ ꯊꯥꯡꯁꯤ ꯂꯩꯁꯤꯗ꯫ ꯂꯩꯁꯤꯗ꯫ ꯇꯥꯗ, ꯇꯥꯗ ꯑꯩꯈꯣꯏ ꯂꯥꯛꯄꯤꯔꯤꯕ꯭ꯔꯣ? ꯑꯩꯈꯣꯏ ꯂꯥꯛꯄꯤꯔꯤ꯫ ꯇꯥꯗ, ꯆꯧꯁꯤꯔꯣꯝꯗ ꯏꯁꯥꯕꯤ ꯆꯥꯒ ꯂꯣꯟꯗ꯭ꯔꯗꯤ ꯌꯥꯔꯦ꯫ ꯆꯥꯒ ꯂꯣꯟꯕꯤꯔꯤꯅꯦ꯫ ꯄꯨꯡꯑꯣꯛ ꯑꯣꯛ꯫ ꯅꯣꯏ ꯀꯨꯝꯍꯩ ꯌꯦꯡꯉꯨꯗ ꯑꯩꯈꯣꯏꯒꯤ꯫ ꯑꯩ ꯕꯣꯟꯗꯨ ꯀꯔꯤꯝꯇ ꯍꯥꯏꯖꯒꯦꯅꯦ꯫ ꯀꯔꯤ ꯑꯣꯏꯔꯕꯅꯣ? ꯑꯩꯈꯣꯏ ꯕꯣꯟꯗꯨꯒꯤ ꯊꯥꯡꯁꯤꯕꯨ ꯑꯩꯈꯣꯏ ꯂꯩꯖꯔꯒꯦꯕ꯫ ꯊꯥꯡ ꯄꯥꯝꯕꯤꯕ꯭ꯔꯥ? ꯄꯥꯝꯖꯈ꯭ꯔꯕ꯫ ꯄꯥꯝꯕꯤꯔꯗꯤ ꯂꯧꯕꯤꯌꯨ, ꯀꯩꯗꯧꯒꯦꯅꯦ? ꯌꯥꯏ, ꯀꯩꯗꯧꯗꯤ? ꯌꯥꯏ, ꯂꯧꯕꯤꯌꯨ꯫ ꯃꯃꯜꯗꯤ ꯀꯌꯥ? ꯃꯃꯜ ꯂꯧꯖꯔꯔꯣꯏ꯫ ꯉꯔꯥꯡ ꯈꯨꯅꯨꯗꯨ ꯀꯝꯗꯧꯔꯒꯦ? ꯈꯨꯅꯨ ꯋꯥꯔꯤ ꯇꯣꯛꯑꯁꯤ꯫ ꯈꯨꯅꯨ ꯋꯥꯔꯤ ꯇꯣꯛꯑꯁꯤ꯫ ꯁꯒꯣꯜꯒꯤꯅꯦ, ꯈꯨꯅꯨꯒꯤꯅꯦ ꯄꯩꯁꯥꯗꯨ ꯌꯥꯝ ꯂꯧꯁꯟꯕꯅꯦ꯫ ꯍꯣꯏ, ꯍꯣꯏ, ꯍꯣꯏ꯫ ꯑꯗꯩꯗ ꯃꯁꯤ ꯑꯩ ꯁꯤꯝꯇꯪ ꯄꯤꯕꯤꯔꯒꯦ ꯂꯣꯏꯔꯦ꯫ ꯌꯥꯔꯦ, ꯂꯧꯕꯤꯔꯣ ꯑꯗꯨꯝ, ꯌꯥꯔꯦ, ꯑꯗꯨꯝ ꯍꯥꯞꯆꯔꯒꯦ꯫ ꯂꯦꯝꯅ꯫ ꯍꯣꯏ, ꯂꯦꯝꯅ꯫ ꯂꯦꯝꯅ ꯄꯤ꯫ ꯕꯣꯜ ꯍꯥꯏꯁꯦ ꯃꯪꯒꯣꯜ ꯂꯩꯇꯦꯌꯦ꯫ ꯀꯔꯤ ꯕꯣꯜ ꯑꯝꯇꯪ ꯄꯤꯅꯕꯤꯌꯣꯅꯦ꯫ ꯁꯤꯗ ꯄꯥꯟꯅꯕ꯫ ꯁꯤꯗ ꯄꯥꯟꯅꯅꯕ꯫ ꯕꯁ꯫ ꯖꯩ ꯊꯥꯡꯁꯤꯒꯤ ꯍꯥꯛꯇꯛꯇꯒꯤꯅꯦ꯫ ꯍꯥꯛꯇꯛꯇ ꯅꯨꯡꯉꯥꯏ ꯌꯥꯏꯐꯕ꯫ ꯏꯃꯨꯡ ꯃꯅꯨꯡ ꯑꯝꯇꯪ ꯍꯧꯅ ꯅꯨꯡꯉꯥꯏꯕ꯫ ꯅꯨꯡꯉꯥꯏ ꯌꯥꯏꯐꯕ ꯍꯥꯏꯗꯨ ꯑꯣꯏꯗꯅ ꯏꯃꯨꯡ ꯃꯅꯨꯡ ꯄꯥꯟꯕꯤꯌꯨ꯫ ꯍꯣꯏ, ꯍꯣꯏ꯫ ꯌꯥꯏ, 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 ꯌꯥꯏ꯫ ꯅꯨꯡꯉꯥꯏꯔꯦ, ꯑꯗꯨ ꯑꯩꯈꯣꯏ ꯌꯧꯖꯔꯒꯦꯀꯣ꯫ ꯐꯅꯤ, ꯂꯦꯡꯕꯤꯔꯁꯤ꯫ ꯑꯣꯖꯥ, ꯆꯠꯂꯁꯤ꯫ ꯑꯁ, ꯍꯔꯦ, ꯍꯔꯦ, ꯊꯥꯡꯁꯨ ꯄꯥꯏꯔꯗꯤ ꯂꯣꯏꯔꯦꯅꯦ꯫ ꯑꯦꯔꯥ꯫ ꯌꯥꯝ ꯐꯪꯒꯅꯤ꯫ ꯍꯞꯇꯥ ꯀꯥꯡꯗꯦ ꯊꯥꯡ ꯊꯤꯅ ꯍꯥꯠꯂꯦ꯫ ꯑꯗꯨꯗ ꯊꯥꯡ ꯌꯥꯝ ꯁꯤꯔꯦ ꯑꯗꯨ ꯇꯥꯔꯤꯕ꯫ ꯆꯠꯂ ꯆꯠꯂ ꯑꯃꯨꯛ ꯅꯥꯟꯕꯤꯔ ꯂꯣꯏꯔꯦꯅꯦ꯫ ꯂꯨꯄꯥ ꯂꯈꯥꯏ ꯂꯈꯥꯏ꯫ ꯂꯈꯥꯏ ꯂꯈꯥꯏ꯫ ꯑꯃꯨꯛ ꯑꯅꯤ ꯅꯣꯏ ꯊꯥꯡ ꯊꯤꯜꯂꯝꯕꯁꯤ ꯀꯅꯥꯅꯣ ꯃꯁꯛ ꯈꯪꯗ꯭ꯔꯕ? ꯃꯁꯤ ꯊꯤꯜꯂꯝꯕꯁꯦ ꯑꯩꯈꯣꯏ ꯍꯦꯟꯒꯠꯍꯟꯒꯦ꯫ ꯂꯨꯄꯥ ꯂꯥꯈ ꯑꯃ ꯄꯤꯌꯨ꯫ ꯍꯌꯦꯡ ꯈꯕꯔꯗ ꯍꯥꯞꯄꯨꯔꯣ꯫ ꯃꯁꯤ, ꯑꯣꯏ, ꯊꯥꯡꯅꯅꯤ ꯀꯥꯏꯁꯨ ꯍꯥꯏ ꯌꯥꯄꯣꯟꯇꯦꯀꯣ꯫ ꯊꯥꯡꯁꯤ ꯃꯁꯛ ꯎꯔꯗꯤ ꯊꯥꯡꯁꯤ ꯃꯨꯟꯅꯕ ꯂꯥꯛꯇ ꯑꯩꯈꯣꯏ ꯊꯋꯥꯏ ꯃꯥꯡꯉꯦ꯫ ꯑꯣ, ꯍꯦꯟꯒꯠꯍꯟꯒꯦꯗ ꯍꯥꯏꯕ꯫ ꯍꯦꯟꯒꯠꯍꯟꯒꯦꯗ ꯍꯥꯏꯕ꯫ ꯊꯥꯡꯁꯤ ꯐꯤꯅꯨꯡꯗ ꯄꯨꯔ ꯂꯣꯟꯅ ꯅꯥꯜꯂꯨꯗꯧꯅꯤ ꯁꯨꯃꯥꯏꯅ꯫ ꯃꯁꯤꯅ ꯑꯩꯈꯣꯏꯗꯤ ꯈ꯭ꯋꯥꯏꯗꯒꯤ ꯍꯦꯟꯅ ꯍꯧꯔꯅꯤ꯫ ꯁꯤꯅ ꯏꯐ ꯐꯔꯦ꯫ ꯃꯁꯤꯗꯤ ꯐꯥꯔꯁ ꯀ꯭ꯂꯥꯁ꯫ ꯑꯩ ꯑꯗꯨꯗꯤ ꯊꯥꯡꯁꯦ ꯑꯩꯈꯣꯏ ꯄꯨꯈ꯭ꯔꯒꯦꯅꯦ ꯉꯁꯤꯗꯤ꯫ ꯅꯪ ꯄꯨꯔꯣ꯫ ꯑꯩ ꯄꯨꯔꯒꯦ꯫ ꯍꯌꯦꯡ ꯅꯣꯡꯉꯥꯜꯂ ꯇꯥꯔꯦ ꯂꯥꯛꯄꯤꯔꯣ, ꯂꯧꯕꯤꯔꯣ꯫ ꯍꯌꯦꯡ ꯑꯩ ꯅꯣꯡ ꯅꯣꯡ ꯊꯝꯅꯁꯤ꯫ ꯅꯣꯡ ꯅꯣꯡ ꯊꯝꯅꯁꯤ꯫ ꯄꯨꯖꯥ ꯇꯧꯗꯧꯅꯤꯀꯣ ꯉꯁꯤ꯫ ꯑꯗꯨꯅ ꯅꯪꯁꯨ ꯃꯪꯒꯣꯜ ꯑꯣꯏꯀꯣ꯫ ꯍꯣꯏ, ꯑꯩ ꯌꯧꯈ꯭ꯔꯦꯀꯣ꯫ ꯑꯩ ꯅꯣꯡꯉꯥꯟꯕ ꯅꯣꯏ ꯂꯥꯛꯀꯦꯀꯣ꯫ ꯑꯩ ꯑꯃꯨꯛ ꯂꯧꯔꯒꯦꯕ꯫ ꯊꯥꯡ ꯍꯦꯛꯇ ꯂꯧꯕꯤꯔꯣ꯫ ꯆꯥꯡ ꯌꯦꯡꯅꯤꯡꯈ꯭ꯔꯦ ꯑꯗꯨꯗꯤ꯫ ꯀꯅꯥ ꯌꯦꯡꯅꯤ? ꯃꯤ ꯃꯆꯥ ꯑꯃꯁꯨ ꯆꯥꯡ ꯌꯦꯡꯅꯤꯡꯉꯥꯏ ꯊꯥꯡ ꯊꯤꯜꯂꯨꯔꯗꯤ ꯑꯃꯨꯛ ꯋꯥ ꯊꯣꯛꯅꯔꯒꯅꯤ, ꯀꯣꯏꯇꯥꯟ ꯇꯥꯟꯅꯗꯅ꯫ ꯍꯦꯟꯒꯠꯂꯝꯕ ꯃꯅꯥꯛꯇ ꯆꯪꯕ ꯌꯥꯔꯣꯏ꯫ ꯑꯩ ꯍꯥꯟꯅ ꯐꯥꯈꯤꯕꯅ ꯍꯥꯟꯅꯤ꯫ ꯍꯦꯔꯥ, ꯍꯦꯔꯥ, ꯑꯩ ꯅꯨꯄꯤꯗꯤ ꯊꯤꯟꯖꯤꯜꯂ ꯂꯣꯏꯔꯦ꯫ ꯃꯥꯁꯨ ꯃꯣꯏ ꯅꯨꯄꯤꯗꯅꯤ ꯉꯁꯥꯏ ꯇꯧꯔꯤꯁꯦ, ꯑꯩꯁꯨ ꯑꯩꯈꯣꯏ ꯅꯨꯄꯤꯗ ꯊꯤꯟꯖꯤꯜꯂ ꯂꯣꯏꯔꯦ꯫ ꯏꯔꯥꯏ ꯂꯥꯏ ꯂꯩꯔꯦ꯫ ꯑꯗꯨ ꯌꯥꯝ ꯂꯨꯕ ꯑꯃꯗꯤ ꯂꯩ꯫ ꯑꯩꯈꯣꯏ ꯅꯨꯄꯤ, ꯃꯣꯏ ꯅꯨꯄꯤꯗꯤ ꯁꯥꯎꯅꯕ ꯈꯠꯅꯕ ꯌꯥꯝ ꯐꯔꯤꯅꯦ꯫ ꯑꯩꯈꯣꯏ ꯅꯨꯄꯤꯗꯤ ꯁꯥꯎꯕ ꯁꯨꯡꯍꯩ ꯍꯩꯇꯦ꯫ ꯏꯪꯈ꯭ꯔꯕ, ꯇꯞꯈ꯭ꯔꯕ꯫ ꯀꯔꯝꯍꯥꯏꯅ ꯃꯥ ꯁꯥꯎꯍꯟꯗꯧꯁꯤ ꯂꯨꯔꯦꯗ꯫ ꯑꯦꯔꯥ, ꯀꯩꯗꯧꯔꯤꯒꯦ? ꯑꯣꯟꯅ ꯇꯩꯅ ꯉꯥꯡꯉ ꯃꯥꯅ ꯈꯠꯅꯒꯦ꯫ ꯍꯥꯏ, ꯍꯥꯏ, ꯀꯅꯥ ꯀꯅꯥ ꯂꯩ? ꯑꯣ, ꯑꯩ ꯂꯩꯖꯩꯌꯦ꯫ ꯑꯦ, ꯀꯔꯤ ꯋꯥ ꯉꯥꯡꯅꯣꯗꯣ? ꯅꯠꯇꯦ, ꯀꯩꯗꯧꯔꯕꯒꯤ? ꯀꯩꯗꯧꯔꯒꯦꯗꯤ? ꯀꯩꯅꯣ, ꯀꯩꯅꯣ ꯇꯧꯕꯤꯔꯤꯕꯁꯤꯕꯨ? ꯑꯗꯨ ꯅꯪ ꯎꯁꯤꯠꯇꯕꯩ ꯋꯥ ꯉꯥꯡꯉꯤꯗꯣ꯫ ꯑꯗꯨ ꯀꯩꯗꯧꯔꯒꯦ? ꯑꯩ ꯃꯤꯗꯧꯅ ꯑꯗꯨꯝ ꯂꯥꯛꯏ, ꯑꯩ ꯃꯤꯅꯤꯌꯦ꯫ ꯅꯪ ꯀꯩꯗꯧꯔꯒꯦ ꯀꯩꯀꯥ ꯍꯥꯏꯔꯤꯗꯣ? ꯀꯔꯤ ꯍꯥꯏꯖꯥꯠꯅꯣ? ꯀꯅꯥꯅ ꯃꯤ ꯅꯠꯇꯦ ꯍꯥꯏꯔꯒꯦ? ꯑꯩ ꯆꯥꯛ ꯂꯣꯏꯔꯕ꯭ꯔꯥ? ꯍꯩꯃꯥ, ꯆꯥꯛꯄꯨꯗꯤ ꯂꯣꯏꯖꯔꯦ꯫ ꯀꯔꯤ ꯋꯥ ꯉꯥꯡꯅꯣ? ꯅꯠꯇꯦ, ꯅꯪꯕꯨ ꯒꯟꯖꯥ ꯊꯛꯎꯔꯕꯣ? ꯍꯣꯏ, ꯇꯨꯝꯕꯤꯌꯨ꯫ ꯆꯥꯛ ꯂꯣꯏꯔꯕ꯭ꯔꯥ? ꯑꯩ ꯂꯣꯏꯖꯔꯦ ꯍꯥꯏꯗꯅ꯫ ꯆꯥꯛ ꯂꯣꯏꯔꯕ꯭ꯔꯥ? ꯂꯣꯏꯖꯔꯦ, ꯀꯩꯗꯧꯔꯒꯦ? ꯀꯔꯤ ꯅꯈꯣꯟ ꯏꯪꯊꯔꯤ? ꯌꯨ ꯊꯛꯎꯔꯕꯣ ꯇꯧꯔꯤꯗꯨꯕꯨ? ꯀꯔꯤꯅꯣ, ꯊꯛꯁꯨ ꯊꯛꯇꯕ ꯑꯩꯉꯣꯟꯗ ꯊꯛꯄ꯭ꯔꯥ ꯍꯥꯏꯅꯦ? ꯍꯩꯃꯥ꯫ ꯅꯪ ꯅꯊ꯭ꯋꯥꯏ ꯃꯥꯡꯒꯦ, ꯑꯩ ꯃꯁꯤ ꯐꯔꯦꯗ ꯑꯗꯨꯗꯤ, ꯍꯤꯟꯖꯥꯡꯁꯤꯅꯦ ꯊꯥꯡꯅ ꯀꯩꯗꯣ ꯀꯔꯥꯏ ꯄꯤꯔꯛꯑꯣ? ꯀꯔꯤ? ꯁꯣꯔꯤꯗꯣ ꯃꯌꯥꯗꯣ ꯂꯣꯏ ꯇꯥꯔꯕꯅꯦ ꯍꯥꯟꯅꯩꯗꯣ꯫ ꯁꯤ ꯏꯟꯁꯥꯡ ꯁꯦꯠꯅꯕ? ꯍꯣꯏ꯫ ꯁꯤ ꯅꯪ ꯏꯟꯁꯥꯡ ꯁꯦꯠꯅꯕ ꯄꯣꯔꯛꯏ ꯁꯦ, ꯍꯥ? ꯑꯗꯨ ꯀꯩꯗꯧꯅꯕꯅꯣ? ꯊꯥꯡꯁꯤ ꯃꯃꯜ ꯅꯪ ꯈꯪꯕ꯭ꯔꯣ, ꯍꯥ? ꯁꯤ ꯎꯁꯤꯠꯇ ꯊꯣꯏ ꯊꯤꯟꯗꯜꯂꯒꯦ ꯑꯔꯦꯝꯕꯗ꯫ ꯀꯔꯤꯅꯣ? ꯅꯠꯇꯦ, ꯌꯨ ꯊꯛꯎꯔꯣ ꯇꯧꯔꯤꯗꯨꯕꯨ? ꯑꯩ ꯊꯛꯁꯨ ꯊꯛꯇꯕ ꯑꯩꯉꯣꯟꯗ ꯊꯛꯏ ꯍꯥꯏꯅꯨꯅꯦ꯫ ꯃꯗꯨ ꯅꯪ ꯅꯊ꯭ꯋꯥꯏ ꯃꯥꯡꯗꯣꯏꯁꯦ꯫ ꯍꯩꯃꯥ꯫ ꯃꯁꯤꯗꯤ ꯑꯩ ꯐꯥꯒꯤ ꯐꯥꯒꯤ ꯃꯁꯤ ꯈꯪꯕ꯭ꯔꯥ? ꯈꯪꯕ꯭ꯔꯥ? ꯍꯥ? ꯀꯝꯗꯧꯏ? ꯁꯤ ꯃꯉꯥꯏꯗꯅ꯫ ꯇꯜꯂꯦ꯫ ꯀꯩꯗꯧꯔꯒꯦ? ꯉꯥꯏꯍꯥꯛꯇꯪ ꯄꯣꯊꯥꯈꯣ, ꯃꯦꯝ꯫ ꯌꯦꯡꯉꯨꯅꯦ, ꯅꯪ ꯌꯨꯝ ꯗꯨꯏ ꯇꯂꯥꯗꯒ ꯂꯩꯕꯤꯗꯧ ꯃꯤ ꯇꯥꯗꯦꯅꯦ꯫ ꯁꯥꯠ ꯇꯂꯥꯗ ꯂꯩꯗꯧꯔꯤ ꯈ꯭ꯋꯥꯏ ꯊꯝꯕꯤꯗꯧꯔꯤꯃꯦ, ꯈꯪꯕ꯭ꯔꯥ? ꯑꯩ ꯆꯥꯡ ꯑꯗꯨ ꯌꯦꯡꯕꯩ ꯋꯥꯅꯤꯅꯦ꯫ ꯆꯥꯛꯇꯤ ꯂꯣꯏꯔꯦ꯫ ꯑꯩꯁꯨ ꯉꯁꯤ ꯃꯉꯥ ꯇꯔꯨꯛꯅꯤꯌꯦ꯫ ꯁꯒꯣꯜꯒꯤ ꯀꯔꯤꯒꯤ, ꯈꯨꯟꯅꯨꯒꯤ ꯊꯥꯗꯣꯛ ꯊꯥꯖꯤꯟꯒꯤ, ꯄꯩꯁꯥꯒꯤ ꯀꯔꯤꯒꯤ, ꯀꯣꯏꯆꯦꯟ ꯆꯦꯟꯗ ꯆꯥꯔꯝ ꯊꯛꯂꯝ ꯈꯪꯉꯝꯗ꯭ꯔꯕ꯫ ꯆꯥꯛꯇꯤ ꯂꯥꯝꯃꯦ꯫ ꯑꯁ, ꯁꯤ ꯂꯩ, ꯊꯋꯥꯏꯁꯨ ꯅꯨꯡꯉꯥꯏꯔꯦ꯫ ꯆꯥꯛ ꯆꯥꯊꯣꯛ ꯐꯔꯦ꯫ ꯂꯣꯏꯁꯨ ꯂꯣꯏꯔꯦ꯫ ꯍꯥꯏ, ꯍꯥꯏ꯫ ꯂꯥꯎ, ꯌꯥꯎꯈ꯭ꯔꯣ, ꯆꯥꯛ ꯍꯥꯏꯗꯤ ꯊꯤꯔꯔꯣꯏ꯫ ꯂꯥꯎ, ꯍꯧꯒꯠꯂꯣ꯫ ꯂꯥꯎ, ꯂꯥꯎ꯫ ꯍꯧꯒꯠꯇꯦꯅꯦ꯫ ꯍꯥꯏ, ꯅꯪꯗꯤ ꯑꯣꯏꯅꯔꯤꯕ꯭ꯔꯥ ꯍꯥꯏꯗꯅ ꯉꯥꯏꯍꯥꯛ ꯈꯟꯅꯈꯤ ꯍꯥꯏꯗꯨꯗ꯫ ꯃꯤ ꯑꯃꯨꯛꯀ ꯅꯥꯟꯅ ꯊꯣꯛꯑꯦꯗ ꯍꯧꯒꯠꯂꯤꯖꯥꯠꯅꯤ꯫ ꯁꯦ, ꯑꯅꯤꯔꯛ ꯅꯥꯟꯕꯤꯔꯝꯃꯦ, ꯍꯧꯒꯠꯂꯦ꯫ ꯃꯗꯨ ꯐꯥꯎꯗ ꯍꯧꯒꯠꯇ꯭ꯔꯦ, ꯅꯪꯁꯨ ꯍꯥꯡꯃꯜꯂꯕ ꯍꯥꯏꯗꯨꯅ꯫ ꯍꯧꯒꯠꯇꯦꯅꯦ꯫ ꯑꯩ ꯍꯧꯒꯠꯂꯨꯅꯦꯍꯦ꯫ ꯀꯔꯤ ꯁꯨꯝ ꯇꯨꯝꯁꯤꯜ ꯂꯩꯔꯦ, ꯀꯩꯗꯧꯗꯧꯅꯣ? ꯆꯥꯛ ꯃꯔꯣꯟ, ꯍꯩꯃꯥ, ꯃꯁꯤ ꯃꯤꯔꯣꯜ ꯑꯃ ꯇꯧꯈꯤꯗꯣꯏꯗꯤ꯫ ꯃꯤ ꯈ꯭ꯋꯥꯏꯗ ꯀꯣꯛ ꯍꯧꯒꯠꯂ ꯂꯣꯏꯔꯦ, ꯅꯪ ꯁꯨꯝ ꯇꯨꯝꯁꯤꯜ ꯂꯩꯔꯒ꯫ ꯀꯔꯤꯅꯣ ꯅꯪ ꯃꯤꯍꯨꯟꯁꯤꯕꯨ? ꯍꯦ, ꯁꯤꯔꯦꯅꯦ꯫ ꯀꯔꯤ, ꯀꯔꯤ? ꯑꯩ ꯂꯣꯏꯔꯦ꯫ ꯑꯩ, ꯃꯃꯤꯡ ꯀꯥꯗꯤ ꯀꯃꯥꯏꯅ? ꯃꯃꯤꯡ ꯉꯧꯔꯣꯛ ꯉꯧꯔꯦ꯫ ꯁꯤꯒꯨꯝꯁꯦ꯫ ꯑꯩ ꯍꯧꯒꯠꯂꯣ꯫ 11ꯔꯛ ꯅꯥꯜꯂꯦ, ꯍꯧꯒꯠꯂꯣ꯫ ꯑꯦ, ꯌꯥꯝ ꯅꯥꯜꯂꯦ, ꯌꯥꯝ ꯅꯥꯜꯂꯦ, ꯍꯧꯒꯠꯂꯣ꯫ ꯍꯧꯒꯠꯇ꯭ꯔꯦ꯫ ꯑꯩꯗꯤ ꯃꯤ ꯍꯥꯠꯂꯦ꯫ ꯀꯅꯥꯗꯅꯣ ꯑꯩꯅ ꯑꯩ ꯅꯨꯄꯤ ꯍꯥꯠꯂꯦꯅ ꯄꯥꯎ ꯇꯝꯃꯨꯗꯧꯁꯤꯕꯣ? ꯀꯅꯥꯗꯅꯣ ꯑꯩꯅ ꯋꯥꯔꯤ ꯂꯤꯔꯨꯗꯧꯁꯤꯕꯣ? ꯑꯩ ꯃꯥꯡꯉꯦ꯫ ꯑꯩ ꯂꯣꯏꯔꯦ꯫ ꯑꯁ꯫ ꯀꯔꯤ, ꯀꯔꯤ? ꯊꯥꯡꯁꯤ ꯅꯪꯒꯤꯗꯅ꯫ ꯁꯦ, ꯑꯩ ꯁꯔꯨꯛꯁꯤ ꯌꯥꯎꯔꯤꯁꯦ꯫ ꯁꯦ, ꯊꯥꯡꯁꯦ ꯅꯪꯒꯤ ꯅꯊꯟꯗ ꯑꯩ ꯏꯄꯩ ꯁꯥ ꯌꯥꯎꯔꯤꯅꯦ꯫ ꯑꯩ ꯏꯄꯩ ꯁꯥ ꯌꯥꯎꯔꯤꯅꯦ꯫ ꯑꯩꯁꯨ ꯅꯣꯡꯗꯤ ꯊꯝꯕ ꯌꯥꯏꯗꯅ꯫ ꯅꯪꯅ ꯄꯥꯏꯁꯟ ꯁꯨꯝ ꯊꯝ ꯌꯥꯕ꯭ꯔꯣ? ꯍꯥ? ꯏꯅꯥꯎ ꯏꯕꯨꯡꯉꯣ, ꯁꯦ, ꯅꯪꯅ ꯋꯥ ꯉꯥꯡꯗ ꯂꯩꯔꯤꯁꯦ ꯈꯪꯕ꯭ꯔꯣ? ꯁꯦ, ꯍꯦꯔꯥ, ꯃꯥꯅ ꯃꯥꯒꯤꯗ ꯊꯝꯁꯤ ꯍꯥꯏꯔꯤꯕ꯫ ꯍꯩ, ꯉꯥꯏꯈꯣꯅꯦ, ꯊꯥꯡ ꯄꯨꯈ꯭ꯔ ꯃꯥꯜꯂꯦꯅꯦ꯫ ꯇꯥꯗꯗꯣ ꯊꯥꯡ ꯄꯨꯈ꯭ꯔ ꯃꯥꯜꯂꯦꯅꯦ꯫ ꯍꯩꯃꯥ, ꯍꯩꯃꯥ, ꯇꯥꯗ, ꯑꯣ, ꯇꯥꯗ, ꯑꯝꯇ ꯉꯥꯏꯈꯣ꯫ ꯊꯥꯡꯗꯣ ꯑꯝꯇ ꯉꯥꯏꯈꯣ꯫ ꯀꯗꯥꯏ ꯌꯧꯈ꯭ꯔꯦ? ꯑꯩꯁꯤ ꯀꯂꯥ ꯕꯖꯥꯔ ꯇꯧꯏ, ꯐꯨꯕꯁꯨ ꯈꯨꯄꯥꯛ ꯆꯥꯕꯁꯨ ꯁꯤꯗꯣꯔꯦ꯫ ꯁꯥꯏꯀꯜ ꯂꯧꯏ ꯊꯅꯥꯅ ꯃꯔꯣꯟ ꯅꯦꯠꯄꯗ꯫ ꯀꯔꯤꯅꯣ ꯇꯧꯔꯤꯕ ꯐꯤꯕꯝ ꯑꯁꯤ ꯌꯥꯔꯦ, ꯄꯨꯟꯁꯤꯗꯤ ꯍꯤꯡꯒꯗꯧ ꯂꯥꯛ꯫ ꯅꯝꯕꯔ 4 ꯊꯧꯗꯁꯨ ꯍꯧꯗꯅ ꯈꯥꯕꯩ ꯁꯣꯏꯗꯁꯨ ꯃꯌꯥꯝ ꯂꯩꯔꯝꯃꯦ꯫ ꯀꯔꯤꯅꯣ ꯑꯩꯅ ꯍꯤꯡꯗꯧꯁꯦ ꯑꯩꯅ? ꯁꯦꯟ ꯇꯥꯟꯕꯗ ꯁꯦꯟ ꯌꯥꯎꯗꯅ ꯃꯤꯁꯦ ꯍꯤꯡꯕ ꯌꯥꯗꯦꯕ꯫ ꯀꯩꯅꯣ ꯇꯧꯗꯧꯁꯦ꯫ ꯑꯗꯨꯅꯤ ꯃꯥꯂꯣꯇꯤ ꯍꯣꯏꯗ ꯍꯥꯏꯖꯤꯟꯒꯦ꯫ ꯑꯣ, ꯏꯃꯨꯡꯁꯦ ꯀꯅꯥ ꯀꯅꯥ ꯂꯩꯒꯦ? ꯑꯣ, ꯃꯥꯂꯣꯇꯤ꯫ ꯑꯣ, ꯀꯅꯥꯅꯣ? ꯃꯄꯥꯟ ꯑꯃ ꯂꯦꯡꯊꯣꯔꯛꯑꯣ꯫ ꯍꯩꯃꯥ, ꯇꯥꯗ꯫ ꯏꯕꯦꯝꯃ, ꯏꯕꯦꯝꯃ꯫ ꯀꯩ ꯊꯕꯛꯀꯤꯅꯣ? ꯆꯧꯀ꯭ꯔꯤ ꯂꯦꯡꯁꯤꯟꯕꯤꯌꯣ꯫ ꯌꯥꯗ꯭ꯔꯦ, ꯐꯝꯗ꯭ꯔꯁꯨ ꯌꯥꯔꯦ꯫ ꯐꯤꯗꯥ ꯂꯦꯡꯁꯤꯟꯕꯤ ꯅꯨꯡꯉꯥꯏꯈꯤꯗ꯭ꯔꯥ? ꯋꯥ ꯑꯃ ꯇꯥꯟꯅꯗ꯭ꯔꯗꯤ ꯌꯥꯗꯦꯅꯦ, ꯏꯕꯦꯝꯃ꯫ ꯇꯥꯗ, ꯀꯔꯤ ꯋꯥꯅꯣ? ꯁꯤ ꯀꯥꯟꯁꯤ, ꯏꯕꯦꯝꯃ, ꯁꯦꯟ ꯅꯠꯇ꯭ꯔꯗꯤ ꯍꯤꯡꯕ ꯌꯥꯗꯦꯅꯦ꯫ ꯍꯩꯃꯥ꯫ ꯑꯩꯈꯣꯏꯅ ꯁꯦꯟ ꯇꯥꯟꯁꯦꯅ ꯇꯥꯟꯅꯒꯦ ꯂꯥꯛꯏꯕꯅꯤꯅꯦ꯫ ꯇꯥꯗ, ꯁꯦꯟꯕꯨ ꯀꯔꯝꯍꯥꯏꯅ ꯇꯥꯟꯗꯣꯏꯅꯣ ꯍꯥꯏꯔꯤꯁꯤꯕꯣ? ꯑꯦ, ꯏꯕꯦꯝꯃ, ꯁꯦꯟ ꯑꯁꯤꯗꯤ, ꯄꯩꯁꯥꯁꯤ ꯌꯥꯝ ꯂꯨꯏ, ꯄꯩꯁꯥꯁꯤ ꯇꯥꯟꯗꯕ ꯌꯥꯗꯕꯅꯦ꯫ ꯄꯩꯅ ꯄꯩꯅ ꯊꯤꯕ ꯌꯥꯏꯅ ꯄꯩꯁꯥ꯫ ꯃꯥꯅꯤ, ꯃꯥꯅꯤ꯫ ꯌꯥꯝꯅ ꯄꯩꯁꯥꯒ ꯌꯨꯝ ꯑꯃ ꯀꯩꯅꯣ ꯕꯤꯜꯗꯤꯡ ꯑꯃ ꯁꯥꯕ ꯌꯥꯏꯅ ꯄꯩꯁꯥ ꯍꯥꯏꯕ꯫ ꯑꯃꯗ ꯑꯃꯨꯛ ꯂꯩ, ꯆꯨꯔꯆꯥꯟꯄꯨꯔꯗ ꯑꯃꯨꯛ ꯂꯩ, ꯏꯝꯐꯥꯜꯗ ꯑꯃꯨꯛ ꯂꯩ, ꯑꯗꯒꯤ ꯃꯣꯔꯦꯗ ꯑꯃꯨꯛ ꯂꯩ, ꯑꯗꯒꯤ ꯊꯧꯕꯥꯜꯗ ꯑꯃꯨꯛ ꯂꯩ, ꯃꯌꯥꯡ ꯏꯝꯐꯥꯜꯗ ꯑꯃꯨꯛ ꯂꯩ꯫ ꯑꯗꯨꯅ ꯄꯪꯆꯠꯇ ꯆꯠꯂꯦ, ꯁꯥꯒꯤ ꯂꯤꯁꯇ ꯆꯠꯂꯦꯅ ꯄꯩꯁꯥ ꯍꯥꯏꯕ꯫ ꯑꯗꯣ ꯄꯩꯁꯥꯒꯤ ꯃꯃꯤꯡꯁꯤ ꯌꯥꯝꯈ꯭ꯔ ꯄꯣꯠꯅꯤ ꯏꯕꯦꯝꯃ꯫ ꯑꯗꯨꯅ ꯄꯩꯁꯥꯁꯤ ꯇꯥꯟꯗꯕ ꯌꯥꯗꯕꯅꯤ꯫ ꯄꯥꯟ ꯗꯨꯀꯥꯟ ꯀꯥꯟꯗ ꯐꯝꯃꯤꯁꯦ, ꯃꯁꯤ ꯄꯥꯟ ꯗꯨꯀꯥꯟ ꯀꯥꯟꯗ ꯂꯩꯔꯤꯕ ꯁꯤ ꯁꯥꯔꯤꯁꯤꯡꯁꯦ, ꯑꯁꯤ ꯄꯥꯏꯖꯦꯞ ꯊꯨꯝꯃꯤꯃꯤꯅꯤ ꯄꯩꯁꯥ ꯆꯪꯅꯅꯕ꯫ ꯊꯨꯝꯃꯤꯔꯣ? ꯄꯥꯏꯖꯦꯞ ꯊꯨꯝꯃꯤꯃꯤꯅꯦ꯫ ꯇꯥꯗ, ꯀꯔꯝꯍꯥꯏꯅꯅꯣ? ꯃꯤꯅꯤ ꯕꯁꯇꯒꯁꯤ ꯂꯨ ꯊꯨꯝꯃꯤꯕꯅꯤꯅꯦ꯫ ꯁꯣꯔꯣꯛꯇ ꯑꯇꯥꯕ ꯄꯩꯁꯥꯁꯤ ꯈꯨꯜꯂꯤꯕꯅꯤꯅꯦ꯫ ꯑꯗꯩ ꯑꯩꯈꯣꯏꯗꯤ ꯄꯩꯁꯥ ꯇꯥꯟꯁꯦ ꯇꯧꯕꯅꯤꯅꯦ꯫ ꯇꯥꯗ, ꯑꯗꯨꯕꯨ ꯅꯠꯇꯦ, ꯀꯔꯝꯍꯥꯏꯅ ꯇꯥꯟꯗꯣꯏꯅꯣ ꯑꯗꯨꯕꯨ? ꯑꯩꯅ ꯍꯥꯏꯕꯗ ꯌꯥꯎ, ꯑꯩꯈꯣꯏꯒꯤ ꯑꯋꯥꯡ ꯊꯪꯕꯗ ꯂꯩꯕ, ꯑꯩꯈꯣꯏ ꯑꯋꯥꯡ ꯂꯩꯀꯥꯏꯗ ꯂꯩꯕ ꯑꯩꯈꯣꯏꯒꯤ ꯁꯒꯣꯜꯁꯦꯟꯒꯤ ꯀꯥꯡꯂꯦꯟꯖꯥꯎꯗꯨ ꯅꯪ ꯈꯪꯕ꯭ꯔꯥ? ꯍꯩꯃꯥ, ꯈꯨꯔꯥ ꯀꯥꯡꯂꯦꯟꯖꯥꯎꯔꯣ? ꯍꯅꯨꯕꯗꯣ꯫ ꯑꯗꯨ ꯀꯩꯗꯧꯔꯒꯦ? ꯃꯥ ꯃꯆꯥꯁꯨ ꯂꯩꯇꯦꯕ꯫ ꯑꯗꯨ ꯃꯇꯩ ꯃꯅꯥꯎꯗꯗꯤ ꯃꯆꯥꯁꯦ ꯑꯃꯠꯇ ꯄꯣꯛꯇ꯭ꯔꯕ, ꯃꯃꯤꯠꯇ ꯃꯆꯥ ꯑꯃꯐꯥꯎ ꯎꯗ꯭ꯔꯦꯕ꯫ ꯏꯕꯨꯡꯉꯣ, ꯅꯪꯅ ꯅꯨꯄꯤ ꯑꯝꯇ, ꯂꯩꯁꯥꯕꯤ ꯑꯝꯇ, ꯅꯨꯄꯤ ꯑꯝꯇ ꯌꯦꯡꯕꯤꯌꯨ, ꯅꯪꯅ ꯄꯤꯌꯨ, ꯄꯩꯁꯥꯁꯤ ꯄꯤꯒꯦ ꯍꯥꯏꯌꯦꯕ꯫ ꯍꯣꯏ, ꯇꯥꯗ꯫ ꯑꯗꯨ ꯑꯩ ꯅꯪꯉꯣꯟꯗ ꯀꯣꯏꯍꯜꯂꯛꯀꯦ, ꯅꯪ ꯌꯥꯁꯟꯅꯣꯕ꯫ ꯁꯤꯔ ꯇꯥꯗ, ꯀꯔꯤ ꯋꯥꯅꯣ ꯇꯥꯗ ꯍꯥꯏꯔꯤꯗꯨꯕꯣ? ꯍꯥꯏꯗꯤ ꯍꯅꯨꯕꯗꯩꯗ ꯀꯣꯏꯔꯒ ꯃꯤꯅ ꯀꯔꯤ ꯍꯥꯏꯅꯈꯤꯗꯒꯦ ꯇꯥꯗ? ꯍꯦꯔ, ꯌꯥꯁꯟ ꯆꯥꯅ ꯂꯩꯒꯗꯧ ꯅꯠꯇꯅ ꯌꯥꯁꯟꯅꯣ꯫ ꯄꯩꯁꯥ ꯂꯧꯊꯣꯛꯁꯦꯃꯤ꯫ ꯂꯨꯄꯥ 20,000 ꯂꯧꯊꯣꯛꯑꯗꯤ 10,000 10 ꯌꯦꯟꯅꯔꯦꯗꯅ꯫ ꯍꯣꯏ ꯇꯥꯗ꯫ ꯄꯩꯁꯥꯒꯤ ꯗꯨꯅꯤꯌꯥꯅꯤ, ꯃꯇꯂꯕꯀꯤ ꯗꯨꯅꯤꯌꯥꯅꯤ ꯀꯩꯅꯣꯅꯦ꯫ ꯑꯗꯨꯕꯨꯗꯤ ꯌꯥꯏꯌꯦ꯫ ꯑꯗꯨ ꯅꯪ ꯃꯥ ꯂꯥꯛꯄ ꯃꯇꯝ ꯅꯪ ꯇꯔꯥꯝ ꯇꯔꯥꯝ ꯄꯪꯊꯥꯗ ꯊꯥꯒꯠꯂꯣꯕꯅꯦꯀꯣ꯫ ꯍꯩꯃꯥ ꯇꯥꯗ, ꯑꯗꯨꯗꯤ ꯍꯩꯅꯤ ꯑꯩꯁꯨ꯫ ꯑꯗꯨꯗ ꯑꯩ ꯁꯦꯟ ꯂꯧꯊꯣꯛꯀꯦꯕ꯫ ꯅꯪ ꯌꯥꯁꯟꯅꯣꯕ꯫ ꯆꯥꯅꯅꯗꯤ ꯂꯩꯒꯗꯧꯕ ꯅꯠꯇꯦꯗ꯫ ꯂꯩꯕꯒꯤ ꯇꯥꯗ, ꯀꯔꯤꯒꯨꯝꯕꯅꯦ, ꯁꯨꯝ ꯍꯥꯏꯅꯔꯨꯔꯒ ꯀꯔꯤꯒꯨꯝꯕ ꯃꯉꯣꯟꯗ ꯂꯩꯌꯨꯒ ꯍꯥꯏꯔꯗꯤ ꯀꯃꯥꯏꯅ ꯇꯧꯗꯣꯏꯕ? ꯍꯦꯔꯥ, ꯑꯗꯨ ꯁꯤ ꯀꯣꯟꯅꯒꯤ ꯂꯥꯛꯀꯅꯤ꯫ ꯂꯩꯒꯗꯧꯕ ꯅꯠꯇꯦ꯫ ꯑꯗꯨꯗꯤ ꯅꯪ ꯑꯩ ꯃꯥ ꯊꯥꯔꯛꯀꯦꯕ꯫ ꯑꯗꯣ ꯅꯪ ꯌꯥꯁꯟꯅꯕ, ꯅꯪ ꯇꯔꯥꯝ ꯇꯔꯥꯝꯅ ꯅꯪ ꯊꯥꯒꯠꯂꯣꯕ꯫ ꯄꯩꯁꯥꯁꯤ ꯂꯨꯄꯥ 20,000 ꯂꯧꯍꯧꯁꯤ, ꯑꯩꯈꯣꯏꯅꯤ 10 10 ꯌꯦꯟꯅꯁꯦꯕ꯫ ꯍꯣꯏ ꯇꯥꯗ, ꯑꯗꯨꯗꯤ ꯌꯥꯏꯅꯤ꯫ ꯑꯗꯨꯗꯤ ꯑꯩ ꯆꯠꯂꯒꯦꯀꯣ꯫ ꯐꯔꯦ ꯇꯥꯗ, ꯌꯧꯔꯣ꯫ ꯑꯩ ꯆꯠꯂꯒꯦ꯫ ꯇꯥꯗ, ꯑꯗꯨꯕꯨ ꯀꯩꯗꯧꯉꯩꯒꯤ ꯋꯥꯅꯣ? ꯍꯥ? ꯀꯩꯗꯧꯉꯩ ꯋꯥꯅꯣ? ꯍꯌꯦꯡ ꯍꯦꯛꯇ ꯌꯧꯍꯜꯂꯛꯀꯦ꯫ ꯍꯌꯦꯡ ꯍꯦꯛꯇ ꯌꯧꯔꯛꯑꯣ꯫ ꯍꯌꯦꯡ ꯑꯣꯏꯔꯁꯨ ꯍꯧꯖꯤꯛ ꯍꯧꯖꯤꯛ ꯌꯧꯍꯜꯂꯛꯀꯦ꯫ ꯃꯥ ꯅꯨꯄꯤ ꯑꯝꯇ ꯊꯤꯕꯤꯌꯨ, ꯅꯨꯄꯤ ꯑꯝꯇ ꯌꯦꯡꯕꯤꯌꯨ, ꯅꯨꯄꯤ ꯑꯝꯇ ꯌꯦꯡꯕꯤꯌꯨ, ꯉꯁꯥꯏ ꯏꯆꯥ ꯑꯝꯇ, ꯏꯃꯤꯠꯇ ꯏꯆꯥ ꯑꯝꯇ ꯎꯗ꯭ꯔꯦ ꯍꯥꯏꯔꯕꯅꯦ꯫ ꯑꯩ ꯌꯧꯍꯜꯂꯛꯀꯦꯀꯣ꯫ ꯍꯣꯏ ꯇꯥꯗ, ꯐꯅꯤ꯫ ꯁꯣꯏꯅꯔꯁꯤꯀꯣ꯫ ꯇꯥꯗ, ꯁꯣꯏꯅꯒꯨꯝꯁꯤ꯫ ꯍꯣ ꯇꯥꯗ, ꯁꯣꯏꯕꯤꯔꯛꯀꯅꯣ꯫ ꯁꯣꯏꯔꯣꯏꯌꯦ, ꯁꯣꯏꯔꯣꯏꯌꯦ꯫ ꯀꯔꯤ ꯋꯥꯅꯣ ꯍꯥꯏꯔꯝꯃꯤ ꯋꯥꯗꯨꯕꯣ? ꯑꯉꯥꯡꯗꯨꯕꯨ ꯆꯨꯝꯕ꯭ꯔꯥ ꯂꯥꯟꯕ꯭ꯔꯥ ꯒ꯭ꯌꯥꯟ ꯇꯥꯗꯦ, ꯀꯗꯔ ꯈꯥꯟꯗꯨꯕꯨ꯫ ꯃꯥꯏ ꯃꯃꯤꯡꯕꯨ ꯀꯗꯔ ꯈꯥꯟ ꯀꯧꯋꯦ ꯍꯥꯏꯅꯦ꯫ ꯂꯥꯛꯀꯗꯧꯔꯤꯕ꯭ꯔꯥ ꯂꯥꯛꯑꯣꯏꯗꯧꯔꯤꯕ꯭ꯔꯥ ꯈꯪꯗ꯭ꯔꯦ꯫ ꯒ꯭ꯌꯥꯟ ꯇꯥꯗꯦ꯫ ꯍꯅꯨꯕꯤ ꯑꯁꯤꯅ ꯉꯥꯡꯕꯅ ꯉꯥꯡꯕꯅ ꯃꯩ ꯈꯨꯗꯥꯡꯗ ꯍꯧꯒꯠꯂꯣꯏꯁꯨ ꯋꯥꯔꯦ꯫ ꯉꯝꯗ꯭ꯔꯦ꯫ ꯎꯄꯥꯏ ꯂꯩꯇꯦ꯫ ꯑꯩ ꯋꯥꯔꯤ ꯑꯃ ꯁꯥꯈꯤꯕꯅꯤ, ꯃꯥ ꯑꯃꯨꯛꯇꯪ ꯎꯅꯔꯕꯗꯤ ꯑꯩꯕꯨ ꯁꯦꯒ ꯃꯥꯏꯒ ꯉꯝꯃꯤ ꯉꯝꯗꯦ, ꯂꯩ ꯂꯩꯇꯦ ꯑꯗꯨ ꯈꯪꯅꯤꯡꯕꯩ ꯋꯥꯅꯤꯗ꯫ ꯑꯗꯨꯅ ꯃꯔꯣꯟꯗꯨ ꯂꯥꯛꯇ꯭ꯔꯦꯅꯦꯁꯦ꯫ ꯅꯍꯥꯟꯗꯤ ꯉꯟꯇꯥ ꯂꯥꯛꯀꯦ, ꯈꯨꯔꯥꯏ ꯊꯣꯡꯉꯔꯅꯤ ꯍꯥꯏꯗꯅ꯫ ꯅꯨꯡꯁꯤꯕꯅ ꯃꯁꯤꯡ ꯇꯧꯔꯤꯁꯦ, ꯒ꯭ꯌꯥꯟ ꯇꯥ, ꯄꯩꯁꯥꯁꯨ ꯈꯔ ꯄꯤꯕꯤꯅꯤꯡꯉꯤ꯫ ꯈꯨꯔꯥ ꯈꯥꯏꯔꯣ ꯆꯥꯎꯂꯦꯕ꯭ꯔꯣ? ꯑꯩ ꯀꯅꯥꯅꯣꯅꯦ ꯍꯥꯏ? ꯈꯨꯔꯥ, ꯑꯩꯅꯦ, ꯑꯩꯅꯦ, ꯑꯩꯅꯦ꯫ ꯀꯅꯥꯅꯣꯅꯦ? ꯑꯩꯃ ꯀꯗꯔ ꯈꯥꯟ꯫ ꯑꯩ, ꯅꯪ ꯅꯆꯤꯟ ꯌꯥꯝ ꯊꯤꯕꯣꯏꯕꯣ꯫ ꯈꯨꯔꯥ꯫ ꯅꯍꯥꯟ ꯂꯥꯛꯀꯅꯤ ꯍꯥꯏꯁꯨ ꯂꯥꯛꯇꯦꯅꯦ꯫ ꯈꯨꯔꯥꯅ ꯍꯥꯏꯕꯒꯤ ꯃꯔꯝꯁꯦ ꯑꯩ ꯀꯣꯏꯆꯦꯟ ꯆꯦꯜꯂꯨꯔꯤꯕꯅꯤ ꯌꯥ꯫ ꯆꯦꯟꯕ꯭ꯔꯥ? ꯋꯥꯡ ꯆꯦꯜꯂꯨꯔꯤꯕꯅꯤ꯫ ꯆꯦꯜꯂꯦ? ꯑꯩ, ꯉꯥꯏꯈꯣ, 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 ꯋꯥ ꯍꯥꯏꯒꯦ꯫ ꯅꯟꯗꯣꯟ ꯂꯩꯕ꯭ꯔꯥ ꯌꯦꯡꯉꯣ꯫ ꯏꯟꯗꯣꯟ ꯀꯗꯥꯏ ꯆꯠꯈꯤ? ꯅꯟꯗꯣꯟꯗꯣ ꯍꯧꯖꯤꯛꯇ ꯀꯣꯟ ꯐꯦꯡꯕꯅꯦꯅ ꯂꯩꯔꯝꯕꯅꯦ, ꯂꯩꯇꯕ꯭ꯔꯥ? ꯃꯅꯤꯡꯂꯣꯝꯗ ꯁꯟ ꯇꯥꯟꯕ ꯃꯈꯣꯜ ꯑꯃ ꯇꯥꯏ꯫ ꯇꯥꯕ꯭ꯔꯥ? ꯇꯥꯏꯌꯦ꯫ ꯑꯗꯨꯗꯤ ꯋꯥꯔꯤ ꯁꯥꯁꯤ ꯂꯥꯛꯎꯅꯦ꯫ ꯅꯪ ꯀꯔꯤ ꯍꯥꯏꯅꯔꯒꯦ, ꯀꯝꯗꯧꯔꯒꯦ? ꯂꯩꯔꯦ, ꯈꯨꯔꯥ ꯂꯩꯔꯦ꯫ ꯂꯩꯔꯦ? ꯏꯟꯗꯣꯟ ꯇꯥꯍꯟꯕ ꯌꯥꯄꯣꯟꯇꯦꯀꯣ꯫ ꯀꯗꯥꯏꯗꯒꯤ ꯏꯟꯗꯣꯟ ꯇꯥꯔꯗꯤ ꯀꯨꯝꯍꯩ ꯇꯥ ꯆꯠꯇ꯭ꯔ ꯊꯨꯒꯥꯏꯔꯨꯗꯧꯔꯤꯕꯅꯤ꯫ ꯑꯩ ꯁꯤꯁꯨ ꯏꯟꯗꯣꯟꯅ ꯄꯨꯟꯁꯤꯁꯤ ꯀꯥꯎꯔꯣꯏꯗꯣꯔꯤꯕꯅꯤ꯫ ꯑꯦ, ꯑꯗꯨ ꯌꯥꯗꯦ, ꯏꯄꯥ ꯏꯆꯥ ꯆꯨꯝꯅ ꯋꯥꯔꯤ ꯋꯥꯇꯥꯏ ꯑꯃ ꯁꯥꯕꯗꯧꯅꯀꯣ꯫ ꯑꯗꯣ ꯉꯥꯏꯈꯣ, ꯀꯔꯤ ꯂꯝꯗꯩꯅꯣ? ꯑꯦꯔꯥ, ꯁꯤꯗ ꯋꯥꯡꯈꯩ ꯂꯩꯀꯥꯏꯗ ꯂꯩꯕ꯫ ꯋꯥꯡꯈꯩ ꯂꯩꯀꯥꯏ, ꯋꯥꯡꯈꯩ ꯂꯩꯀꯥꯏꯁꯦ ꯑꯩ ꯌꯥꯝ ꯇꯣꯏ ꯆꯠꯂꯝꯃꯦ, ꯑꯗꯥꯏꯗ ꯃꯔꯤ ꯃꯉꯥ ꯂꯩꯌꯦꯗꯅ꯫ ꯑꯗꯨ ꯃꯑꯣꯡ ꯑꯝꯇ ꯆꯥꯗꯦ ꯑꯩꯕꯨ꯫ ꯂꯩꯔꯦ꯫ ꯀꯅꯥꯏ ꯃꯆꯥꯅꯣꯅꯦ? ꯇꯣꯝꯕꯤꯔꯩꯒꯤ ꯃꯆꯥꯅꯨꯄꯤ ꯑꯃ ꯂꯩꯌꯦ꯫ ꯇꯣꯝꯕꯤꯔꯩꯒꯤ ꯃꯆꯥꯅꯨꯄꯤ꯫ ꯃꯄꯥ ꯂꯩꯇꯕꯗꯣ꯫ ꯑꯗꯨꯗꯤ ꯃꯄꯥ ꯂꯩꯈꯤꯗ꯭ꯔꯕꯅꯤ꯫ ꯃꯄꯥ ꯂꯩꯈꯤꯗ꯭ꯔꯦ꯫ ꯑꯣ, ꯁꯤꯗ ꯑꯉꯥꯡꯅꯤꯅꯦ, ꯑꯉꯥꯡ꯫ ꯑꯉꯥꯡꯅꯦ, ꯑꯉꯥꯡꯗꯣ꯫ ꯌꯥꯝ ꯅꯧꯔꯤꯅꯦ ꯑꯗꯨꯗꯤ꯫ ꯌꯥꯝ ꯅꯧꯔꯤ ꯑꯉꯥꯡꯅꯤ ꯀꯩꯅꯣꯅꯦ꯫ ꯑꯣ꯫ ꯑꯩꯅ ꯍꯥꯏꯅꯔꯝꯃꯦ꯫ ꯑꯌꯥ, ꯃꯥꯕꯣ? ꯑꯩ ꯆꯥꯛꯈꯨꯝ ꯁꯣꯛꯀꯦ ꯑꯩꯕꯣ꯫ ꯌꯥꯔꯦ, ꯌꯥꯔꯦ꯫ ꯌꯥꯅꯔꯕ? ꯌꯥꯔꯦ꯫ ꯉꯥꯏꯈꯣꯅꯦ, ꯅꯪ ꯀꯔꯤ ꯃꯔꯣꯟ ꯃꯔꯤ ꯀꯝꯗꯧꯒꯦ? ꯑꯩꯅ ꯈꯨꯔꯥ ꯊꯥꯔꯛꯀꯦ꯫ ꯑꯩꯅ ꯑꯁꯨꯝ ꯑꯁꯨꯝ ꯇꯧꯏ, ꯅꯪꯕꯨ ꯌꯥꯝ ꯅꯨꯡꯁꯤꯌꯦꯅ ꯍꯥꯏꯔꯦ꯫ ꯂꯥꯛꯍꯜꯂꯣꯏ ꯈꯨꯔꯥꯕꯨ꯫ ꯂꯥꯛꯑꯣꯏꯌꯦ꯫ ꯈꯨꯔꯥ ꯂꯥꯛꯑꯣꯏ꯫ ꯑꯩꯕꯣ? ꯀꯣꯏꯔꯥꯁꯤꯕꯨ ꯑꯩꯕꯨ ꯐꯥꯟꯗꯣꯛꯈꯤꯗ꯭ꯔꯦ꯫ ꯐꯥꯟꯒꯦꯔꯥ ꯐꯥꯜꯂꯣꯏꯔꯥ, ꯅꯣꯡꯃꯁꯨ ꯈꯨꯔꯥꯁꯨ ꯂꯥꯏꯔꯤꯛ ꯇꯥꯔꯨ ꯍꯜꯂꯛꯄ ꯃꯥ ꯍꯥꯏꯐꯦꯠ ꯎꯒꯦꯅꯦ꯫ ꯎꯏ, ꯎꯏ, ꯎꯏ꯫ ꯃꯃꯥꯗ ꯑꯩ ꯄꯥꯜꯕꯨꯛ ꯄꯤꯔꯝꯕꯅꯦ꯫ ꯃꯃꯥꯗꯨ ꯐꯤꯌꯣꯝꯕꯝ ꯐꯝꯃꯤꯗ꯭ꯔꯥ? ꯌꯥꯝ ꯉꯥꯡꯉꯤꯅꯦ ꯏꯃꯨꯡꯗ꯫ ꯉꯥꯡꯉꯦ, ꯉꯥꯡꯉꯦ꯫ ꯑꯣ꯫ ꯅꯨꯄꯤ ꯃꯆꯥꯗꯨꯁꯨ ꯈꯨꯔꯥꯕꯨꯁꯨ ꯌꯥꯝ ꯅꯨꯡꯁꯤ ꯍꯥꯏꯔꯦ꯫ ꯃꯃꯤꯡ ꯀꯔꯤ? ꯍꯥ? ꯃꯃꯤꯡ ꯀꯔꯤ? ꯃꯥꯂꯣꯇꯤ꯫ ꯃꯥꯂꯣꯇꯤ! ꯆꯨꯝꯃꯦ, ꯆꯨꯝꯃꯦ꯫ ꯃꯥꯅꯦ꯫ ꯀꯩꯅꯣ ꯃꯣꯏꯗꯨꯕꯣ? ꯃꯣꯏꯗꯨ ꯁꯒꯣꯜꯁꯦꯟꯅꯦ꯫ ꯁꯒꯣꯜꯁꯦꯟ? ꯌꯦꯡꯃꯛꯇꯤ ꯊꯣꯛꯇꯦ꯫ ꯃꯥꯗꯤ ꯍꯧꯖꯤꯛꯀꯥꯟꯒꯤ ꯅꯍꯥꯔꯣꯜꯁꯦ ꯂꯩꯅꯤꯡꯗꯦꯅ ꯃꯥ ꯍꯥꯏꯕ꯫ ꯀꯔꯤꯒꯤ? ꯍꯧꯖꯤꯛ ꯅꯍꯥꯔꯣꯜꯁꯦ ꯅꯝꯕꯔ 4 ꯆꯥꯕ ꯌꯥꯎꯁꯜꯂꯛꯏꯗꯣ, ꯌꯨ ꯊꯛꯄ ꯌꯥꯎꯁꯜꯂꯛꯏꯗꯣ, ꯁꯥꯟꯅꯕ ꯌꯥꯎꯏꯗꯣ꯫ ꯑꯗꯣ ꯅꯨꯡꯉꯥꯏꯖꯗꯦ꯫ ꯑꯣ꯫ ꯏꯄꯥꯒꯨꯝꯕ ꯃꯕꯨꯛꯁꯦ ꯂꯦꯞꯄꯁꯤꯅ ꯍꯦꯟꯅ ꯇꯥꯔꯦ꯫ ꯑꯩꯗꯤ ꯃꯁꯤ ꯄꯥꯝꯖꯩ꯫ ꯄꯥꯝꯖꯩ꯫ ꯍꯧꯖꯤꯛ ꯅꯍꯥ ꯅꯠꯇꯦ, ꯑꯍꯟꯗꯨꯕꯨ ꯂꯥꯛꯀꯗ꯭ꯔꯥ ꯂꯥꯛꯀꯗ꯭ꯔꯥ ꯀꯗꯥꯏ ꯈꯪꯗꯦꯅꯦ꯫ ꯇꯥꯗꯅ ꯍꯥꯏꯔꯤꯕ ꯋꯥꯁꯤ꯫ ꯇꯥꯃꯣ ꯃꯤꯡꯒꯣꯟꯅ ꯀꯔꯦꯝꯈꯥꯡꯒꯤ ꯀꯧꯁꯜꯂꯦ꯫ ꯀꯩꯅꯣ ꯁꯤꯕꯣ, ꯁꯥꯟꯇꯤ ꯀꯩꯅꯣ ꯁꯤꯕꯣ ꯂꯥꯛꯇ꯭ꯔꯤꯁꯤꯕꯣ? ꯇꯟꯈ꯭ꯔꯦꯗ ꯑꯗꯨꯅ ꯉꯥꯏꯕꯁꯨ꯫ ꯁꯩꯇ꯫ ꯅꯠꯇꯦ, ꯍꯣꯔꯦꯟ ꯍꯅꯨꯕꯗꯨ ꯂꯥꯛꯑꯒ ꯀꯩꯅꯣ? ꯍꯣꯏ, ꯀꯅꯥ ꯀꯅꯥ ꯂꯩ ꯏꯃꯨꯡꯁꯦ? ꯑꯣ, ꯀꯅꯥꯅꯣ? ꯑꯩꯃ, ꯑꯩꯅꯤꯅꯦ, ꯑꯩ ꯄꯥꯍꯥꯏ ꯃꯥꯂꯣꯇꯤ꯫ ꯑꯉꯥꯎꯕꯤ꯫ ꯀꯌꯥꯝ ꯆꯥꯎꯔꯝꯃꯒꯦꯁꯦ? ꯍꯩꯃꯥ꯫ ꯅꯃꯥ ꯀꯥꯏ ꯆꯠꯈꯤ? ꯍꯩꯃꯥ, ꯈꯨꯔꯥ, ꯑꯩꯈꯣꯏ ꯃꯥꯗꯣ ꯀꯩꯊꯦꯜ ꯀꯥꯈꯤ꯫ ꯑꯦ, ꯆꯠꯁꯅꯨ, ꯆꯠꯁꯅꯨ ꯀꯣ꯫ ꯍꯣꯏ, ꯈꯨꯔꯥ꯫ ꯅꯃꯥꯅ ꯄꯨꯁꯜꯂꯒ ꯆꯥꯔꯤꯕꯅꯤꯗꯣ, ꯏꯆꯥ ꯁꯥꯀꯣ꯫ ꯃꯥꯅꯦ, ꯈꯨꯔꯥ꯫ ꯅꯨꯡꯁꯤꯕꯅ꯫ ꯈꯨꯔꯥ, ꯆꯧꯀꯤ ꯁꯣꯗ ꯂꯩꯁꯟꯕꯤꯌꯣ꯫ ꯏꯔꯥ, ꯃꯣꯔꯣꯛ ꯆꯥꯔꯈꯤꯗꯣ ꯍꯪꯒꯦ ꯂꯥꯛꯄꯅꯦ꯫ ꯈꯨꯔꯥ, ꯑꯗꯣ ꯑꯩꯈꯣꯏꯗꯤ ꯃꯣꯔꯣꯛ ꯆꯥꯕꯤ ꯑꯃ ꯍꯧꯗꯤꯌꯦ꯫ ꯅꯣꯏꯒꯤ ꯅꯠꯇꯦꯗ, ꯃꯅꯤꯡꯒꯤꯁꯦ꯫ ꯀꯅꯥꯗꯅꯣ, ꯈꯨꯔꯥ? ꯀꯩ ꯃꯥꯏꯕꯝꯒꯤ ꯏꯃꯨꯡ ꯍꯥꯏꯕ꯭ꯔꯥ? ꯃꯥꯏꯕꯝꯒꯤ ꯍꯥꯏꯁꯦ? ꯃꯣꯏ ꯏꯪꯈꯣꯜ ꯆꯥꯎꯋꯦ ꯍꯥꯏꯅ꯫ ꯏꯅꯦ ꯁꯈꯤ ꯍꯣꯏꯗꯩꯔꯣ? ꯍꯣꯏꯅꯦ, ꯁꯈꯤꯗꯨꯅ ꯀꯩꯅꯣ ꯑꯉꯥꯎꯕꯤꯗꯣ? ꯃꯣꯔꯣꯛ ꯆꯥꯔ ꯌꯥꯝ ꯂꯩ, ꯂꯧꯔꯨ ꯂꯥꯛꯑꯣ ꯍꯥꯏꯗꯨꯗ꯫ ꯅꯣꯏꯒꯤꯁꯨ ꯅꯃꯥꯗꯣ ꯐꯤ ꯌꯣꯟꯐꯝꯗ ꯁꯨꯝ ꯆꯠꯊꯣꯛ ꯆꯠꯁꯤꯟ ꯈꯪꯅꯩꯗꯣ꯫ ꯍꯣꯏ, ꯈꯨꯔꯥ꯫ ꯑꯗꯨꯗꯩꯗꯨꯗ ꯍꯦꯛ ꯃꯆꯪ ꯂꯩꯔꯤꯅꯤꯅ ꯃꯥ ꯀꯩꯊꯦꯜ ꯀꯥꯈ꯭ꯔꯦꯕ꯫ ꯍꯥꯏꯕ, ꯈꯨꯔꯥ, ꯍꯣꯏ, ꯏꯃꯥ ꯀꯩꯊꯦꯜ ꯀꯥꯈ꯭ꯔꯤ꯫ ꯐꯔꯦ, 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 ꯐꯔꯦ꯫ ꯏꯁ, ꯅꯨꯡꯁꯤꯗ, ꯅꯣꯏꯗꯤ ꯀꯔꯝ ꯀꯔꯝ ꯄꯥꯜꯂꯤ, ꯏꯕꯦꯝꯃ? ꯈꯨꯔꯥ, ꯅꯨꯡꯉꯥꯏꯇꯦꯗꯤ ꯍꯥꯏꯕ ꯌꯥꯗꯕꯅꯤꯅ ꯅꯨꯡꯉꯥꯏꯔꯦ ꯍꯥꯏꯔꯁꯤ꯫ ꯅꯨꯡꯉꯥꯏꯅ ꯂꯩꯌꯨ, ꯏꯕꯦꯝꯃ, ꯅꯨꯡꯉꯥꯏꯇꯕꯗꯨꯒ ꯑꯝꯇ ꯈꯜꯂꯨꯅꯨ꯫ ꯅꯨꯡꯉꯥꯏꯕ ꯉꯥꯛꯇ ꯈꯜꯂꯒ ꯂꯩꯌꯨ꯫ ꯅꯨꯡꯁꯤꯗ, ꯏꯆꯥꯗꯤ ꯃꯥꯏꯊꯣꯡ ꯐꯖꯔꯤꯕ꯫ ꯍꯩꯃꯥ, ꯀꯗꯥꯏꯗꯒꯤꯅꯣ? ꯊꯥꯕꯨ ꯃꯟꯖꯔꯤ ꯃꯥꯏꯊꯣꯡꯅꯤ꯫ ꯈꯨꯔꯥ, ꯑꯩꯈꯣꯏ ꯃꯥꯏꯊꯣꯡꯁꯦ ꯐꯖꯕ ꯌꯧꯗꯦꯗ꯫ ꯍꯦꯔꯥ, ꯅꯣꯏ ꯊꯥꯒꯤ ꯃꯉꯥꯜ ꯊꯥꯕꯜ ꯈꯪꯉꯤꯗꯅ? ꯑꯗꯨꯕꯨꯗꯤ ꯈꯪꯉꯤ, ꯈꯨꯔꯥ꯫ ꯄ꯭ꯔꯤꯊꯤꯕꯤꯒꯤ ꯃꯉꯥꯜ ꯈꯪꯕ꯭ꯔꯥ? ꯑꯗꯨꯕꯨꯗꯤ ꯈꯪꯉꯤ, ꯈꯨꯔꯥ꯫ ꯃꯗꯨꯅ ꯄ꯭ꯔꯤꯊꯤꯕꯟ ꯀꯧꯕꯅꯤ꯫ ꯑꯗꯨꯕꯨ ꯍꯦꯟꯅ ꯐꯖꯈ꯭ꯔꯦ ꯏꯆꯥꯅ꯫ ꯑꯣ, ꯈꯨꯔꯥ꯫ ꯅꯨꯡꯁꯤꯗ, ꯏꯕꯦꯝꯃ, ꯏꯕꯦꯝꯃ꯫ ꯈꯨꯔꯥ꯫ ꯍꯥꯎꯗ꯫ ꯍꯩꯃꯥ, ꯈꯨꯔꯥꯗꯤ ꯆꯍꯤꯗꯤ ꯐꯅ ꯌꯥꯝꯅ ꯎꯔꯦ ꯑꯗꯨꯕꯨ꯫ ꯆꯍꯤ ꯌꯥꯝꯃꯦ꯫ ꯅꯨꯄꯥꯗꯤ ꯆꯍꯤ ꯌꯥꯝꯃꯦ꯫ ꯈꯨꯔꯥꯕꯨ ꯆꯍꯤ ꯀꯌꯥ ꯁꯨꯔꯒꯦ? ꯆꯍꯤꯁꯤ ꯏꯕꯦꯝꯃ ꯄꯥꯔꯨꯕꯗ ꯀꯥꯟꯅꯔꯔꯣꯏ꯫ ꯅꯕꯣꯛ ꯄꯣꯗꯅ ꯄꯨ ꯌꯥꯔꯦ꯫ ꯆꯍꯤꯗꯅ ꯀꯣꯛꯊꯣꯡ ꯐꯥꯔꯦ꯫ ꯀꯔꯤ ꯁꯥꯔ, ꯈꯨꯔꯥ ꯆꯍꯤꯕꯨ ꯀꯣꯛꯊꯣꯡ ꯐꯥꯔꯦ? ꯌꯥꯝꯃꯦ, 80 ꯍꯦꯜꯂꯦ꯫ 80 ꯍꯦꯜꯂꯕꯣ ꯈꯨꯔꯥ? ꯍꯦꯜꯂꯦ ꯏꯕꯦꯝꯃ꯫ ꯍꯦꯔꯥ ꯈꯨꯔꯥ꯫ ꯈꯨꯔꯥꯒꯤ ꯁꯛꯐꯝꯗꯨꯒꯅꯦ ꯃꯥꯏꯊꯣꯡꯗꯣ ꯌꯥꯝ ꯊꯤꯅ ꯈꯦꯠꯅꯩꯕ ꯈꯨꯔꯥ꯫ ꯁꯤ ꯅꯪ ꯑꯩꯒꯤ ꯅꯨꯡꯁꯤꯗ꯭ꯔꯣ ꯀꯅꯥꯏ ꯍꯥꯏꯅꯤ? ꯈꯨꯔꯥ, ꯑꯗꯨꯒꯤ ꯋꯥ ꯅꯠꯇꯦ꯫ ꯈꯨꯔꯥꯕꯨ ꯅꯧꯅ ꯎꯔꯤꯕꯣ? ꯈꯨꯔꯥꯗꯤ ꯌꯥꯝ ꯊꯤꯅ ꯅꯧꯅ ꯎꯔꯤ꯫ ꯅꯄꯥꯗ꯫ ꯈꯨꯔꯥ, ꯑꯧ꯫ ꯈꯨꯔꯥꯅꯒꯅꯦ ꯑꯍꯟꯒꯤ ꯐꯤꯖꯦꯠ ꯁꯦꯠꯄꯒꯗꯣ ꯌꯥꯝꯅ ꯄꯛꯆꯗꯦꯕ ꯈꯨꯔꯥ꯫ ꯄꯛꯆꯗꯕ꯭ꯔꯥ? ꯄꯛꯆꯗꯦꯕ ꯈꯨꯔꯥ꯫ ꯍꯥꯏ, ꯀꯔꯤꯅꯣ ꯅꯪꯅ ꯁꯦꯠꯂꯅꯤꯡꯉꯤꯗꯤ? ꯈꯨꯔꯥꯗꯤꯅꯦ, ꯈꯨꯔꯥꯁꯦ ꯈꯣꯡꯒ꯭ꯔꯥꯎꯒꯨꯝꯕ ꯀꯣꯠ ꯁꯨꯠ ꯇꯥꯏꯒꯗꯣ ꯁꯦꯠꯂꯝꯅꯤꯡꯉꯦꯕ ꯈꯨꯔꯥ꯫ ꯑꯁ, ꯃꯇꯝ ꯆꯥꯗ꯭ꯔꯦ꯫ ꯈꯨꯔꯥ, ꯀꯔꯤ ꯋꯥꯅꯣꯗ? ꯂꯥꯏꯔꯤꯛ ꯂꯥꯏꯁꯨ ꯇꯥꯕ ꯆꯠꯄꯗ ꯈꯣꯡꯒ꯭ꯔꯥꯎꯗꯨꯒ ꯃꯤ ꯃꯃꯥꯡꯗ ꯅꯪꯗꯤ ꯄꯪꯉꯥꯡ ꯉꯥꯡꯉꯦꯗ꯫ ꯈꯨꯔꯥ, ꯑꯧ꯫ ꯈꯨꯔꯥꯗꯤ ꯂꯥꯏꯔꯤꯛ ꯂꯥꯏꯁꯨ ꯇꯥꯕ ꯆꯠꯄꯤꯔꯨꯈꯤꯅꯨ꯫ ꯆꯠꯂꯨꯈꯤꯅꯨꯔꯥ? ꯍꯣꯏ, ꯈꯨꯔꯥ꯫ ꯆꯠꯂꯣꯏꯗ꯫ ꯀꯔꯤꯒꯨꯝꯕ ꯆꯠꯂꯁꯤꯅꯦ, ꯈꯨꯔꯥ꯫ ꯈꯨꯔꯥꯗꯤ ꯀꯔꯤꯒꯨꯝꯕ ꯅꯍꯥꯔꯣꯜ ꯃꯔꯛꯇ ꯐꯝꯕꯤꯌꯨ꯫ ꯑꯗꯨ ꯅꯪꯕꯨ ꯂꯦꯝꯕ꯭ꯔꯅꯦ? ꯂꯦꯝꯃꯤ, ꯈꯨꯔꯥ꯫ ꯃꯁꯤ ꯑꯩ ꯄꯪꯊꯥꯗ ꯊꯥꯒꯠꯂꯤꯅꯦ꯫ ꯍꯦꯔꯥ ꯈꯨꯔꯥ, ꯊꯥꯒꯠꯄꯒꯤ ꯋꯥ ꯅꯠꯇꯦ꯫ ꯅꯨꯡꯁꯤꯗ, ꯅꯪꯗꯤ ꯅꯌꯨꯝ ꯅꯀꯩꯗꯤ ꯏꯕꯦꯝꯃ ꯑꯍꯜ ꯂꯃꯟꯅ ꯍꯥꯏꯅ ꯁꯤꯡꯅꯕ ꯂꯩꯇ꯭ꯔꯤꯕ꯭ꯔꯥ? ꯈꯨꯔꯥ, ꯑꯗꯨꯃꯛꯇꯤ ꯊꯣꯏꯗꯣꯛꯄꯗꯤ ꯂꯩꯖꯗ꯭ꯔꯤ꯫ ꯑꯦ, ꯏꯆꯥꯁꯤꯗꯤ ꯅꯃꯥꯗ ꯑꯩꯅ ꯍꯥꯏꯅꯤ, ꯋꯥꯔꯤ ꯁꯥꯅꯤ, ꯏꯆꯥ ꯂꯩꯁꯥꯕꯤ ꯐꯥꯔꯦ꯫ ꯂꯩꯁꯥꯕꯤ ꯄꯥꯈꯪ ꯐꯥꯔꯕꯗ ꯊꯥꯖꯒꯦ ꯌꯣꯟꯖꯒꯦ ꯈꯟꯗ꯭ꯔꯕ ꯃꯃꯥ ꯃꯄꯥꯗꯨꯗꯤ ꯅꯣꯔꯣꯛ ꯇꯥꯏ ꯍꯥꯏꯔꯤꯅꯤ ꯏꯆꯥꯁꯥ ꯀꯣ꯫ ꯅꯨꯡꯁꯤꯗ ꯏꯆꯥꯗꯅꯤ ꯐꯖꯩ꯫ ꯅꯃꯥ ꯅꯄꯥꯅ ꯍꯥꯏꯕ ꯏꯜꯂꯨꯀꯣ꯫ ꯈꯨꯔꯥꯗꯨꯕꯨꯗꯤꯅꯤ꯫ ꯑꯣ꯫ ꯈꯨꯔꯥꯗꯨꯒꯅꯦ꯫ ꯑꯗꯨꯝ ꯆꯠꯂꯒꯦꯅꯦ, ꯀꯔꯤ ꯍꯥꯏꯔꯤꯒꯦ? ꯉꯥꯏꯍꯥꯛꯇꯪ ꯐꯝꯕꯤꯌꯨꯀꯣ, ꯀꯩꯗꯧꯕꯒꯤ? ꯌꯥꯏꯗ꯫ ꯑꯩꯈꯣꯏꯗꯤꯅꯦ ꯈꯨꯔꯥ, ꯍꯧꯖꯤꯛꯀꯥꯟꯒꯤ ꯅꯨꯄꯥꯅꯦ, ꯌꯨ ꯊꯛꯄ, ꯁꯥ ꯆꯥꯕ꯫ ꯅꯍꯥꯔꯣꯟ꯫ ꯍꯣꯏ ꯈꯨꯔꯥ꯫ ꯑꯗꯨꯁꯨ ꯅꯠꯇꯅ ꯅꯝꯕꯔ 4 ꯆꯥꯕ꯫ ꯐꯣꯔꯦꯟꯒꯁꯨ ꯀꯥꯞꯄꯦ ꯍꯥꯏꯕꯗꯣ ꯈꯨꯔꯥ꯫ ꯍꯣꯏꯅꯦ꯫ ꯃꯗꯨꯒꯨꯝꯕ ꯅꯨꯄꯥꯗ ꯂꯩꯗꯣꯏ ꯁꯔꯨꯛꯄꯨꯗꯤ ꯈꯨꯔꯥ ꯑꯩꯈꯣꯏꯗꯤꯅꯦ ꯈꯨꯔꯥꯒꯨꯝꯕ ꯑꯍꯟꯗ ꯒ꯭ꯌꯥꯟ ꯇꯥꯔꯕ, ꯌꯨ ꯊꯛꯇꯕ, ꯏꯕꯦꯝꯃ, ꯏꯕꯦꯝꯃ꯫ ꯁꯥ ꯉꯥ ꯆꯥꯗꯕ ꯈꯨꯔꯥꯒꯨꯝꯕ ꯂꯩꯕꯁꯤꯕꯨ ꯍꯣꯏ꯫ ꯀꯌꯥꯝ ꯌꯥꯝꯅ ꯊꯣꯏꯗꯣꯛꯅ ꯀꯥꯏꯕꯒꯤꯅꯤ ꯈꯨꯔꯥ꯫ ꯑꯗꯨꯃꯛꯇꯤ ꯏꯄꯥꯗꯤ ꯉꯁꯤꯐꯥꯎ ꯆꯥꯗꯦꯍꯦ꯫ ꯁꯥ ꯆꯥꯗꯦ, ꯌꯨ ꯊꯛꯇꯦ꯫ ꯑꯗꯨꯒꯅꯦ ꯈꯨꯔꯥ, ꯀꯔꯤꯒꯨꯝꯕ ꯂꯩꯁꯥꯕꯤꯅ ꯍꯅꯨ ꯑꯍꯟꯗꯒ ꯂꯩꯕꯁꯤꯕꯨ ꯌꯥꯗꯕ꯭ꯔꯅꯦ ꯈꯨꯔꯥ? ꯀꯔꯤ ꯋꯥꯅꯣꯅꯦ ꯏꯕꯦꯝꯃ, ꯅꯪ ꯉꯥꯡꯉꯤ ꯋꯥꯗꯨꯕꯣ? ꯐꯝꯕꯨ ꯐꯝꯃꯝꯈ꯭ꯔꯕꯅꯤꯅꯦ꯫ ꯅꯍꯥꯔꯣꯟ ꯃꯑꯣꯡ ꯆꯥꯗꯕ ꯐꯣꯔ ꯀꯥꯞꯄ꯫ ꯍꯣꯏ ꯈꯨꯔꯥ꯫ ꯑꯗꯨꯒꯨꯝꯕ ꯅꯪꯒꯤ ꯀꯔꯤ ꯀꯔꯤ ꯗ꯭ꯔꯒ ꯆꯥꯕ ꯑꯗꯨꯗ ꯂꯩꯗꯧ ꯁꯔꯨꯛꯀꯣ꯫ ꯍꯣꯏ ꯈꯨꯔꯥ꯫ ꯃꯐꯝ ꯆꯥꯅ ꯖꯒꯥ ꯑꯍꯜ ꯑꯃꯗ ꯂꯩꯕꯅ ꯐꯩꯁꯤ ꯅꯠꯇ꯭ꯔꯣ? ꯍꯣꯏ ꯈꯨꯔꯥ꯫ ꯂꯧꯁꯤꯡ ꯁꯤꯡꯉꯤꯍꯦ ꯏꯆꯥ꯫ ꯋꯥꯈꯜ ꯌꯥꯝ ꯊꯣꯛꯏꯍꯦ꯫ ꯑꯗꯣ ꯈꯨꯔꯥ꯫ ꯅꯍꯥꯟꯁꯨ ꯐꯣꯔ ꯆꯥꯕ ꯑꯉꯥꯡ ꯑꯃ ꯊꯅꯥꯅ ꯐꯥꯏ ꯄꯤꯖꯩ꯫ ꯍꯣꯏ ꯈꯨꯔꯥ, ꯑꯃ ꯄꯤꯖꯕ꯭ꯔꯣ ꯈꯨꯔꯥ? ꯐꯥꯏ ꯄꯤꯌꯦ, ꯏꯃꯥ ꯏꯕꯦꯝꯃ, ꯃꯣꯏ ꯐꯣꯔ ꯀꯥꯞꯄ ꯂꯥꯛꯄꯅꯦꯌꯦ꯫ ꯍꯣꯏ ꯈꯨꯔꯥ꯫ ꯊꯅꯥꯅ ꯐꯥ ꯃꯥꯜꯂꯦ꯫ ꯊꯅꯥꯒꯤ ꯈꯨꯠꯁꯥ ꯃꯉꯥ ꯐꯥꯏꯚꯁꯤꯅ ꯃꯃꯥꯏꯗ ꯂꯣꯏ ꯀꯥꯞꯄ꯫ ꯈꯨꯠꯁꯥꯁꯦ ꯀꯥꯞꯄꯤꯕ? ꯑꯗꯣ ꯐꯥꯏꯚꯅꯦꯅꯦ꯫ ꯈꯨꯔꯥ, ꯐꯨꯕꯒꯤ ꯋꯥꯅꯤꯅꯦ ꯍꯥꯏꯁꯤꯗꯤ꯫ ꯏꯁ, ꯅꯥ ꯐꯨꯈ꯭ꯔꯦ꯫ ꯂꯩꯔꯨꯅꯨ ꯑꯗꯨꯒꯨꯝꯕ ꯂꯩꯌꯦ꯫ ꯍꯣꯏ ꯈꯨꯔꯥ, ꯑꯗꯨꯒꯨꯝꯕ ꯂꯩꯗꯣꯏ ꯁꯔꯨꯛꯄꯨꯗꯤꯕ꯫ ꯑꯣ꯫ ꯇꯜꯂꯤꯗ ꯈꯨꯔꯥ꯫ ꯑꯗꯣ ꯈꯨꯔꯥ꯫ ꯏꯕꯦꯝꯃ꯫ ꯅꯠꯇꯦ꯫ ꯅꯠꯇꯦ, ꯅꯪꯕꯨ ꯈꯨꯔꯥ ꯍꯣꯏꯒꯤ ꯌꯨꯝꯗꯒ ꯂꯩꯅꯤꯡꯕ꯭ꯔꯅꯦ? ꯍꯦꯔꯥ ꯈꯨꯔꯥ, ꯑꯗꯨꯒꯤ ꯋꯥ ꯅꯠꯇꯦꯗ꯫ ꯈꯨꯔꯥ ꯍꯣꯏꯒꯤ ꯏꯟꯗꯣꯟꯒ ꯂꯩꯇ꯭ꯔꯣ? ꯂꯩꯅ ꯀꯩꯅꯣ, ꯅꯟꯗꯣꯟ ꯂꯩꯅ꯫ ꯈꯨꯔꯥꯕꯨ ꯑꯉꯥꯡ ꯀꯌꯥꯅꯣ? ꯑꯩ ꯏꯕꯦꯝꯃ, ꯏꯆꯥꯗꯤ ꯏꯃꯤꯠꯇ ꯑꯝꯇ ꯎꯗꯦ ꯍꯥꯏ꯫ ꯍꯩꯃꯥ, ꯈꯨꯔꯥꯕꯨ ꯑꯉꯥꯡ ꯑꯃ ꯂꯩꯇ꯭ꯔꯣ? ꯏꯕꯦꯝꯃ, ꯏꯕꯦꯝꯃ, ꯂꯩꯇꯦ, ꯉꯁꯤꯐꯥꯎ ꯏꯆꯥ ꯑꯝꯇ ꯏꯃꯤꯠꯇ ꯎꯗꯦ꯫ ꯍꯩꯃꯥ, ꯀꯔꯤꯅꯣ ꯈꯨꯔꯥꯗꯨꯒ? ꯀꯅꯥꯅ ꯈꯪꯅꯤ, ꯂꯥꯏꯕꯛꯅꯅꯤ, ꯏꯁꯣꯔꯅ ꯁꯨꯝ ꯇꯝꯕꯣꯏꯗꯅ ꯏꯆꯥ ꯁꯥꯀꯣ꯫ ꯍꯣꯏ ꯈꯨꯔꯥ꯫ ꯑꯗꯨ ꯈꯨꯔꯥ, ꯀꯔꯤꯒꯤꯅꯣ ꯈꯨꯔꯥꯅ ꯑꯉꯥꯡꯁꯨ ꯄꯣꯛꯇꯕ ꯏꯟꯗꯣꯟꯗ ꯁꯨꯝ ꯊꯝꯕꯤꯔꯤꯗꯨ ꯀꯔꯤꯒꯤꯅꯣ? ꯏꯕꯦꯝꯃ, ꯆꯐꯨ ꯆꯦꯒꯥꯏ ꯃꯆꯦꯠꯇꯒꯤ ꯍꯧꯃꯤꯟꯅꯔꯦꯅꯦꯀꯣ꯫ ꯀꯔꯝ ꯇꯧꯗꯅ ꯃꯥꯕꯨꯁꯨ ꯍꯦꯛꯇ ꯈꯨꯔꯥꯗꯣ꯫ ꯍꯣꯏ, ꯑꯣꯖꯥ꯫ ꯁꯤꯅꯤ ꯈꯨꯔꯥꯅ ꯈꯜꯂꯤꯕꯁꯦ꯫ ꯑꯗꯨ ꯈꯨꯔꯥ, ꯈꯨꯔꯥꯗꯤ ꯆꯄꯜꯁꯨ ꯌꯥꯝꯅ ꯅꯧꯔꯤꯕ꯫ ꯏꯟꯗꯣꯟꯗꯣ ꯀꯣꯛ ꯈꯥꯏꯅꯈ꯭ꯔꯒ ꯈꯨꯔꯥꯅ ꯅꯍꯥ ꯑꯃ ꯀꯣꯛ ꯌꯦꯡꯉ ꯌꯨꯝ ꯄꯥꯟꯕ ꯌꯥꯗ꯭ꯔꯣ ꯈꯨꯔꯥ? ꯑꯁ, ꯅꯠꯇꯦꯅꯦ, ꯅꯪ ꯉꯥꯡꯉꯤ ꯋꯥꯁꯤꯕꯣ꯫ ꯅꯟꯗꯣꯟꯗꯨ ꯈꯥꯏꯅꯔꯒ ꯅꯪ ꯂꯥꯛꯀꯦ ꯍꯥꯏꯔꯤꯕ꯭ꯔꯣ? ꯈꯨꯔꯥ, ꯍꯥꯎ꯫ ꯑꯗꯨꯒꯤ ꯋꯥꯗꯁꯨ ꯅꯠꯇꯦꯗ꯫ ꯈꯨꯔꯥ ꯁꯦꯠꯇ꯫ ꯏꯃꯥ, ꯏꯕꯦꯝꯃ, ꯅꯟꯗꯣꯟ ꯈꯥꯏꯅꯒꯦꯍꯦ꯫ ꯅꯟꯗꯣꯟ ꯈꯥꯏꯅꯒꯦ꯫ ꯈꯨꯔꯥꯅꯅꯦ꯫ ꯏꯕꯦꯝꯃ꯫ ꯀꯔꯤꯒꯨꯝꯕꯅꯦ, ꯈꯨꯔꯥ ꯍꯣꯏꯒꯤ ꯑꯉꯥꯡꯁꯤꯡꯒꯤꯗ ꯑꯃꯐꯥꯎ ꯂꯩꯇ꯭ꯔꯦꯕ꯫ ꯂꯩꯇꯦ, ꯂꯩꯇꯦ꯫ ꯇꯁꯦꯡꯕꯅꯤꯀꯣ ꯈꯨꯔꯥ꯫ ꯑꯁꯦꯡꯕ ꯁꯩꯇꯅ ꯁꯥꯈꯤ ꯑꯣꯏꯁꯅꯨ꯫ ꯈꯨꯔꯥ ꯑꯗꯨꯒꯅꯦ, ꯈꯨꯔꯥꯅꯕꯨꯅꯦ, ꯏꯟꯗꯣꯟꯗꯨ ꯈꯥꯏꯅ ꯉꯝꯃꯕ꯫ ꯈꯨꯔꯥꯒꯤꯅꯦ, ꯈꯣꯡ ꯄꯥꯏꯅ ꯁꯦꯒꯥꯏ ꯇꯧꯖꯒꯗꯧꯅꯤ ꯈꯨꯔꯥ꯫ ꯏꯃꯥ ꯏꯄꯦꯝꯃ, ꯃꯥꯂꯣꯇꯤ! ꯑꯉꯥꯎꯕꯤꯁꯤꯗꯤ꯫ ꯁꯩꯇ꯫ ꯏꯕꯦꯝꯃ! ꯅꯪ ꯋꯥꯉꯥꯡꯁꯤꯗꯤ ꯈꯨꯔꯥꯗꯤ ꯏꯃꯥ ꯏꯄꯦꯝꯃ, ꯀꯣꯛꯆꯥꯎꯕꯤ ꯑꯗꯨꯝ ꯀꯥꯏꯅꯦ꯫ ꯅꯪꯗꯣ ꯈꯥꯏꯅꯒꯦꯗꯣ? ꯑꯁꯦꯡꯕꯅꯤ ꯈꯨꯔꯥ꯫ ꯅꯠꯇꯦ, ꯅꯪꯅ ꯍꯥꯏꯔꯤꯕ ꯋꯥ ꯍꯣꯡꯉꯣꯏꯀꯣ? ꯍꯣꯡꯖꯔꯣꯏꯌꯦ ꯈꯨꯔꯥ꯫ ꯀꯩ, ꯉꯁꯤꯃꯛ ꯆꯠꯂꯒ ꯈꯥꯏꯅꯔ ꯂꯣꯏꯔꯦ꯫ ꯀꯔꯤꯒꯨꯝꯕꯅꯦ ꯈꯨꯔꯥ? ꯈꯨꯔꯥ ꯅꯣꯡꯃ ꯆꯠꯊꯣꯔꯛꯀꯦ꯫ ꯍꯩꯃꯥ, ꯆꯠꯊꯣꯛꯄꯤꯔꯣ ꯈꯨꯔꯥ꯫ ꯅꯟꯗꯣꯟ ꯈꯥꯏꯅꯒꯦ꯫ ꯑꯗꯨꯒꯅꯦ ꯈꯨꯔꯥ꯫ ꯃꯆꯥꯁꯨ ꯃꯁꯨꯁꯨ ꯏꯃꯤꯠ ꯑꯝꯇ ꯎꯗ꯭ꯔꯕ ꯅꯟꯗꯣꯟꯗꯨꯕꯨ ꯀꯩꯗꯧꯅꯅꯤ, ꯍꯥ? ꯍꯣꯏ ꯈꯨꯔꯥ꯫ ꯐꯔꯦ, ꯐꯔꯦ, ꯅꯪ ꯄꯨꯟꯁꯤꯀꯣꯀꯣ꯫ ꯑꯁꯤ ꯑꯉꯥꯡꯁꯤ ꯀꯨꯏꯅ ꯍꯤꯡꯍꯟꯅꯤꯡꯈ꯭ꯔꯦꯗ꯫ ꯑꯗꯨ ꯈꯨꯔꯥ ꯏꯕꯨꯡꯉꯣ, ꯍꯥꯎ꯫ ꯑꯩꯗꯤ ꯀꯔꯤꯒꯨꯝꯕꯅꯦ, ꯍꯥꯏꯌꯨ꯫ ꯏꯟꯗꯣꯟꯗꯨꯕꯨ ꯍꯦꯛ ꯈꯥꯏꯅꯕ ꯉꯝꯃꯗꯤꯅꯦ, ꯈꯨꯔꯥꯒꯤ ꯁꯦꯕꯥ ꯇꯧꯖꯒꯗꯧꯅꯤꯀꯣ꯫ ꯏꯕꯦꯝꯃ, ꯏꯕꯦꯝꯃ, ꯃꯗꯨꯗ ꯂꯥꯏꯅꯤꯡ ꯑꯣꯏꯅ ꯄꯨꯟꯁꯤꯒꯤ ꯀꯥꯎꯔꯅꯨꯀꯣ꯫ ꯈꯨꯔꯥ ꯏꯕꯨꯡꯉꯣ꯫ ꯆꯠꯂꯦ, ꯆꯠꯂꯦ꯫ ꯍꯣꯏ, ꯐꯅꯤ ꯈꯨꯔꯥ꯫ ꯑꯩꯕꯨ ꯈꯣꯡ ꯊꯥꯡ ꯉꯝꯗ꯭ꯔꯦꯅꯦ ꯇꯧꯔꯤꯁꯦ꯫ ꯑꯣ, ꯈꯨꯔꯥ ꯌꯧꯕꯤꯔꯣꯀꯣ꯫ ꯍꯣꯏ, ꯍꯣꯏ, ꯍꯣꯏ꯫ ꯀꯃꯥꯏꯅ ꯇꯧꯅꯤ ꯇꯧꯔꯤꯁꯤꯗꯤ? ꯑꯍꯜ ꯑꯁꯤꯕꯨ꯫ ꯑꯣꯟꯊꯣꯛꯄꯅꯤꯗ, ꯁꯩꯊꯥ꯫ ꯑꯩꯕꯨ ꯀꯔꯤ ꯍꯥꯏ ꯈꯠꯅꯗꯕꯅꯣ? ꯑꯩꯒꯤ ꯅꯣꯛꯀꯟꯕꯁꯤꯒ꯫ ꯁꯥꯎꯏ ꯇꯧꯏ, ꯃꯥꯗꯤ ꯀꯩꯁꯨ ꯑꯩ ꯁꯥꯎꯔꯦ, ꯃꯥꯗꯤ ꯁꯥꯎꯔꯛꯑꯣꯏ꯫ ꯑꯗꯨꯕꯨ ꯑꯩꯕꯨ ꯀꯔꯤ ꯍꯥꯏꯅ ꯆꯩꯔꯒ ꯈꯥꯏꯅꯗꯧꯔꯤꯅꯣ? ꯃꯔꯥꯟꯁꯨ ꯂꯩꯇꯦ꯫ ꯑꯣꯟꯊꯣꯛꯄꯅꯤꯗ, ꯁꯩꯊꯥ꯫ ꯍꯥꯏ, ꯅꯣꯏꯕꯨ ꯀꯔꯥꯏ ꯉꯝ ꯆꯠꯈ꯭ꯔꯒꯦ, ꯍꯥꯏ? ꯃꯥꯏ, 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 ꯉꯁꯥꯏꯒ ꯃꯩ ꯇꯤꯛ ꯂꯩꯔꯝꯃꯅꯤ꯫ ꯀꯗꯥꯏ ꯆꯠꯂꯨꯅꯣ, ꯆꯠꯂꯨ? ꯎꯗꯦ, ꯎꯗꯦꯅ ꯑꯩꯅ ꯌꯦꯡꯕ꯫ ꯂꯥꯏꯔꯤꯛ ꯇꯥꯛꯇ꯭ꯔꯒ ꯂꯥꯏꯔꯤꯛꯁꯨ ꯇꯥꯕ ꯀꯅꯥꯝ ꯇꯥꯗꯦ꯫ ꯑꯩꯕꯨ ꯅꯪꯅ ꯊꯤꯕꯤꯔꯤꯕ? ꯊꯤꯗꯕꯗꯤ ꯑꯍꯜ ꯑꯣꯏ ꯇꯨꯁꯟꯗꯅ ꯁꯤꯔꯣꯏꯗ꯭ꯔꯣ ꯅꯪꯕꯣ? ꯑꯩꯕꯨ ꯇꯨꯕꯤꯒꯗꯕ ꯃꯤ ꯃꯥꯟꯕ꯭ꯔꯅꯦ, ꯑꯉꯥꯎꯕꯤ? ꯇꯨꯌꯦꯕꯨꯗꯤ ꯇꯥꯗꯦ, ꯑꯗꯨ ꯀꯗꯥꯏ ꯆꯠꯈ꯭ꯔꯕ? ꯀꯣꯏꯊꯤ ꯊꯤ ꯈꯥꯗ ꯑꯃꯨꯛ ꯆꯠꯂꯦ, ꯋꯥꯡꯗ ꯑꯃꯨꯛ ꯆꯠꯂꯦ꯫ ꯀꯗꯥꯏ ꯆꯠꯂꯨꯒꯦ ꯅꯪꯕꯣ? ꯀꯩꯁꯨ ꯆꯠꯇꯦ, ꯀꯩꯁꯨ, ꯃꯣꯔꯣꯛ ꯆꯥꯔ ꯍꯪꯉꯨꯕꯅꯤ꯫ ꯈ꯭ꯋꯥꯡ ꯅꯥꯕꯅꯦ ꯑꯩꯁꯨ꯫ ꯃꯔꯣꯏ ꯃꯈꯣꯡ ꯌꯥꯜꯂꯝꯃꯅꯤ꯫ ꯉꯥꯏꯈꯣ, ꯀꯩꯅꯣ ꯅꯪꯅ ꯑꯩꯕꯨ ꯈꯥ ꯋꯥꯡ ꯆꯠꯈꯩ ꯊꯤꯔꯨꯔꯤꯗꯤ? ꯊꯤꯗ ꯌꯥꯕ꯭ꯔꯣ, ꯏꯕꯨꯡꯉꯣ? ꯑꯍꯟ ꯉꯥꯛꯇ ꯉꯥꯏꯔꯦ꯫ ꯅꯪ ꯍꯥꯏꯗꯅ ꯏꯃꯨꯡꯁꯤꯗ ꯄꯥꯜꯂꯤꯁꯦ꯫ ꯅꯪ ꯁꯤꯔꯣ, ꯑꯩ ꯏꯊꯟꯗ ꯀꯔꯝꯍꯥꯏꯅ ꯍꯤꯡꯍꯧꯅꯤ? ꯅꯪ ꯑꯩ ꯁꯤꯔꯒ ꯅꯪ ꯍꯤꯡꯍꯧꯕ ꯉꯝꯃꯣꯏꯗ꯭ꯔꯣ? ꯑꯗꯨ ꯑꯣꯏꯔꯒ ꯉꯝꯃꯣꯏꯗꯧꯔꯒ ꯅꯄꯥꯝ ꯆꯠꯍꯧꯔꯣ꯫ ꯑꯗꯨꯅ ꯐꯅꯤ꯫ ꯏꯄꯥꯝꯗꯨꯁꯨꯅꯦ, ꯏꯕꯨꯡ ꯏꯄ꯭ꯋꯥ ꯀꯅꯥꯝꯇ ꯂꯣꯏꯅꯃꯛ ꯂꯩꯈꯤꯗ꯭ꯔꯦꯗꯣ꯫ ꯂꯩꯇ꯭ꯔꯦ꯫ ꯏꯌꯥꯁꯤꯡ ꯈꯔ ꯂꯩꯔꯤ꯫ ꯅꯌꯥ ꯅꯨꯄꯥ ꯆꯥꯎ ꯆꯥꯎ ꯁꯥꯃꯨ ꯁꯥꯃꯨꯃꯨꯛꯀ ꯆꯥꯎꯕ ꯂꯩꯁꯤꯡꯗꯣ꯫ ꯅꯪ ꯂꯝ ꯌꯥꯝ ꯍꯦꯟꯗꯧꯔꯤ ꯑꯩꯉꯣꯟꯗꯀꯣ꯫ ꯀꯔꯤꯅꯣꯗ ꯉꯥꯡꯉꯤ ꯁꯩꯗꯨꯕꯣ? ꯀꯔꯤ ꯄꯔꯥꯅꯣꯅꯦ ꯑꯩ ꯊꯤꯗꯣꯏꯁꯦ? ꯒ꯭ꯌꯥꯟ ꯑꯃ ꯇꯥꯗ꯭ꯔꯦ꯫ ꯋꯥꯒꯤ ꯋꯥ ꯆꯨꯝꯅ ꯉꯥꯡꯅꯔꯤ ꯑꯁꯤꯗ ꯀꯔꯤ ꯍꯥꯏꯗꯧꯔꯤꯅꯣ? ꯑꯍꯜ ꯑꯃ ꯑꯣꯏꯕꯩ ꯋꯥꯉꯥꯡ ꯉꯥꯡꯗꯦ ꯋꯥꯅꯤ꯫ ꯀꯔꯤ ꯋꯥ ꯉꯥꯡꯉꯛꯏꯅꯣ? ꯀꯩꯅꯣ ꯑꯩꯕꯨ ꯑꯍꯜ ꯑꯃ ꯑꯣꯏꯕꯩ ꯋꯥꯉꯥꯡ ꯉꯥꯡꯗꯦ ꯍꯥꯏꯕ? ꯍꯣꯏꯅꯦ, ꯏꯄꯥꯝ ꯆꯠꯈ꯭ꯔꯣ, ꯑꯩ ꯑꯍꯜ ꯁꯨꯝ ꯑꯣꯏꯔꯀꯥꯟꯗ ꯏꯄꯥꯝꯗ ꯏꯄꯣꯛ ꯐꯣꯏꯅ ꯂꯩꯔꯨꯆꯣ ꯑꯩꯕꯣ꯫ ꯑꯩꯅ ꯅꯪꯕꯨ ꯅꯪ ꯅꯄꯣꯛ ꯉꯧꯏ ꯍꯥꯏꯈ꯭ꯔꯕ? ꯍꯥ? ꯍꯥꯏꯗ꯭ꯔꯁꯨ꯫ ꯀꯔꯤꯅꯣ ꯑꯩꯉꯣꯟꯗ ꯅꯣꯛꯅꯤꯡꯉꯤꯁꯦ? ꯀꯃꯥꯏ ꯈꯠꯅꯗꯧꯔꯤꯅꯣ? ꯍꯣꯏ, ꯌꯥꯗꯦ, ꯅꯪ ꯆꯠꯂꯣ꯫ ꯀꯣ, ꯂꯩꯔꯅꯨ꯫ ꯇꯨꯃꯤꯟ ꯂꯩꯗ, ꯃꯤ ꯑꯉꯥꯡꯁꯤꯡ ꯇꯥꯔ ꯎꯁꯤꯠꯂꯣꯏꯗ ꯀꯩꯅꯣ꯫ ꯅꯄꯣꯛ ꯐꯛꯅ ꯌꯥ ꯂꯥꯛꯑꯒ ꯀꯔꯤ ꯐꯩꯅ? ꯍꯥꯏ, ꯑꯗꯨ ꯏꯁꯤꯡ ꯄꯨꯜ ꯑꯃ ꯁꯣꯛꯁꯨ ꯉꯝꯗ꯭ꯔꯕ ꯅꯪ꯫ ꯀꯩꯗꯧꯅꯦꯒꯦ? ꯑꯗꯨ ꯆꯠꯈ꯭ꯔꯣ, ꯆꯠꯂꯣ꯫ ꯍꯤꯗꯥꯛ ꯂꯥꯡꯊꯛ ꯑꯃ ꯍꯥꯜꯂꯣ ꯍꯥꯏꯅ ꯍꯥꯏꯔꯦ, ꯏꯃꯥ ꯏꯕꯦꯝꯃ ꯍꯤꯗꯥꯛꯄꯨ ꯄꯨꯊꯣꯛꯄꯗ ꯇꯨꯁꯜꯂꯦ꯫ ꯅꯥꯔꯦ ꯌꯦꯛꯀ ꯅꯥꯈꯣꯡ ꯄꯥꯏ ꯁꯦꯕꯥ ꯇꯧꯖꯔꯤꯕ ꯏꯕꯨꯡꯉꯣ꯫ ꯅꯪꯅ ꯏꯁꯤꯡ ꯄꯨꯜ ꯑꯃ ꯁꯣꯛꯇ꯭ꯔꯥ ꯑꯩ ꯅꯣꯡ ꯐꯥꯗꯣꯛ ꯆꯥꯛ ꯏꯁꯤꯡ, ꯆꯥꯛꯁꯨ ꯅꯪ ꯊꯣꯡꯕꯤꯕ ꯅꯠꯇꯕ ꯑꯩ ꯊꯣꯡꯖꯔꯤꯕ꯫ ꯏꯁꯤꯡ ꯄꯨꯜ ꯑꯃ ꯁꯣꯛꯄꯤꯗꯣꯏ ꯄꯥꯎ ꯐꯪꯅꯔꯤꯕ꯭ꯔꯣ? ꯍꯥꯏ, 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 ꯂꯝ ꯍꯦꯜꯂꯨ ꯆꯠꯂꯣ, ꯑꯩ ꯂꯩꯁꯥꯕꯤ ꯑꯃ ꯂꯨꯍꯣꯡꯒꯦ꯫ ꯁꯦꯡ ꯁꯦꯡ ꯍꯥꯏꯗꯣꯛꯑ ꯂꯣꯏꯔꯦ, ꯀꯩꯁꯨ ꯂꯩ꯫ ꯂꯩꯕꯤꯔꯅꯤ꯫ ꯅꯪꯉꯣꯟꯗ ꯂꯩꯕꯤꯗꯧ ꯂꯩꯁꯥꯕꯤ꯫ ꯑꯩꯉꯣꯟꯗ ꯈꯔ ꯍꯦꯟꯅ ꯂꯤꯕ ꯌꯥꯇꯦꯛꯄꯤ ꯃꯉꯥꯏꯔꯦ꯫ ꯀꯅꯥꯅꯣ ꯅꯪꯉꯣꯟ ꯂꯩꯕꯤꯔꯗꯧꯕ? ꯀꯌꯥ ꯎꯁꯤꯠꯇꯅ ꯉꯥꯡꯉꯤꯅꯣꯅꯦ? ꯀꯔꯤ ꯊꯣꯏꯅ ꯉꯥꯡꯖꯖꯥꯔꯤꯅꯣ? ꯍꯥꯏ, ꯅꯪ ꯑꯩꯉꯣꯟꯗ ꯂꯝ ꯌꯥꯝ ꯍꯦꯜꯂꯦꯅ꯫ ꯍꯥ? ꯀꯔꯤ ꯑꯩꯕꯨ ꯑꯗꯨ ꯀꯔꯤ ꯀꯥꯏ? ꯂꯝ ꯍꯦꯟꯕꯗꯨ ꯀꯔꯤ ꯍꯦꯟꯈ꯭ꯔꯒꯦ? ꯅꯠꯇꯦ, ꯑꯩꯅ ꯂꯝꯄꯥꯛ ꯆꯠꯂꯣ ꯍꯥꯏꯔꯒ ꯅꯪꯅ ꯆꯠꯂꯣꯏꯒ ꯀꯥꯏ꯫ ꯅꯠꯇꯦ, ꯑꯩꯕꯨ ꯑꯗꯨ ꯀꯔꯤ ꯀꯥꯏ? ꯍꯥ? ꯀꯔꯤ ꯀꯥꯏꯒꯦ? ꯂꯝꯄꯥꯛ ꯆꯠꯂ ꯀꯅꯥꯒ ꯂꯩꯔꯨꯁꯨ ꯍꯥꯏꯔꯤꯅꯣ? ꯀꯗꯥꯏ ꯂꯩꯔꯨꯁꯨ? ꯅꯌꯥꯁꯤꯡ ꯌꯥꯝ ꯂꯩ ꯍꯥꯏꯗꯥꯏꯅꯦ? ꯂꯩꯅꯦ, ꯌꯥꯕꯨꯗꯤ꯫ ꯂꯩꯔꯗꯤ ꯆꯠꯂꯣ, ꯀꯥꯟꯗꯦ꯫ ꯂꯩꯁꯥꯕꯤ ꯑꯃ ꯂꯨꯍꯣꯡꯒꯦ꯫ ꯀꯔꯤꯅꯣꯅꯦ ꯃꯥꯅ ꯉꯥꯡꯉꯤꯁꯤꯕꯣ? ꯀꯔꯤ ꯉꯥꯡ ꯇꯥꯏꯒꯦ ꯑꯗꯣ? ꯑꯁꯤꯗꯅꯤꯅꯦ ꯑꯩꯅ ꯄ꯭ꯔꯥꯟ ꯆꯥꯛꯄꯤꯗ ꯂꯣꯏꯔꯦꯅꯦ꯫ ꯉꯥꯡꯉꯤꯕ ꯋꯥꯁꯤꯕꯨ ꯀꯔꯤ ꯉꯥꯡꯉꯤꯅꯣꯅꯦ? ꯅꯪ ꯑꯉꯥꯎꯕ꯭ꯔꯥ ꯀꯩꯅꯣ, ꯉꯥꯎꯔꯕ, ꯂꯥꯏ ꯇꯤꯟ ꯑꯣꯛꯅꯔꯨꯔꯕ꯭ꯔꯣ? ꯑꯉꯥꯎꯕ ꯍꯥꯏꯅꯦ꯫ ꯆꯣꯏꯔꯣꯟ ꯄꯥꯔꯣꯟ ꯉꯥꯛꯇ ꯂꯣꯜꯂꯤꯗꯣ꯫ ꯑꯉꯥꯎꯕ ꯍꯥꯏꯅꯦ ꯍꯥꯏ ꯃꯁꯥ꯫ ꯃꯗꯨ ꯃꯣꯔꯥꯁꯤꯗ ꯊꯥꯔꯒ ꯍꯥꯠꯂꯁꯦ ꯍꯥꯏꯕ꯫ ꯆꯥꯅꯅ ꯊꯥꯒꯦ ꯇꯧꯕꯅꯤ꯫ ꯑꯩꯃ ꯊꯥꯗꯕꯗꯤ꯫ ꯅꯪꯒꯨꯝꯕꯕꯨ ꯀꯩꯗꯧꯅꯅꯦꯒꯦ? ꯑꯗꯨꯗꯤ ꯌꯨꯔꯤꯌꯥ ꯉꯥꯏ ꯅꯪ ꯊꯤꯔꯣ꯫ ꯅꯨꯄꯥꯒꯤ ꯃꯈꯨꯠꯇ ꯁꯤꯕꯗꯤ ꯆꯪꯅ ꯁꯔꯒ ꯀꯥꯏ ꯍꯥꯏꯔꯤ꯫ ꯑꯩꯕꯨ ꯀꯔꯤ ꯑꯩ ꯁꯥꯎꯗꯣꯏꯔꯣ ꯇꯧꯔꯤꯁꯦ? ꯁꯤ ꯅꯤꯌꯣꯝꯗ ꯁꯨꯝ ꯉꯥꯡꯉꯛꯑꯗꯤ ꯑꯩ ꯁꯥꯎꯐꯝ ꯂꯩꯇꯦ꯫ ꯅꯪ ꯆꯠꯈ꯭ꯔꯣ꯫ ꯍꯣꯏ, ꯏꯕꯨꯡꯉꯣ, ꯆꯐꯨ ꯃꯆꯦꯠ ꯎꯌꯥꯟ ꯃꯆꯦꯠꯇ ꯍꯧꯗꯣꯛꯃꯤꯟꯅꯔꯛꯄ ꯈꯪꯕ꯭ꯔꯥ? ꯑꯗꯨ ꯆꯐꯨ ꯃꯌꯥꯝꯗꯣ ꯀꯥꯏꯈ꯭ꯔꯦ, ꯆꯠꯂꯣ꯫ ꯑꯣ, ꯆꯠꯂꯨꯔꯗꯤ ꯅꯪ ꯍꯦꯛ ꯆꯠꯂꯣ꯫ ꯑꯩꯁꯨ ꯂꯩꯍꯧꯅꯤ, ꯑꯩꯗꯤ ꯂꯩꯕ ꯉꯝꯃꯣꯏ ꯑꯩꯗꯤ꯫ ꯍꯥꯏ, ꯅꯪꯅ ꯂꯩꯕꯗꯤ ꯉꯝꯒꯗ꯭ꯔꯥ ꯁꯤꯗ? ꯑꯁꯤ ꯅꯪꯒꯤ ꯏꯪꯈꯣꯜꯂꯣ? ꯆꯠꯂꯣ꯫ ꯇꯧꯅꯨ ꯍꯥꯏ ꯅꯨꯄꯥ ꯅꯪꯕꯣ꯫ ꯅꯊꯟꯗ ꯂꯩꯔ ꯅꯪ ꯀ꯭ꯋꯥꯛ ꯁꯦꯝꯃꯤ ꯍꯥꯏ꯫ ꯑꯩꯕꯨ ꯀ꯭ꯋꯥꯛ ꯁꯦꯝꯃꯤ ꯍꯥꯏ꯫ ꯅꯪꯕꯨ ꯀ꯭ꯋꯥꯛ ꯁꯦꯝꯃꯤ ꯍꯥꯏ꯫ ꯅꯪ ꯀꯨꯁꯤ ꯇꯧꯖꯈ꯭ꯔꯣ, ꯆꯠꯂꯣ ꯅꯄꯥꯝꯗ꯫ ꯑꯩꯗꯤ ꯏꯄꯥꯝ ꯆꯠꯄꯤꯒꯦ, ꯏꯌꯥꯁꯤꯡ ꯂꯩꯌꯦ, ꯊꯥꯕꯤꯅꯤꯌꯦ꯫ ꯅꯪꯕꯨ ꯀ꯭ꯋꯥꯛꯅ ꯆꯦꯟꯗꯨꯅ ꯁꯤꯅꯤ ꯍꯥꯏ ꯅꯪꯕꯣ꯫ ꯀꯔꯤ ꯆꯦꯜꯂꯨꯅꯤ? ꯀꯔꯤ ꯆꯦꯜꯂꯨꯅꯤ? ꯅꯣꯡꯉꯥꯟꯒ ꯉꯥ ꯀꯥꯡꯁꯣꯏ ꯆꯥ ꯆꯥ ꯂꯩꯒꯦ ꯀꯩꯗꯧꯅꯤ? ꯀꯔꯤ ꯚꯥꯏ ꯉꯁꯤ ꯇꯧꯔꯤꯁꯤꯕꯣ? ꯀꯔꯤ ꯂꯥꯏ ꯑꯣꯛꯅꯕꯅꯣ ꯈꯪꯗ꯭ꯔꯦ꯫ ꯑꯩꯅ ꯑꯁꯨꯛ ꯀꯨꯏꯔꯦ ꯑꯁꯤ ꯋꯥꯒꯥꯡ ꯌꯥꯕꯗ ꯍꯟꯊꯕ꯫ ꯏꯆꯥ ꯄꯣꯛꯇꯦ ꯑꯗꯨ ꯄꯣꯛꯇ ꯄꯣꯛꯇꯕ ꯑꯩ ꯁꯦꯕꯥ ꯇꯧ ꯂꯩꯌꯦꯕ꯫ ꯄꯥꯝꯃꯨꯏꯗ, ꯄꯥꯝꯃꯨꯏꯗ꯫ ꯂꯣꯡꯖꯝ ꯑꯍꯟꯗꯣ ꯀꯟꯅ ꯀꯣꯏꯔꯝꯈ꯭ꯔꯕ ꯑꯩꯉꯣꯟꯗ꯫ ꯃꯥ ꯑꯩꯉꯣꯟꯗ ꯂꯩꯖꯔꯝꯃꯗꯤꯅꯦ, ꯏꯃꯥ ꯏꯕꯦꯝꯃ꯫ ꯃꯄꯥꯡꯒꯜꯁꯨ ꯐꯔꯤꯕ꯫ ꯑꯩꯉꯣꯟꯗ ꯂꯧꯒꯦ, ꯂꯧꯒꯦ ꯍꯥꯏꯔꯗꯤ ꯃꯉꯣꯟꯗ ꯂꯩꯖꯩ, ꯁꯤꯒꯨꯝꯕ ꯋꯥ ꯉꯥꯡ ꯇꯥꯖꯔꯝꯃꯣꯏꯗꯕ꯫ ꯑꯗꯨꯒꯤ ꯋꯥꯗꯣ ꯑꯩ ꯃꯥꯡꯗ ꯍꯥꯏꯅꯣꯏꯅꯦ꯫ ꯆꯠꯂꯣꯏꯅꯦ꯫ ꯍꯣꯏ, ꯏꯕꯨꯡꯉꯣ꯫ ꯅꯪꯉꯣꯟꯗ ꯂꯩꯈ꯭ꯔꯦ, ꯑꯩꯁꯨ ꯃꯥꯡꯉꯕ, ꯈꯪꯉꯕ꯭ꯔꯥ? ꯂꯣꯡꯖꯝ ꯑꯍꯟꯗ ꯂꯩꯔꯤꯅꯦ, ꯃꯆꯥꯅꯨꯄꯥ ꯀꯥꯔ ꯊꯧꯕ ꯃꯌꯥꯝ ꯂꯩꯌꯦ꯫ ꯀꯥꯔꯗ ꯀꯣꯏꯄꯨ ꯄꯨꯗ꯭ꯔꯦ ꯏꯃꯥꯁꯦ ꯍꯥꯏꯗꯅ꯫ ꯁꯦꯕꯥ ꯇꯧꯕꯤꯗ꯭ꯔꯕ꯫ ꯍꯣꯏ, ꯀꯥꯔ ꯇꯣꯡꯉꯨꯔꯣ꯫ ꯅꯪ ꯄꯨꯗꯧ ꯀꯩ ꯀꯩꯅꯣ ꯄꯨꯔꯣ, ꯆꯠꯂꯣ꯫ ꯂꯩꯔꯣ, ꯂꯩꯔꯣ꯫ ꯉꯝꯒꯗ꯭ꯔꯥ ꯁꯟꯒꯥꯔꯤꯗ ꯊꯤꯜꯂꯛꯎꯔꯥ? ꯏꯕꯣ, ꯅꯪ ꯋꯥꯈꯜ ꯃꯨꯟꯅ ꯈꯜꯂꯨ ꯍꯥꯏ꯫ ꯈꯜꯂꯦ꯫ ꯑꯩ ꯆꯠꯈꯤꯒꯦ꯫ ꯆꯠꯂꯣ꯫ ꯀꯩꯗꯧꯅꯤ, ꯆꯠꯂꯅꯤ꯫ ꯅꯪꯒꯨꯝꯕꯕꯨ ꯍꯦ, ꯈꯨꯠꯇ ꯊꯣꯛꯄ, ꯈꯨꯠꯇ ꯊꯣꯛꯄ꯫ ꯐꯔꯦ, ꯐꯔꯦ꯫ ꯅꯪꯅꯦ, ꯅꯨꯡꯉꯥꯏꯅ ꯄꯥꯜꯍꯧ ꯑꯗꯨꯗꯤ꯫ ꯄꯥꯟꯒꯦ꯫ ꯅꯪꯗꯩ ꯂꯨꯍꯣꯡꯕꯗꯤ ꯑꯣꯟꯅꯗꯅ ꯁꯤꯌꯨꯀꯣ꯫ ꯊꯝꯃꯝꯃꯣꯏ, ꯄꯣꯠ ꯆꯩ ꯑꯝꯇ ꯊꯝꯃꯝꯃꯣꯏ꯫ ꯑꯩ ꯀꯩꯅꯣ ꯄꯨꯗꯧꯕ? ꯑꯋꯨꯟꯄꯣꯠ ꯏꯃꯥꯅ ꯏꯄꯥꯅ ꯑꯣꯟꯕꯤꯔꯝꯕ ꯁꯤ ꯈꯨꯖꯥꯏꯁꯤ ꯑꯩ ꯄꯨꯅꯤ꯫ ꯑꯗꯨꯁꯨ ꯄꯨꯔꯒꯦꯔꯥ? ꯆꯧꯀꯤꯁꯤ, ꯃꯣꯔꯥꯁꯤ, ꯃꯣꯔꯥꯁꯤ ꯆꯧꯀꯤꯁꯤ ꯏꯃꯥꯅ, ꯎꯄꯨꯁꯤꯁꯨ ꯏꯃꯥꯅ ꯄꯨꯔꯗꯧꯔꯤꯕ꯭ꯔꯥ? ꯎꯄꯨ ꯄꯨꯅꯤ꯫ ꯄꯨꯅꯤꯌꯦ? ꯄꯨ, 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 ꯄꯨ꯫ ꯀꯥꯡꯊꯣꯟꯁꯤꯕꯨ ꯊꯥꯡꯒꯠꯄ ꯉꯝꯗꯦꯗ꯫ ꯄꯨ, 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 ꯄꯨ꯫ ꯃꯤꯠ ꯅꯥꯅ ꯎꯗ ꯀꯥꯡꯊꯣꯟꯁꯤ ꯂꯩꯔꯦ꯫ ꯑꯗꯨꯗꯤ ꯊꯣꯡꯍꯜꯂꯔꯣꯏ ꯅꯪꯕꯣ꯫ ꯊꯣꯡꯗꯣꯛꯄꯤꯒꯦ, ꯊꯣꯡꯗꯣꯛꯄꯤꯒꯦ, ꯊꯣꯡꯗꯣꯛꯄꯤꯒꯦ꯫ ꯁꯦ, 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 ꯄꯨꯔꯣꯀꯣ꯫ ꯉꯥꯏꯈꯣ꯫ ꯁꯟꯒꯥꯔꯤꯗ ꯊꯤꯜꯂꯛꯑꯒꯦ, ꯆꯠꯈ꯭ꯔꯣ꯫ ꯅꯪ ꯂꯩꯇ꯭ꯔꯒ ꯋꯥꯏ ꯌꯥꯝ ꯁꯪꯒꯅꯤ꯫ ꯅꯪꯅ ꯑꯩꯕꯨ ꯏꯄꯥꯝ ꯆꯠꯂꯨꯔꯒꯅꯦ, ꯅꯪ ꯒꯥꯔꯤ ꯑꯃꯨꯛ ꯋꯥꯏꯔꯨꯔꯣ꯫ ꯑꯩ ꯉꯝꯃꯔꯣꯏ꯫ ꯁꯨꯝ ꯆꯠꯄ ꯉꯝꯃꯔꯣꯏ꯫ ꯀꯝꯗꯧꯁꯤꯒꯦ? ꯆꯠꯂꯨ, ꯆꯠꯂꯨ, ꯃꯤꯃꯥꯡꯗ ꯂꯦꯝꯅꯒꯦ꯫ ꯁꯥꯎꯅꯗ꯭ꯔ ꯈꯠꯅ ꯆꯠꯈ꯭ꯔꯦ, ꯑꯗꯨ ꯃꯤꯃꯥꯡꯗ ꯍꯥꯏꯍꯟꯒꯦ꯫ ꯂꯦꯝꯅ ꯊꯤꯟꯕꯗꯤ ꯑꯩ ꯊꯤꯜꯂꯔꯣꯏꯕ ꯅꯣꯏ ꯌꯨꯝꯗ꯫ ꯅꯪ ꯑꯩꯕꯨ ꯊꯤꯜꯂꯔꯣꯏ? ꯊꯤꯜꯂꯣꯏ꯫ ꯑꯩꯕꯨ ꯍꯧꯗꯣꯡ ꯃꯆꯥ ꯑꯃ ꯊꯥꯗꯣꯛꯑꯦ ꯁꯤꯅꯤꯅꯦ꯫ ꯆꯠꯂꯨ, ꯆꯠꯂꯨ, ꯍꯧꯗꯣꯡ ꯑꯣꯏꯒꯦ ꯑꯣꯏꯌꯨ, ꯎꯆꯤ ꯑꯣꯏꯒꯦ ꯑꯣꯏꯌꯨ꯫ ꯆꯍꯤ 30-40 ꯅꯪꯒꯤ ꯁꯦꯕꯥ ꯇꯧꯖꯔꯕ, ꯆꯍꯤ 50 ꯍꯦꯟꯅ ꯁꯦꯕꯥ ꯇꯧꯖꯔꯕ꯫ ꯀꯔꯝꯅꯣꯅꯦ ꯇꯧꯔꯤꯁꯤꯕꯨ ꯑꯩ ꯍꯧꯖꯤꯛꯇ? ꯀꯔꯤ ꯍꯥꯏ ꯈꯨꯝꯗꯣꯏꯅꯣꯅꯦ? ꯅꯪ ꯃꯨꯟꯅ ꯋꯥꯈꯜ ꯇꯧꯋꯦ꯫ ꯁꯦ ꯆꯠꯈ꯭ꯔꯣ, ꯋꯥ ꯍꯥꯏꯐꯝ ꯂꯩꯇ꯭ꯔꯦ꯫ ꯄꯨꯔꯣꯏ, ꯑꯩꯁꯨ ꯆꯠꯀꯦ꯫ ꯆꯠꯂꯨ꯫ ꯉꯝꯅꯤ, ꯑꯩ ꯁꯣꯜꯂꯤ ꯁꯣꯜꯂꯤ ꯆꯠꯄꯤ ꯉꯝꯃꯤꯅꯦ꯫ ꯕꯁ꯫ ꯀꯧꯁꯜꯂꯗꯤ, ꯀꯧꯁꯜꯂꯗꯤꯅꯦ ꯇꯧꯔꯤꯁꯦ꯫ ꯑꯩ ꯁ꯭ꯋꯥꯏ ꯂꯦꯞ ꯂꯩꯔꯤꯅꯦ꯫ ꯑꯩ ꯀꯧꯔꯣꯏꯀꯣ꯫ ꯃꯃꯤꯡ ꯑꯁꯤ ꯎꯗ ꯃꯥꯜꯂꯦ꯫ ꯑꯩ ꯀꯧꯔꯣꯏꯀꯣ꯫ ꯑꯣ, ꯑꯩ ꯆꯠꯀꯗꯧꯔꯦꯀꯣ꯫ ꯀꯧꯗꯧꯔꯤ ꯀꯧꯔꯣ, ꯅꯪ ꯆꯣꯞꯆꯅꯤ ꯍꯥꯏꯅ꯫ ꯍꯅꯨꯕ ꯅꯪ ꯆꯣꯞꯆꯅꯤ ꯍꯥꯏꯅ꯫ ꯑꯩꯕꯨ ꯂꯨꯍꯣꯡ ꯃꯥꯜꯂꯦ ꯑꯩꯉꯣꯟꯗ ꯁꯤꯌꯨ ꯀꯥꯏꯅ꯫ ꯀꯧꯗꯦ꯫ ꯑꯩ ꯀꯧꯔꯣꯏ ꯍꯥꯏ꯫ ꯀꯩ ꯀꯧꯕꯤꯅꯨ꯫ ꯀꯧꯕꯤꯅꯨ꯫ ꯍꯦꯛ ꯀꯧꯕ ꯂꯥꯛꯑꯕ ꯅꯃꯥꯏꯗ ꯎꯠꯇꯣꯏꯅꯤ꯫ ꯆꯣ, ꯆꯣ, ꯆꯣ꯫ ꯅꯪꯕꯨ ꯅꯨꯡꯁꯤꯗꯅ ꯄꯥꯝꯗꯅ ꯂꯩꯔꯕ ꯅꯠꯇꯦ꯫ ꯈꯪꯕ꯭ꯔꯥ, ꯅꯣꯡꯖꯝ ꯑꯍꯟꯗꯨꯅ ꯍꯦꯟꯅ ꯅꯨꯡꯁꯤꯖꯕꯅꯦ꯫ ꯀꯤꯕꯗꯤ ꯂꯥꯛꯄ ꯑꯣꯏꯔꯤꯅꯤꯅꯦ꯫ ꯅꯪꯅ ꯑꯃꯨꯛꯇꯅ ꯌꯦꯅꯈꯥꯗ ꯌꯦꯡꯉꯨ, ꯑꯃꯨꯛꯇꯅ ꯑꯩ ꯅꯠꯇ꯭ꯔꯗꯤ ꯂꯧꯔꯔꯣꯏꯅ ꯁꯩꯗ꯭ꯔꯒ ꯆꯥꯝꯃꯔꯛ ꯇꯧꯕꯗ ꯑꯩꯅ ꯃꯃꯪ ꯅꯃꯥꯏ ꯉꯥꯛꯄꯤ ꯂꯥꯛꯄꯅꯤꯒ ꯃꯥꯏ ꯊꯥꯕ꯫ ꯆꯠꯂꯨ, ꯋꯥꯗꯣ ꯑꯩ ꯍꯥꯏꯅꯤꯡꯉꯥꯏ ꯂꯩꯇ꯭ꯔꯦ꯫ ꯅꯪꯅ ꯍꯦꯛꯇ ꯆꯤꯡꯉꯤꯕ꯫ ꯁꯛꯇꯥ ꯑꯃꯅ ꯈꯔ ꯃꯥꯟꯕꯅꯦ꯫ ꯃꯁꯤ ꯅꯨꯄꯤꯁꯤꯗꯤ꯫ ꯅꯪ ꯑꯩꯅ ꯁꯥꯞ ꯇꯧꯔꯦ, ꯑꯩ ꯊꯃꯣꯏ ꯁꯣꯛꯏꯁꯦ꯫ ꯅꯪ ꯂꯦꯝꯅ ꯉꯥꯡꯒꯅꯨꯀꯣ ꯅꯪ꯫ ꯀꯔꯤ ꯁꯥꯞ ꯇꯧꯗꯣꯔꯤꯕ? ꯅꯪ ꯆꯥꯟꯗꯣꯟ ꯅꯤꯡꯈꯥꯏꯅ ꯅꯈꯣꯡ, ꯈꯣꯡꯕꯤ ꯇꯥꯔ, ꯈꯣꯡꯕꯤ ꯇꯠꯄ ꯑꯣꯏꯌꯣ꯫ ꯍꯤꯡꯆꯥꯕ! ꯆꯠꯂꯣ, ꯍꯤꯡꯆꯥꯕꯤ ꯅꯪ ꯆꯠꯂꯣ꯫ ꯕꯁ, ꯋꯥꯏ ꯁꯪꯉꯦ꯫ ꯉꯁꯤꯗꯤ ꯃꯥꯂꯣꯇꯤ ꯍꯣꯏꯔꯣꯝꯗ ꯑꯗꯨꯝ ꯍꯥꯏꯗꯣꯛꯎꯁꯤꯔ ꯑꯩꯕꯣ꯫ ꯑꯁ, ꯏꯃꯥ ꯏꯕꯦꯝꯃ, ꯃꯥ ꯈꯠꯅꯗꯅ ꯆꯠꯈꯤꯅꯕ ꯍꯣꯠꯅꯕ ꯀꯌꯥ ꯅꯨꯡꯉꯥꯏꯔꯦ꯫ ꯀꯌꯥꯗꯤ ꯋꯥꯔꯦ, ꯆꯠꯇꯤ ꯆꯠꯈ꯭ꯔꯦ, ꯅꯨꯡꯉꯥꯏꯔꯦ꯫ ꯍꯧꯖꯤꯛꯇꯤ ꯃꯥꯂꯣꯇꯤ ꯍꯣꯏꯔꯣꯝꯗ ꯉꯥꯛꯇ ꯀꯣꯏꯊꯣꯛꯈꯤꯒꯦ꯫ ꯀꯩꯗꯧꯔꯦ? ꯏꯕꯦꯝꯃ! ꯍꯩꯃꯥ, ꯈꯨꯔꯥ ꯏꯕꯨꯡꯉꯣ꯫ ꯑꯩ, ꯃꯥꯂꯣꯇꯤ! ꯍꯩꯃꯥ, ꯈꯨꯔꯥ ꯂꯦꯡꯕꯤꯔꯕꯣ? ꯑꯩ, ꯈꯨꯔꯥ ꯂꯦꯡꯉꯦ꯫ ꯍꯔꯦ, ꯍꯔꯦ, ꯅꯪ ꯅꯁꯥ ꯅꯨꯡꯉꯥꯏꯇꯕ꯭ꯔꯥ? ꯈꯨꯔꯥ ꯊꯣꯏꯗꯣꯛꯄ ꯌꯥꯎꯗꯦꯗ꯫ ꯑꯦ, ꯈꯨꯔꯥ ꯂꯥꯡꯉꯦ꯫ ꯈꯨꯔꯥ ꯁꯣꯝꯗ ꯐꯤꯔꯥ ꯁꯣꯝꯗ ꯂꯦꯡꯁꯟꯕꯤꯌꯨ꯫ ꯑꯩ, ꯅꯟꯗꯣꯟ ꯈꯥꯏꯅꯔꯦ꯫ ꯍꯩꯃꯥ, ꯈꯨꯔꯥ, ꯅꯟꯗꯣꯟ ꯈꯥꯏꯅꯔꯝꯃꯕꯣ? ꯅꯟꯗꯣꯟꯗꯣ! ꯍꯣꯏ, ꯈꯨꯔꯥ꯫ ꯃꯌꯨꯝ ꯌꯧꯔꯦ꯫ ꯍꯩꯃꯥ, ꯃꯌꯨꯝ ꯌꯧꯔꯕꯣ, ꯈꯨꯔꯥ? ꯍꯥ? ꯃꯌꯨꯝ ꯌꯧꯔꯕꯣ? ꯃꯌꯨꯝ ꯌꯧꯔꯦ꯫ ꯈꯨꯔꯥꯗꯤ ꯅꯥꯁꯤꯡꯈ꯭ꯔ ꯄꯣꯠꯅꯤ꯫ ꯅꯠꯇꯦ, ꯈꯨꯔꯥ, ꯑꯗꯨꯕꯨ ꯀꯔꯝꯍꯥꯏꯅ ꯇꯧꯁꯦ ꯍꯥꯏꯅꯣ? ꯏꯃꯥ, ꯀꯝꯗꯧꯕ ꯍꯥꯏꯕꯨ, ꯏꯕꯦꯝꯃ, ꯅꯪꯒꯤ ꯋꯥꯈꯜ ꯃꯉꯥꯏꯔꯦꯅ꯫ ꯅꯟꯗꯣꯟ ꯆꯠꯈ꯭ꯔꯦ꯫ ꯑꯩꯕꯨꯗꯤ ꯈꯨꯔꯥ ꯑꯗꯨꯝ ꯌꯥꯔꯦꯗ꯫ ꯑꯣ, ꯐꯔꯦ, ꯐꯔꯦ, ꯑꯗꯨꯗꯤ ꯏꯕꯦꯝꯃ, ꯀꯔꯤ ꯅꯨꯃꯤꯠꯇ ꯀꯝꯗꯧꯕ ꯅꯪꯅ ꯆꯠꯀꯗꯕꯗꯣ? ꯅꯨꯃꯤꯠ ꯊꯥꯒꯗꯤ ꯌꯦꯡꯊꯣꯛꯅꯕꯅ ꯐꯩ꯫ ꯈꯨꯔꯥ, ꯍꯟꯗꯛꯀꯤ ꯊꯕꯥꯜꯁꯤꯕꯨ ꯀꯩꯗꯧꯉꯩꯅ ꯐꯕꯒꯦ? ꯊꯕꯥꯜꯗꯤ ꯏꯕꯦꯝꯃ ꯌꯨꯝꯁꯀꯩꯁ ꯐꯩ꯫ ꯌꯨꯝꯁꯀꯩꯁ ꯐꯩꯌꯦ? ꯌꯨꯝꯁꯀꯩꯁ꯫ ꯌꯨꯝꯁꯀꯩꯁꯗꯤ ꯍꯌꯦꯡ ꯇꯥꯔꯦꯅꯦ, ꯈꯨꯔꯥ꯫ ꯍꯌꯦꯡ ꯇꯥꯔꯦ, ꯍꯌꯦꯡ, ꯉꯁꯤ ꯂꯩꯕꯥꯛꯄꯣꯛꯄꯅꯤ꯫ ꯃꯥꯅꯤ, ꯈꯨꯔꯥ꯫ ꯑꯗꯨ ꯈꯨꯔꯥ, ꯍꯌꯦꯡ ꯌꯨꯝꯁꯀꯩꯁꯗꯤ ꯍꯦꯛꯇ ꯆꯠꯂꯁꯤꯅꯦ꯫ ꯑꯗꯨ ꯆꯠꯁꯤ, ꯃꯔꯣꯟ ꯃꯔꯤꯗꯨ ꯅꯪꯅ ꯍꯥꯏꯒꯗꯕꯗꯣ ꯍꯥꯏꯔꯣ꯫ ꯑꯗꯨꯒ ꯅꯪꯅ ꯄꯥꯝꯕꯗꯨꯁꯨ ꯍꯥꯏꯌꯨ, ꯋꯥꯗꯣ, ꯀꯗꯔ ꯈꯥ ꯂꯥꯛꯑꯒ ꯑꯩ ꯑꯗꯨꯝ ꯃꯉꯣꯟꯗ ꯁꯤꯟꯅꯒꯦꯀꯣ꯫ ꯈꯨꯔꯥ, ꯑꯗꯨꯒꯅꯦ, ꯀꯔꯤꯒꯨꯝꯕ ꯇꯥ ꯀꯗꯔ ꯈꯥ ꯂꯥꯛꯑꯗꯤꯅꯦ, ꯃꯉꯣꯟꯗ ꯁꯦꯟ ꯈꯤꯇꯪ ꯁꯤꯟꯅꯕꯤꯔꯛꯑꯣ꯫ ꯀꯩꯅꯣ, ꯑꯗꯨꯒꯤꯗꯤ ꯑꯣꯐꯔ ꯂꯩꯔꯦ, ꯅꯪꯒꯤ ꯉꯥꯛꯇꯅꯤ ꯀꯩꯅꯣ꯫ ꯁꯅꯥ ꯃꯆꯦꯠ ꯑꯃ ꯀꯔꯤ ꯑꯃ ꯌꯥꯎꯔꯛꯅꯕ? ꯍꯣ, ꯂꯩꯗ, ꯑꯗꯨꯗꯤ ꯕꯟꯙꯥꯟꯒꯤ ꯚꯥꯔꯤꯗ ꯂꯩꯗ꯫ ꯑꯩꯅ ꯕꯟꯙꯥꯟ ꯂꯧꯕ꯫ ꯂꯩꯕ꯭ꯔꯥ, ꯈꯨꯔꯥ? ꯂꯩ, ꯂꯩ, ꯂꯩ꯫ ꯑꯗꯨ ꯈꯨꯔꯥ, ꯁꯅꯥꯗꯨꯁꯨ ꯄꯤꯕꯤꯔꯛꯑꯣꯕ꯫ ꯑꯗꯨꯒ ꯐꯤꯔꯣꯟ ꯈꯔ ꯂꯩꯅꯕ ꯄꯩꯁꯥ ꯅꯨꯡꯁꯥꯁꯨ ꯈꯔ ꯄꯤꯕꯤꯔꯛꯑꯣ꯫ ꯑꯗꯨꯕꯨꯗꯤ ꯅꯪ ꯇꯥ ꯀꯗꯔ ꯈꯥꯅ ꯂꯣꯏ ꯁꯤꯟꯅꯔꯝꯅꯤ, 20,000ꯅꯤ꯫ 20,000 ꯄꯤꯔꯕꯣ, ꯈꯨꯔꯥ? ꯄꯤꯈꯤꯕꯅꯤ꯫ ꯑꯗꯣ ꯃꯇꯝꯅ ꯀꯔꯝꯕ ꯃꯇꯝꯅꯣ? ꯅꯨꯡꯊꯤꯜꯂ, ꯅꯨꯡꯗꯥꯡꯂ, ꯑꯌꯨꯛꯂ ꯍꯥꯏꯌꯨ꯫ ꯃꯇꯝꯁꯦ ꯈꯨꯔꯥ꯫ ꯄꯨꯡ 8:30, 9 ꯁ꯭ꯋꯥꯏꯗ ꯎꯅꯔꯁꯤꯅꯦ ꯈꯨꯔꯥ꯫ ꯅꯨꯡꯗꯥꯡꯒꯤ? ꯍꯣꯏ ꯈꯨꯔꯥ꯫ ꯑꯣ, 8ꯒ 8:30, 9 ꯑꯗꯨꯋꯥꯏꯗ꯫ ꯍꯣꯏ ꯈꯨꯔꯥ꯫ ꯃꯐꯝ ꯀꯗꯥꯏꯗ ꯎꯅꯕ ꯏꯄꯥ ꯏꯆꯥꯕꯣ? ꯃꯐꯝꯁꯦ ꯈꯨꯔꯥ꯫ ꯈꯨꯔꯥ ꯍꯥꯏꯗꯦꯗ꯫ ꯇꯥꯃꯣ ꯍꯥꯏꯌꯨ ꯅꯨꯡꯉꯥꯏꯇꯦ꯫ ꯇꯥꯃꯣ꯫ ꯌꯥꯔꯅꯤꯀꯣ ꯑꯩꯈꯣꯏ ꯇꯥꯃꯣꯁꯦ꯫ ꯑꯗꯨ ꯀꯗꯥꯏꯗ ꯑꯗꯨ? ꯃꯐꯝꯁꯦ ꯈꯨꯔꯥ ꯏꯕꯨꯡꯉꯣ꯫ ꯑꯩꯈꯣꯏ ꯃꯃꯥꯡꯗꯅꯦ ꯄꯨꯈ꯭ꯔꯤ ꯑꯆꯧꯕ ꯑꯃ ꯂꯩꯗꯅ ꯈꯨꯔꯥ꯫ ꯄꯨꯈ꯭ꯔꯤ ꯑꯆꯧꯕꯗꯣ ꯅꯪ ꯏꯁꯤꯡ ꯁꯣꯛꯐꯝꯗꯣ? ꯍꯣꯏ ꯈꯨꯔꯥ꯫ ꯑꯗꯨꯏ ꯃꯅꯥꯛꯇ ꯈꯣꯡꯅꯥꯡ ꯄꯥꯝꯕꯤ ꯑꯃ ꯍꯧꯋꯤꯗꯅ꯫ ꯈꯣꯡꯅꯥꯡ ꯑꯃ ꯂꯩ꯫ ꯍꯣꯏ ꯈꯨꯔꯥ, ꯈꯣꯡꯅꯥꯡ ꯄꯥꯝꯕꯤꯁꯤꯗ, ꯈꯣꯡꯅꯥꯡ ꯄꯥꯝꯕꯤ ꯃꯈꯣꯡꯗ ꯎꯅꯔꯁꯤ꯫ ꯑꯗꯨꯗ ꯎꯅꯔꯁꯤꯔꯥ? ꯍꯣꯏ꯫ ꯍꯣꯏ, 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 ꯑꯗꯨꯅ ꯐꯔꯦꯀꯣ꯫ ꯍꯣꯏ ꯈꯨꯔꯥ꯫ ꯐꯔꯦ, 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 ꯐꯔꯦ꯫ ꯑꯗꯨꯗꯤ ꯑꯩ ꯑꯃꯨꯛ ꯌꯧꯈ꯭ꯔꯒꯦ, ꯅꯥ ꯆꯟꯅ ꯂꯩꯍꯧꯔꯣꯅꯦ꯫ ꯐꯅꯤ ꯈꯨꯔꯥ, ꯌꯧꯕꯤꯔꯛꯑꯣ꯫ ꯍꯣꯏ, ꯍꯣꯏ, ꯍꯣꯏ꯫ ꯑꯗꯨꯅꯦ ꯈꯨꯔꯥ꯫ ꯑꯣ, ꯈꯨꯔꯥ, ꯃꯇꯝꯗꯤ ꯁꯣꯏꯕꯤꯅꯨꯀꯣ꯫ ꯃꯇꯝ ꯄꯨꯡ 8:30, 9 ꯍꯥꯏꯔꯦꯗꯅ꯫ ꯍꯣꯏ ꯈꯨꯔꯥ꯫ 8 ꯐꯥꯎꯗꯁꯨ ꯑꯩ ꯂꯥꯛꯀꯅꯤ꯫ ꯍꯣꯏ ꯈꯨꯔꯥ꯫ ꯈꯔ ꯑꯦꯗꯚꯥꯟꯁ ꯑꯣꯏꯅ ꯂꯥꯛꯀꯦ꯫ ꯀꯔꯝꯍꯥꯏꯅ ꯇꯧꯅꯤ ꯇꯧꯁꯤꯗꯤ? ꯐꯔꯦ, ꯑꯗꯨ ꯃꯉꯥꯏꯔꯦ꯫ ꯆꯥꯕ ꯂꯥꯛꯄꯗꯅꯦ ꯃꯉꯣꯟꯗ ꯍꯦꯛꯇ ꯁꯤꯟꯅꯔꯕ ꯑꯗꯨ ꯃꯉꯥꯏꯔꯦ꯫ ꯂꯄꯥ ꯌꯥꯅꯤꯡꯁꯨ ꯈꯜꯂ ꯊꯃꯣꯏ ꯀꯥꯏꯔꯦ, ꯊꯃꯣꯏ ꯀꯥꯏꯔꯦ꯫ ꯍꯧꯖꯤꯛꯐꯥꯎ ꯑꯍꯟ ꯅꯪꯒ ꯏꯆꯥꯅ ꯏꯁꯨꯅ ꯀꯅꯥꯝꯇꯁꯨ ꯑꯩꯕꯨ ꯍꯟꯅ ꯌꯦꯡꯕꯤꯗ꯭ꯔꯕ, ꯅꯨꯡꯁꯤꯕꯤꯗ꯭ꯔꯕ ꯀꯥꯟꯗ, ꯑꯩ ꯏꯁꯨꯁꯤꯡꯁꯤꯅꯁꯨ ꯅꯨꯡꯁꯤꯕꯤꯗ꯭ꯔꯕ, ꯏꯆꯥꯁꯨ ꯂꯩꯖꯗꯕ꯫ ꯑꯗ ꯃꯣꯏꯅ ꯑꯩ ꯈꯥꯏꯅꯕꯤꯔꯦ, ꯈꯥꯏꯅꯕꯤꯔꯤꯕ꯫ ꯀꯔꯤ ꯃꯅꯤꯡ ꯊꯨꯡꯗꯕ ꯂꯩꯃꯥꯏꯒꯤ ꯃꯐꯝꯗ ꯀꯌꯥ ꯑꯃꯨꯛ ꯌꯥꯝ ꯀꯥꯏꯒꯦꯗꯅ ꯑꯩꯕꯨ꯫ ꯑꯣ, ꯏꯟꯗꯣꯟ ꯂꯩꯕ꯭ꯔꯣ? ꯏꯕꯨꯡꯉꯣ, ꯅꯪ ꯀꯗꯔ ꯈꯔ꯫ ꯅꯪꯕꯨ ꯀꯔꯤ ꯍꯥꯏꯒꯦ? ꯏꯟꯗꯣꯟ, ꯑꯩ ꯀꯔꯤꯒꯨꯝꯕ ꯑꯃ ꯇꯥꯅꯤꯡꯉꯦ ꯂꯩꯕꯅꯤꯅꯦ꯫ ꯀꯔꯤꯅꯣꯅꯦ? ꯈꯨꯔꯥꯅ ꯅꯁꯥꯅ ꯀꯩꯅꯣ ꯏꯟꯗꯣꯟꯁꯤ ꯈꯥꯏꯅꯈ꯭ꯔꯦ꯫ ꯀꯩꯅꯣ, ꯄꯜꯂꯅꯨ, ꯃꯥ ꯆꯟꯗꯥꯟꯗꯣ꯫ ꯆꯟꯗꯥꯟꯗꯣ꯫ ꯁꯤꯀꯩꯖꯟꯗꯣ꯫ ꯆꯥꯕꯗꯣ꯫ ꯃꯗꯨ ꯅꯨꯄꯤ ꯍꯥꯠꯄꯅꯤ꯫ ꯑꯩꯕꯨ ꯍꯧꯖꯤꯛ ꯃꯥꯅ ꯆꯍꯤ ꯑꯁꯨꯛ ꯀꯨꯏꯕ ꯃꯇꯨꯡꯗ ꯃꯥꯏ ꯁꯦꯕꯥ ꯇꯧꯔꯦ꯫ ꯍꯧꯖꯤꯛ ꯑꯍꯜ ꯑꯣꯏꯔꯒ ꯆꯠꯂꯣꯏꯅꯦ꯫ ꯆꯠꯂꯣꯏꯕ꯫ ꯏꯁꯤꯡ ꯌꯥꯎꯔꯦ ꯁꯦꯕꯥ, ꯏꯄꯥꯝ ꯌꯥꯎꯔꯦ ꯁꯦꯕꯥ ꯇꯧꯕꯤꯅ ꯃꯤ ꯂꯩꯇ꯭ꯔꯦꯗꯣ꯫ ꯏꯌꯥꯁꯤꯡꯁꯤꯁꯨ, ꯏꯃꯧꯁꯤꯡꯁꯨ ꯊꯑꯣꯏꯅ ꯇꯧꯕꯤꯗꯦꯅꯦ꯫ ꯉꯔꯥꯡ ꯇꯝꯕꯤ ꯆꯔꯥ ꯍꯦꯜꯂꯦ꯫ ꯈꯜꯂꯨꯔꯒ ꯊꯋꯥꯏ ꯁꯥꯎꯅꯤꯡꯉꯤ꯫ ꯊꯋꯥꯏ ꯆꯥꯛꯏ ꯏꯕꯨꯡꯉꯣ꯫ ꯑꯗꯣ ꯁꯨꯝ ꯍꯥꯏꯔꯛꯑꯦ ꯈꯨꯔꯥꯅ, "ꯏꯕꯨꯡꯉꯣ ꯀꯗꯔ ꯈꯥꯟ, ꯑꯩꯁꯨ ꯂꯟꯗꯣꯟꯗꯨ ꯑꯩ ꯗꯣꯁꯥꯅꯒꯁꯨ ꯀꯥꯏꯅꯔꯦ꯫ ꯑꯗꯣ ꯍꯅꯨꯊꯪꯗ ꯆꯍꯤ 70, 80, 100 ꯅꯛꯁꯜꯂ ꯃꯇꯝꯁꯤꯗ ꯑꯩꯅ ꯅꯨꯄꯤ ꯀꯧꯅꯤ ꯀꯥꯏꯅ ꯏꯟꯗꯣꯜ ꯍꯣꯏꯗ ꯂꯥꯛꯄꯁꯤ ꯀꯤꯔꯦ, ꯏꯟꯗꯣꯜ ꯍꯣꯏ ꯅꯆꯥ ꯅꯌꯥ ꯃꯌꯥꯝꯅ ꯐꯨꯔꯛꯀꯗ꯭ꯔꯥ ꯑꯩ ꯀꯤꯔꯦꯅꯦ꯫" ꯑꯦ ꯕꯕꯥ, ꯉꯥꯏꯈꯣ, ꯃꯗꯨ ꯍꯥꯏꯕ꯭ꯔꯥ? ꯍꯥꯏꯌꯦ꯫ ꯑꯦ, ꯅꯄꯨꯅ ꯃꯗꯨ ꯍꯥꯏꯕ꯭ꯔꯣ? ꯏꯟꯗꯣꯜ ꯋꯥꯈꯜꯅ ꯆꯥꯕ ꯊꯛꯄ ꯆꯪꯗ꯭ꯔꯦꯅꯦ, ꯅꯨꯡꯉꯥꯏꯔꯛꯇ꯭ꯔꯦ꯫ ꯏꯟꯗꯣꯜ ꯃꯗꯨ ꯍꯥꯏꯀꯣ? ꯍꯥꯏꯌꯦ꯫ ꯑꯩ ꯍꯥꯏꯔꯕꯅꯤꯅꯦ꯫ ꯃꯪꯗꯁꯨ ꯃꯥꯗ ꯎꯕ꯫ ꯆꯠꯂꯦ ꯃꯥꯗ ꯎꯕ꯫ ꯆꯠꯂꯦ ꯃꯥꯗ ꯎꯕ꯫ ꯃꯤꯠꯇꯁꯨ ꯆꯪꯖꯟ ꯆꯪꯖꯟ꯫ ꯃꯄꯨꯗꯣ꯫ ꯆꯥꯕ ꯊꯛꯄ ꯐꯥꯎꯕ ꯀꯔꯤꯝꯇ ꯆꯥꯗ꯭ꯔꯦ꯫ ꯑꯩ ꯆꯥꯕ ꯌꯥꯗ꯭ꯔꯦ꯫ ꯏꯟꯗꯣꯜ ꯋꯥꯈꯜꯅ ꯑꯩ ꯂꯩꯕ ꯌꯥꯗ꯭ꯔꯦ꯫ ꯈꯔ ꯋꯥꯔꯤ ꯁꯧꯋꯦ꯫ ꯈꯜꯂꯨꯔꯒ ꯀꯜꯂꯛꯄꯦ, ꯀꯜꯂꯛꯄꯦ꯫ ꯀꯜꯂꯛꯄꯦ꯫ ꯃꯥꯗꯤ ꯆꯥꯗꯕ꯭ꯔꯥ ꯀꯛꯁꯤ ꯁꯤꯔꯗꯤ ꯐꯗꯧꯅꯤ꯫ ꯑꯩꯅ ꯆꯥꯛꯇꯣ ꯊꯣꯡꯕꯤꯔꯤꯕ꯫ ꯀꯔꯤ ꯆꯥꯕ ꯌꯥꯗꯒꯦ? ꯃꯣꯔꯣꯛꯇ ꯃꯦꯠꯇꯦ꯫ ꯀꯔꯤ ꯃꯔꯣꯏ ꯊꯥꯛꯁꯤꯒꯦ ꯈꯤꯇꯪ ꯄꯛꯅꯕꯗꯣ? ꯅꯣꯡꯃꯅ ꯇꯣꯅꯤꯡꯈꯣꯛ ꯊꯥꯛꯏꯅꯤ, ꯅꯣꯡꯃꯅ ꯐꯄꯥꯏ ꯊꯥꯛꯏꯅꯤ, ꯉꯥꯈꯤ ꯍꯩꯅꯕꯅꯤꯅ꯫ ꯅꯣꯡꯃ ꯃꯌꯥꯡꯇꯣꯟ ꯊꯥꯛꯏꯕ꯫ ꯊꯦꯝ ꯊꯦꯝ ꯄꯤꯖꯔꯤꯕ꯫ ꯃꯄꯥꯡꯒꯜ ꯀꯜꯍꯟꯗꯅ ꯑꯩꯅ ꯁꯤ ꯌꯧꯅ ꯀꯨꯏꯅ ꯊꯥꯛꯇꯅ ꯅꯣꯏꯍꯜꯂꯦꯒ ꯃꯥꯅ ꯑꯩꯕꯨ ꯎꯁꯤꯠꯇꯗꯅ ꯑꯍꯜ ꯑꯣꯏꯔꯀꯥꯟꯗ ꯑꯩꯕꯨ ꯆꯠꯂꯣꯏꯅ꯫ ꯂꯥꯏ ꯂꯥꯞꯆꯠ ꯂꯥꯞꯆꯠ ꯇꯧꯏ ꯏꯕꯨꯡꯉꯣ꯫ ꯀꯜꯂꯛꯄꯤꯔꯦ꯫ ꯏꯟꯗꯣꯟ ꯈꯔ ꯂꯩꯔꯤꯌꯦ ꯌꯨꯝꯗ꯫ ꯑꯦ, ꯂꯩꯕ ꯌꯥꯗ꯭ꯔꯦ꯫ ꯁꯨꯃꯥꯏ ꯈꯨꯔꯥꯅ ꯋꯥ ꯍꯥꯏꯔꯛꯏ꯫ ꯈꯨꯔꯥꯅ ꯋꯥ ꯍꯥꯏꯔꯛꯏꯗꯣ꯫ ꯀꯔꯤ ꯍꯥꯏꯔꯛꯀꯦ? ꯀꯧꯕ ꯆꯪꯉꯛꯄ ꯏꯀꯥꯏꯔꯦ, ꯅꯆꯥ ꯅꯌꯥ ꯃꯌꯥꯝꯁꯦ ꯃꯃꯥꯡꯗ ꯆꯍꯤ 100 ꯅꯛꯁꯜꯂꯕ ꯍꯅꯨꯕ ꯌꯥꯎꯅ ꯅꯨꯄꯤ ꯀꯧꯅꯤ ꯀꯥꯏꯁꯤꯗꯤ ꯀꯔꯤ ꯌꯥꯝ ꯏꯀꯥꯏꯔꯦ꯫ ꯏꯟꯗꯣꯟꯕꯨ ꯅꯨꯡꯗꯥꯡ, ꯍꯣꯔꯦꯟ ꯅꯨꯡꯗꯥꯡꯒꯤ ꯄꯨꯡ 8:30, 9ꯒ ꯇꯥꯗ ꯃꯃꯥꯡꯒꯤ ꯄꯨꯈ꯭ꯔꯤꯁꯨ ꯈꯣꯡꯅꯥꯡꯈꯣꯡꯁꯤꯗ ꯏꯟꯗꯣꯟꯕꯨ ꯂꯩꯔꯝꯃꯨ, ꯈꯨꯔꯥꯁꯨ ꯉꯥꯏꯔꯝꯒꯦꯅ ꯂꯥꯛꯑꯣꯏꯅꯦ꯫ ꯍꯣꯏ, ꯍꯣꯏ, ꯏꯕꯨꯡꯉꯣ, ꯃꯥꯅꯕꯨꯗꯤ ꯍꯥꯏꯅꯤꯡꯗꯗꯅ ꯑꯩꯕꯨ, ꯀꯔꯤꯅꯣ, ꯑꯍꯜ ꯑꯣꯏꯔꯦꯗꯅ ꯅꯪꯕꯨ ꯑꯍꯟꯒꯤ ꯋꯥꯈꯜ ꯉꯥꯛ ꯈꯜꯂꯦ꯫ ꯐꯤ ꯆꯥꯁꯦ ꯀꯔꯤꯒꯤꯅꯣ? ꯃꯑꯣꯡ ꯆꯥꯗꯦ꯫ ꯐꯤ ꯐꯖꯕꯒ ꯁꯦꯠꯂꯨ ꯍꯥꯏꯌꯦ꯫ ꯑꯣ, ꯁꯦ ꯈꯨꯔꯥꯅ ꯄꯤꯔꯛꯏꯕꯅꯦ ꯁꯦ꯫ ꯁꯤ ꯏꯜꯂꯒ ꯂꯩꯔꯝꯃꯣꯏꯌꯦ꯫ ꯃꯃꯥꯡꯒꯤ ꯄꯨꯈ꯭ꯔꯤ ꯑꯆꯧꯕꯒꯤ ꯃꯄꯥꯟꯗ ꯄꯨꯈ꯭ꯔꯤ ꯈꯣꯡꯅꯥꯡ ꯍꯧꯁꯦ꯫ ꯑꯁꯤ ꯈꯣꯡꯅꯥꯡ ꯍꯧꯁꯤꯗ ꯁꯤ ꯏꯜꯂꯒ ꯅꯨꯡꯗꯥꯡꯒꯤ ꯄꯨꯡ 8:30, 9 ꯇꯥꯕꯗ ꯂꯩꯔꯝꯃꯣꯏꯅꯦ꯫ ꯑꯍꯟ ꯃꯔꯤ ꯁꯤ꯫ ꯑꯍꯟ ꯃꯔꯤ ꯈꯨꯔꯥꯅ ꯑꯩꯒꯤꯗꯃꯛꯇ ꯂꯩꯕꯤꯔꯛꯏ, ꯏꯕꯨꯡꯉꯣ꯫ ꯑꯥꯎ, ꯂꯩꯔꯛꯏꯕꯅꯦ꯫ ꯍꯣꯏꯅꯦ, ꯃꯥꯅꯤꯅꯦ꯫ ꯁꯤ ꯏꯜꯂꯦ, ꯁꯤ ꯏꯜꯂꯦ꯫ ꯊꯕꯛ ꯅꯨꯡꯗꯤ ꯅꯨꯡꯉꯥꯏꯔꯝꯃꯔꯣꯏꯅꯦ, ꯃꯥ꯫ ꯅꯨꯡꯉꯥꯏꯇꯕꯅꯦ꯫ ꯆꯥꯐꯝ ꯊꯛꯐꯝ ꯈꯪꯉꯝꯃꯔꯣꯏꯅꯦ꯫ ꯃꯊꯛꯇ ꯈꯨꯔꯥ ꯑꯃꯨꯛ ꯆꯠꯍꯟꯅꯤꯡꯈ꯭ꯔꯖꯥꯠꯅꯤ ꯈꯨꯔꯥꯅ꯫ ꯈꯨꯔꯥ ꯑꯃꯨꯛ ꯆꯪꯒꯗ꯭ꯔꯥ? ꯀꯅꯥꯕꯨ ꯂꯥꯛꯀꯗꯒꯦꯅ? ꯍꯣꯔꯦꯟ ꯅꯨꯡꯗꯥꯡꯅꯤꯀꯣ ꯏꯕꯨꯡꯉꯣ꯫ ꯍꯣꯔꯦꯟ ꯅꯨꯡꯗꯥꯡꯅꯤ꯫ ꯄꯨꯡ ꯀꯌꯥꯗꯅꯣ? ꯄꯨꯡ ꯀꯌꯥꯗꯅꯣ? ꯄꯨꯡ 8:30, 9ꯒ ꯇꯥꯕ ꯑꯗꯨꯋꯥꯏꯗ꯫ ꯎꯗꯤ ꯎꯅꯅꯤꯀꯣ ꯏꯕꯨꯡꯉꯣ? ꯎꯅꯒꯅꯤ꯫ ꯏꯟꯗꯣꯔ ꯂꯩꯔꯝꯃꯣꯏꯅꯦ꯫ ꯑꯩ ꯂꯩꯔꯝꯃꯣꯏꯕ꯫ ꯂꯩꯔꯝꯅꯨ, ꯍꯣꯔꯦꯟꯅꯦ ꯃꯁꯝ ꯂꯥꯛꯇ ꯆꯤꯡꯒꯦ꯫ ꯌꯥꯝ ꯁꯣꯔꯤꯗꯤ ꯌꯥꯗ꯭ꯔꯦꯀꯣ ꯏꯟꯗꯣ꯫ ꯑꯩ ꯆꯠꯀꯦ, ꯆꯠꯀꯦ, ꯑꯩ ꯅꯨꯡꯉꯥꯏꯇꯦ ꯁꯤꯗ ꯂꯩꯔꯤꯁꯦ꯫ ꯑꯗꯨꯗꯤ ꯏꯟꯗꯣ ꯑꯩꯁꯨ ꯌꯧꯈ꯭ꯔꯒꯦ꯫ ꯋꯥꯈꯜ ꯍꯥꯏꯗꯨꯅꯤꯗ, ꯄꯥ ꯌꯥꯕ ꯆꯤꯟꯗ ꯄꯥ ꯌꯥꯕ ꯍꯥꯏꯗꯨꯅꯤꯗ꯫ ꯑꯩ ꯌꯧꯈ꯭ꯔꯒꯦ꯫ ꯅꯨꯡꯉꯥꯏ ꯄꯣꯠꯇꯦꯗ ꯏꯕꯨꯡꯉꯣ꯫ ꯑꯩꯗꯣ ꯅꯨꯡꯉꯥꯏ ꯄꯣꯠꯇꯦꯅꯦ꯫ ꯀꯣꯛꯁꯨ ꯈꯨꯝꯖꯤꯟꯕꯤꯌꯨ, ꯀꯣꯛꯁꯨ ꯈꯨꯝꯖꯤꯟꯕꯤꯌꯨ꯫ ꯀꯣꯛ ꯈꯨꯝꯖꯤꯜꯂꯨꯔꯥ? ꯑꯩ ꯌꯧꯈ꯭ꯔꯒꯦ ꯑꯗꯨꯗꯤ꯫ ꯏꯕꯨꯡꯉꯣ ꯉꯥꯏꯈꯣ꯫ ꯃꯥꯅ ꯍꯣꯔꯦꯟ ꯄꯥꯡꯒꯗꯧꯕ ꯃꯑꯣꯡꯗ ꯑꯝꯇ ꯇꯥꯃꯣ꯫ ꯁꯨꯃꯥꯏꯅ ꯇꯧꯁꯤꯔꯥ? ꯍꯣꯏ, ꯍꯣꯏ, ꯐꯨꯔꯤꯠ ꯈꯨꯝꯖꯤꯜꯂꯨ꯫ ꯑꯅꯧꯕ ꯈꯨꯝꯖꯤꯜꯂꯒ꯫ ꯑꯗꯨꯁꯨ ꯌꯥꯝ ꯁ꯭ꯇꯥꯏꯜ ꯑꯣꯏꯔꯦꯕ ꯑꯗꯨꯅ꯫ ꯑꯩꯗꯤ ꯈꯨꯔꯥꯏ ꯑꯃꯨꯛ ꯍꯧꯖꯤꯛ ꯑꯍꯟ ꯑꯃꯒ ꯈꯥꯏꯅꯕ ꯀꯥꯏꯁꯦ ꯂꯩꯀꯥꯏꯅ ꯃꯤꯅ ꯇꯥꯔ ꯅꯣꯛꯅꯔꯣꯏꯗ꯭ꯔꯣ? ꯂꯥꯏꯔꯤꯛ ꯂꯥꯏꯁꯨ ꯇꯥꯕꯗ ꯐꯝꯕꯗ ꯏꯀꯥꯏꯔꯣꯏꯗ꯭ꯔꯣ? ꯃꯥꯅꯦ, ꯃꯥꯅꯦ꯫ ꯇꯨꯃꯤꯟ ꯇꯨꯃꯤꯟ ꯇꯣꯛꯑꯦ, ꯃꯅꯥ ꯃꯅꯤ ꯅꯥꯏꯗꯅ ꯌꯥꯝ ꯐꯩ꯫ ꯅꯆꯥ ꯅꯌꯥ ꯃꯌꯥꯝꯗꯨ ꯃꯔꯛꯇ ꯍꯅꯨꯕꯅ ꯀꯧꯕ ꯁꯪꯗꯣ ꯑꯍꯟ ꯅꯍꯥ ꯑꯣꯏꯔꯁꯨ ꯏ ꯈꯦꯒꯠꯂꯛꯄꯅꯤꯅ ꯗꯨꯛ ꯗꯨꯛ ꯍꯥꯏ ꯍꯅꯨꯕ ꯑꯁꯤ ꯊꯣꯏꯗꯕ꯭ꯔꯥ? ꯑꯩ ꯏꯕꯣꯛꯄꯨ ꯑꯁꯨꯛ ꯑꯍꯜ ꯑꯣꯏꯔꯀꯥꯟꯗ ꯈꯥꯏꯅ ꯐꯨꯔꯤꯗꯤ ꯀꯔꯤꯒꯤꯅꯣ ꯍꯥꯏꯅ ꯃꯥꯁꯨ ꯇꯧꯅ ꯈꯪꯖꯔꯝꯃꯅꯤ ꯃꯥꯁꯨ꯫ ꯋꯥꯈꯜꯗ ꯃꯨꯟꯅ ꯈꯜꯂꯒ꯫ ꯀꯥꯎꯕꯗꯤ ꯌꯥꯔꯣꯏꯗ, ꯑꯩꯕꯨ ꯀꯥꯎꯕ ꯌꯥꯔꯣꯏꯗꯕ꯫ ꯀꯗꯥꯏ ꯀꯥꯎꯔꯒꯦ? ꯄꯤꯁꯛꯄꯗꯒꯤ ꯍꯧꯗꯣꯛꯃꯤꯟꯅꯔꯛꯄꯅꯤ꯫ ꯍꯣꯏꯅꯦ, ꯀꯥꯎꯕ ꯌꯥꯔꯣꯏ꯫ ꯏꯕꯨꯡꯉꯣ, ꯑꯩ ꯆꯠꯀꯦ꯫ ꯆꯠꯀꯦ, ꯈꯣꯡꯅꯥꯡꯂꯣꯝ ꯆꯠꯀꯦ꯫ ꯑꯩꯁꯨ ꯌꯧꯔꯒꯦ꯫ ꯄꯨꯡ ꯀꯌꯥ ꯇꯥꯔꯒꯦ ꯑꯝꯇ ꯅꯣꯏ ꯄꯨꯡ ꯍꯥꯏꯁꯦ ꯃꯇꯝ ꯄꯨꯡ ꯌꯧꯔꯦ꯫ ꯅꯛꯁꯜꯂꯦꯅꯦ, 8ꯒꯨꯝꯕ ꯇꯥꯁꯜꯂꯛꯑꯕꯅꯤꯅꯦ꯫ ꯐꯠꯇ꯭ꯔꯤꯉꯩꯗ ꯍꯥꯟꯅ ꯉꯥꯏꯔꯝ ꯐꯩꯗ꯫ ꯂꯥꯛꯇꯤ ꯂꯥꯛꯀꯅꯤꯀꯣ꯫ ꯂꯥꯛꯀꯅꯤ, ꯂꯥꯛꯀꯅꯤ꯫ ꯂꯥꯛꯇꯣꯏꯅꯦ, ꯁꯥꯔ꯫ ꯀꯗꯥꯏꯗ ꯀꯔꯣꯝ ꯆꯠꯈ꯭ꯔꯖꯥꯠꯅꯣ ꯃꯗꯨꯕꯣ? ꯑꯃ ꯍꯥꯏꯅꯕ ꯃꯇꯝ ꯁ꯭ꯋꯥꯏꯗ ꯃꯆꯤꯟ ꯊꯤꯗꯧꯔꯤ ꯖꯥꯠꯂꯥ? ꯈꯗꯔ ꯈꯥꯡꯉꯤ ꯃꯇꯧꯗꯨꯒ ꯈꯣꯡꯅꯥꯡ ꯃꯈꯣꯡꯁꯤꯗ ꯂꯩꯔꯝꯒꯦꯅ ꯍꯥꯏꯔꯒ ꯎꯅꯗ꯭ꯔꯦꯅꯦ, ꯁꯥꯔ꯫ ꯀꯗꯥꯏ ꯀꯧꯕꯁꯨ ꯌꯥꯕ ꯅꯠꯇꯦꯅꯦ ꯁꯤꯕꯨ ꯑꯩꯕꯣ꯫ ꯀꯝꯗꯧꯁꯤꯒꯦ? ꯀꯗꯥꯏꯗꯅꯣ ꯃꯥꯅ ꯂꯩꯔꯝꯃꯤꯗꯨꯕꯣ? ꯂꯩꯒꯗ꯭ꯔꯥ? ꯀꯗꯣꯝꯗꯅꯣ ꯈꯣꯡꯅꯥꯡꯈꯣꯡ ꯁ꯭ꯋꯥꯏꯗꯅꯤ ꯐꯝꯃꯣꯏꯁꯤꯕꯣ? ꯈꯣꯟꯗꯥ ꯑꯃ ꯇꯥꯏ꯫ ꯍꯦꯛ ꯉꯥꯏꯈꯣ, ꯃꯤ ꯂꯥꯛ ꯃꯥꯜꯂꯦ꯫ ꯀꯩꯔꯣꯜ ꯂꯩꯀꯥꯏ ꯑꯉꯥꯡꯁꯤꯡꯒ ꯂꯥꯛꯑꯗꯤ ꯍꯅꯨꯕꯤ ꯈꯣꯡꯅꯥꯡꯈꯣꯡꯗ ꯐꯝꯃꯦꯅ ꯏꯃꯥ ꯏꯕꯦꯝꯃ ꯂꯥꯏꯔꯦꯝꯕꯤ ꯊꯣꯛꯑꯦꯗꯅ ꯑꯃꯨꯛ ꯈꯪꯉꯨ ꯁꯤ꯫ ꯂꯩꯀꯥꯏ ꯋꯥ ꯋꯥ ꯂꯥꯎꯅꯤꯀꯣ꯫ ꯑꯁ, ꯃꯗꯨꯕꯨ ꯀꯝꯗꯧꯔꯤꯕꯖꯥꯠꯅꯣ? ꯂꯥꯛꯀꯗꯧꯔꯤꯔꯥ ꯂꯥꯛꯑꯣꯏꯗꯧꯔꯤꯔꯥ? ꯌꯦꯡꯒꯦ꯫ ꯀꯝꯗꯧꯔꯤꯅꯣ? ꯀꯅꯥ ꯃꯁꯨꯛ ꯇꯧꯕ ꯑꯃ ꯂꯩꯅ ꯁ꯭ꯋꯥꯏꯗ? ꯂꯥꯛꯀꯗꯧ ꯃꯥꯜꯂꯤꯗ꯫ ꯑꯩꯁꯦ ꯀꯂꯥ ꯕꯖꯥꯔ ꯇꯧꯏ, ꯐꯨꯕꯁꯨ ꯈꯨꯄꯥꯛ ꯆꯥꯕꯁꯨ ꯁꯤꯗꯧꯔꯦ꯫ ꯁꯥꯏꯀꯜ ꯂꯧꯏ ꯊꯅꯥꯅ ꯃꯔꯣꯟ ꯅꯦꯠꯄꯗ꯫ ꯀꯔꯤꯅꯣ ꯇꯧꯔꯤꯕ ꯐꯤꯕꯝ ꯑꯁꯤ ꯌꯥꯔꯦ, ꯄꯨꯟꯁꯤꯒꯤ ꯍꯤꯡꯅꯕ ꯂꯥꯛꯄ꯫ ꯅꯝꯕꯔ 4 ꯊꯧꯔꯒꯁꯨ ꯍꯧꯗꯣꯏꯅ ꯈꯥꯕꯩ ꯁꯣꯏꯗꯁꯨ ꯃꯌꯥꯝ ꯂꯩꯔꯝꯃꯦ꯫ ꯀꯔꯤꯅꯣ ꯑꯩ ꯍꯤꯡꯗꯧꯁꯦ ꯑꯩꯅ? ꯁꯦꯟ ꯇꯥꯟꯕꯗ ꯁꯦꯟ ꯌꯥꯎꯗꯅ ꯃꯤꯁꯦ ꯍꯤꯡꯕ ꯌꯥꯗꯦꯕ꯫ ꯀꯩꯅꯣ ꯇꯧꯗꯧꯁꯦ꯫ ꯑꯗꯨꯗꯤ ꯃꯥꯂꯣꯇꯤ ꯍꯣꯏꯗ ꯍꯥꯏꯖꯤꯟꯒꯦ꯫ ꯑꯣ, ꯏꯃꯨꯡꯁꯨ ꯀꯅꯥ ꯀꯅꯥ ꯂꯩꯒꯦ? ꯏꯕꯦꯝꯃ ꯃꯥꯂꯣꯇꯤ꯫ ꯑꯣ, ꯀꯅꯥꯅꯣ? ꯃꯄꯥꯟ ꯑꯃ ꯂꯦꯡꯊꯣꯔꯛꯑꯣ꯫ ꯍꯩꯃꯥ, ꯇꯥꯗ꯫ ꯏꯕꯦꯝꯃ, ꯏꯕꯦꯝꯃ꯫ ꯀꯩ ꯊꯕꯛꯀꯤꯅꯣ? ꯁꯣꯝ ꯏꯁꯥ ꯂꯦꯡꯁꯤꯟꯕꯤꯌꯣ꯫ ꯌꯥꯗ꯭ꯔꯦ, ꯐꯝꯗ꯭ꯔꯁꯨ ꯌꯥꯔꯦ꯫ ꯋꯥ ꯐꯤꯂꯥꯁ ꯂꯦꯡꯁꯤꯟꯕꯤ ꯅꯨꯡꯉꯥꯏꯇꯦꯗ꯫ ꯋꯥ ꯑꯃ ꯇꯥꯟꯅꯗ꯭ꯔꯗꯤ ꯌꯥꯗꯦꯅꯦ, ꯏꯕꯦꯝꯃ꯫ ꯇꯥꯗ, ꯀꯔꯤ ꯋꯥꯅꯣ? ꯁꯤ ꯀꯥꯟꯁꯤ, ꯏꯕꯦꯝꯃ, ꯁꯦꯟ ꯅꯠꯇ꯭ꯔꯗꯤ ꯍꯤꯡꯕ ꯌꯥꯗꯦꯅꯦ꯫ ꯍꯩꯃꯥ꯫ ꯑꯩꯈꯣꯏꯅ ꯁꯦꯟ ꯇꯥꯟꯁꯦꯅ ꯇꯥꯟꯅꯒꯦ ꯂꯥꯛꯏꯕꯅꯤꯅꯦ꯫ ꯇꯥꯗ, ꯁꯦꯟꯕꯨ ꯀꯔꯝꯍꯥꯏꯅ ꯇꯥꯟꯗꯣꯏꯅꯣ ꯍꯥꯏꯔꯤꯁꯤꯕꯣ? ꯏꯕꯦꯝꯃ, ꯁꯦꯟꯁꯤꯗꯤ, ꯄꯩꯁꯥꯁꯤ ꯌꯥꯝ ꯂꯨ, ꯄꯩꯁꯥꯁꯤ ꯇꯥꯟꯗꯕ ꯌꯥꯗꯕꯅꯦ꯫ ꯄꯩꯅ ꯄꯩꯅ ꯊꯤꯕ ꯌꯥꯏꯅ ꯄꯩꯁꯥ꯫ ꯃꯥꯅꯤ, ꯃꯥꯅꯤ꯫ ꯌꯥꯝꯅ ꯄꯩꯁꯥꯒ ꯌꯨꯝ ꯑꯃ ꯀꯩꯅꯣ ꯕꯤꯜꯗꯤꯡ ꯑꯃ ꯁꯥꯕ ꯌꯥꯏꯅ ꯄꯩꯁꯥ ꯍꯥꯏꯕ꯫ ꯑꯃꯗ ꯑꯃꯨꯛ ꯂꯩ, ꯆꯨꯔꯆꯥꯟꯄꯨꯔꯗ ꯑꯃꯨꯛ ꯂꯩ, ꯏꯝꯐꯥꯜꯗ ꯑꯃꯨꯛ ꯂꯩ, ꯑꯗꯒꯤ ꯃꯣꯔꯦꯗ ꯑꯃꯨꯛ ꯂꯩ, ꯑꯗꯒꯤ ꯊꯧꯕꯥꯜꯗ ꯑꯃꯨꯛ ꯂꯩ, ꯃꯌꯥꯡ ꯏꯝꯐꯥꯜꯗ ꯑꯃꯨꯛ ꯂꯩ꯫ ꯑꯗꯨꯅ ꯄꯪꯆꯠꯇ ꯆꯠꯂꯦ, ꯁꯥꯒꯤ ꯂꯤꯁꯇ ꯆꯠꯂꯦꯅ ꯄꯩꯁꯥ ꯍꯥꯏꯕ꯫ ꯑꯗꯣ ꯄꯩꯁꯥꯒꯤ ꯃꯃꯤꯡꯁꯤ ꯌꯥꯝꯈ꯭ꯔ ꯄꯣꯠꯅꯤ ꯏꯕꯦꯝꯃ꯫ ꯑꯗꯨꯅ ꯄꯩꯁꯥꯁꯤ ꯇꯥꯟꯗꯕ ꯌꯥꯗꯕꯅꯤ꯫ ꯄꯥꯟ ꯗꯨꯀꯥꯟ ꯀꯥꯏꯅ ꯐꯝꯃꯤꯁꯦ, ꯃꯁꯤ ꯄꯥꯟ ꯗꯨꯀꯥꯟ ꯀꯥꯏꯅ ꯂꯩꯔꯤꯕ ꯁꯤ ꯁꯥꯔꯤꯁꯤꯡꯁꯦ, ꯃꯁꯤ ꯄꯥꯏꯖꯦꯞ ꯊꯨꯝꯃꯤ ꯃꯤꯅꯤ ꯄꯩꯁꯥ ꯆꯪꯅꯅꯕ꯫ ꯄꯥꯏꯖꯦꯞ ꯊꯨꯝꯃꯤꯔꯣ? ꯄꯥꯏꯖꯦꯞ ꯊꯨꯝꯃꯤ ꯃꯤꯅꯦ꯫ ꯇꯥꯗ, ꯀꯔꯝꯍꯥꯏꯅꯅꯣ? ꯃꯤꯅꯤ ꯕꯁꯇꯒꯁꯤ ꯂꯨ ꯊꯨꯝꯃꯤꯕꯅꯤꯅꯦ꯫ ꯁꯣꯔꯣꯛ ꯑꯇꯥꯕ ꯄꯩꯁꯥꯁꯤ ꯈꯨꯜꯂꯤꯕꯅꯤꯅꯦ꯫ ꯑꯗꯨ ꯑꯩꯈꯣꯏꯗꯤ ꯄꯩꯁꯥ ꯇꯥꯟꯁꯦ ꯇꯧꯕꯅꯤꯅꯦ꯫ ꯇꯥꯗ, ꯑꯗꯨꯕꯨ ꯅꯠꯇꯦ, ꯀꯔꯝꯍꯥꯏꯅ ꯇꯥꯟꯗꯣꯏꯅꯣ ꯑꯗꯨꯕꯨ? ꯑꯩꯅ ꯍꯥꯏꯕꯗ ꯌꯥꯎꯅ ꯑꯩꯈꯣꯏꯒꯤ ꯑꯋꯥꯡ ꯊꯪꯕꯗ ꯂꯩꯕ, ꯑꯩꯈꯣꯏ ꯑꯋꯥꯡ ꯂꯩꯀꯥꯏꯗ ꯂꯩꯕ ꯑꯩꯈꯣꯏꯒꯤ ꯁꯒꯣꯜꯁꯦꯟꯒꯤ ꯀꯥꯡꯂꯦꯟꯖꯥꯎꯗꯨ ꯅꯪ ꯈꯪꯕ꯭ꯔꯥ? ꯍꯩꯃꯥ, ꯈꯨꯔꯥ ꯀꯥꯡꯂꯦꯟꯖꯥꯎꯔꯣ? ꯍꯅꯨꯕꯗꯣ꯫ ꯑꯗꯨ ꯀꯩꯗꯧꯔꯒꯦ? ꯃꯥ ꯃꯆꯥꯁꯨ ꯂꯩꯇꯦꯕ꯫ ꯑꯗꯨ ꯃꯇꯩ ꯃꯅꯥꯎ ꯂꯩ, ꯃꯆꯥꯁꯦ ꯑꯃꯠꯇ ꯄꯣꯛꯇ꯭ꯔꯕ, ꯃꯃꯤꯠꯇ ꯃꯆꯥ ꯑꯃꯐꯥꯎ ꯎꯗ꯭ꯔꯦꯕ꯫ ꯏꯕꯨꯡꯉꯣ, ꯅꯪꯅ ꯅꯨꯄꯤ ꯑꯝꯇ, ꯂꯩꯁꯥꯕꯤ ꯑꯝꯇ, ꯅꯨꯄꯤ ꯑꯝꯇ ꯌꯦꯡꯕꯤꯌꯨ, ꯅꯪꯅ ꯄꯤꯌꯨ, ꯄꯩꯁꯥꯁꯤ ꯄꯤꯒꯦ ꯍꯥꯏꯌꯦꯕ꯫ ꯍꯣꯏ, ꯇꯥꯗ꯫ ꯑꯗꯨ ꯑꯩ ꯅꯪꯉꯣꯟꯗ ꯀꯣꯏꯍꯜꯂꯛꯀꯦ, ꯅꯪ ꯌꯥꯁꯟꯅꯣꯕ꯫ ꯁꯤꯔ ꯇꯥꯗ, ꯀꯔꯤ ꯋꯥꯅꯣ ꯇꯥꯗ ꯍꯥꯏꯔꯤꯗꯨꯕꯣ? ꯅꯠꯇꯦ, ꯍꯅꯨꯕꯗ ꯀꯣꯏꯔꯒ ꯃꯤꯅ ꯀꯔꯤ ꯍꯥꯏꯅꯈꯤꯗꯒꯦ ꯇꯥꯗ? ꯍꯦ, ꯌꯥꯁꯟ ꯆꯥꯅ ꯂꯩꯒꯗꯧ ꯅꯠꯇꯦ, ꯅꯪ ꯌꯥꯁꯟꯅꯣ꯫ ꯄꯩꯁꯥ ꯂꯧꯊꯣꯛꯁꯦꯃꯤ꯫ ꯂꯨꯄꯥ 20,000 ꯂꯧꯊꯣꯛꯅꯤ, 10,000 10 ꯌꯦꯟꯅꯔꯗꯅ꯫ ꯍꯣꯏ, ꯇꯥꯗ꯫ ꯄꯩꯁꯥꯒꯤ ꯗꯨꯅꯤꯌꯥꯅꯤ, ꯃꯇꯂꯕꯀꯤ ꯗꯨꯅꯤꯌꯥꯅꯤ ꯀꯩꯅꯣꯅꯦ꯫ ꯑꯗꯨꯕꯨꯗꯤ ꯌꯥꯏꯌꯦ꯫ ꯑꯗꯨ ꯅꯪ ꯃꯥ ꯂꯥꯛꯄ ꯃꯇꯝꯗ ꯇꯔꯥꯝ ꯇꯔꯥꯝ ꯄꯪꯊꯥꯗ ꯊꯥꯒꯠꯂꯣꯕꯅꯦꯀꯣ꯫ ꯍꯩꯃꯥ, ꯇꯥꯗ, ꯑꯗꯨꯗꯤ ꯍꯩꯅꯤ ꯌꯥꯁꯨ꯫ ꯑꯗꯨꯗ ꯑꯩ ꯁꯦꯟ ꯂꯧꯊꯣꯛꯀꯦꯕ꯫ ꯍꯣꯏ, ꯅꯪ ꯇꯥꯗ꯫ ꯌꯥꯁꯟꯅꯣꯕ꯫ ꯆꯥꯅꯅꯗꯤ ꯂꯩꯒꯗꯧꯕ ꯅꯠꯇꯦꯗ꯫ ꯂꯩꯕꯒꯤ ꯇꯥꯗ, ꯀꯔꯤꯒꯨꯝꯕꯅꯦ, ꯁꯨꯝ ꯍꯥꯏꯅꯔꯨꯔꯒ ꯀꯔꯤ ꯀꯔꯤꯒꯨꯝꯕ ꯃꯉꯣꯟꯗ ꯂꯩꯕ ꯍꯥꯏꯔ ꯀꯃꯥꯏꯅ ꯇꯧꯗꯣꯏꯕ? ꯍꯦꯔꯥ, ꯑꯗꯨ ꯁꯤ ꯀꯣꯟꯅꯒꯤ ꯂꯥꯛꯀꯅꯤ꯫ ꯂꯩꯒꯗꯧꯕ ꯅꯠꯇꯦ꯫ ꯑꯗꯨꯗꯤ ꯅꯪ ꯑꯩ ꯃꯥ ꯊꯥꯔꯛꯀꯦꯕ꯫ ꯑꯗꯣ ꯅꯪ ꯌꯥꯁꯟꯅꯕ ꯅꯪ ꯇꯔꯥꯝ ꯇꯔꯥꯝꯅ ꯅꯪ ꯊꯥꯒꯠꯂꯒ ꯄꯩꯁꯥꯁꯤ ꯂꯨꯄꯥ 20,000 ꯂꯧꯍꯧꯁꯤ꯫ ꯑꯩꯈꯣꯏꯅꯤ 10 10 ꯌꯦꯟꯅꯁꯦꯕ꯫ ꯍꯣꯏ ꯇꯥꯗ, ꯑꯗꯨꯗꯤ ꯌꯥꯏꯅꯤ꯫ ꯑꯗꯨ ꯑꯩ ꯆꯠꯂꯒꯦꯀꯣ꯫ ꯐꯔꯦ ꯇꯥꯗ, ꯌꯧꯔꯣ꯫ ꯑꯩ ꯆꯠꯂꯒꯦ꯫ ꯇꯥꯗ, ꯑꯗꯨꯕꯨ ꯀꯩꯗꯧꯉꯩꯒꯤ ꯋꯥꯅꯣ? ꯍꯥ? ꯀꯩꯗꯧꯉꯩ ꯋꯥꯅꯣ? ꯍꯌꯦꯡ ꯍꯦꯛꯇ ꯌꯧꯍꯜꯂꯛꯀꯦ꯫ ꯍꯌꯦꯡ ꯍꯦꯛꯇ ꯌꯧꯔꯛꯑꯣ꯫ ꯍꯌꯦꯡ ꯍꯧꯖꯤꯛ ꯍꯧꯖꯤꯛ ꯌꯧꯍꯜꯂꯛꯀꯦ꯫ ꯃꯥ ꯅꯨꯄꯤ ꯑꯝꯇ ꯊꯤꯕꯤꯌꯨ, ꯅꯨꯄꯤ ꯑꯝꯇ ꯌꯦꯡꯕꯤꯌꯨ, ꯅꯨꯄꯤ ꯑꯝꯇ ꯌꯦꯡꯕꯤꯌꯨ꯫ ꯉꯁꯥꯏ ꯏꯆꯥ ꯑꯝꯇ, ꯏꯃꯤꯠꯇ ꯏꯆꯥ ꯑꯝꯇ ꯎꯗ꯭ꯔꯦ ꯍꯥꯏꯔꯕꯅꯦ꯫ ꯑꯩ ꯌꯧꯍꯜꯂꯛꯀꯦꯀꯣ꯫ ꯍꯣꯏ ꯇꯥꯗ, ꯐꯅꯤ꯫ ꯁꯣꯏꯅꯁꯤꯀꯣ꯫ ꯇꯥꯗ, ꯁꯣꯏꯅꯒꯨꯝꯁꯤ꯫ ꯍꯣ ꯇꯥꯗ, ꯁꯣꯏꯕꯤꯔꯛꯀꯅꯣ꯫ ꯁꯣꯏꯔꯣꯏꯌꯦ, ꯁꯣꯏꯔꯣꯏꯌꯦ꯫ ꯀꯔꯤ ꯋꯥꯅꯣ ꯍꯥꯏꯔꯝꯃꯤ ꯋꯥꯗꯨꯕꯣ? ꯑꯉꯥꯡꯗꯨꯕꯨ ꯆꯨꯝꯕ꯭ꯔꯥ ꯂꯥꯟꯕ꯭ꯔꯥ ꯒ꯭ꯌꯥꯟ ꯇꯥꯗꯦ, ꯀꯗꯔ ꯈꯥꯟꯗꯨꯕꯨ꯫ ꯃꯥꯏ ꯃꯃꯤꯡꯕꯨ ꯀꯗꯔ ꯈꯥꯟ ꯀꯧꯋꯦ ꯍꯥꯏꯅꯦ꯫ ꯂꯥꯛꯀꯗꯧꯔꯤꯕ꯭ꯔꯥ ꯂꯥꯛꯑꯣꯏꯗꯧꯔꯤꯕ꯭ꯔꯥ ꯈꯪꯗ꯭ꯔꯦ꯫ ꯒ꯭ꯌꯥꯟ ꯇꯥꯗꯦ꯫ ꯍꯅꯨꯕꯤ ꯑꯁꯤꯅ ꯉꯥꯡꯕꯅ ꯉꯥꯡꯕꯅ ꯃꯩ ꯈꯨꯗꯥꯡꯗ ꯍꯧꯒꯠꯂꯣꯏꯁꯨ ꯋꯥꯔꯦ꯫ ꯉꯝꯗ꯭ꯔꯦ꯫ ꯎꯄꯥꯏ ꯂꯩꯇꯦ꯫ ꯑꯩ ꯋꯥꯔꯤ ꯑꯃ ꯁꯥꯈꯤꯕꯅꯤ, ꯃꯥ ꯑꯃꯨꯛꯇꯪ ꯎꯅꯔꯕꯗꯤ ꯑꯩꯕꯨ ꯁꯦꯒ ꯃꯥꯏꯒ ꯉꯝꯃꯤ ꯉꯝꯗꯦ ꯂꯩ ꯂꯩꯇꯦ ꯑꯗꯨ ꯈꯪꯅꯤꯡꯕꯩ ꯋꯥꯅꯤꯗ꯫ ꯑꯗꯨꯅ ꯃꯔꯣꯟꯗꯨ ꯂꯥꯛꯇ꯭ꯔꯦꯅꯦ ꯁꯦ꯫ ꯅꯍꯥꯟꯗꯤ ꯉꯟꯇꯥ ꯂꯥꯛꯀꯦ ꯈꯨꯔꯥꯏ ꯊꯣꯡꯉꯔꯅꯤ ꯍꯥꯏꯗꯅ꯫ ꯅꯨꯡꯁꯤꯕꯗ ꯃꯁꯤꯡ ꯇꯧꯔꯤꯁꯦ ꯒ꯭ꯌꯥꯟ ꯇꯥ, ꯄꯩꯁꯥꯁꯨ ꯈꯔ ꯄꯤꯕꯤꯅꯤꯡꯉꯤ꯫ ꯈꯨꯔꯥ ꯀꯥꯂꯦꯟꯖꯥꯎ ꯂꯩꯕ꯭ꯔꯣ? ꯀꯅꯥꯅꯣꯅꯦ ꯍꯥꯏ? ꯈꯨꯔꯥ, ꯑꯩꯅꯦ, ꯑꯩꯅꯦ, ꯑꯩꯅꯦ꯫ ꯀꯅꯥꯅꯣꯅꯦ? ꯑꯩ ꯃꯥ ꯀꯗꯔ ꯈꯥꯟ꯫ ꯑꯔꯦ, ꯅꯪ ꯅꯆꯤꯟ ꯌꯥꯝ ꯊꯤꯕꯣꯏꯕꯣ꯫ ꯅꯍꯥꯟ ꯂꯥꯛꯀꯅꯤ ꯍꯥꯏꯁꯨ ꯂꯥꯛꯇꯦ꯫ ꯈꯨꯔꯥꯅ ꯍꯥꯏꯕꯒꯤ ꯃꯔꯝꯁꯦ ꯑꯩ ꯀꯣꯏꯆꯦꯟ ꯆꯦꯜꯂꯨꯔꯤꯕꯅꯤ꯫ ꯆꯦꯟꯕ꯭ꯔꯥ? ꯋꯥꯡ ꯆꯦꯜꯂꯨꯔꯤꯕꯅꯤ꯫ ꯆꯦꯜꯂꯦ? ꯑꯩ, ꯉꯥꯏꯈꯣ, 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 ꯋꯥ ꯍꯥꯏꯒꯦ꯫ ꯅꯟꯗꯣꯟ ꯂꯩꯕ꯭ꯔꯥ ꯌꯦꯡꯉꯣ꯫ ꯅꯟꯗꯣꯟ ꯀꯗꯥꯏ ꯆꯠꯈꯤ? ꯅꯟꯗꯣꯟꯗꯣ ꯍꯧꯖꯤꯛꯇ ꯀꯣꯟ ꯐꯦꯡꯕꯅꯦꯅ ꯂꯩꯔꯝꯕꯅꯦ, ꯂꯩꯇꯕ꯭ꯔꯥ? ꯃꯅꯤꯡꯂꯣꯝꯗ ꯁꯟ ꯇꯥꯟꯕ ꯃꯈꯣꯜ ꯑꯃꯗꯤ ꯇꯥꯏ꯫ ꯇꯥꯕ꯭ꯔꯥ? ꯇꯥꯏꯌꯦ꯫ ꯑꯗꯨꯗꯤ ꯋꯥꯔꯤ ꯁꯥꯁꯤ ꯂꯥꯎꯅꯦ꯫ ꯅꯪ ꯀꯔꯤ ꯍꯥꯏꯅꯔꯒꯦ, ꯀꯝꯗꯧꯔꯒꯦ? ꯂꯩꯔꯦ, ꯈꯨꯔꯥ ꯂꯩꯔꯦ꯫ ꯂꯩꯔꯦ? ꯏꯟꯗꯣꯟ ꯇꯥꯍꯟꯕ ꯌꯥꯄꯣꯟꯇꯦꯀꯣ꯫ ꯀꯗꯥꯏꯗꯒꯤ ꯏꯟꯗꯣꯟ ꯇꯥꯔꯗꯤ ꯀꯨꯝꯍꯩ ꯇꯥ ꯆꯠꯇ꯭ꯔ ꯊꯨꯒꯥꯏꯔꯨꯗꯧꯔꯤꯕꯅꯤ꯫ ꯑꯩ ꯁꯤꯁꯨ ꯏꯟꯗꯣꯟꯅ ꯄꯨꯟꯁꯤꯁꯤ ꯀꯥꯎꯔꯣꯏꯗꯣꯏꯅꯤ꯫ ꯑꯗꯨ ꯌꯥꯗꯦ, ꯏꯄꯥ ꯏꯆꯥ ꯆꯨꯝꯅ ꯋꯥꯔꯤ ꯋꯥꯇꯥꯏ ꯑꯃ ꯁꯥꯕ ꯇꯧꯅꯀꯣ꯫ ꯑꯗꯣ ꯉꯥꯏꯈꯣ, ꯀꯔꯤ ꯂꯝꯗꯩꯅꯣ? ꯑꯦꯔꯥ, ꯁꯤꯗ ꯋꯥꯡꯈꯩ ꯂꯩꯀꯥꯏꯗ ꯂꯩꯕ꯫ ꯋꯥꯡꯈꯩ ꯂꯩꯀꯥꯏ, ꯋꯥꯡꯈꯩ ꯂꯩꯀꯥꯏ, ꯑꯩ ꯌꯥꯝ ꯇꯣꯏ ꯆꯠꯂꯝꯃꯦ, ꯑꯗꯥꯏꯗ ꯃꯔꯤ ꯃꯉꯥ ꯂꯩꯌꯦꯗꯅ꯫ ꯑꯗꯨ ꯃꯑꯣꯡ ꯑꯃ ꯑꯝꯇ ꯆꯥꯗꯦ ꯑꯩꯕꯣ꯫ ꯂꯩꯔꯦ꯫ ꯀꯅꯥꯏ ꯃꯆꯥꯅꯣꯅꯦ? ꯇꯣꯝꯕꯤꯔꯩꯒꯤ ꯃꯆꯥꯅꯨꯄꯤ ꯑꯃ ꯂꯩꯌꯦ꯫ ꯇꯣꯝꯕꯤꯔꯩꯒꯤ ꯃꯆꯥꯅꯨꯄꯤ? ꯃꯄꯥ ꯂꯩꯇꯕꯗꯣ꯫ ꯑꯗꯨꯗꯤ ꯃꯄꯥ ꯂꯩꯈꯤꯗ꯭ꯔꯕꯅꯤ꯫ ꯃꯄꯥ ꯂꯩꯈꯤꯗ꯭ꯔꯦ꯫ ꯑꯣ, ꯅꯨꯡꯁꯤꯗ, ꯑꯉꯥꯡꯅꯤꯅꯦ, ꯑꯉꯥꯡ꯫ ꯑꯉꯥꯡꯅꯦ, ꯑꯉꯥꯡꯗꯣ꯫ ꯌꯥꯝ ꯅꯧꯔꯤꯅꯦ ꯑꯗꯨꯗꯤ꯫ ꯌꯥꯝ ꯅꯧꯔꯤ ꯑꯉꯥꯡꯅꯤ ꯀꯩꯅꯣꯅꯦ꯫ ꯑꯣ꯫ ꯑꯩ ꯍꯥꯏꯅꯔꯝꯃꯦ꯫ ꯑꯌꯥ, ꯃꯥꯕꯣ? ꯑꯩ ꯆꯥꯛꯈꯨꯝ ꯊꯣꯛꯀꯦ ꯑꯩꯕꯣ꯫ ꯌꯥꯔꯦ, ꯌꯥꯔꯦ꯫ ꯌꯥꯔꯦ꯫ ꯉꯥꯏꯈꯣꯅꯦ, ꯅꯪ ꯀꯔꯤ ꯃꯔꯣꯟ ꯃꯔꯤ ꯀꯝꯗꯧꯒꯦ? ꯑꯩꯅ ꯈꯨꯔꯥ ꯊꯥꯔꯛꯀꯦ꯫ ꯑꯩꯅ ꯑꯁꯨꯝ ꯑꯁꯨꯝ ꯇꯧꯏ, ꯅꯪꯕꯨ ꯌꯥꯝ ꯅꯨꯡꯁꯤꯌꯦꯅ ꯍꯥꯏꯔꯦ꯫ ꯂꯥꯛꯍꯜꯂꯣꯏ ꯈꯨꯔꯥꯕꯨ꯫ ꯂꯥꯛꯑꯣꯏꯌꯦ꯫ ꯈꯨꯔꯥ ꯂꯥꯛꯑꯣꯏ꯫ ꯑꯩꯕꯣ꯫ ꯀꯣꯏꯔꯥꯁꯤꯕꯨ ꯑꯩꯕꯨ ꯐꯥꯟꯗꯧꯒꯦꯅꯦ꯫ ꯐꯥꯟꯒꯦꯔꯥ ꯐꯥꯜꯂꯣꯏꯔꯥ, ꯅꯣꯡꯃꯁꯨ ꯈꯨꯔꯥꯁꯨ ꯂꯥꯏꯔꯤꯛ ꯇꯥꯛꯎꯔ ꯍꯜꯂꯛꯄ ꯃꯥ ꯍꯥꯏꯐꯦꯠ ꯎꯒꯦꯅꯦ꯫ ꯎꯏ, ꯎꯏ, ꯎꯏ꯫ ꯃꯃꯥꯗ ꯑꯩ ꯄꯥꯜꯕꯨꯛ ꯄꯤꯔꯝꯕꯅꯦ꯫ ꯃꯃꯥꯗꯨ ꯐꯤꯌꯣꯝꯕꯝ ꯐꯝꯃꯤꯗꯅ꯫ ꯌꯥꯝ ꯉꯥꯡꯉꯤꯅꯦ ꯏꯃꯨꯡꯗ꯫ ꯉꯥꯡꯉꯤꯅꯦ꯫ ꯑꯣ꯫ ꯅꯨꯄꯤ ꯃꯆꯥꯗꯨꯁꯨ ꯈꯨꯔꯥꯕꯨꯁꯨ ꯌꯥꯝ ꯅꯨꯡꯁꯤ ꯍꯥꯏꯔꯦ꯫ ꯃꯃꯤꯡ ꯀꯔꯤ? ꯍꯥ? ꯃꯃꯤꯡ ꯀꯔꯤ? ꯃꯥꯂꯣꯇꯤ꯫ ꯃꯥꯂꯣꯇꯤ! ꯆꯨꯝꯃꯦ, ꯆꯨꯝꯃꯦ꯫ ꯃꯥꯅꯦ꯫ ꯀꯩꯅꯣꯝ ꯃꯣꯏꯗꯨꯕꯣ? ꯃꯣꯏꯗꯨ ꯁꯒꯣꯜꯁꯦꯟꯅꯦ꯫ ꯁꯒꯣꯜꯁꯦꯟ? ꯌꯦꯡꯃꯛꯇꯤ ꯊꯣꯛꯇꯦ꯫ ꯃꯥꯅꯤ, ꯍꯧꯖꯤꯛꯀꯥꯟꯒꯤ ꯅꯍꯥꯁꯨ ꯂꯩꯅꯤꯡꯗꯦ ꯃꯥ ꯍꯥꯏꯕ꯫ ꯀꯔꯤꯒꯤ? ꯍꯧꯖꯤꯛ ꯅꯍꯥꯁꯤ ꯅꯝꯕꯔ 4 ꯆꯥꯕ ꯌꯥꯎꯁꯜꯂꯛꯏꯗꯣ, ꯌꯨ ꯊꯛꯄ ꯌꯥꯎꯁꯜꯂꯛꯏꯗꯣ, ꯁꯥꯟꯅꯕ ꯌꯥꯎꯏꯗꯣ꯫ ꯑꯗꯣ ꯅꯨꯡꯉꯥꯏꯖꯗꯦ꯫ ꯑꯣ꯫ ꯏꯄꯥ ꯃꯕꯨꯛꯁꯦ ꯂꯦꯞꯄꯁꯤꯅ ꯍꯦꯟꯅ ꯇꯥꯔꯦ ꯑꯩꯗꯤ ꯃꯁꯤ ꯄꯥꯝꯖꯩ꯫ ꯄꯥꯝꯖꯩ꯫ ꯍꯧꯖꯤꯛꯀꯥꯟ ꯅꯍꯥ ꯅꯠꯇꯦ, ꯑꯍꯟꯗꯨꯕꯨ ꯂꯥꯛꯀꯗ꯭ꯔꯥ ꯂꯥꯛꯀꯗ꯭ꯔꯥ ꯍꯥꯏꯗꯨꯅ ꯈꯪꯗꯦꯅꯦ꯫ ꯇꯥꯗꯅ ꯍꯥꯏꯔꯝꯕ ꯋꯥꯁꯤ꯫ ꯃꯃꯤꯡ ꯃꯃꯤꯡꯅ ꯀꯅꯥ ꯈꯪꯉꯤ ꯀꯧꯁꯜꯂꯦ꯫ ꯀꯩꯅꯣ ꯍꯧꯖꯤꯛꯐꯥꯎ ꯁꯥꯟꯇꯤ ꯀꯩꯅꯣ ꯍꯧꯖꯤꯛꯐꯥꯎ ꯂꯥꯛꯇ꯭ꯔꯤꯁꯤꯕꯣ? ꯇꯥꯏꯝ ꯇꯦꯕꯜꯗꯨꯅ ꯉꯥꯏꯕꯁꯨ꯫ ꯁꯩꯇ꯫ ꯅꯠꯇꯦ, ꯍꯣꯔꯦꯟ ꯍꯅꯨꯕꯗꯨ ꯂꯥꯛꯑꯒ ꯀꯩꯅꯣ? ꯍꯣꯏ, ꯀꯅꯥ ꯀꯅꯥ ꯂꯩ ꯏꯃꯨꯡꯁꯦ? ꯑꯣ, ꯀꯅꯥꯅꯣ? ꯑꯩꯃ, ꯑꯩꯅꯤꯅꯦ, ꯑꯩ ꯄꯥꯍꯥꯏ ꯃꯥꯂꯣꯇꯤ꯫ ꯑꯉꯥꯎꯕꯤ꯫ ꯀꯌꯥꯝ ꯆꯥꯎꯔꯝꯃꯒꯦꯅꯦ? ꯅꯃꯥ ꯀꯥꯏ ꯆꯠꯈꯤ? ꯍꯩꯃꯥ, ꯈꯨꯔꯥ, ꯑꯩꯈꯣꯏ ꯃꯥꯗꯣ ꯀꯩꯊꯦꯜ ꯀꯥꯈꯤꯌꯦ꯫ ꯑꯦ, ꯆꯠꯁꯅꯨ, ꯆꯠꯁꯅꯨꯀꯣ꯫ ꯍꯣꯏ, ꯈꯨꯔꯥ꯫ ꯅꯃꯥꯅ ꯄꯨꯁꯜꯂꯒ ꯆꯥꯔꯤꯕꯅꯤꯗꯣ, ꯏꯆꯥ ꯁꯥꯀꯣ꯫ ꯃꯥꯅꯦ, ꯈꯨꯔꯥ꯫ ꯅꯨꯡꯁꯤꯕꯅ꯫ ꯈꯨꯔꯥ, ꯆꯧꯀ꯭ꯔꯤ ꯂꯩꯁꯟꯕꯤꯌꯣ꯫ ꯏꯔꯥ, ꯃꯣꯔꯣꯛ ꯆꯥꯔꯒꯤꯗꯣ ꯍꯪꯒꯦ ꯂꯥꯛꯄꯅꯦ꯫ ꯈꯨꯔꯥ, ꯑꯗꯣ ꯑꯩꯈꯣꯏꯗꯤ ꯃꯣꯔꯣꯛ ꯆꯥꯕꯤ ꯑꯃ ꯍꯧꯗꯤꯌꯦ꯫ ꯅꯣꯏꯒꯤ ꯅꯠꯇꯦꯗ, ꯃꯅꯤꯡꯒꯤꯁꯦ꯫ ꯀꯅꯥꯗꯅꯣ, ꯈꯨꯔꯥ? ꯀꯩ ꯃꯥꯏꯕꯝꯒꯤ ꯏꯃꯨꯡ ꯍꯥꯏꯕ꯭ꯔꯥ? ꯃꯥꯏꯕꯝꯒꯤ ꯍꯥꯏꯁꯦ? ꯃꯣꯏ ꯏꯪꯈꯣꯜ ꯆꯥꯎꯋꯦ ꯍꯥꯏꯅ꯫ ꯏꯅꯦ ꯁꯈꯤ ꯍꯣꯏꯗꯩꯔꯣ? ꯍꯣꯏꯅꯦ ꯍꯥꯏ, ꯁꯈꯤ ꯀꯩꯅꯣ ꯑꯉꯥꯎꯕꯤꯗꯣ꯫ ꯃꯣꯔꯣꯛ ꯆꯥꯔ ꯌꯥꯝ ꯂꯩ, ꯂꯧꯔꯨ ꯂꯥꯛꯑꯣ ꯍꯥꯏꯗꯨꯗ꯫ ꯅꯣꯏꯒꯤꯁꯨ ꯅꯃꯥꯗꯣ ꯐꯤ ꯌꯣꯟꯐꯝꯗ ꯁꯨꯝ ꯆꯠꯊꯣꯛ ꯆꯠꯁꯤꯟ ꯈꯪꯅꯩꯗꯣ꯫ ꯍꯣꯏ, ꯈꯨꯔꯥ꯫ ꯑꯗꯨꯗꯩꯗꯨꯗ ꯍꯦꯛ ꯃꯆꯪ ꯂꯩꯔꯤꯅꯤꯅ ꯃꯥ ꯀꯩꯊꯦꯜ ꯀꯥꯈ꯭ꯔꯦꯕ꯫ ꯍꯥꯏꯕ, ꯈꯨꯔꯥ, ꯍꯣꯏ, ꯏꯃꯥ ꯀꯩꯊꯦꯜ ꯀꯥꯈ꯭ꯔꯦ꯫ ꯐꯔꯦ, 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 ꯐꯔꯦ꯫ ꯏꯁ, ꯅꯨꯡꯁꯤꯗ, ꯅꯣꯏꯗꯤ ꯀꯔꯝ ꯀꯔꯝ ꯄꯥꯜꯂꯤ, ꯏꯕꯦꯝꯃ? ꯈꯨꯔꯥ, ꯅꯨꯡꯉꯥꯏꯇꯦꯗꯤ ꯍꯥꯏꯕ ꯌꯥꯗꯕꯅꯤꯅ ꯅꯨꯡꯉꯥꯏꯔꯦ ꯍꯥꯏꯔꯁꯤ꯫ ꯅꯨꯡꯉꯥꯏꯅ ꯂꯩꯌꯨ, ꯏꯕꯦꯝꯃ, ꯅꯨꯡꯉꯥꯏꯇꯕꯗꯨꯒ ꯑꯝꯇ ꯈꯜꯂꯨꯅꯨ꯫ ꯅꯨꯡꯉꯥꯏꯕ ꯉꯥꯛꯇ ꯈꯜꯂꯒ ꯂꯩꯌꯨ꯫ ꯅꯨꯡꯁꯤꯗ, ꯏꯆꯥꯗꯤ ꯃꯥꯏꯊꯣꯡꯅ ꯃꯥꯏꯊꯣꯡ ꯐꯖꯔꯤꯕ꯫ ꯍꯩꯃꯥ, ꯀꯗꯥꯏꯗꯒꯤꯅꯣ? ꯊꯥꯕꯨ ꯉꯥꯟꯖꯕꯤ ꯃꯥꯏꯊꯣꯡꯅꯤ꯫ ꯈꯨꯔꯥ, ꯑꯩꯈꯣꯏ ꯃꯥꯏꯊꯣꯡꯁꯦ ꯐꯖꯕ ꯌꯧꯗꯦꯗ꯫ ꯍꯦꯔꯥ, ꯅꯣꯏ ꯊꯥꯒꯤ ꯃꯉꯥꯜ ꯊꯥꯕꯜ ꯈꯪꯉꯤꯗꯅ? ꯑꯗꯨꯕꯨꯗꯤ ꯈꯪꯉꯤ, ꯈꯨꯔꯥ꯫ ꯄ꯭ꯔꯤꯊꯤꯕꯤꯒꯤ ꯃꯉꯥꯜ ꯈꯪꯕ꯭ꯔꯥ? ꯑꯗꯨꯕꯨꯗꯤ ꯈꯪꯉꯤ, ꯈꯨꯔꯥ꯫ ꯃꯗꯨꯅ ꯄ꯭ꯔꯤꯊꯤꯕꯟ ꯀꯧꯕꯅꯤ꯫ ꯑꯗꯨꯕꯨ ꯍꯦꯟꯅ ꯐꯖꯈ꯭ꯔꯦ ꯏꯆꯥꯅ꯫ ꯑꯣ, ꯈꯨꯔꯥ꯫ ꯅꯨꯡꯁꯤꯗ, ꯏꯕꯦꯝꯃ, ꯏꯕꯦꯝꯃ꯫ ꯈꯨꯔꯥ꯫ ꯍꯥꯎꯗ꯫ ꯍꯩꯃꯥ, ꯈꯨꯔꯥꯗꯤ ꯆꯍꯤꯗꯤ ꯐꯅ ꯌꯥꯝꯅ ꯎꯔꯦ ꯑꯗꯨꯕꯨ꯫ ꯆꯍꯤ ꯌꯥꯝꯃꯦ꯫ ꯅꯨꯄꯥꯗꯤ ꯆꯍꯤ ꯌꯥꯝꯃꯦ꯫ ꯈꯨꯔꯥꯕꯨ ꯆꯍꯤ ꯀꯌꯥ ꯁꯨꯔꯒꯦ? ꯆꯍꯤꯁꯤ ꯏꯕꯦꯝꯃ ꯄꯥꯔꯨꯕꯗ ꯀꯥꯟꯅꯔꯔꯣꯏ꯫ ꯅꯕꯣꯛ ꯄꯣꯗ꯭ꯔ ꯄꯨ ꯌꯥꯔꯦ꯫ ꯆꯍꯤꯗꯅ ꯀꯣꯛꯊꯣꯡ ꯐꯥꯔꯦ꯫ ꯀꯔꯤ ꯁꯥꯔ, ꯈꯨꯔꯥ ꯆꯍꯤꯕꯨ ꯀꯣꯛꯊꯣꯡ ꯐꯥꯔꯦ? ꯌꯥꯝꯃꯦ, 80 ꯍꯦꯜꯂꯦ꯫ 80 ꯍꯦꯜꯂꯕ ꯈꯨꯔꯥ? ꯍꯦꯜꯂꯦ ꯏꯕꯦꯝꯃ꯫ ꯍꯦꯔꯥ ꯈꯨꯔꯥ꯫ ꯈꯨꯔꯥꯒꯤ ꯁꯛꯐꯝꯗꯨꯒꯅꯦ ꯃꯥꯏꯊꯣꯡꯗꯣ ꯌꯥꯝ ꯊꯤꯅ ꯈꯦꯠꯅꯩꯕ ꯈꯨꯔꯥ꯫ ꯁꯤ ꯅꯪ ꯑꯩꯒꯤ ꯅꯨꯡꯁꯤꯖꯕ ꯌꯥꯏ ꯍꯥꯏꯅꯤ꯫ ꯈꯨꯔꯥ, ꯑꯗꯨꯒꯤ ꯋꯥ ꯅꯠꯇꯦ꯫ ꯈꯨꯔꯥꯕꯨ ꯅꯧꯅ ꯎꯔꯤꯕ꯫ ꯈꯨꯔꯥꯗꯤ ꯌꯥꯝ ꯊꯤꯅ ꯅꯧꯅ ꯎꯔꯤꯕ꯫ ꯅꯄꯥꯗ꯫ ꯈꯨꯔꯥ, ꯑꯧ꯫ ꯈꯨꯔꯥꯅꯒꯅꯦ ꯑꯍꯟꯒꯤ ꯐꯤꯖꯦꯠ ꯁꯦꯠꯄꯒꯗꯣ ꯌꯥꯝꯅ ꯄꯛꯆꯗꯦꯕ ꯈꯨꯔꯥ꯫ ꯄꯛꯆꯗꯕ꯭ꯔꯥ? ꯄꯛꯆꯗꯦꯕ ꯈꯨꯔꯥ꯫ ꯍꯥꯏ, ꯀꯔꯤꯅꯣ ꯅꯪꯅ ꯁꯦꯠꯍꯟꯅꯤꯡꯉꯤꯗꯤ? ꯈꯨꯔꯥꯒꯤꯅꯦ, ꯈꯨꯔꯥꯁꯦ ꯈꯣꯡꯒ꯭ꯔꯥꯎꯒꯨꯝꯕ ꯀꯣꯠ ꯁꯨꯠ ꯇꯥꯏꯒꯗꯣ ꯁꯦꯠꯍꯟꯅꯤꯡꯉꯤꯕ ꯈꯨꯔꯥ꯫ ꯑꯁ, ꯃꯇꯝ ꯆꯥꯗ꯭ꯔꯦ꯫ ꯈꯨꯔꯥ, ꯀꯔꯤ ꯋꯥꯅꯣꯗ? ꯂꯥꯏꯔꯤꯛ ꯂꯥꯏꯁꯨ ꯇꯥꯕ ꯆꯠꯄꯗ ꯈꯣꯡꯒ꯭ꯔꯥꯎꯗꯨꯗ ꯃꯤ ꯃꯃꯥꯡꯗ ꯅꯪꯒꯤ ꯄꯪꯉꯥꯡ ꯉꯥꯡꯉꯦꯗ꯫ ꯈꯨꯔꯥ, ꯑꯧ꯫ ꯈꯨꯔꯥꯗꯤ ꯂꯥꯏꯔꯤꯛ ꯂꯥꯏꯁꯨ ꯇꯥꯕ ꯆꯠꯄꯤꯔꯨꯈꯤꯅꯨ꯫ ꯆꯠꯂꯨꯈꯤꯅꯨꯔꯥ? ꯍꯣꯏ, ꯈꯨꯔꯥ꯫ ꯆꯠꯂꯣꯏꯗ꯫ ꯀꯔꯤꯒꯨꯝꯕ ꯆꯠꯂꯁꯤꯅꯦ, ꯈꯨꯔꯥ꯫ ꯈꯨꯔꯥꯗꯤ ꯀꯔꯤꯒꯨꯝꯕ ꯅꯍꯥꯔꯣꯜ ꯃꯔꯛꯇ ꯐꯥꯎꯕꯤꯌꯨ꯫ ꯑꯗꯨꯅꯕꯨ ꯂꯦꯝꯕ ꯂꯩ ꯍꯥꯏ꯫ ꯂꯦꯝꯃꯤ ꯈꯨꯔꯥ꯫ ꯃꯁꯤ ꯑꯩ ꯄꯪꯊꯥꯗ ꯊꯥꯒꯠꯂꯤ꯫ ꯂꯦꯝꯃꯦ ꯈꯨꯔꯥ꯫ ꯊꯥꯒꯠꯄꯒꯤ ꯋꯥ ꯅꯠꯇꯦ꯫ ꯅꯨꯡꯁꯤꯗ, ꯅꯪꯗꯤ ꯅꯌꯨꯝ ꯅꯀꯩꯗꯤ ꯏꯕꯦꯝꯃ ꯑꯍꯜ ꯂꯃꯟꯅ ꯍꯥꯏꯅ ꯁꯤꯡꯅꯕ ꯂꯩꯇ꯭ꯔꯤꯕ꯭ꯔꯥ? ꯈꯨꯔꯥ, ꯑꯗꯨꯃꯛꯇꯤ ꯊꯣꯏꯗꯣꯛꯄꯗꯤ ꯂꯩꯖꯗ꯭ꯔꯤ꯫ ꯑꯦ, ꯏꯆꯥꯁꯤꯗꯤ ꯅꯃꯥꯗ ꯑꯩꯅ ꯍꯥꯏꯅꯤ, ꯋꯥꯔꯤ ꯁꯥꯅꯤ, ꯏꯆꯥ ꯂꯩꯁꯥꯕꯤ ꯐꯥꯔꯦ꯫ ꯂꯩꯁꯥꯕꯤ ꯄꯥꯈꯪ ꯐꯥꯔꯕꯗ ꯊꯥꯖꯒꯦ ꯌꯣꯟꯖꯒꯦ ꯈꯟꯗ꯭ꯔꯕ ꯃꯃꯥ ꯃꯄꯥꯗꯨꯗꯤ ꯅꯣꯔꯣꯛ ꯇꯥꯏ ꯍꯥꯏꯔꯤꯃꯤꯗꯨ ꯏꯆꯥ ꯀꯣ꯫ ꯅꯨꯡꯁꯤꯗ ꯏꯆꯥꯗꯅꯤ ꯐꯖꯩ꯫ ꯃꯃꯥ ꯅꯄꯥꯅ ꯍꯥꯏꯕ ꯏꯜꯂꯨꯀꯣ꯫ ꯈꯨꯔꯥꯗꯨꯕꯨꯗꯤ ꯃꯤ꯫ ꯈꯨꯔꯥꯗꯨꯒꯅꯦ꯫ ꯑꯃꯨꯛ ꯆꯠꯂꯒꯦꯅꯦ꯫ ꯀꯔꯤ ꯍꯥꯏꯔꯤꯒꯦ? ꯉꯥꯏꯍꯥꯛꯇꯪ ꯐꯝꯕꯤꯈꯣ ꯀꯩꯗꯧꯕꯒꯤ? ꯌꯥꯏꯗ꯫ ꯑꯩꯈꯣꯏꯗꯤꯅꯦ ꯈꯨꯔꯥ, ꯍꯧꯖꯤꯛꯀꯥꯟꯒꯤ ꯅꯨꯄꯥꯅꯦ, ꯌꯨ ꯊꯛꯄ, ꯁꯥ ꯆꯥꯕ꯫ ꯅꯍꯥꯔꯣꯜ꯫ ꯍꯣꯏ ꯈꯨꯔꯥ꯫ ꯑꯗꯨꯁꯨ ꯅꯠꯇꯅ, ꯉꯝꯃꯛꯄ ꯆꯥꯕ꯫ ꯐꯨꯔꯤꯅꯤ ꯀꯥꯏ ꯀꯥꯞꯄꯦ ꯍꯥꯏꯕꯗꯣ ꯈꯨꯔꯥ꯫ ꯍꯣꯏꯅꯦ꯫ ꯃꯗꯨꯒꯨꯝꯕ ꯅꯨꯄꯥꯗ ꯂꯩꯕ ꯁꯔꯨꯛꯄꯨꯗꯤ ꯈꯨꯔꯥ ꯑꯩꯈꯣꯏꯗꯤꯅꯦ꯫ ꯈꯨꯔꯥ ꯍꯣꯏꯒꯨꯝꯕ ꯑꯍꯟꯗ ꯒ꯭ꯌꯥꯟ ꯇꯥꯔꯕ, ꯌꯨ ꯊꯛꯇꯕ, ꯏꯕꯦꯝꯃ, ꯏꯕꯦꯝꯃ꯫ ꯁꯥ ꯉꯥ ꯆꯥꯗꯕ ꯈꯨꯔꯥ ꯍꯣꯏꯒꯨꯝꯕ ꯂꯩꯕꯁꯤꯕꯨ ꯍꯣꯏ꯫ ꯀꯌꯥꯝ ꯌꯥꯝꯅ ꯊꯣꯏꯗꯣꯛꯅ ꯀꯥꯏꯕꯒꯤꯅꯤ ꯈꯨꯔꯥ꯫ ꯑꯗꯨꯃꯛꯇꯤ ꯏꯄꯥꯗꯤ ꯉꯁꯤꯐꯥꯎ ꯆꯥꯗꯦ꯫ ꯁꯥ ꯆꯥꯗꯦ, ꯌꯨ ꯊꯛꯇꯦ꯫ ꯑꯗꯨꯒꯅꯦ ꯈꯨꯔꯥ, ꯀꯔꯤꯒꯨꯝꯕ ꯂꯩꯁꯥꯕꯤꯅ ꯍꯅꯨ ꯑꯍꯟꯗꯒ ꯂꯩꯕꯁꯤꯕꯨ ꯌꯥꯗꯕ꯭ꯔꯅꯦ ꯈꯨꯔꯥ? ꯀꯔꯤ ꯋꯥꯅꯣꯅꯦ ꯏꯕꯦꯝꯃ, ꯅꯪ ꯉꯥꯡꯉꯤ ꯋꯥꯗꯨꯕꯣ? ꯐꯝꯕꯨ ꯐꯝꯃꯝꯈ꯭ꯔꯕꯅꯤꯅꯦ꯫ ꯊꯣꯛꯇ꯭ꯔꯕꯅꯤꯅ ꯀꯔꯤꯝ ꯇꯥꯗ꯭ꯔꯦꯅꯦ꯫ ꯑꯩꯗꯤ ꯈꯔ ꯀꯣꯛꯀꯥꯛ ꯀꯣꯛꯀꯥꯛ ꯆꯠꯄꯁꯤꯗ ꯑꯩꯗꯤ ꯑꯣꯟꯊꯣꯛ ꯑꯣꯟꯊꯣꯛꯄ ꯖꯥꯠ ꯖꯥꯠꯁꯦ ꯊꯦꯡꯅꯩꯅꯦ꯫ ꯀꯔꯤ ꯇꯥꯏ ꯍꯟꯗꯛꯃꯨꯛꯅ? ꯇꯥꯃꯣꯅ ꯇꯥꯁꯤꯅꯦ꯫ ꯄꯥꯎꯅꯤ ꯁꯤꯗꯤ꯫ ꯅꯉꯣꯟꯗ ꯄꯥꯎ ꯇꯝꯒꯦꯕ꯫ ꯑꯩꯁꯨ ꯃꯤꯉꯣꯟꯗ ꯑꯃꯨꯛ ꯇꯝꯃꯨꯒꯦ꯫ ꯑꯩꯈꯣꯏ ꯖꯥꯇꯤ ꯃꯔꯤꯈꯛ ꯂꯩꯌꯦ꯫ ꯖꯥꯇꯤ ꯃꯔꯤ? ꯑꯩ ꯖꯥꯇꯤ ꯃꯔꯤꯗꯤ ꯀꯅꯥ ꯀꯅꯥ ꯃꯆꯥꯅꯣꯅꯦ? ꯕꯥꯃꯣꯟꯅꯦ, ꯃꯩꯇꯩ ꯑꯃꯅꯦ, ꯑꯗꯨꯒ ꯃꯨꯁꯂꯤꯝ ꯑꯃꯅꯦ꯫ ꯃꯨꯁꯂꯤꯝ ꯑꯁꯤꯕꯨ ꯈꯪꯉꯕ꯭ꯔꯥ? ꯃꯨꯁꯂꯤꯝ ꯍꯥꯏꯁꯤꯕꯨ ꯀꯅꯥꯅꯣ? ꯄꯥꯡꯒꯟꯅꯤꯅꯦ꯫ ꯄꯥꯡꯒꯟꯁꯦ ꯃꯨꯁꯂꯤꯝ ꯀꯧꯕꯣꯔꯦ? ꯃꯗꯨꯃ ꯑꯩ ꯍꯧꯖꯤꯛꯐꯥꯎ ꯈꯪꯗ꯭ꯔꯤꯗꯣ꯫ ꯑꯗꯨ ꯇ꯭ꯔꯥꯏꯕꯦꯜ ꯑꯃꯅꯦ꯫ ꯇ꯭ꯔꯥꯏꯕꯦꯜ? ꯍꯩ, ꯑꯩꯈꯣꯏ ꯑꯩꯒ ꯅꯪ ꯂꯥꯛꯑꯒ ꯅꯪꯅ ꯍꯥꯏꯔꯒ ꯈꯪꯉꯦ꯫ ꯇ꯭ꯔꯥꯏꯕꯦꯜ ꯍꯥꯏꯗꯨꯅ ꯑꯃꯨꯛ ꯚꯥꯞ ꯇꯥꯗ꯭ꯔꯤꯕ ꯑꯩꯅ꯫ ꯍꯥꯎꯅꯤꯅꯦ꯫ ꯍꯥꯎꯔꯣ? ꯍꯩꯃꯥ, ꯑꯗꯨꯁꯨ ꯇ꯭ꯔꯥꯏꯕꯦꯜ ꯀꯧꯈ꯭ꯔꯕꯣ? ꯄꯪꯑꯣꯟꯗ ꯑꯣꯟꯊꯣꯛꯅꯔꯦ, ꯅꯣꯏ ꯑꯣꯟꯊꯣꯛꯅꯔꯦ꯫ ꯏꯇꯥꯎ꯫ ꯁꯥꯏꯀꯜꯗ ꯌꯦꯡꯉ ꯒꯥꯔꯤ ꯄꯨꯟꯕꯒꯨꯝꯅꯤ꯫ ꯑꯗꯨꯃꯥꯏꯅ? ꯑꯣ, ꯑꯗꯨꯕꯨꯗꯤ ꯑꯩꯈꯣꯏ ꯍꯧꯖꯤꯛꯇꯤ ꯈꯪꯉꯅꯤ꯫ ꯃꯣꯏ ꯃꯔꯤꯁꯤ ꯌꯥꯝ ꯂꯨꯅ ꯇꯤꯟꯅꯕ ꯖꯥꯠꯅꯦꯕ, ꯖꯥꯇꯤ ꯃꯔꯤꯁꯦ꯫ ꯊꯕꯛ ꯁꯨꯔꯦ, ꯆꯠꯂꯦ, ꯆꯠꯃꯤꯟꯅꯩ, ꯆꯥꯔꯦ, ꯆꯥꯃꯤꯟꯅꯩ꯫ ꯍꯣꯏ, ꯍꯣꯏ꯫ ꯃꯣꯏꯁꯤ ꯊꯕꯛ ꯁꯨꯕꯗ, ꯑꯗ ꯍꯥꯏꯔꯤꯕ ꯃꯤ ꯃꯔꯤꯁꯦ ꯀꯔꯝꯕ ꯃꯤꯅꯣ ꯍꯥꯏꯕꯗ, ꯀꯗꯔ ꯉꯥꯛꯇꯅꯦꯕ꯫ ꯃꯕꯨꯛ ꯈꯔ ꯈꯔ ꯂꯨꯅꯕ꯫ ꯑꯁ, ꯂꯨꯕ ꯀꯗꯔ ꯑꯗꯨꯒ ꯌꯥꯍꯧꯕꯗ ꯑꯩꯈꯣꯏꯒꯤꯗꯤ ꯖय ꯁꯨꯔꯖꯗꯦꯕꯅ ꯈꯨꯔꯝꯃꯤꯗ꯫ ꯍꯥꯏꯔꯤꯕ ꯃꯔꯤꯁꯤꯗꯤ ꯀꯗꯔꯅ ꯖय ꯀꯗꯔ ꯑꯗꯨꯝ ꯍꯧꯕꯖꯥꯠꯅꯤ꯫ ꯌꯥꯍꯧꯕ꯫ ꯌꯥꯍꯧꯔꯛꯄꯗ ꯖय ꯀꯗꯔ ꯍꯥꯏꯅ꯫ ꯑꯗꯨ ꯃꯣꯏꯁꯤ ꯊꯕꯛꯁꯨ ꯆꯠꯂ ꯄꯩꯁꯥ ꯅꯨꯡꯁꯥꯁꯦ ꯄꯥꯏꯖꯔꯖꯥꯠꯅꯤ꯫ ꯅꯨꯃꯤꯠꯇꯤ ꯇꯥꯊꯣꯛꯈ꯭ꯔꯦ ꯂꯝꯈꯥꯡꯗ ꯃꯣꯏꯁꯦ꯫ ꯑꯦ, ꯏꯇꯥꯎ, ꯑꯩꯈꯣꯏ ꯊꯕꯛ ꯁꯨ ꯆꯠꯂꯒ ꯄꯩꯁꯥ ꯅꯨꯡꯁꯥꯁꯨ ꯈꯔ ꯄꯥꯏꯖꯔꯦ꯫ ꯉꯁꯤꯗꯤ ꯑꯍꯥꯎꯕ ꯑꯃ ꯆꯥꯁꯤꯅꯦ꯫ ꯀꯩ ꯆꯥꯁꯤꯒꯦ? ꯁꯔꯦꯡ ꯆꯥꯁꯦ ꯍꯥꯏꯔꯦꯅꯦ꯫ ꯁꯥꯕꯥꯁ, ꯑꯍꯥꯎꯕꯅꯤꯅꯦ꯫ ꯁꯔꯦꯡꯅꯦ ꯑꯗ, ꯁꯔꯦꯡꯗꯣ ꯂꯩꯔꯨꯔꯦ꯫ ꯃꯣꯏ ꯃꯔꯤꯁꯦ ꯈꯥꯏꯖꯤꯟꯅꯔ ꯂꯩꯔꯀꯥꯟꯗꯅ, ꯉꯁꯥꯏ ꯕꯥꯃꯣꯟ ꯂꯣꯏ ꯌꯥꯎꯅ, ꯕꯥꯃꯣꯟ ꯍꯩꯗ ꯊꯣꯡ ꯊꯥꯛꯄꯁꯦ꯫ ꯍꯣꯏ, ꯍꯣꯏ꯫ ꯊꯣꯡꯉꯦꯅꯦ, ꯍꯣꯏ꯫ ꯈꯥꯡ ꯑꯃꯗ꯫ ꯑꯗꯨ ꯐꯖꯅ ꯊꯣꯡꯉꯀꯥꯟꯗ ꯑꯗꯨꯗ ꯍꯥꯎꯗꯧ ꯃꯥꯜꯂꯕꯖꯥꯠꯅꯤ, ꯍꯦꯛꯇ ꯌꯦꯡꯕꯗ ꯆꯥꯅꯤꯡꯕ ꯄꯣꯛꯑꯦ꯫ ꯇꯤꯟ ꯀꯨꯠ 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 ꯌꯣꯠꯂꯖꯥꯠꯅꯤ꯫ ꯍꯣꯏ, ꯍꯣꯏ꯫ ꯑꯗꯩꯗꯨꯗ ꯀꯗꯔꯗꯣ ꯍꯧꯅꯔꯦꯅꯦ꯫ ꯍꯥꯎꯔꯝꯗ, ꯍꯥꯎꯔꯝꯗ, ꯍꯥꯎꯔꯝꯗ ꯍꯥꯏꯅ ꯁꯨꯝ ꯍꯥꯏꯅꯔꯦꯅꯦ꯫ ꯑꯩ ꯉꯁꯤ ꯑꯩ ꯒꯥꯔꯤ ꯊꯧꯒꯦ, ꯍꯥꯎꯔꯝꯗ, ꯍꯥꯎꯔꯝꯗ꯫ ꯐꯔꯦ, ꯃꯁꯤ ꯏꯟꯁꯥꯡꯁꯦ ꯁꯨꯝ ꯇꯧꯔꯁꯤꯅ꯫ ꯉꯁꯥꯏ ꯀꯗꯔ ꯍꯧꯅꯔꯤꯕ꯫ ꯃꯁꯤ ꯉꯥꯔꯦꯟ ꯆꯥꯔꯁꯤꯅ꯫ ꯍꯣꯏ, ꯍꯧꯖꯤꯛ ꯆꯥꯕꯒꯨꯝꯁꯤ꯫ ꯅꯣꯡꯉꯥꯜꯂꯒ ꯏꯪꯍꯜꯂꯒ꯫ ꯏꯪꯍꯜꯂꯒ ꯉꯥꯔꯦꯟ ꯆꯥꯔꯁꯤꯅꯦ꯫ ꯑꯣ꯫ ꯅꯤꯡꯊꯝꯊꯥꯁꯨ ꯈꯔ ꯈꯔ ꯑꯣꯏꯔꯛꯄꯖꯥꯠꯅꯤ꯫ ꯍꯣꯏ, ꯍꯣꯏ꯫ ꯉꯥꯔꯦꯟ ꯑꯁꯤꯁꯨ ꯍꯥꯎꯏꯗꯣ꯫ ꯀꯔꯤ ꯋꯥꯅꯣꯗ? ꯑꯗꯩꯗꯤ ꯁꯔꯦꯡ ꯉꯥꯔꯦꯟ ꯀꯩꯀꯥꯁꯨ ꯍꯥꯏꯅꯩꯗꯅ꯫ ꯍꯥꯏ, ꯍꯥꯏ꯫ ꯍꯋꯥꯏꯊ꯭ꯔꯥꯛ ꯑꯅꯧꯕ ꯁꯔꯦꯡꯒꯤ ꯉꯥꯔꯦꯟꯁꯤꯗꯤ ꯀꯩꯀꯥ ꯍꯥꯏꯅꯩꯗꯅ꯫ ꯏꯁ, ꯏꯃꯥꯏ ꯄꯦꯝꯃ, ꯆꯥꯎ ꯆꯥꯅꯤꯡꯉꯤ꯫ ꯑꯩꯅ, ꯐꯩꯅꯦ, ꯑꯗꯨ ꯆꯥꯕ ꯈꯨꯆꯥꯁꯦ ꯀꯃꯥꯏꯅ ꯆꯥꯁꯤꯒꯦ? ꯑꯩꯈꯣꯏ ꯇꯨꯝꯃꯁꯦ ꯑꯩꯈꯣꯏ ꯃꯔꯤꯁꯦ꯫ ꯃꯪ ꯐꯖꯕ ꯑꯃ ꯂꯣꯏꯅ ꯆꯥꯔꯁꯦꯅ ꯀꯗꯔ ꯍꯧꯅꯔꯦꯅꯦ꯫ ꯑꯗꯨꯏ ꯕꯦꯕꯥ, ꯃꯣꯏ ꯀꯗꯔ ꯃꯁꯦꯟꯅꯤꯅ꯫ ꯀꯗꯔ ꯃꯁꯦꯟꯅꯤꯅ꯫ ꯑꯣ, ꯆꯥꯁꯤ ꯍꯌꯦꯡ ꯌꯦꯟꯅꯔꯒ ꯍꯥꯏꯗ꯭ꯔꯦꯅꯦ꯫ ꯍꯥꯏꯗꯦ꯫ ꯃꯪ ꯌꯥꯝ ꯐꯖꯅ ꯃꯪꯕ ꯃꯤ ꯑꯃꯅ ꯆꯥꯅꯔꯁꯤ꯫ ꯆꯥꯅꯔꯁꯤ꯫ ꯐꯖꯩ꯫ ꯀꯗꯔꯗ ꯑꯝꯇ ꯇꯥꯁꯤ꯫ ꯐꯔꯦꯅꯦ ꯍꯥꯏꯗꯅ꯫ ꯐꯔꯦꯅꯦ, ꯃꯪ ꯐꯖꯅ ꯃꯪꯕꯅꯕꯨ ꯆꯥꯔꯁꯤ ꯍꯥꯏꯔꯗꯤ ꯐꯔꯦꯅꯦ꯫ ꯃꯣꯏ ꯃꯔꯤꯁꯤ ꯀꯥ ꯀꯥꯗ ꯃꯥꯏ ꯃꯥꯏ ꯀꯥꯗ ꯆꯪꯉꯦ꯫ ꯉꯁꯥꯏ ꯁꯔꯦꯡ ꯊꯣꯡꯗꯣ ꯐꯖꯅ ꯈꯥꯡꯗ ꯊꯣꯡꯉꯦꯔꯒ ꯂꯥꯅ ꯈꯨꯝꯖꯤꯟꯗꯅ, ꯃꯈꯨꯝ ꯈꯨꯝꯖꯤꯟꯗꯅ, ꯁꯥ ꯀꯩꯅꯣ ꯖꯒꯥ ꯑꯃ ꯊꯝꯃꯝꯃꯦꯅꯦ꯫ ꯁꯥꯅ ꯀꯩꯅꯣ ꯁꯣꯛꯇꯅ, ꯍꯧꯗꯣꯡ ꯀꯩꯅꯣ ꯁꯣꯛꯇꯅ ꯊꯝꯃꯦ꯫ ꯑꯗꯩ ꯆꯪꯉꯒ ꯃꯣꯏ ꯃꯔꯤꯁꯦ ꯇꯨꯝꯗꯅꯅꯦ꯫ ꯃꯣꯏ ꯆꯞ ꯃꯥꯟꯅ ꯁꯨꯏꯗ꯭ꯔꯤ ꯃꯥꯏꯅ ꯇꯨꯝꯊꯔꯦ꯫ ꯑꯗꯨꯝ ꯇꯨꯝꯃꯦ꯫ ꯇꯨꯝꯈ꯭ꯔꯦ꯫ ꯑꯣ꯫ ꯑꯗꯩꯗꯤ ꯉꯁꯥꯏꯒꯤ ꯃꯩꯇꯩꯗꯨꯗꯤ ꯃꯥꯗꯤ ꯇꯨꯝꯕ ꯌꯥꯗ꯭ꯔꯕꯅꯤꯅꯦ꯫ ꯏꯅꯦ, ꯀꯔꯤꯒꯤꯅꯣ? ꯆꯥꯛ ꯌꯥꯎꯗꯕꯅꯤꯅ꯫ ꯃꯩꯇꯩꯁꯦ꯫ ꯄꯨꯛꯇ ꯆꯥꯛ ꯌꯥꯎꯗ꯭ꯔꯦ, ꯇꯨꯝ ꯌꯥꯗꯦ ꯍꯧꯖꯤꯛꯁꯨ꯫ ꯀꯗꯥꯏ ꯇꯨꯝ ꯌꯥꯒꯅꯣꯗ? ꯇꯨꯝ ꯌꯥꯗ꯭ꯔꯦ, ꯃꯥ ꯁꯨꯝ ꯇꯧ, ꯁꯨꯝ ꯇꯧꯕꯒꯤ ꯃꯣꯏ ꯑꯍꯨꯝ ꯑꯃꯗꯤ ꯀꯣ, ꯀꯣ, ꯀꯣ ꯅꯥꯈꯣꯛꯈ꯭ꯔꯦꯅꯦ꯫ ꯑꯗꯣ ꯃꯥꯅ ꯍꯧꯒꯠꯂꯒ ꯉꯁꯥꯏꯒꯤ ꯁꯔꯦꯡ ꯊꯣꯡꯕꯗꯨ ꯃꯥꯅ ꯇꯞ ꯇꯥꯅ ꯆꯥꯊꯣꯛꯑꯕꯅꯤꯅꯦ꯫ ꯃꯩꯇꯩꯁꯤꯅ? ꯃꯩꯇꯩꯁꯤꯅ꯫ ꯑꯁ, ꯃꯣꯏ ꯑꯇꯩ ꯇꯥꯔꯗꯤ ꯀꯨꯝꯍꯩ ꯇꯥꯅꯤꯍꯦ꯫ ꯂꯣꯏ ꯇꯨꯝꯃꯤ, ꯃꯣꯏ ꯑꯍꯨꯝ ꯑꯃꯗꯤ ꯇꯨꯝꯃꯤ, ꯇꯨꯝ ꯆꯥꯊꯣꯛꯑꯦ꯫ ꯆꯥꯊꯣꯛꯑꯀꯥꯟꯗ ꯑꯗꯨ ꯅꯣꯡꯉꯥꯜꯂꯦꯅꯦ꯫ ꯑꯗꯩ ꯍꯧꯒꯠꯂꯀꯥꯟꯗ ꯃꯥ ꯇꯨꯝꯈ꯭ꯔꯦ, ꯁꯔꯦꯡ ꯊꯣꯡꯕ ꯇꯞ ꯇꯥꯅ ꯆꯥꯊꯣꯛ ꯇꯨꯝꯈ꯭ꯔꯦ꯫ ꯆꯨꯝꯃꯦ꯫ ꯑꯗꯨꯗꯒꯤ ꯍꯧꯒꯠꯄꯗ ꯇꯨꯝꯅꯤꯡꯕ ꯄꯣꯛꯑꯅꯤ꯫ ꯃꯕꯨꯛ ꯊꯜꯂꯝꯃꯦ꯫ ꯊꯜꯂꯝꯃꯤꯅꯦ꯫ ꯍꯣꯏ꯫ ꯍꯩ, ꯁꯔꯦꯡ ꯊꯣꯡꯕ ꯆꯥꯒꯅ ꯀꯅꯥꯅꯅꯣ? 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 ꯃꯣꯏ ꯑꯍꯨꯝꯁꯤ ꯊꯤꯒꯠꯂꯦꯅꯦ꯫ ꯍꯣꯏ꯫ ꯉꯁꯥꯏ ꯃꯨꯁꯂꯤꯝꯗꯨꯒ ꯕꯥꯃꯣꯟꯗꯨꯒ, ꯉꯁꯥꯏ ꯆꯤꯡꯃꯤꯗꯨꯒꯅ꯫ ꯍꯣꯏ꯫ ꯀꯅꯥꯅꯣ? ꯃꯥꯅ ꯆꯥꯕ ꯑꯣꯏꯔꯝꯒꯅꯤ, ꯃꯥꯅ ꯆꯥꯕ ꯑꯣꯏꯔꯝꯒꯅꯤ꯫ ꯍꯦ, ꯍꯧꯒꯠꯂꯨꯅꯦ, ꯍꯧꯒꯠꯂꯨꯅꯦ, ꯋꯥ ꯍꯪꯒꯦꯅꯦ, ꯍꯧꯒꯠꯂꯨꯅꯦ, ꯍꯧꯒꯠꯂꯨꯅꯦ꯫ ꯁꯨꯡꯇꯥ ꯇꯥꯗꯦ꯫ ꯆꯤꯡꯈꯠꯂꯦꯅꯦ꯫ ꯁꯔꯦꯡ ꯊꯣꯡꯕ ꯅꯪꯅ ꯆꯥꯕ ꯅꯠꯇ꯭ꯔꯥ? ꯍꯥ? ꯅꯪ ꯆꯥꯕꯗ ꯉꯁꯤ ꯀꯝꯗꯧꯔꯤꯖꯥꯠꯅꯣ? ꯅꯪ ꯐꯖꯕꯅ ꯆꯥꯔꯁꯦ ꯍꯥꯏꯔꯒ ꯅꯪ ꯀꯃꯥꯏꯅ ꯇꯧꯔꯤꯖꯥꯠꯅꯣ ꯍꯥꯏꯗꯨꯗꯤ, ꯍꯣꯏꯅꯦ, ꯃꯪ ꯐꯖꯅ ꯃꯪꯕꯅ ꯆꯥꯅꯁꯤ ꯅꯈꯣꯏ ꯃꯔꯤ ꯍꯥꯏꯅꯕ ꯅꯠꯇ꯭ꯔꯥ? ꯃꯥꯅꯦ꯫ ꯑꯗꯨꯗꯤ ꯑꯩꯌꯥ ꯀꯔꯤ ꯃꯪ ꯃꯪꯉꯦ? ꯍꯥꯏꯔꯦꯅꯦ ꯃꯥꯅ꯫ ꯃꯥ ꯍꯪꯉꯛꯏꯕ꯫ ꯃꯩꯇꯩꯁꯤꯅ, ꯑꯁ, ꯑꯩꯗꯤ ꯃꯪꯗꯤ ꯉꯁꯥꯏ ꯐꯖꯕꯅ ꯆꯥꯟꯅꯗꯣꯔꯤꯗꯣ꯫ ꯑꯩꯗꯤ ꯁ꯭ꯔꯤꯙꯥꯝ ꯕ꯭ꯔꯖꯕ꯭ꯔꯤꯟꯗꯥꯕꯟꯗ ꯑꯩꯉꯣꯟ ꯗ꯭ꯋꯥꯔꯤꯀꯥꯅꯥꯊ ꯈꯨꯔꯨꯝꯕ ꯆꯠꯂꯝꯃꯤ ꯃꯪꯗ ꯍꯥꯏꯔꯦ꯫ ꯐꯖꯔꯦ, ꯃꯗꯨꯃ ꯐꯖꯔꯦ, ꯐꯖꯔꯦ, ꯐꯖꯔꯦ꯫ ꯖꯒꯠꯀꯤ ꯃꯗꯨꯃꯛꯄꯨ ꯗꯔꯁꯟ ꯇꯧꯕ ꯆꯠꯂꯝꯃꯦ, ꯁꯤ ꯐꯖꯗ꯭ꯔꯗꯣ? ꯃꯥꯅꯤ, ꯃꯥꯅꯤ, ꯃꯥꯅꯤ꯫ ꯑꯗꯣ ꯃꯨꯁꯂꯤꯝꯒꯤ ꯚꯥꯏ ꯅꯪꯗꯤ, ꯅꯪ ꯃꯪ ꯀꯃꯥꯏꯅ ꯃꯪꯉꯦ? ꯑꯩꯗꯤ ꯃꯀꯥꯗ ꯑꯩꯈꯣꯏ ꯈꯣꯗꯥ ꯃꯄꯨ ꯑꯂꯥꯗꯣ꯫ ꯍꯣꯏ, ꯍꯣꯏ꯫ ꯑꯗꯨ ꯈꯨꯔꯨꯝꯕ ꯆꯠꯂꯝꯃꯤ ꯍꯥꯏꯔꯦꯅꯦ꯫ ꯑꯗꯨꯁꯨ ꯐꯖꯔꯤ꯫ ꯃꯥꯅ ꯃꯄꯨ, ꯑꯩꯈꯣꯏ ꯁꯦꯝꯕꯤꯔꯤꯕ ꯃꯄꯨ ꯈꯨꯔꯨꯝꯕ ꯆꯠꯂꯦ ꯁꯤꯗꯤ꯫ ꯐꯖꯩ꯫ ꯐꯖꯕ ꯉꯥꯛꯇꯅꯤꯅ꯫ ꯐꯖꯩ꯫ ꯆꯤꯡꯒꯤ ꯚꯥꯏ ꯅꯪꯒꯤꯗꯤ ꯀꯥꯏ, ꯅꯪ ꯀꯔꯝꯍꯥꯏꯅ ꯃꯪꯉꯦꯗꯤ? ꯑꯩꯗꯤ ꯁ꯭ꯋꯔꯒꯗ ꯖꯤꯁꯨ ꯄ꯭ꯔꯚꯨ ꯈꯨꯔꯨꯝꯕ ꯆꯠꯂꯝꯃꯤ ꯍꯥꯏꯔꯦꯅꯦ꯫ ꯕꯥ, ꯕꯥ꯫ ꯐꯖꯩꯅꯦ ꯑꯗꯨꯁꯨ꯫ ꯐꯖꯩ, ꯑꯗꯨꯏꯗꯤ, ꯑꯗ ꯅꯪꯒꯤꯗꯤ ꯀꯔꯝꯍꯥꯏꯅ ꯇꯧꯒꯦ? ꯑꯩꯒꯤꯗꯤ ꯃꯪꯗꯨꯗ ꯀꯔꯝꯍꯥꯏꯅ ꯇꯧꯕ? ꯃꯨꯊꯣꯛ ꯃꯨꯕ ꯀꯥꯔꯕꯣꯟ ꯀꯂꯔ ꯇꯥꯔꯕ ꯃꯄꯥꯝꯕꯣꯝꯁꯤ ꯁꯨꯝ ꯆꯥꯎꯔꯕ, ꯃꯌꯥꯁꯦ ꯁꯤꯡꯖꯪ ꯁꯤꯡꯖꯪ ꯆꯥꯎꯕ, ꯑꯃꯃꯝꯗ ꯊꯥꯡꯄꯥꯛ ꯆꯥꯎꯕ ꯊꯥꯡꯄꯥꯛ ꯑꯃ ꯄꯥꯏꯔꯒ, ꯀꯣꯌꯦꯠ ꯆꯥꯎꯅ ꯌꯦꯜꯂꯒ ꯑꯩ ꯃꯪꯗ ꯂꯥꯛꯑꯦ꯫ ꯍꯦ, ꯁꯔꯦꯡ ꯊꯣꯡꯕ ꯆꯥꯎ꯫ ꯁꯤ ꯆꯥꯗꯕ ꯅꯪꯁꯨ ꯀꯠꯇꯅ ꯍꯥꯠꯀꯅꯤ ꯍꯥꯏꯔꯦꯅꯦ꯫ ꯏꯃꯥ ꯏꯕꯦꯝꯃ꯫ ꯁꯤ ꯍꯥꯏ ꯑꯩ ꯃꯪꯗꯨꯗ꯫ ꯅꯪꯁꯨ ꯀꯠꯇꯅ ꯍꯥꯠꯀꯅꯤ, ꯁꯔꯦꯡ ꯊꯣꯡ ꯆꯥꯎꯅ ꯍꯥꯏꯔꯦ꯫ ꯃꯩꯇꯩꯁꯤꯅꯅꯤꯅꯦ꯫ ꯃꯩꯇꯩꯅꯦ꯫ ꯑꯩ ꯃꯪꯗ ꯁꯤ ꯃꯪꯉꯦ꯫ ꯁꯔꯦꯡ ꯊꯣꯡꯁꯤ ꯆꯥꯗ ꯅꯪ ꯊꯥꯡꯄꯥꯛꯁꯦ ꯀꯠꯇꯅ ꯍꯥꯠꯀꯅꯤ, ꯅꯪ ꯍꯧꯖꯤꯛ ꯂꯥꯏꯖꯥꯎꯅ ꯍꯥꯏꯗꯣ꯫ ꯑꯩ ꯎꯄꯥꯏ ꯂꯩꯃꯟꯅ ꯊꯛ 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 ꯆꯠꯇ꯭ꯔ꯫ ꯑꯩꯌꯥꯗꯨꯕꯨ, ꯑꯩ ꯌꯥꯅ ꯑꯩꯌꯥ ꯎꯅꯒꯦ, ꯑꯩ ꯊꯋꯥꯏꯁꯤꯕꯨ ꯀꯟꯕꯤꯌꯨ, ꯑꯩꯌꯥꯅ ꯆꯠꯈꯤꯕꯕꯨ, ꯑꯩꯌꯥꯁꯨ ꯕ꯭ꯔꯤꯟꯗꯥꯕꯟ ꯆꯠꯈꯤꯅ ꯂꯩꯔꯝꯗ꯭ꯔꯦ꯫ ꯃꯥ ꯍꯥꯏꯅꯤꯅꯦ꯫ ꯑꯩꯌꯥꯁꯨ ꯕ꯭ꯔꯤꯟꯗꯥꯕꯟ ꯆꯠꯈꯤꯅ ꯂꯩꯔꯝꯗ꯭ꯔꯦ꯫ ꯉꯁꯥꯏ ꯆꯠꯂꯨꯏ ꯍꯥꯏꯗꯣ꯫ ꯑꯣ, ꯆꯠꯂꯨꯏ꯫ ꯑꯗꯨ ꯃꯨꯁꯂꯤꯝꯒꯤ ꯚꯥꯏꯁꯤꯗ ꯑꯃꯨꯛ ꯆꯠꯀꯦꯅ ꯆꯠꯂꯨꯕ, ꯃꯨꯁꯂꯤꯝ ꯚꯥꯏꯁꯦ ꯃꯀꯥꯗ ꯈꯣꯗꯥ ꯈꯣꯏꯔꯝꯕ ꯆꯠꯀꯦꯅ ꯂꯩꯔꯝꯗ꯭ꯔꯦ꯫ ꯑꯗꯒꯤ ꯆꯤꯡꯒꯤ ꯚꯥꯏꯁꯤꯗꯤ ꯀꯃꯥꯏꯅ ꯇꯧꯋꯦ? ꯑꯩ ꯁ꯭ꯋꯔꯒꯗ ꯖꯤꯁꯨ ꯄ꯭ꯔꯚꯨ ꯈꯨꯔꯨꯝꯕ ꯆꯠꯀꯦ ꯂꯩꯔꯝꯗ꯭ꯔꯦ꯫ ꯑꯗꯨꯗ ꯑꯃꯠꯇ ꯑꯩꯒꯤ ꯃꯤꯆꯪ ꯆꯪꯕꯤꯌꯨ, ꯑꯩ ꯃꯇꯦꯡ ꯄꯥꯡꯕꯤꯌꯨ, ꯑꯃꯠꯇ ꯂꯩꯔꯝꯗ꯭ꯔꯦ꯫ ꯃꯁꯤꯃꯛ ꯆꯥꯗ꯭ꯔꯗꯤ ꯅꯪ ꯊꯥꯡꯄꯥꯛꯁꯤ ꯅꯪ ꯀꯛꯇ ꯍꯥꯠꯀꯦꯅ ꯍꯧꯖꯤꯛ ꯂꯥꯏꯖꯥꯎꯅ ꯍꯥꯏꯕꯁꯦ ꯊꯋꯥꯏꯗꯤ ꯍꯤꯡꯉꯒ ꯂꯣꯏꯔꯦꯅ ꯑꯩ ꯑꯗ ꯆꯥꯍꯧꯕꯅꯦꯅ ꯍꯥꯏ꯫ ꯖꯥꯠ ꯖꯥꯠꯁꯦ ꯊꯦꯡꯅꯩꯌꯦ꯫ ꯍꯣꯏ, ꯍꯣꯏ꯫ ꯂꯥꯎꯕꯗ ꯁꯔꯀꯥꯔ ꯅꯁꯥ ꯅꯁꯥꯅꯁꯨ ꯁꯦꯟꯊꯣꯛ ꯂꯝꯕꯤꯁꯤ ꯈꯔ ꯊꯤꯌꯨ, ꯒꯣꯔꯃꯦꯟ ꯑꯩꯈꯣꯏꯗ ꯊꯕꯛ ꯄꯤꯌꯣ ꯇꯥꯟꯒꯅꯨ ꯍꯥꯏꯕ ꯁꯨꯝ ꯃꯥꯅ ꯅꯤꯡꯊꯧ ꯁꯨꯝ ꯆꯠꯊꯈꯤꯁꯤ ꯌꯥꯅꯁꯤ꯫ ꯑꯩ ꯍꯥꯃꯦꯡ ꯂꯣꯏꯔꯒ ꯁꯨꯝ ꯁꯨꯝ ꯍꯥꯃꯦꯡ ꯊꯤꯕꯁꯦ ꯃꯈꯥ ꯄꯥꯡ ꯁꯨꯝ ꯁꯨꯝ ꯆꯠꯊꯕ, ꯁꯨꯝ ꯆꯠꯊꯕ, ꯁꯨꯝ ꯆꯠꯊꯕꯁꯦ ꯇꯧꯕ, ꯃꯈꯥꯗ ꯌꯥꯝ ꯁꯣꯍꯣꯔ ꯃꯆꯥ ꯍꯥꯏꯒꯗ꯭ꯔꯥ, ꯑꯆꯧꯕ ꯍꯥꯏꯒꯗ꯭ꯔꯥ, ꯁꯦꯀꯦꯟ ꯑꯣꯏꯅ ꯇꯧꯕ ꯀꯛꯆꯤꯡ ꯁꯣꯍꯣꯔ꯫ ꯀꯛꯆꯤꯡ꯫ ꯍꯧꯖꯤꯛ ꯃꯇꯝꯗ ꯆꯥꯎꯈꯠꯂꯛꯏꯕꯅꯤ꯫ ꯆꯥꯎꯈꯠꯂꯛꯏꯕꯅꯤꯅꯦ꯫ ꯌꯦꯡꯉꯨꯅꯦ ꯏꯁꯩ ꯇꯧ ꯏꯕꯨꯡꯉꯣ꯫ ꯑꯁ, ꯀꯌꯥꯝ ꯊꯥꯞꯅ ꯆꯠꯂꯦ? ꯑꯁ, ꯌꯥꯝ ꯈꯣꯡꯅ ꯆꯠꯆꯔꯤꯅꯦ ꯑꯗꯨꯁꯨ꯫ ꯍꯣꯏ꯫ ꯑꯣ, ꯚꯥꯔꯥ ꯇꯤꯡꯅꯦ꯫ ꯚꯥꯔꯥ ꯇꯤꯡ꯫ ꯑꯗꯨ ꯑꯩꯅ ꯁꯨꯝ ꯈꯟꯕꯗ, ꯑꯁ, ꯋꯥꯁꯨ ꯋꯥꯔꯒ ꯑꯩ ꯆꯨꯔꯨꯞ ꯃꯆꯩ ꯑꯃꯇꯪ ꯊꯛꯑꯒ ꯉꯥꯏꯍꯥꯛꯇꯪꯗ ꯄꯣꯊꯥꯒꯦꯅꯦ꯫ ꯗꯨꯀꯥꯟ ꯑꯣꯏꯅ ꯆꯨꯔꯨꯞ ꯂꯩꯒꯦꯅ ꯆꯪꯕ ꯃꯇꯝꯗ ꯑꯩꯅ ꯆꯪꯉꯤ ꯗꯨꯀꯥꯟꯁꯨ ꯑꯣꯟꯊꯣꯛꯄ ꯗꯨꯀꯥꯟ ꯑꯣꯏꯔꯝꯃꯦꯅꯦ꯫ ꯀꯩꯗꯧꯔꯕ? ꯃꯨꯁꯂꯤꯝꯒꯤ ꯗꯨꯀꯥꯟ ꯑꯣꯏꯔꯝꯃꯦꯅꯦ꯫ ꯃꯨꯁꯂꯤꯝꯒꯤ? ꯏꯃꯥ ꯏꯄꯦꯝꯃ, ꯑꯣꯟꯊꯣꯛꯄ ꯖꯒꯥ ꯑꯃꯅꯤꯍꯦ꯫ ꯃꯨꯁꯂꯤꯝꯁꯤꯗꯤ ꯀꯨꯞꯄꯤꯔꯣ? ꯀꯌꯥꯝ ꯀꯨꯞꯄꯤ? ꯑꯁ, ꯏꯀꯣꯅꯣꯃꯤ ꯁꯤꯁꯇꯦꯝ ꯀꯟꯈ꯭ꯔ ꯄꯣꯠꯅꯤ ꯃꯣꯏꯗꯤ꯫ ꯃꯣꯏꯗꯤ ꯇꯤꯟꯁꯤꯟꯕꯗꯨꯅ ꯈꯥꯏꯗꯣꯛꯄ ꯌꯥꯎꯗꯦ ꯃꯣꯏꯗꯤ꯫ ꯃꯨꯁꯂꯤꯝ꯫ ꯀꯩꯗꯧꯔꯒꯦ? ꯅꯉꯣꯟꯗ ꯀꯔꯤ ꯍꯥꯏꯔꯛꯀꯦꯅꯦ? ꯑꯩ ꯁꯨꯝ ꯆꯨꯔꯨꯞꯇꯣ ꯁꯨꯝ ꯂꯩꯖꯔꯒ ꯁꯨꯝ ꯊꯛꯄꯗꯨꯗ ꯀꯔꯝꯍꯥꯏꯅ ꯇꯧꯕ? ꯑꯣꯟꯊꯣꯛꯄ ꯊꯕꯛ ꯑꯃ ꯇꯧꯔꯕꯅꯤ꯫ ꯃꯗꯨꯒꯤ ꯗꯨꯀꯥꯟ ꯑꯁꯤ ꯃꯁꯦꯝ ꯃꯕꯥꯏꯅ ꯊꯝꯕꯅꯤ꯫ ꯑꯣ꯫ ꯑꯁ, ꯂꯤꯂꯣꯡꯗꯒꯤ ꯃꯁꯦꯝ ꯃꯕꯥꯏꯅ ꯀꯛꯆꯤꯡꯗ ꯗꯨꯀꯥꯟꯁꯦ ꯋꯥꯏꯔ ꯐꯝꯅ, ꯃꯕꯥꯏꯅ ꯑꯃꯨꯛ ꯐꯝ, ꯃꯁꯦꯝꯅ ꯑꯃꯨꯛ ꯐꯝ, ꯃꯕꯥꯏꯅ ꯑꯃꯨꯛ ꯐꯝ, ꯃꯁꯦꯝꯅ ꯐꯝ꯫ ꯃꯕꯥꯏꯅ ꯐꯝꯃꯝꯕ ꯅꯨꯃꯤꯠ ꯃꯇꯝ ꯑꯁꯤꯒꯤ ꯏꯂꯦꯛꯇ꯭ꯔꯤꯛ ꯁ꯭ꯋꯤꯆꯁꯤ ꯃꯨꯊꯠꯂꯝꯕꯖꯥꯠꯅꯤ꯫ ꯍꯣꯏ, ꯍꯣꯏ, ꯍꯣꯏ꯫ ꯃꯁꯦꯝꯅ ꯐꯝꯕ ꯃꯇꯝꯗ ꯁ꯭ꯋꯤꯆꯁꯤ ꯃꯨꯊꯠꯄ꯫ ꯅꯠꯇ꯭ꯔꯗꯤ ꯀꯦꯁꯇꯨꯗ ꯑꯃꯠꯇꯗ ꯄꯨꯂꯞ ꯇꯥꯔꯒꯅꯦ꯫ ꯃꯥꯅꯤ꯫ ꯀꯌꯥ ꯀꯨꯞꯈ꯭ꯔꯒꯦꯗ ꯃꯣꯏ ꯀꯨꯞꯄꯤꯁꯦ꯫ ꯑꯗꯨꯅꯕꯨ ꯃꯤ ꯑꯣꯏꯔꯛꯏꯅꯤ ꯀꯩꯅꯣ꯫ ꯑꯗꯨꯅ ꯃꯗꯨꯒꯤꯗ ꯑꯁꯤ ꯃꯁꯦꯝ ꯅꯨꯄꯥꯅ ꯐꯝꯕꯗꯨꯗ ꯑꯩꯈꯣꯏꯒꯤ ꯅꯍꯥꯔꯣꯟꯒꯤ ꯈꯣꯡꯎꯞ ꯃꯃꯜ ꯌꯥꯝꯕ ꯕꯖꯥꯔꯗ ꯌꯥꯝ ꯂꯨꯄꯥ 10,000 ꯈꯔ ꯌꯥꯝ ꯇꯥꯕ ꯑꯦꯝꯕꯦꯁꯦꯗꯔ ꯍꯥꯏꯕ ꯑꯃ ꯂꯩꯕ꯭ꯔꯥ? ꯂꯩ, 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 ꯑꯦꯝꯕꯦꯁꯦꯗꯔ ꯍꯥꯏꯕ ꯑꯃ ꯂꯩ꯫ ꯃꯗꯨꯃ ꯀꯛꯆꯤꯡꯒꯤ ꯕꯖꯥꯔꯗꯒꯤ ꯃꯁꯦꯝ ꯅꯨꯄꯥꯅ ꯄꯥꯈꯪ ꯂꯩꯖꯔꯦꯕ꯫ ꯇꯥꯟꯖꯥꯗ ꯃꯕꯥꯏꯁꯦ ꯊꯨꯡꯈ꯭ꯔꯦꯅꯦ꯫ "ꯏꯕꯨꯡꯉꯣ, ꯏꯕꯨꯡꯉꯣ, ꯏꯕꯥꯏ ꯂꯥꯛꯄꯤꯔꯕ꯭ꯔꯥ? ꯑꯌꯥ ꯑꯃꯨꯛ ꯌꯧꯔꯦ, ꯑꯌꯥꯛꯀꯤ ꯅꯨꯃꯤꯠ ꯁꯨꯔꯦ, ꯑꯌꯥꯛ ꯐꯪꯒꯦꯅꯦ꯫ ꯅꯪ ꯑꯃꯨꯛ ꯆꯠꯄ ꯇꯥꯔꯦ꯫" "ꯐꯅꯤ, ꯐꯅꯤ ꯏꯕꯥꯏ" ꯍꯥꯏꯗ ꯃꯁꯦꯝ ꯅꯨꯄꯥꯅ ꯐꯖꯅ ꯈꯣꯡꯎꯞ ꯑꯦꯝꯕꯦꯁꯦꯗꯔ ꯀꯛꯆꯤꯡꯒꯤ ꯂꯩꯔ ꯇꯣꯡꯁꯤꯜꯂꯒ ꯑꯃ ꯀꯛꯆꯤꯡꯒꯤ ꯕꯁꯇꯗꯤ ꯊꯧꯕꯥꯜ ꯂꯥꯏꯔꯣꯝꯗ ꯀꯥꯏꯗꯣ꯫ ꯀꯥꯕꯗꯣ꯫ ꯀꯥꯏ꯫ ꯇꯣꯡꯉ ꯃꯥ ꯌꯥꯎꯔꯛꯑꯦ ꯃꯁꯦꯝ ꯅꯨꯄꯥꯗꯣ꯫ ꯃꯕꯥꯏꯅ ꯐꯝꯍꯧꯔꯦꯅꯦ꯫ ꯍꯣꯏ꯫ ꯁꯨꯝ ꯀꯔꯤ ꯇꯧꯕ ꯀꯃꯥꯏ ꯃꯣꯏ ꯀꯨꯞꯄꯤꯁꯦ? ꯁꯣꯔꯥ ꯌꯧꯔꯒꯅ ꯃꯁꯦꯝ ꯅꯨꯄꯥꯗꯣ ꯃꯨꯁꯤꯟꯒꯦꯅꯦ꯫ ꯑꯁ, ꯁꯣꯔꯥꯁꯤꯗꯤ ꯃꯥꯏꯟ ꯐꯅꯌꯥꯝ ꯂꯥꯛꯑꯦꯍꯦ꯫ ꯀꯛꯆꯤꯡꯗꯤ ꯁꯣꯔꯥꯁꯨ ꯐꯅ ꯊꯥꯞꯄꯤꯅꯦ꯫ ꯊꯥꯞꯄꯤ꯫ ꯏꯃꯥꯏ, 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 ꯏꯃꯥꯏ꯫ ꯑꯌꯥꯝ ꯃꯥꯡꯉꯦꯗꯅ꯫ ꯏꯂꯦꯛꯇ꯭ꯔꯤꯛ ꯁ꯭ꯋꯤꯆ ꯃꯨꯊꯠꯂꯝꯗ꯭ꯔꯦ꯫ ꯍꯌꯦꯡ ꯑꯩꯉꯣꯟꯗ ꯄꯨꯂꯞ ꯇꯥ ꯇꯥꯔꯦꯅ꯫ ꯁꯣꯔꯥꯗꯤ ꯃꯥ ꯕꯁꯇ ꯀꯨꯝꯊꯔꯦꯅꯦ, ꯏꯇꯥꯎ ꯏꯕꯨꯡꯉꯣ꯫ ꯀꯨꯝꯊꯔꯒ ꯃꯥꯅ ꯀꯛꯆꯤꯡ ꯇꯥꯟꯅ ꯍꯟꯅ ꯆꯦꯜꯂꯛꯏꯃꯤꯅꯦ꯫ ꯃꯈꯣꯡꯅ? ꯃꯈꯣꯡꯅ꯫ ꯑꯩꯕꯥ꯫ ꯆꯦꯜꯂꯒ ꯎꯆꯤꯟ ꯎꯆꯤꯟ ꯀꯛꯆꯤꯡ ꯌꯧꯔꯦ꯫ "ꯏꯕꯥꯏ, ꯏꯕꯥꯏ, ꯏꯕꯥꯏ, ꯀꯔꯤꯅꯣ ꯅꯪ ꯑꯃ ꯍꯜꯂꯛꯑꯒꯦ?" ꯍꯥꯏꯅꯔꯦ꯫ "ꯌꯥ, ꯌꯥ, ꯏꯂꯦꯛꯇ꯭ꯔꯤꯛꯀꯤ ꯁ꯭ꯋꯤꯆ ꯃꯨꯊꯠꯂꯝꯗ꯭ꯔꯦ꯫ ꯍꯌꯦꯡ ꯑꯩꯉꯣꯟꯗ ꯄꯨꯂꯞ ꯇꯥ ꯇꯥꯔꯦ꯫ ꯌꯥ, ꯁꯣꯔꯥꯗꯒꯤ ꯈꯣꯡꯅ ꯆꯦꯜꯂꯛꯏꯃꯤꯅꯦ꯫" ꯃꯕꯥꯏꯅ ꯀꯔꯤ ꯍꯥꯏꯒꯦꯕ? "ꯌꯥ, ꯍꯌꯦꯡ ꯀꯣꯟꯅ ꯃꯨꯊꯠꯂꯁꯨ ꯌꯥꯗꯕ ꯅꯪ ꯑꯦꯝꯕꯦꯁꯦꯗꯔ ꯈꯣꯡꯎꯞ ꯑꯍꯟꯕꯗꯨ ꯇꯣꯡꯉꯦ꯫ ꯁꯣꯔꯥꯗꯅ ꯀꯛꯆꯤꯡꯐꯥꯎ ꯆꯦꯜꯂꯦ꯫ ꯃꯃꯜ ꯌꯥꯝꯕ ꯈꯣꯡꯎꯞꯇꯨ ꯇꯨꯝꯁꯤꯟꯈꯤꯕ, ꯑꯗꯨꯒꯤ ꯃꯃꯜ, ꯇꯨꯝꯁꯤꯟꯈꯤꯕ ꯃꯃꯜ ꯇꯦꯛꯈꯤꯕꯗꯤ ꯑꯗꯨ ꯍꯦꯜꯂꯝꯃꯅꯤ" ꯍꯥꯏꯔꯦ ꯃꯕꯥꯏꯅ꯫ ꯃꯁꯦꯝ ꯅꯨꯄꯥꯅ ꯀꯔꯤ ꯍꯥꯏꯒꯦ? ꯇꯨ ꯋꯥꯗꯨ ꯂꯧꯊꯣꯛꯑ ꯄꯥꯏꯔꯛꯏꯅꯦ꯫ ꯀꯌꯥ ꯀꯨꯞꯈ꯭ꯔꯦꯗ꯫ ꯍꯣꯏ, ꯍꯣꯏ, ꯍꯣꯏ꯫ ꯆꯦꯛꯁꯤꯟꯕ ꯍꯥꯏꯗꯨꯅꯤꯗ꯫ ꯀꯨꯞꯈ꯭ꯔꯦ꯫ ꯑꯗꯨꯗꯒꯤ ꯁꯨꯝ ꯂꯩꯔꯦ, ꯁꯨꯝ ꯊꯛꯏꯉꯩ ꯇꯥꯟꯖꯥꯗꯨꯗ ꯍꯧꯖꯤꯛꯀꯤ ꯀꯩꯅꯣꯗꯣ, ꯃꯥꯒꯤ ꯐꯦꯃꯤꯂꯤꯒ ꯌꯥꯎꯔꯛꯑꯦꯕ꯫ ꯑꯗꯩꯗ ꯍꯧꯖꯤꯛꯀꯤ ꯃꯕꯥꯏꯁꯤ ꯃꯅꯤꯡ ꯊꯪ ꯃꯣꯏ ꯆꯥꯛꯁꯪ, ꯗꯨꯀꯥꯟ ꯃꯅꯤꯡ ꯆꯥꯛꯁꯪ ꯑꯃ ꯂꯩꯌꯦ꯫ ꯃꯥꯒꯤ ꯃꯨꯁꯂꯤꯝ ꯅꯨꯄꯤꯅ ꯆꯥꯛ ꯊꯣꯡꯉꯦꯕ꯫ ꯑꯗ ꯀꯩꯅꯣꯒꯤ ꯃꯥꯒꯤ ꯅꯨꯄꯥꯗꯣ ꯎꯁꯥ ꯊꯥꯕꯖꯥꯠꯅꯤ꯫ ꯍꯣꯏ꯫ ꯃꯅꯥ ꯄꯨꯡꯕ ꯑꯃ꯫ ꯀꯨꯗꯨꯝ ꯀꯨꯞꯈ꯭ꯔꯦ꯫ ꯎꯁꯥ ꯊꯥꯕꯤ ꯈꯨꯗꯤ ꯈꯨꯅꯥꯡ ꯇꯥ ꯇꯤꯛꯈ꯭ꯔꯦ ꯇꯥꯍꯛꯏꯅꯤ ꯃꯥꯒꯤ ꯅꯨꯄꯥꯗꯣ꯫ ꯑꯁ! ꯃꯇꯝ ꯑꯗꯨ ꯃꯥꯒꯤ ꯃꯨꯁꯂꯤꯝ ꯅꯨꯄꯤꯅ ꯆꯥꯛ ꯊꯣꯡꯉꯤ꯫ ꯑꯗꯨꯒ ꯃꯥꯅ ꯂꯩꯕꯥꯛ ꯌꯧꯔꯗꯤ ꯁꯤꯗꯧꯕ, ꯂꯩꯕꯥꯛ ꯌꯧꯗ꯭ꯔꯤ ꯃꯔꯛ ꯑꯗꯨꯗ ꯃꯥꯒꯤ ꯅꯨꯄꯥꯅ ꯋꯥ ꯑꯃ ꯂꯥꯎꯔꯝꯃꯦ, ꯌꯥꯆꯨ ꯊꯣꯡ ꯀꯥꯏꯔꯝꯃꯦ꯫ ꯃꯔꯛꯇꯨꯗ꯫ ꯃꯔꯛꯇꯨꯗ꯫ ꯂꯩꯕꯥꯛ ꯌꯧꯗ꯭ꯔꯤꯉꯩꯗ꯫ ꯂꯩꯕꯥꯛ ꯌꯧꯗ꯭ꯔꯤ꯫ ꯄꯥꯛ ꯄꯥꯛ ꯇꯦꯛꯇꯅ ꯂꯩꯕꯥꯛ ꯌꯧꯗ꯭ꯔꯤ ꯃꯔꯛꯇꯨꯗ ꯉꯁꯤꯒꯤ ꯌꯥꯒꯤ ꯆꯥꯛꯇꯤ ꯍꯥꯞꯄꯨꯔꯅꯨ ꯍꯥꯏꯁꯦ꯫ ꯃꯥꯏ ꯅꯨꯄꯤꯗꯨꯗ? ꯏꯃꯥ ꯍꯥꯏꯁꯦ, ꯏꯃꯥ ꯍꯥꯏꯁꯦ꯫ ꯀꯔꯤ ꯚꯥꯞꯇꯩꯅꯣ ꯃꯥ ꯂꯥꯎꯔꯛꯏꯁꯤꯅ? ꯑꯩ ꯁꯤꯔꯦ, ꯆꯥꯛ ꯆꯥꯔꯤ ꯇꯨꯝ ꯀꯜꯂꯝꯅꯤꯕ꯫ ꯑꯣ, ꯍꯣꯏ, ꯍꯣꯏ, ꯆꯦꯛꯁꯤꯜꯂꯤꯅꯤ꯫ ꯆꯦꯛꯁꯤꯜꯂꯤꯅꯦ꯫ ꯍꯣꯏ, ꯍꯣꯏ꯫ ꯑꯣꯟꯊꯣꯛꯅ ꯀꯨꯞꯈ꯭ꯔ ꯄꯣꯠꯅꯤ ꯃꯣꯏꯁꯤꯗꯤ꯫ ꯅꯣꯡꯄꯣꯛ ꯊꯣꯡꯗ ꯁꯥꯠꯄꯅꯦ, ꯅꯣꯡꯆꯨꯞ ꯂꯣꯝꯗ ꯇꯥꯈ꯭ꯔꯦ, ꯑꯩꯍꯥꯛꯀꯤ ꯄꯨꯛꯅꯤꯡ ꯑꯉꯥꯎꯕꯤ ꯌꯥꯗꯁꯨ ꯂꯜꯂꯥ꯫ ꯂꯥꯛꯆꯔꯤ, ꯂꯥꯛꯆꯔꯤ, ꯗꯥꯃꯅ ꯀꯌꯥ ꯂꯥꯛꯆꯔꯤ, ꯕꯥꯅꯨꯒꯥꯁꯅꯥꯗ ꯃꯅꯋꯥꯔ ꯅꯣꯔꯗꯦ꯫ ꯃꯈꯥꯔꯣꯝꯗ ꯀꯨꯝꯊꯔꯒ ꯂꯈꯤꯄꯨꯔ ꯊꯥꯅꯥ ꯌꯧꯕꯗ ꯔꯦꯜꯒꯤ ꯇꯤꯀꯦꯠ ꯐꯪꯕꯗ ꯍꯔꯥꯎꯃꯟꯈꯤꯗ ꯃꯥꯒꯤ ꯀꯌꯥ ꯃꯆꯥꯅ ꯕꯦꯔꯤ ꯑꯃ ꯄꯤꯊꯛꯂꯦ꯫ ꯃꯆꯥ ꯅꯤꯉꯣꯜ ꯐꯖꯕ ꯄꯣꯛꯄꯤ ꯃꯃꯥ ꯈꯣꯏ ꯗꯨꯅꯤꯌꯥ ꯂꯥꯡꯉꯣꯟꯗ ꯅꯨꯡꯉꯥꯏꯔꯣꯏ꯫ ꯃꯆꯥ ꯅꯤꯉꯣꯜ ꯐꯖꯕ ꯄꯣꯛꯄꯤ ꯃꯃꯥ ꯈꯣꯏ ꯗꯨꯅꯤꯌꯥ ꯂꯥꯡꯉꯣꯟꯗ ꯅꯨꯡꯉꯥꯏꯔꯣꯏ꯫ ꯎꯃꯤꯁꯤꯡꯅ ꯆꯪꯉꯤ ꯑꯂꯤꯝꯒꯤ ꯅꯦꯠꯇ ꯊꯥꯡꯈ꯭ꯔꯦ꯫ ꯑꯂꯤꯝ ꯄꯤꯔꯒ ꯚꯦꯁ ꯀꯥꯒꯅꯤ ꯈꯪꯕ꯭ꯔꯥ? ꯎꯃꯤꯗ ꯄꯤꯔꯒ ꯇꯨꯖꯛ ꯇꯥꯒꯅꯤ ꯈꯪꯕ꯭ꯔꯥ? ꯑꯃꯝꯕ ꯋꯥꯕ ꯗꯨꯅꯤꯌꯥꯗ ꯐꯪꯕ ꯍꯔꯥꯝꯅꯤ꯫ ꯉꯥꯏꯈꯣ ꯍꯥꯏ! ꯀꯗꯥꯏꯗ ꯁꯟꯅꯣ ꯁꯟꯗꯨ ꯌꯥꯎꯗꯅ ꯀꯗꯥꯏꯗ ꯍꯣꯏꯔꯛꯏꯅꯣ ꯇꯧꯔꯤꯁꯤꯕꯣ? ꯍꯔꯦ, ꯍꯔꯦ, ꯏꯃꯥ ꯚꯌꯥ! ꯅꯊꯧ ꯂꯩꯕ꯭ꯔꯥ? ꯑꯩꯍꯥꯛꯅ ꯍꯌꯦꯡ ꯄꯣꯔꯛꯀꯗꯧꯔꯤꯕ ꯁꯟꯁꯦ ꯌꯥꯝ ꯁꯟ ꯑꯃ ꯂꯩ, ꯁꯦꯟꯗꯝ ꯆꯤꯔꯥꯡꯗꯒꯤ꯫ ꯁꯟ ꯑꯗꯨ ꯌꯥꯝꯅ ꯉꯥꯎꯋꯦ꯫ ꯑꯗꯨꯏꯗ ꯉꯥꯎꯕ꯭ꯔꯥ, ꯄꯨꯕ ꯌꯥꯒꯗ꯭ꯔꯥ ꯌꯥꯔꯣꯏ, ꯗꯣꯂꯦꯟꯅ ꯉꯥꯎꯅ ꯉꯁꯤ ꯌꯦꯡꯉꯤꯕꯅꯤ꯫ ꯍꯔꯦ, ꯍꯔꯦ꯫ ꯏꯔꯩꯕ ꯗꯣꯂꯦꯟꯗꯨꯗ ꯁꯟꯅ ꯉꯥꯎꯔꯛꯏꯕ? ꯁꯟꯁꯦ ꯍꯌꯦꯡ ꯄꯨꯔꯛꯀ ꯉꯁꯤ ꯇ꯭ꯔꯥꯏ ꯇꯧ ꯌꯦꯡꯉꯤꯃꯤꯅꯦ꯫ ꯑꯣꯟꯊꯣꯛꯄꯅꯤꯗꯀꯣ, ꯁꯟꯁꯦ꯫ ꯑꯣꯟꯊꯣꯛꯅ ꯀꯨꯞꯄꯤꯕ ꯅꯈꯣꯏꯅ ꯑꯃꯨꯛ ꯊꯤꯒꯠꯄꯤꯔꯤꯕꯗꯣ꯫ ꯀꯔꯤ ꯊꯤꯗꯅꯤ? ꯌꯨꯝ ꯄꯥꯟꯕ ꯉꯝꯅ ꯀꯨꯞꯆꯔꯤꯅꯦ, ꯑꯩꯈꯣꯏꯅ ꯀꯨꯞꯄꯩ ꯋꯥꯗꯤ ꯊꯤꯕꯤꯔꯨꯅꯨ꯫ ꯌꯥꯝ ꯀꯨꯞꯄꯤ ꯅꯣꯏꯁꯦ꯫ ꯐꯨꯔꯤꯠꯈꯥꯎꯗꯤ ꯑꯉꯥꯡꯅ ꯃꯩꯈꯦꯠ ꯃꯔꯨ ꯂꯧꯊꯣꯛꯑꯦꯅ ꯈꯨꯄꯥꯛꯅ ꯊꯥꯗ ꯑꯉꯥꯡ ꯑꯅꯤ ꯁꯨꯔꯦ ꯁꯤꯔꯤꯕ꯫ ꯍꯥꯏꯔꯦ, ꯍꯥꯏꯔꯦ, ꯍꯥꯏꯔꯦ꯫ ꯃꯩꯈꯦꯠ ꯃꯔꯨ ꯑꯃꯒꯤ꯫ ꯑꯗꯨ ꯐꯥꯎꯕ ꯑꯉꯥꯡ ꯄꯥꯝꯃꯨꯕꯤꯕꯗ ꯃꯩꯈꯦꯠꯇꯨꯗꯤ ꯌꯥꯝ ꯄꯥꯝꯃꯨꯔꯤꯕ꯫ ꯑꯣ, ꯃꯩꯈꯦꯠ ꯄꯥꯝꯃꯨꯔꯤꯕ꯫ ꯑꯗꯨ ꯌꯥꯝꯗꯤ ꯀꯨꯞꯄꯦꯕ꯫ ꯑꯗꯨ ꯀꯨꯞꯆꯔꯤꯃꯤ꯫ ꯑꯗꯨ ꯅꯣꯏ ꯑꯩ ꯋꯥ ꯑꯃ ꯍꯪꯒꯦꯅꯦ, ꯄꯥꯡꯒꯜ, ꯀꯩꯅꯣ, ꯚꯩꯌꯥ꯫ ꯄꯥꯡꯒꯜ ꯀꯥꯏꯅ ꯁꯥꯎꯅꯨꯀꯣ꯫ ꯁꯥꯎꯔꯣꯏꯗ꯫ ꯁꯤ ꯑꯩꯅ ꯄꯥꯎ ꯑꯃ ꯇꯥꯔꯤꯁꯤ ꯆꯨꯝꯕ꯭ꯔꯥ ꯆꯨꯝꯗꯕ꯭ꯔꯣ? ꯀꯔꯤꯅꯣꯅꯦ? ꯀꯔꯤꯅꯣꯅꯦ, ꯑꯍꯤꯡꯗ ꯀꯩꯊꯦꯜ ꯀꯥꯕꯗ ꯅꯣꯏ ꯄꯥꯡꯒꯜ ꯅꯪ ꯐꯝꯕꯥꯛ ꯑꯃ ꯀꯥꯏꯌꯦꯌꯦ꯫ ꯑꯣ꯫ ꯑꯗꯨ ꯊꯥꯡꯃꯩ ꯂꯥꯜꯇꯦꯜ ꯑꯝꯇ ꯄꯨꯗꯦꯌꯦ, ꯀꯔꯤꯒꯤꯅꯣ? ꯑꯩꯍꯥꯛꯇꯤ ꯊꯥꯟꯕ ꯉꯝꯃꯦ, ꯑꯩꯈꯣꯏꯗꯤ ꯏꯀꯣꯅꯣꯃꯤ ꯁꯤꯁꯇꯦꯝ ꯌꯥꯝ ꯀꯜꯂꯦꯕ꯫ ꯑꯗꯨ ꯊꯪꯅꯕꯗꯨ ꯊꯥꯟꯗꯦ, ꯌꯥꯡꯅ ꯃꯩ ꯊꯥꯜꯂꯗꯤ ꯑꯩꯍꯥꯛꯀꯤ ꯃꯉꯥꯜꯗ ꯃꯥꯅ ꯇꯥꯟꯈꯤꯅꯤ, ꯑꯩꯍꯥꯛꯁꯨ ꯊꯥꯟꯗꯕꯅꯤ, ꯑꯗꯨꯝ ꯊꯥꯟꯗꯦ꯫ ꯑꯣ, ꯚꯩꯌꯥꯅ ꯆꯠꯄꯒꯤ ꯊꯥꯡꯃꯩ ꯃꯉꯥꯜ ꯑꯉꯥꯟꯕꯗꯨ ꯃꯥꯁꯨ ꯂꯧꯈꯤꯅꯤ, ꯇꯨꯡ ꯏꯜꯂꯛꯀꯅꯤꯅ ꯊꯥꯟꯅꯗ꯭ꯔꯤꯕ? ꯑꯣ꯫ ꯑꯉꯛꯄꯅꯤꯍꯦ, ꯑꯉꯛꯄꯅꯤꯍꯦ, ꯎꯆꯤꯟ ꯅꯥꯎ ꯅꯣꯏꯁꯤꯗꯤ ꯁꯤꯗ꯫ ꯀꯔꯤ ꯍꯥꯏꯕ? ꯎꯆꯤꯟ ꯅꯥꯎ꯫ ꯏꯃꯥ, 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 ꯅꯪ ꯉꯁꯤꯒꯤ ꯉꯥꯏꯈꯣ, ꯉꯥꯏꯈꯣ꯫ ꯍꯠꯄ ꯇꯥꯔꯦꯗꯣ꯫ ꯀꯔꯤꯅꯣ ꯇꯧꯔꯤꯁꯦ? ꯀꯅꯥꯒꯨꯝꯕꯅ ꯌꯥꯀꯨ ꯎꯆꯤꯟ ꯅꯥꯎꯒ ꯀꯝꯄꯤꯌꯥꯔ ꯇꯧꯔꯤꯅꯦ꯫ ꯎꯆꯤꯟ ꯅꯥꯎ ꯍꯥꯏꯅꯗꯥꯏꯅꯦ ꯅꯣꯏꯁꯤꯕꯣ? ꯂꯩꯇꯦꯕ, ꯌꯥꯀꯨ ꯎꯆꯤꯟ ꯅꯥꯎ꯫ ꯃꯤꯒꯤ ꯎꯆꯤꯟ ꯅꯥꯎꯗꯤ ꯖꯥꯇ꯭ꯔꯥ ꯍꯨꯟꯕꯗ, ꯖꯥꯇ꯭ꯔꯥ ꯍꯨꯟꯕꯗ ꯉꯥꯏꯔꯤꯕ ꯖꯥꯇ꯭ꯔꯥꯗꯨ ꯎꯆꯤꯟ ꯅꯥꯎ ꯇꯧꯅ ꯖꯥꯇ꯭ꯔꯥꯁꯤ ꯐꯠꯇꯦꯅ ꯐꯨꯑꯒ ꯂꯪꯊꯦꯡꯅꯔꯤꯃꯦ꯫ ꯑꯗꯨꯒꯨꯝꯕ ꯐꯠꯇ ꯎꯆꯤꯟ ꯅꯥꯎꯗꯨꯒ ꯌꯥꯀ ꯀꯝꯄꯤꯌꯥꯔ ꯇꯧꯕ ꯌꯥ? ꯉꯁꯤ ꯅꯨꯃꯤꯠꯇ ꯅꯪ ꯅꯊ꯭ꯋꯥꯏ ꯃꯨꯠꯄ ꯇꯥꯔꯦꯗꯣ꯫ ꯏꯍꯦ꯫ ꯗꯨꯅꯤꯌꯥꯒꯤ ꯆꯦꯡ ꯆꯥꯔꯣꯏ꯫ ꯏꯃꯥ ꯏꯕꯦꯝꯃ꯫ ꯉꯁꯤ ꯅꯪ ꯍꯌꯥ ꯂꯣꯏꯔꯝꯃꯤꯅ꯫ ꯏꯃꯥ, ꯀꯔꯤꯅꯣ ꯇꯧꯔꯤꯁꯦ? ꯉꯁꯤ ꯉꯥꯏꯈꯣꯅꯦ, ꯉꯥꯏꯈꯣꯅꯦ꯫ ꯅꯪ ꯍꯠꯀꯦ꯫ ꯑꯔꯦꯝꯕꯒꯤ ꯍꯥꯏꯔꯨꯔꯦꯗ ꯁꯩꯇꯥ꯫ ꯎꯆꯤꯟ ꯅꯥꯎꯒ ꯄꯥꯟꯁꯤꯟꯅꯔꯤꯕ ꯅꯪ ꯍꯠꯀꯦ꯫ ꯉꯥꯏꯈꯣ, ꯑꯩꯅ ꯇꯧꯔꯤꯁꯤꯕꯣ꯫ ꯏꯍꯦ꯫ ꯅꯔꯥꯏꯕꯛ ꯐꯩꯗ ꯐꯤ ꯁꯦꯝꯗꯅ ꯁꯥꯎꯁꯤ ꯐꯥꯗꯣꯛꯈ꯭ꯔꯦ꯫ ꯑꯗꯨꯒꯨꯝꯕ ꯃꯤꯗꯤ ꯀꯅꯥꯅꯣꯝ ꯇꯥꯒꯦ ꯁꯩꯇꯥ꯫ ꯅꯪꯗ ꯍꯜꯂꯒ ꯂꯣꯏꯔꯦ ꯉꯁꯤ꯫ ꯀꯔꯤꯅꯣꯅꯦ? ꯉꯥꯏꯈꯣꯅꯦ꯫ ꯑꯩ ꯋꯥꯔꯤ ꯑꯝꯇ ꯍꯥꯏꯒꯦ꯫ ꯏꯃꯥ, ꯏꯃꯥ, ꯉꯥꯏꯈꯣꯅꯦ꯫ ꯀꯅꯥꯅꯣ? ꯀꯩꯅꯣ ꯇꯧꯔꯤꯁꯦ? ꯑꯃꯨꯛꯀ ꯀꯩꯗꯧꯔꯤꯅꯣ? ꯉꯥꯏꯈꯣ, ꯉꯥꯏꯈꯣ꯫ ꯐꯩꯖꯥ ꯀꯟꯅ ꯁꯥꯔꯤꯗꯨ ꯀꯔꯤꯒꯤꯅꯣ? ꯅꯊꯧ ꯂꯩꯔ, ꯃꯨꯁꯂꯤꯝ ꯑꯩꯈꯣꯏꯗꯤ ꯊꯕꯛ ꯆꯦꯛꯁꯤꯜꯂꯦꯅꯦ꯫ ꯍꯣꯔꯦꯟ ꯌꯩꯅꯗ ꯀꯣꯛ ꯁꯣꯛꯇꯅ ꯇꯌꯥꯔꯤ ꯇꯧꯔꯤ꯫ ꯍꯣꯔꯦꯟ ꯌꯩꯅꯗ ꯀꯣꯛ ꯁꯣꯛꯇꯅ ꯍꯧꯖꯤꯛ ꯐꯩꯖꯥ ꯁꯥꯔꯤꯕ? ꯇꯌꯥꯔꯤ ꯇꯧꯔꯤ꯫ ꯆꯦꯛꯁꯤꯜꯂꯤꯅꯦ꯫ ꯆꯦꯛꯁꯤꯜꯂꯤꯅꯦ꯫ ꯑꯣꯟꯊꯣꯛ ꯃꯤ ꯂꯩꯔꯝꯃꯦꯗ ꯁꯩꯇꯥ꯫ ꯀꯗꯥꯏꯗꯩꯅꯣ ꯒ꯭ꯌꯥꯟ ꯇꯥꯗꯦ, ꯊꯦꯡꯅꯔꯨꯔꯦ꯫ ꯍꯣꯏꯅꯦ꯫ ꯂꯝꯕꯤ ꯆꯠꯄ ꯄꯔꯞ ꯂꯥꯛꯇ ꯁꯟ ꯇꯥꯜꯂꯦ, ꯑꯗꯩ ꯎꯅꯗꯅ ꯆꯦꯜꯂꯛꯄꯩ ꯋꯥꯅꯤ꯫ ꯑꯣ, ꯑꯣ, ꯑꯣ꯫ ꯑꯩꯗꯤ ꯃꯥꯕꯨ ꯃꯁꯛ ꯈꯪꯕ ꯃꯤꯅꯤꯗ꯫ ꯑꯩꯈꯣꯏ ꯂꯩꯀꯥꯏꯗ ꯀꯅꯥꯒꯤ ꯉꯥꯅꯨ ꯈꯨꯅꯨ ꯌꯥꯝ ꯂꯧꯔꯝꯃꯦ꯫ ꯑꯗ ꯏꯔꯥꯡ ꯂꯥꯛꯈꯤꯗ꯭ꯔꯦ, ꯋꯥꯔꯤ ꯁꯥꯒꯦꯅ ꯇꯧꯗ ꯃꯥꯏ ꯑꯁꯥꯎꯕꯤꯗꯣ꯫ ꯏꯁꯤꯡ ꯆꯥꯎꯃꯟꯅ ꯏꯔꯥꯡ ꯂꯥꯛꯈ꯭ꯔꯦ, ꯃꯍꯧꯁꯥ ꯏꯔꯥꯡ ꯂꯥꯛꯑꯝꯃꯤꯗꯅ꯫ ꯂꯥꯛꯑꯝꯃꯤꯅꯦ꯫ ꯏꯁꯤꯡ ꯑꯁꯤꯅ ꯀꯨꯝꯁꯤꯁꯦ ꯆꯥꯎꯔꯗꯣ꯫ ꯀꯔꯤꯅꯣꯅꯦ, ꯌꯥꯈꯣꯏ ꯂꯩꯀꯥꯏꯗꯨ, ꯅꯈꯣꯏ ꯁ꯭ꯋꯥꯏꯗꯨ ꯈꯪꯗꯦ꯫ ꯀꯔꯤ ꯌꯥꯈꯣꯏ ꯂꯩꯀꯥꯏ ꯏꯁꯤꯡ ꯆꯥꯎꯅ ꯈꯔ ꯂꯧ ꯊꯤꯕꯅ ꯃꯦꯞ ꯌꯥꯎꯗ ꯊꯤ ꯈꯪꯗ꯭ꯔꯦ ꯍꯥꯏꯅꯦ꯫ ꯀꯌꯥꯝ ꯊꯤ ꯆꯥꯎꯔꯒꯦ ꯑꯗꯣ? ꯂꯧꯐꯝ ꯄꯨꯄꯨ ꯂꯥꯡꯒꯣꯜꯁꯦ ꯑꯦꯁꯦꯝꯕ꯭ꯂꯤ ꯍꯣꯜꯗ ꯊꯤꯡꯒꯠꯂꯁꯦ ꯈꯟꯅꯔꯕꯅꯤꯅꯦ꯫ ꯌꯥꯏꯅꯦ ꯑꯗꯨꯗꯤ꯫ ꯑꯗꯨ ꯅꯠꯇ꯭ꯔꯗꯤ ꯐꯥꯏꯔꯦꯜ ꯇꯥꯔ ꯈꯁꯅꯥ ꯂꯥꯛꯇꯣꯔꯤꯕ꯫ ꯑꯌꯥ, ꯀꯣꯛꯈ꯭ꯔꯃꯨ꯫ ꯉꯥꯏꯈꯣ, ꯉꯥꯏꯈꯣ, ꯀꯨꯝꯁꯤꯗꯤ ꯏꯆꯤꯟ ꯏꯅꯥꯎ ꯏꯎ ꯎꯅꯗ꯭ꯔꯦꯗꯣ, ꯉꯁꯤ ꯎꯅꯔꯤꯁꯤ ꯃꯉꯥꯏꯅꯦ꯫ ꯑꯗꯨꯒ ꯀꯨꯝꯁꯤ ꯌꯦꯟꯒ ꯑꯝꯇ ꯂꯣꯏꯗ꯭ꯔꯕ꯭ꯔꯥ? ꯀꯥꯟꯅꯗꯦ꯫ ꯏꯁꯤꯡ ꯆꯥꯎꯗ ꯂꯣꯏ ꯇꯥꯎꯊꯔꯝꯃꯟꯗ꯫ ꯂꯣꯏ ꯇꯥꯎꯊꯔꯕꯅꯤ꯫ ꯑꯍꯥꯟꯕ ꯂꯣꯏꯕꯒꯤ ꯂꯣꯏ ꯇꯥꯎꯊꯔꯝꯃꯅꯤ꯫ ꯇꯥꯎꯊꯔꯕꯅꯤ꯫ ꯑꯅꯧꯕ ꯈꯔ ꯀꯔꯕꯥꯔ ꯄꯥꯏꯗ꯭ꯔꯕꯣ? ꯀꯔꯕꯥꯔꯁꯤ ꯇꯧꯔꯒꯦꯅ ꯌꯥꯅ ꯀꯨꯝꯁꯤꯁꯤ ꯀꯔꯤ ꯀꯔꯕꯥꯔꯁꯤ ꯄꯪꯅꯗꯦ꯫ ꯂꯥꯏꯕꯛ ꯑꯁꯤꯅ ꯐꯪꯕ ꯅꯠꯇꯦ, ꯏꯆꯥ ꯑꯃ ꯐꯪꯗꯦꯀꯣ꯫ ꯑꯩꯍꯥꯛꯅ ꯀꯔꯕꯥꯔꯁꯤ ꯇꯧꯒꯅꯤ, ꯃꯈꯥꯗ ꯁꯨꯝ ꯍꯥꯏꯗ ꯁꯨꯝ ꯍꯥꯏꯗ ꯄꯂꯦꯟ ꯌꯧꯔꯃꯤꯅ, ꯄꯂꯦꯟ ꯌꯧꯗꯦ, ꯇꯨꯗꯦ, ꯄꯟꯊꯧꯅ ꯇꯨꯕ ꯍꯜꯂꯛꯑꯕ ꯌꯥ꯫ ꯄꯂꯦꯟ ꯌꯧꯔꯒ ꯄꯟꯊꯧ ꯎꯅꯅ ꯍꯜꯂꯛꯑꯕ꯫ ꯍꯜꯂꯛꯑꯕꯅꯦ꯫ ꯑꯗꯩ ꯀꯔꯣꯝ ꯆꯠꯂꯤ? ꯑꯗꯩ ꯑꯃ ꯍꯥꯏꯒꯠꯂꯦ, ꯌꯥ ꯁꯨꯝ ꯑꯦꯜꯍꯥꯡꯂꯣꯝꯗ ꯍꯥꯏꯒꯠꯃꯣ, ꯑꯦꯜꯍꯥꯡ ꯌꯧꯋꯦ꯫ ꯑꯦꯜꯍꯥꯡ ꯀꯩꯗꯤ ꯑꯦꯜꯍꯥꯡꯒꯤ ꯍꯥꯎꯔ ꯑꯦꯅꯥꯎ ꯌꯣꯜꯂꯝꯃꯦ꯫ ꯐꯅ ꯑꯗꯨꯝ ꯇꯣꯡꯅ ꯌꯥ ꯑꯦꯜꯍꯥꯡꯒꯤ ꯍꯥꯎꯔ ꯑꯦꯅꯥꯎ ꯑꯃ ꯌꯥ ꯂꯩꯖꯔꯦꯅꯦ꯫ ꯁꯤꯒꯤ ꯐꯩꯖꯥ ꯃꯔꯤ ꯄꯤꯅ꯫ ꯃꯁꯤꯗꯤ ꯈ꯭ꯋꯥꯏꯔꯝꯕꯟꯗ ꯌꯣꯜꯂꯒꯦꯅ ꯚꯥꯔꯥ ꯂꯨꯄꯥ 20 ꯊꯣꯛ ꯌꯥꯅ ꯈ꯭ꯋꯥꯏꯔꯝꯕꯟ ꯄꯨꯈꯠꯂꯦ꯫ ꯈ꯭ꯋꯥꯏꯔꯝꯕꯟ ꯍꯥꯎꯅ ꯁꯤꯀꯤꯗ ꯍꯨꯜꯂꯦ꯫ ꯀꯥꯟꯅ ꯐꯅ ꯁꯤꯒꯤ ꯄꯩꯁꯥ ꯃꯔꯤ ꯃꯥꯡꯉꯦ ꯌꯥꯅ ꯚꯥꯔꯥ ꯂꯨꯄꯥ 20 ꯊꯣꯛ ꯌꯨꯝꯗ ꯑꯃ ꯍꯟꯊꯔꯛꯏꯅꯤ꯫ ꯑꯣ, ꯑꯃꯨꯛ ꯄꯨꯊꯔꯛꯏꯕ? ꯌꯦꯟ ꯁꯤꯒꯤ ꯄꯩꯁꯥ ꯃꯔꯤ ꯄꯤꯕ ꯌꯦꯟꯗꯨ ꯌꯣꯟꯕ ꯚꯥꯔꯥ ꯂꯨꯄꯥ 3 ꯆꯪꯉꯕ ꯇꯣꯡꯗꯦ ꯌꯣꯟꯕꯤꯗ꯭ꯔꯤ ꯀꯔꯤ ꯀꯣ? ꯌꯥꯝ ꯆꯦꯛꯁꯤꯜꯂꯤ꯫ ꯍꯥꯏꯐꯦꯠ ꯆꯦꯛꯁꯤꯟꯕꯅꯤ꯫ ꯆꯦꯛꯁꯤꯟ ꯆꯠꯂꯤꯕ ꯑꯩꯈꯣꯏꯗꯤ꯫ ꯅꯈꯣꯏ ꯃꯩꯇꯩꯗꯨꯅ ꯃꯤ ꯍꯥꯠꯄ ꯃꯇꯝꯗ ꯌꯣꯠꯈꯣꯡꯅ ꯊꯥꯔ ꯍꯥꯠꯄꯅꯦ, ꯊꯥꯅꯥꯅ ꯕꯦꯔꯥ ꯇꯧꯋꯦ꯫ ꯄꯥꯡꯒꯜ ꯈꯨꯂꯛꯀꯤ ꯃꯤ, ꯃꯨꯁꯂꯤꯝ ꯑꯩꯈꯣꯏ ꯃꯤ ꯍꯥꯠꯄ ꯆꯦꯛꯁꯤꯜꯂꯤꯃꯤꯅꯦ꯫ ꯄꯨꯂꯤꯁꯅ ꯕꯦꯔꯥ ꯇꯧꯗꯧꯔ ꯃꯥꯅ ꯆꯥꯈꯝ ꯂꯩꯇꯅ ꯃꯥꯅ ꯈꯨꯎ ꯅꯝꯃ ꯍꯥꯠꯂꯤꯃꯤ ꯑꯩꯈꯣꯏꯗꯤ꯫ ꯏꯃꯥ ꯏꯄꯦꯝꯃ, ꯀꯤꯔꯦꯗ ꯁꯩꯗ ꯃꯣꯏ ꯂꯩꯀꯥꯏ ꯆꯪꯕꯒ ꯉꯝꯃꯔꯣꯏꯕꯣ꯫ ꯃꯣꯏ ꯂꯩꯀꯥꯏꯗ ꯆꯪꯕ ꯀꯤ꯫ ꯇꯨꯗꯤ ꯀꯥꯟꯅꯗꯦ ꯌꯥꯅꯤ, ꯌꯦꯟꯁꯤ ꯌꯣꯟꯕꯁꯤ ꯁꯤꯠꯇ꯭ꯔꯦ ꯌꯥꯅꯤ, MP ꯑꯣꯏꯔꯒꯅ ꯆꯥꯕ꯫ ꯑꯣ, MP ꯑꯣꯏ ꯊꯝꯃꯒꯦꯅ꯫ MP ꯑꯣꯏꯔꯒꯅ ꯌꯥꯅꯤ, ꯌꯦꯟ ꯌꯥꯅꯤ, MP ꯃꯆꯥ ꯀꯣꯜꯂꯒꯦ꯫ ꯃꯆꯥ ꯀꯣꯜꯂꯒꯦ, ꯌꯣꯟꯕꯁꯨ ꯁꯤꯠꯇ꯭ꯔꯦ, MP ꯑꯣꯏꯔꯒꯅ ꯌꯥꯅꯤ, ꯌꯦꯟ ꯌꯥꯅꯤ ꯊꯝꯃꯦ꯫ ꯂꯥꯏꯕꯛꯅ ꯊꯤꯔꯁꯨ ꯍꯨꯏꯗ꯭ꯔꯣꯝ ꯍꯨꯏꯅ ꯁꯣꯏꯅ ꯂꯥꯛꯑꯦꯅꯦ꯫ ꯇꯥꯟꯖꯥꯗꯨꯗ꯫ ꯇꯥꯟꯖꯥꯗꯨꯗ꯫ ꯌꯨꯝꯂꯣꯟꯅꯔꯤꯕ꯭ꯔꯣ? ꯁꯣꯏꯕꯝꯅ ꯁꯣꯏꯔꯦ, ꯅꯣꯏꯁꯨ ꯋꯥ ꯊꯣꯛꯑꯔꯅꯤ ꯁꯤ꯫ ꯃꯨꯇꯨꯝꯅ ꯇꯨꯃꯤꯟ ꯂꯩꯌꯨ ꯑꯩ꯫ ꯁꯦꯟꯖꯝꯅ ꯅꯈꯣꯏꯁꯤ ꯁꯦꯟꯗꯤ ꯈꯔ ꯇꯤꯡꯅꯕ꯫ ꯂꯩꯅꯕ ꯇꯥꯔꯦ꯫ ꯏꯔꯦꯡꯕꯅ ꯏ ꯅꯥꯏ ꯇꯥꯔꯝꯅꯦꯌꯦ꯫ ꯅꯈꯣꯏꯒꯨꯝꯅ ꯏ ꯅꯥꯏ ꯇꯥꯅꯕ ꯌꯥꯄꯣꯠꯇꯦ꯫ ꯇꯈꯦꯜ ꯑꯃꯅ ꯇꯈꯦꯜ ꯍꯥꯡꯕ ꯊꯣꯛ ꯄꯨꯊꯣꯔꯛꯇꯅ, ꯌꯦꯟꯊꯦꯝ ꯑꯃꯅ ꯌꯦꯟꯗ ꯊꯣꯛꯇꯣ ꯁꯦꯞꯄꯦ꯫ ꯏꯃꯥ ꯏꯕꯦꯝꯃ꯫ ꯑꯗꯨꯗꯤ ꯈꯥꯡꯉꯦꯝ ꯑꯃ ꯈꯥꯡꯊꯣꯛ ꯍꯥꯞꯄꯦ꯫ ꯑꯗꯨ ꯃꯩꯇ꯭ꯔꯝ ꯑꯃ ꯍꯦꯛꯇ ꯊꯥꯒꯠꯂꯛꯏꯕꯅꯤꯅꯦ꯫ ꯊꯕꯛ ꯁꯨꯏꯗ꯫ ꯊꯣꯡꯒꯥꯟꯗ ꯊꯣꯡꯒꯠꯂꯛꯄꯅꯤꯅꯦ꯫ ꯁꯧꯒꯥꯟꯗ ꯁꯧꯒꯠꯂꯛꯄꯅꯦ꯫ ꯂꯣꯏꯅ ꯄꯥꯊꯗꯅ ꯃꯥꯡꯈꯤ ꯇꯥꯔꯦꯅꯦ꯫ ꯈꯦꯇ꯭ꯔꯤ ꯃꯌꯨꯝꯅ ꯈꯔ ꯈꯔ ꯍꯦꯛꯇ ꯈꯦꯠꯊꯕꯅꯦ꯫ ꯃꯥꯁꯨ ꯊꯕꯛ ꯐꯃꯜꯂꯤ꯫ ꯊꯕꯛ ꯐꯃꯜꯂꯤ꯫ ꯑꯗꯨꯗꯤ ꯂꯥꯏꯇꯝꯕꯅ ꯃꯍꯥꯎꯗꯨ ꯃꯇꯨꯝ ꯑꯃꯇꯪ ꯌꯦꯡꯉꯨꯅꯦ꯫ ꯃꯨꯟꯁꯨ ꯃꯨꯟꯂꯤꯉꯥꯏ ꯅꯪ ꯇꯝ ꯌꯥꯕ꯭ꯔꯥ? ꯀꯥꯎꯁꯤꯜꯂ ꯊꯣꯛꯑ ꯀꯥꯎꯁꯤꯜꯂꯛꯏ꯫ ꯁꯤꯡꯒꯥ ꯌꯥꯎꯅ꯫ ꯄꯥꯎ ꯇꯝꯗ ꯑꯩꯉꯣꯟꯗ ꯁꯣꯛꯍꯟꯒꯦ ꯇꯧꯏꯅꯦ꯫ ꯄꯥꯎꯅꯤꯅꯦ꯫ ꯍꯣꯏ꯫ ꯅꯪꯅ ꯀꯥꯎꯁꯤꯟꯕ ꯌꯥꯕ꯭ꯔꯥ? ꯅꯥꯃꯩ ꯔꯥꯈꯣꯡ ꯅꯥꯃꯩ ꯍꯦꯛꯇ ꯂꯥꯝꯃꯤ꯫ ꯇꯨꯗꯤ ꯁꯨꯈꯥꯝꯅ ꯁꯨꯈꯗꯅ ꯈꯥꯡꯉꯦ꯫ ꯍꯥꯏꯗꯅ ꯂꯣꯡꯗꯅ ꯂꯣꯡꯈ꯭ꯔꯣꯛ ꯇꯥꯕꯗꯤ ꯈꯥꯏꯗꯦꯝꯅ ꯈꯥꯏꯗꯣꯛꯅꯁꯤꯗ ꯍꯥꯏꯌꯦ꯫ ꯀꯤꯔꯛꯇꯅ ꯇꯧꯏ꯫ ꯇꯨ ꯇꯧꯅꯔꯤ ꯇꯥꯟꯖꯥ ꯑꯗꯨꯝ ꯁꯥꯄꯣꯝꯂꯣꯝꯗꯒꯤ ꯁꯥ ꯂꯥꯛꯑꯦ, ꯁꯥ ꯂꯥꯛꯑꯦ꯫ ꯋꯥꯡꯖꯤꯝꯅ ꯀꯔꯤ ꯑꯣꯏꯅ ꯋꯥꯡꯗꯤ ꯋꯥꯡꯈꯩꯁꯤꯅ ꯀꯩꯁꯥꯝꯅ ꯀꯩꯅꯤꯅ ꯍꯥꯏ, ꯀꯩꯅꯤꯅ ꯍꯥꯏ꯫ ꯇꯨꯗꯤ ꯁꯒꯣꯜꯁꯦꯟꯅ ꯁꯒꯣꯜ ꯇꯝꯄꯨ ꯍꯦꯛ ꯄꯨꯊꯣꯔꯛꯇꯅ, ꯍꯣꯏ꯫ ꯇꯣꯡꯕ꯭ꯔꯨꯝꯅ ꯇꯝꯄꯨ ꯍꯦꯛ ꯇꯣꯡꯈꯠꯂꯦ꯫ ꯑꯗꯨꯗꯤ ꯊꯧꯗꯥꯝ ꯍꯦꯛꯇ ꯊꯧꯈꯤꯕꯅꯤꯅ꯫ ꯇꯨꯗꯤ ꯋꯥꯈꯣꯡꯁꯤꯗꯤ ꯋꯥꯈꯣꯡ ꯇꯥ ꯄꯥꯟ ꯂꯩꯇꯥꯟꯁꯤꯅ ꯍꯦꯛꯇ ꯇꯥꯟꯅꯩꯅꯦ꯫ ꯇꯨꯗꯤ ꯀꯣꯟꯊꯣꯡ ꯁꯝ ꯀꯣꯟꯊꯣꯡ ꯖꯔ ꯆꯪꯅ ꯋꯥꯔꯈꯣꯡ ꯋꯥꯔ ꯇꯥꯔ ꯈꯣꯡꯕꯥꯟ ꯇꯥꯕ ꯈꯣꯡꯕꯥꯟ ꯊꯣꯛꯑꯀꯥꯟꯗ ꯍꯣꯗꯥꯝꯅ ꯍꯣ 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 ꯆꯦꯟꯕꯅꯤꯅꯦ꯫ ꯁꯤ ꯌꯧꯔꯦ, ꯁꯤ ꯌꯧꯔꯦ꯫ ꯁꯥꯡꯅ ꯆꯠꯈ꯭ꯔꯦꯅꯦ꯫ ꯁꯥꯡꯅ ꯆꯠꯂꯦ꯫ ꯇꯨꯗꯤ ꯂꯧꯔꯤꯃꯝ ꯂꯧ ꯇꯥꯈꯤꯗ ꯇꯨꯗꯤ ꯂꯧꯁꯝ ꯂꯧꯗ ꯁꯝꯅꯒꯦ ꯆꯣꯡꯊꯥꯝꯗ ꯆꯣꯡꯁꯤꯟꯈ꯭ꯔꯦ꯫ ꯑꯗꯩ ꯏꯔꯣꯡꯒꯤꯗ ꯖꯥꯔ ꯆꯪꯈ꯭ꯔꯦꯅꯦ꯫ ꯀꯣꯏꯖꯝꯅ ꯀꯣꯏꯖꯜꯂꯨ ꯍꯥꯏ, ꯀꯣꯏꯖꯜꯂꯨ ꯍꯥꯏꯁꯦ꯫ ꯊꯧꯅꯥꯎꯖꯝꯅ ꯑꯩꯈꯣꯏ ꯁꯥ ꯊꯣꯔꯛꯀꯦ ꯍꯥꯏꯁꯦ꯫ ꯑꯊꯣꯛꯄꯅ ꯊꯣꯛꯂꯦ, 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 ꯊꯣꯛꯂꯦ꯫ ꯁꯥꯗꯣ ꯃꯩꯅꯝ ꯅꯝꯅꯦ ꯐꯥꯔꯦꯅꯦ꯫ ꯃꯌꯦꯡꯕꯅ ꯑꯝꯇ ꯌꯦꯡꯖꯍꯧꯒꯦ ꯚꯥꯏ꯫ ꯅꯈꯣꯏꯒꯨꯝꯅ ꯌꯦꯡꯕ ꯌꯥꯄꯣꯠꯅꯦ, ꯈꯨꯝꯃꯨꯖꯤꯡ ꯍꯦꯛꯇ ꯈꯨꯝꯖꯤꯜꯂꯤꯕꯅꯦ꯫ ꯃꯕꯨꯛ ꯐꯠꯇꯦ꯫ ꯇꯨꯗꯤ ꯅꯣꯡꯃꯩ ꯀꯥꯞꯄ ꯑꯃ ꯁꯥꯎꯅ ꯔꯥꯏꯐꯜ ꯄꯨꯗꯨꯅ ꯀꯥꯞꯄ ꯅꯣꯡꯃꯗ ꯀꯥꯞꯄ ꯂꯃꯥꯡꯗꯣꯗ ꯗꯥꯡ ꯍꯥꯏ꯫ ꯀꯣꯛꯆꯥꯏꯗ ꯄꯨꯡꯆꯥꯏ ꯍꯦꯛ ꯆꯥꯏꯕꯅꯦ꯫ ꯇꯨꯗꯤ ꯉꯥꯏꯈꯣꯡꯗ ꯃꯉꯥꯏꯅꯔꯦ꯫ ꯍꯣꯏ꯫ ꯇꯧꯕꯨꯟꯗ ꯄꯨꯟꯖꯔꯦ, ꯈꯣꯏꯖꯨꯃꯥꯅ ꯆꯣꯡꯉꯦ, ꯈꯣꯏꯅꯤ ꯁꯤꯗ ꯇꯨꯝꯕ ꯍꯩꯅꯩ ꯆꯦꯅ꯫ ꯀꯔꯤ ꯋꯥꯔꯤꯅꯣ ꯑꯩꯕꯨ ꯒ꯭ꯌꯥꯟ ꯑꯃ ꯇꯥꯍꯧꯗ꯭ꯔꯦꯅꯦ꯫ ꯐꯅ ꯁꯥꯡꯅ ꯂꯤꯒꯦ, ꯃꯀꯣꯛꯀꯤꯗꯣ ꯀꯥꯎꯔꯦ ꯑꯩꯗꯤ꯫ ꯃꯣꯏ ꯂꯤꯒꯦ ꯁꯨꯃꯥꯏꯅ ꯍꯦꯛ ꯇꯧꯒꯜꯂꯦ꯫ ꯇꯧꯒꯜꯂꯦ꯫ ꯃꯣꯏ ꯋꯥꯔꯤ ꯂꯤꯔꯁꯨ, ꯑꯇꯩꯒꯤ ꯋꯥꯔꯤ ꯂꯤꯔꯁꯨ ꯍꯦꯛꯇ ꯇꯧꯋꯦ ꯁꯤꯒꯨꯝꯕ꯫ ꯇꯧꯏ, ꯇꯧꯏ, ꯇꯧꯏ꯫ ꯃꯥꯡꯗ ꯈꯪꯗꯕ꯫ ꯐꯔꯦ, ꯐꯔꯦ, ꯈꯔ ꯌꯧꯔꯁꯦꯕ꯫ ꯑꯌꯥ, ꯁꯤꯗ ꯁꯤꯡꯖꯃꯩ ꯍꯦꯛꯇ ꯌꯧꯔꯨꯈꯤꯒꯦ꯫ ꯁꯤꯡꯖꯃꯩꯗ? ꯀꯔꯤ ꯂꯧꯕꯅꯣ? ꯀꯔꯤ ꯂꯧꯔꯨꯒꯦꯕ? ꯑꯦꯜ ꯑꯍꯣꯡ ꯄꯣꯠ ꯑꯆꯩ ꯑꯍꯣꯡ ꯑꯆꯥꯎ ꯂꯩꯕ꯭ꯔꯥ ꯌꯦꯡꯉꯨꯈꯤꯒꯦꯕ꯫ ꯌꯦꯡꯉꯣ, ꯌꯦꯡꯉꯣ, ꯌꯦꯡꯉꯣ꯫ ꯆꯣ, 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 ꯆꯣ꯫ ꯃꯔꯛ ꯃꯔꯛꯇ ꯎꯅꯁꯦ꯫ ꯈꯔ ꯈꯔ ꯃꯊꯦꯡꯅꯁꯤ꯫ ꯈꯔꯁꯨ, ꯈꯔꯁꯨ ꯂꯨꯅꯁꯦ꯫ ꯑꯣ, ꯂꯨꯅꯁꯦ ꯍꯥꯏꯗꯤ? ꯂꯨꯅꯁꯦ꯫ ꯀꯩ ꯂꯨꯅꯁꯦ ꯍꯥꯏ, ꯀꯩ ꯍꯥꯏ? ꯂꯨꯅꯁꯦ ꯑꯗꯨ ꯌꯥꯝꯅ ꯈꯔ ꯇꯤꯟꯅꯁꯦ ꯍꯥꯏꯕꯅꯤ꯫ ꯅꯛꯁꯟꯅꯅ? ꯅꯛꯁꯟꯅꯁꯦ꯫ ꯑꯣ, ꯅꯈꯣꯏꯅ ꯂꯨꯅꯁꯦ꯫ ꯑꯗꯨꯗ ꯍꯥꯏꯕ, ꯑꯩꯈꯣꯏꯅ ꯇꯨꯗ ꯍꯥꯏꯕ꯫ ꯑꯣ, ꯇꯨꯗ꯫ ꯅꯣꯏꯅ ꯑꯗꯨꯗ ꯍꯥꯏꯅ ꯀꯣꯏꯔꯤꯉꯩꯗ ꯃꯨꯁꯂꯤꯝ ꯑꯩꯈꯣꯏ ꯑꯂꯨ ꯆꯨꯔꯤ ꯑꯃ ꯊꯥꯏꯅꯦ꯫ ꯑꯩꯈꯣꯏ ꯋꯥꯁꯤ ꯀꯣꯏꯁꯟ꯫ ꯑꯗꯨꯗ ꯍꯥꯏꯅ ꯀꯣꯏꯔꯤꯉꯩꯗ ꯇꯨꯗ ꯍꯥꯏꯔꯒ ꯃꯔꯛꯇꯨꯗ ꯑꯍꯥꯡꯕꯗꯨꯗ ꯊꯥꯍꯧꯕꯩ ꯋꯥꯅꯤ꯫ ꯅꯈꯣꯏꯗꯤ ꯑꯩꯈꯣꯏꯒꯤ ꯃꯨꯁꯂꯤꯝ ꯑꯩꯈꯣꯏ ꯂꯦꯡꯒ꯭ꯋꯦꯖꯁꯤ ꯅꯈꯣꯏ ꯈꯪꯉꯔꯣꯏꯌꯦ꯫ ꯀꯔꯤ ꯍꯥꯏꯒꯦ? ꯀꯔꯤ ꯍꯥꯏꯒꯦ? ꯑꯌꯥ ꯁꯥꯕꯅ ꯁꯟ ꯀꯤꯔꯝꯃꯤꯁꯨ ꯁꯟ ꯑꯁꯤ ꯆꯤꯔꯥꯅ ꯍꯥꯏꯔꯝꯃꯤꯁꯤ ꯀꯅꯥꯅꯅꯣ? ꯃꯥꯗꯨ ꯌꯥꯝ ꯎꯔꯝꯃꯗꯤ ꯗꯨꯅꯤꯌꯥꯒꯤ ꯆꯦꯡ ꯆꯥꯔꯁꯨ ꯅꯈꯣꯏ ꯈꯪꯕ꯭ꯔꯣ? ꯉꯥꯏꯈꯣ, ꯃꯗꯨ ꯀꯔꯤ ꯍꯥꯏꯔꯤ? ꯀꯔꯤ ꯍꯥꯏꯔꯤ ꯂꯣꯟꯅꯣ ꯑꯗꯨ? ꯅꯈꯣꯏ ꯈꯪꯗꯕ꯭ꯔꯣ? ꯈꯪꯗꯦ꯫ ꯑꯌꯥ ꯁꯥꯕꯅ ꯁꯟ ꯀꯤꯔꯝꯃꯣ, ꯁꯟ ꯑꯁꯤ ꯆꯤꯔꯥꯅ ꯍꯥꯏꯔꯝꯃꯤꯁꯤ ꯀꯅꯥꯅꯣ? ꯑꯌꯥ ꯎꯔꯝꯃꯗꯤ ꯗꯨꯅꯤꯌꯥꯒꯤ ꯆꯦꯡ ꯆꯥꯔꯝꯅꯤ ꯈꯪꯗꯦ꯫ ꯅꯈꯣꯏꯔꯣꯝꯅ ꯀꯔꯤ ꯍꯥꯏꯕ? ꯑꯌꯥ ꯁꯥꯕꯅ ꯁꯟ ꯄꯨꯜꯂꯝꯁꯦ, ꯁꯟ ꯑꯁꯤ ꯆꯩꯐꯝ ꯂꯩꯍꯜꯂꯝꯁꯤ ꯀꯅꯥꯅꯣ? ꯑꯣ, ꯆꯩꯐꯝ ꯍꯥꯏꯗꯤ ꯆꯤꯔꯥ꯫ ꯆꯤꯔꯥ ꯍꯥꯏꯕ꯫ ꯆꯩꯐꯝ ꯂꯩꯍꯜꯂꯝꯁꯤ ꯀꯅꯥꯅꯣ? ꯑꯌꯥ ꯎꯔꯝꯃꯊꯣꯏꯅꯤ ꯃꯄꯨꯟꯁꯤꯒꯤ ꯆꯦꯡ ꯆꯥꯔꯦ, ꯃꯊ꯭ꯋꯥꯏ ꯃꯨꯠꯂꯕꯅꯦ ꯍꯥꯏꯕꯅꯦ꯫ ꯑꯣ, ꯗꯨꯅꯤꯌꯥ ꯆꯦꯡ ꯆꯥꯔꯣꯏ꯫ ꯗꯨꯅꯤꯌꯥ ꯆꯦꯡ ꯆꯥꯔꯣꯏ꯫ ꯌꯥꯝ ꯊꯨꯅ ꯎꯁꯝꯅꯤꯅꯦ꯫ ꯌꯥꯝ ꯆꯦꯛꯁꯤꯟꯕꯅꯦ ꯑꯩꯈꯣꯏꯗꯤ꯫ ꯑꯗꯨ ꯌꯥꯒꯤ ꯑꯣꯏꯕ ꯃꯔꯛ ꯃꯔꯛꯇ ꯎꯅꯁꯦ꯫ ꯃꯔꯛ ꯃꯔꯛꯇ ꯎꯅꯁꯤ꯫ ꯁꯂꯥꯝ ꯑꯂꯩꯀꯨꯝ꯫ ꯑꯩꯃꯥ, ꯁꯂꯥꯝ ꯑꯂꯩꯀꯨꯝ꯫ ꯑꯣꯖꯥ꯫ ꯑꯣꯖꯥꯕꯨ꯫ ꯂꯦꯡꯕꯤꯌꯨ, ꯂꯦꯡꯕꯤꯌꯨ꯫ ꯑꯣꯖꯥ꯫ ꯑꯣꯖꯥ, ꯑꯣꯖꯥꯕꯨ꯫ ꯑꯣꯖꯥ ꯑꯅꯤꯗꯨ ꯀꯥꯏꯅꯗꯦꯗ ꯅꯠꯇ꯭ꯔꯤꯁꯦ꯫ ꯁꯨꯡꯊꯥ ꯊꯥꯗꯣꯛꯅꯗꯦ꯫ ꯊꯥꯗꯣꯛꯅꯗ꯭ꯔꯦ ꯍꯟꯗꯛ ꯃꯔꯛꯇꯤ꯫ ꯑꯩ ꯑꯣꯖꯥ ꯑꯅꯤꯕꯨꯁꯨ ꯀꯔꯤꯝꯇ ꯍꯥꯏꯅꯤꯡꯉꯤꯅꯦ꯫ ꯀꯔꯤ ꯋꯥꯔꯝꯅꯣ? ꯁꯣꯝꯗ ꯂꯥꯛꯏꯔꯣ? ꯅꯠꯇꯦ, ꯅꯠꯇꯦ꯫ ꯂꯧꯁꯤꯡ ꯁꯤꯡꯕꯒꯤ ꯋꯥꯈꯜ ꯑꯃ ꯑꯣꯖꯥ ꯑꯅꯤꯗ ꯀꯔꯤꯝꯇ ꯍꯥꯏꯖꯅꯤꯡꯉꯦ꯫ ꯂꯧꯁꯤꯡ ꯁꯤꯡꯕ ꯍꯥꯏꯗꯤ? ꯍꯥ? ꯂꯧꯁꯤꯡ ꯁꯤꯡꯕ ꯍꯥꯏꯗꯤ? ꯄꯥꯈꯣꯟꯗ ꯆꯜꯂꯝꯕ ꯑꯣꯖꯥ ꯑꯅꯤ ꯐꯣꯡꯕ ꯉꯝꯕ꯭ꯔꯥ ꯑꯩ ꯍꯪꯅꯤꯡꯕ꯫ ꯉꯁꯥꯏꯒꯤ ꯃꯥ ꯀꯣꯏꯆꯠ ꯆꯠꯂꯤꯁꯤꯗꯤ ꯑꯣꯖꯥ ꯊꯦꯡꯅꯔꯤꯁꯤꯗꯤ ꯄꯥꯈꯣꯟ ꯆꯜꯂꯝꯒꯗꯧꯒꯤ ꯀꯣꯏꯇꯥꯟ ꯇꯥꯟꯅꯔꯤ ꯆꯠꯂꯣ꯫ ꯁꯣꯝꯅ ꯑꯉꯥꯡ ꯅꯨꯄꯤꯗ ꯍꯥꯏꯕꯤꯌꯨ, ꯄꯥꯈꯣꯟ ꯆꯟꯕꯒꯤ ꯋꯥꯗꯤ꯫ ꯀꯌꯥ ꯂꯩꯒꯦ? ꯏꯟꯇꯦꯂꯤꯖꯦꯟ ꯇꯦꯁ ꯇꯧꯒꯦ꯫ ꯑꯗꯣ ꯑꯉꯥꯡꯁꯤꯡꯗ ꯍꯥꯏꯕꯤꯌꯨ, ꯄꯥꯈꯣꯟ ꯆꯟꯕꯒꯤ ꯋꯥꯗꯤ ꯑꯩꯉꯣꯟꯗꯗꯤ ꯍꯥꯏꯕꯤꯔꯛꯀꯅꯨ꯫ ꯄꯥꯈꯣꯟ ꯃꯉꯣꯟꯗꯗꯤ ꯆꯜꯂꯨꯔꯣ꯫ ꯑꯩꯗꯤ, ꯑꯩꯅꯦ ꯄꯥꯈꯣꯟ, ꯄꯥꯈꯣꯟ ꯍꯥꯏꯕꯗꯤ ꯑꯩꯅꯦ꯫ ꯄꯥꯈꯣꯟ ꯄꯥꯝꯕꯤ꯫ ꯄꯥꯈꯣꯟ ꯄꯥꯝꯕꯤ꯫ ꯉꯝꯃꯣꯏꯗ, ꯑꯩꯅ ꯆꯜꯂꯤ ꯄꯥꯈꯣꯟꯁꯦ꯫ ꯑꯩꯅ ꯆꯟꯕ ꯑꯩꯅ ꯐꯣꯡꯕ ꯉꯝꯃꯣꯏꯗꯧꯕ ꯄꯥꯈꯣꯟ ꯂꯩꯇꯦ꯫ ꯉꯝꯃꯣꯏꯗ꯫ ꯑꯣꯖꯥ ꯑꯅꯤ ꯀꯣꯛ ꯉꯥꯎꯅꯤꯗ꯫ ꯑꯩꯈꯣꯏꯅ ꯃꯗꯨ ꯃꯃꯥꯡꯉꯩꯗꯗꯤ ꯊꯥꯏꯅ ꯆꯟꯅꯔꯝꯃꯦ, ꯇꯥꯎ ꯇꯥꯒꯦ ꯅꯣꯡꯃ꯫ ꯆꯜꯂꯣꯔꯣ? ꯄꯣꯛꯄꯤꯕꯒꯤ ꯆꯤꯊꯤ ꯑꯃꯗ ꯂꯩꯔꯥꯡ ꯆꯥꯔ ꯃꯔꯤꯈꯛ ꯁꯥꯠꯂꯦꯕ꯫ ꯂꯩꯔꯥꯡ ꯂꯩꯅꯥ ꯑꯃꯅ ꯒꯣꯕꯤꯟꯗꯗ ꯀꯠꯈ꯭ꯔꯦꯕ꯫ ꯂꯩꯔꯥꯡ ꯂꯩꯅꯥ ꯑꯃꯅ ꯃꯨꯖꯥ ꯑꯣꯏꯕꯁꯤꯡ ꯆꯤꯡꯍꯤ ꯐꯨꯠꯄ ꯃꯌꯥꯜ ꯑꯣꯏꯈ꯭ꯔꯦꯕ꯫ ꯂꯩꯔꯥꯡ ꯂꯩꯅꯥ ꯑꯃꯅ ꯃꯤꯑꯣꯏꯕ ꯑꯩꯈꯣꯏ ꯅꯣꯡꯉꯥꯜꯂꯕꯒꯤ ꯄꯥꯎꯗꯝ ꯎꯆꯦꯛ ꯑꯣꯏꯅ ꯁꯥꯠꯈ꯭ꯔꯦꯕ꯫ ꯀꯔꯤ ꯂꯩꯔꯥꯡꯅꯣ ꯐꯣꯡ? ꯄꯥꯈꯣꯡ ꯑꯣꯏꯅ ꯆꯠꯂ ꯅꯨꯡꯉꯥꯏꯒꯗ꯭ꯔꯥ ꯁꯤꯗꯤ? ꯄꯥꯈꯣꯡ ꯑꯣꯏꯅ ꯍꯥꯏꯖꯟ ꯀꯟꯐ꯭ꯌꯨꯁ ꯑꯣꯏꯔꯤꯅꯤꯅꯦ꯫ ꯂꯩꯁꯨ ꯈꯔ ꯁꯨꯃꯥꯡꯗ ꯊꯥꯔꯒ ꯀꯠꯄꯗꯨꯅꯤꯗ, ꯆꯤꯊꯤ ꯑꯃꯗ꯫ ꯑꯩꯈꯣꯏ ꯁꯨꯃꯥꯡꯗ ꯌꯥꯝ ꯍꯧꯔꯤꯗ ꯑꯗꯨꯒꯨꯝꯕꯗꯨꯗꯤ꯫ ꯅꯥꯇꯩ ꯆꯥꯗꯕ ꯄꯥꯈꯣꯡ ꯑꯣꯏꯅ ꯆꯟꯕꯤꯌꯣ꯫ ꯄꯥꯈꯣꯡꯅꯤꯅꯦ ꯑꯣꯖꯥꯕꯣ꯫ ꯄꯥꯈꯣꯡꯅꯦ ꯑꯗꯨꯕꯣ꯫ ꯄꯥꯈꯣꯡꯅꯦ꯫ ꯑꯝꯇ ꯐꯣꯡꯉꯣ ꯌꯦꯡꯁꯤꯁꯦ꯫ ꯉꯝꯗ꯭ꯔꯕ? ꯑꯩ ꯅꯤꯡꯉꯤꯁꯦ ꯍꯧꯖꯤꯛꯀꯤꯗꯨꯕꯨ ꯀꯔꯤ ꯍꯥꯏꯕ? ꯀꯣꯝꯄꯦꯅꯤꯒꯤ ꯆꯤꯊꯤ ꯑꯃꯗ ꯂꯩꯔꯥꯡ ꯆꯥꯔ ꯃꯔꯤꯈꯛ ꯁꯥꯠꯂꯕ꯫ ꯂꯩꯔꯥꯡ ꯂꯩꯅꯥ ꯑꯃ ꯒꯣꯕꯤꯟꯗꯗ ꯀꯠꯈ꯭ꯔꯦꯕ꯫ ꯂꯩꯔꯥꯡ ꯂꯩꯅꯥ ꯑꯃ ꯅꯤꯉꯣꯜ ꯂꯣꯏꯕꯤꯁꯤꯡ ꯃꯆꯥ ꯑꯣꯏꯔꯁꯤ ꯆꯤꯡꯍꯤ ꯐꯨꯠꯄ ꯃꯌꯥꯜ ꯑꯣꯏ ꯍꯥꯏꯕ꯫ ꯂꯩꯔꯥꯡ ꯂꯩꯅꯥ ꯑꯃ ꯃꯤꯑꯣꯏꯕ ꯑꯩꯈꯣꯏꯒꯤ ꯅꯣꯡꯉꯥꯜꯂꯛꯄꯩ ꯌꯥꯍꯧ ꯉꯟꯅꯕꯒꯤ ꯄꯥꯎꯗꯝ ꯎꯆꯦꯛ ꯑꯣꯏꯅ ꯁꯥꯠꯈ꯭ꯔꯦꯕ꯫ ꯀꯔꯤ ꯂꯩꯔꯥꯡꯅꯣ ꯐꯣꯡꯉꯕ? ꯎꯆꯦꯛꯀ ꯂꯩꯔꯥꯡꯒ ꯄꯨꯂꯞ ꯑꯣꯏꯕ ꯌꯥꯕ ꯈꯪꯗꯦꯗ, ꯅꯥꯇꯩ ꯆꯥꯗꯦ꯫ ꯍꯣꯏ, ꯀꯗꯥꯏꯗ ꯍꯧꯔꯤꯕꯅꯣ ꯑꯗꯨ? ꯁꯤ ꯃꯔꯩ ꯄꯥꯈꯣꯡ ꯍꯥꯏꯗꯣ, ꯃꯔꯩ ꯄꯥꯈꯣꯡ ꯍꯥꯏꯗꯣ꯫ ꯈꯠꯅꯅꯕ ꯆꯜꯂꯦ ꯑꯣꯖꯥ, ꯀꯥꯟꯅꯕꯒꯤ ꯋꯥ ꯆꯟꯗ꯭ꯔꯦꯅꯦ꯫ ꯀꯥꯈꯟ ꯁꯔ ꯐꯣꯡ ꯐꯣꯡ ꯌꯦꯡꯒꯦ꯫ ꯐꯣꯡ ꯉꯝꯗ꯭ꯔꯕ? ꯐꯣꯡ, ꯐꯣꯡ꯫ ꯐꯣꯡꯉꯦ꯫ ꯀꯣꯝꯄꯦꯅꯤꯒꯤ ꯆꯤꯊꯤ ꯑꯃ ꯂꯩꯔꯥꯡ ꯆꯥꯔ ꯃꯔꯤꯈꯛ ꯁꯥꯠꯂꯤ꯫ ꯂꯩꯔꯥꯡ ꯂꯩꯅꯥ ꯑꯃꯅ ꯒꯣꯕꯤꯟꯗꯗ ꯀꯠꯈ꯭ꯔꯦ꯫ ꯂꯩꯔꯥꯡ ꯂꯩꯅꯥ ꯑꯃꯅ ꯅꯤꯉꯣꯜ ꯑꯣꯏꯕꯤꯁꯤꯡꯅ ꯆꯤꯡꯍꯤ ꯐꯨꯠꯄ ꯃꯌꯥꯜ ꯑꯣꯏꯈ꯭ꯔꯦ꯫ ꯂꯩꯔꯥꯡ ꯂꯩꯅꯥ ꯑꯃꯅ ꯇꯥꯏꯕꯪ ꯃꯤꯑꯣꯏꯕ ꯑꯩꯈꯣꯏ ꯅꯣꯡꯉꯥꯜꯂꯛꯄ ꯌꯥꯍꯧ ꯉꯟꯅꯕꯒꯤ ꯄꯥꯎꯗꯝ ꯎꯆꯦꯛ ꯑꯣꯏꯅ ꯁꯥꯠꯈ꯭ꯔꯦ ꯁꯤꯅꯤꯅꯦ꯫ ꯃꯥꯅꯦ꯫ ꯐꯣꯡꯉꯦ꯫ ꯍꯣꯏ꯫ ꯖ꯭ꯋꯥꯔꯒꯤ ꯆꯦꯒꯤ ꯀꯂꯔ ꯃꯔꯤꯁꯤꯅꯤꯅꯦ꯫ ꯀꯂꯔ ꯃꯔꯤ ꯍꯥꯏꯗꯤ? ꯆꯤꯊꯤꯕꯨ ꯆꯤꯊꯤ ꯑꯣꯏꯅ ꯑꯗꯨꯝ ꯂꯩꯖꯔꯦꯅ꯫ ꯍꯣꯏ꯫ ꯊꯝꯕꯥꯜꯅ ꯒꯣꯕꯤꯟꯗ ꯀꯠꯈ꯭ꯔꯦꯅ꯫ ꯌꯦꯟꯊꯤꯅ ꯆꯤꯡꯍꯤ ꯐꯨꯠꯇ ꯍꯥꯞꯈ꯭ꯔꯦꯅ꯫ ꯀ꯭ꯋꯥ, ꯅꯣꯡꯉꯥꯜꯂꯛꯄ ꯌꯥꯍꯧ ꯉꯜꯂꯣ꯫ ꯀ꯭ꯋꯥ, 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 ꯀ꯭ꯋꯥ꯫ ꯑꯩꯁꯨ ꯃꯁꯤ ꯆꯟꯒꯦ ꯈꯜꯂꯝꯕꯅꯦ, ꯐꯣꯡꯒꯦ ꯈꯜꯂꯝꯕꯅꯦ꯫ ꯑꯗꯩꯗ ꯃꯥꯅ ꯐꯣꯡꯉꯛꯄꯁꯤꯗ ꯑꯗꯨꯝ ꯍꯥꯏꯐꯦꯠꯇꯤ ꯃꯥꯟꯅꯔꯦ꯫ ꯑꯩ ꯉꯁꯥꯏ ꯈꯪꯉꯛꯄꯅꯤꯗ ꯃꯥ ꯆꯠꯀꯦꯅ ꯍꯥꯏꯖꯃꯤ ꯂꯩ꯫ ꯑꯣꯖꯥ ꯍꯣꯏꯒꯤ ꯑꯗꯨꯒꯨꯝꯕ ꯄꯥꯈꯣꯡ ꯊꯥꯏꯅ ꯃꯃꯥꯡꯉꯩꯗ ꯑꯩꯈꯣꯏꯅ ꯆꯜꯂꯝꯕꯗ ꯌꯥꯝ ꯂꯩ, ꯃꯗꯨꯒꯨꯝꯕ ꯑꯣꯄꯥꯔ ꯑꯃ ꯂꯩ꯫ ꯑꯩꯒꯤ ꯁꯤꯗꯤ ꯅꯣꯏ ꯐꯣꯡꯕ ꯉꯝꯃꯣꯏ꯫ ꯑꯝꯇꯕꯨ ꯆꯟꯕꯤꯌꯨꯅꯦ ꯃꯉꯣꯟꯗ ꯐꯣꯡꯉꯒ ꯇꯥꯡ꯫ ꯐꯣꯡꯕ ꯂꯧꯁꯤꯡ ꯑꯣꯏꯍꯧꯒꯦꯔꯣ? ꯐꯣꯡꯒꯦ꯫ ꯑꯃ ꯆꯟꯕꯤꯔꯝꯒꯦ, ꯃꯌꯥꯝꯗ ꯋꯥꯔꯤꯅꯔꯁꯦ꯫ ꯑꯣꯖꯥ ꯑꯣꯏꯔꯀꯥꯟꯗ ꯆꯠꯂꯨ ꯆꯣꯕ ꯅꯃꯥꯏ ꯑꯣꯏꯖꯧ ꯍꯥꯏ ꯋꯥꯅꯤꯅꯦ꯫ ꯌꯥꯝ ꯍꯟꯊꯅ ꯍꯥꯏꯔꯦ꯫ ꯑꯝꯇ ꯆꯟꯕꯤꯔꯝꯃꯣ꯫ ꯑꯣ, ꯁꯨꯝꯗꯧꯍꯦ꯫ ꯁꯤꯐꯥꯏ ꯄꯂꯇꯣꯟ ꯃꯔꯤꯈꯛ ꯆꯤꯊꯦꯛ ꯃꯔꯤꯗ ꯂꯩꯌꯦꯕ꯫ ꯂꯝꯄꯥꯛꯇ? ꯂꯝꯄꯥꯛ ꯄꯥꯛꯈ꯭ꯔꯕ ꯂꯝꯖꯥꯎ ꯂꯝꯄꯥꯛ ꯒ꯭ꯔꯥꯎꯟ ꯑꯃꯗ ꯃꯣꯏꯁꯦ MR ꯑꯣꯏꯅ ꯍꯦꯛꯇ ꯂꯩꯔꯒ ꯂꯝꯄꯥꯛ ꯑꯁꯨꯃꯥꯏꯅ꯫ ꯑꯁꯨꯃꯥꯏꯅ? ꯆꯥꯎꯅ ꯂꯩꯌꯦꯕ꯫ ꯄꯥꯛꯈ꯭ꯔꯕ ꯂꯝꯄꯥꯛꯇꯨꯗ ꯃꯣꯏ ꯁꯤꯐꯥꯏ ꯃꯌꯥꯝ ꯂꯩꯕꯗ ꯈ꯭ꯋꯥꯏꯗꯒꯤ ꯃꯀꯣꯛ ꯑꯣꯏꯕ ꯑꯆꯧꯕ ꯀꯦꯞꯇꯦꯟ ꯍꯥꯏꯇꯥꯔꯕ꯭ꯔꯥ? ꯃꯗꯨꯅ ꯃꯌꯥꯝ ꯁꯤꯐꯥꯏ ꯃꯌꯥꯝꯁꯦ ꯄꯨꯈ꯭ꯔꯤꯗ ꯏꯟꯅ ꯏꯟꯅ ꯍꯥꯠꯄ ꯀꯅꯥꯅꯣ? ꯇꯥꯕꯗ ꯀꯤꯌꯦ ꯁꯤ꯫ ꯃꯗꯣ ꯒꯣꯔꯃꯦꯟ ꯇꯥꯔꯗꯤ ꯁꯔꯀꯥꯔꯅ ꯋꯥ ꯊꯣꯛꯀꯅꯤꯀꯣ꯫ ꯀꯅꯥꯗ ꯇꯥꯛꯎꯔꯨꯁꯦ? ꯄꯨꯂꯤꯁ ꯂꯥꯛꯇꯅ ꯀꯩꯁꯨ ꯇꯧꯗꯦ꯫ ꯄꯔꯥꯈ꯭ꯔꯃ ꯂꯝꯄꯥꯛ ꯑꯃꯗ ꯁꯤꯐꯥꯏ ꯀꯦꯝ ꯃꯔꯤ ꯂꯩꯕ꯫ ꯂꯩꯕ꯫ ꯑꯗꯣ ꯃꯅꯥꯛꯇꯨꯗ ꯀꯩꯅꯣ, ꯃꯅꯥꯛꯇ ꯄꯨꯈ꯭ꯔꯤ ꯃꯔꯤꯁꯨ ꯂꯩꯔꯤꯌꯦ꯫ ꯄꯨꯈ꯭ꯔꯤ ꯃꯔꯤꯁꯨ ꯂꯩꯕ꯫ ꯃꯣꯏ ꯃꯌꯥꯝꯗꯣ ꯉꯥꯛ ꯁꯦꯟꯕ ꯈ꯭ꯋꯥꯏꯗꯒꯤ ꯆꯥꯎ ꯀꯦꯞꯇꯦꯟ ꯑꯃ ꯂꯩ꯫ ꯀꯦꯞꯇꯦꯟꯗꯨꯅ ꯃꯌꯥꯝꯁꯦ ꯄꯨꯈ꯭ꯔꯤꯗ ꯃꯉꯛꯁꯝ ꯂꯥꯛꯂ ꯏꯟꯊ ꯊꯥꯗꯕ ꯂꯣꯏ ꯍꯥꯠꯇꯣꯛꯄ꯫ ꯍꯦꯔꯥ, ꯑꯗꯣ ꯈꯣꯡꯉ ꯈꯣꯡꯁꯦ ꯀꯤꯌꯨ ꯀꯤꯔꯦꯟ ꯇꯥꯕ꯫ ꯂꯧꯕ ꯅꯪ ꯁꯤꯐꯥꯏ ꯈꯜꯂꯨ ꯌꯥꯔꯣꯏ, ꯌꯥꯔꯣꯏ, ꯁꯤꯐꯥꯏ ꯈꯜꯂꯨ ꯌꯥꯔꯣꯏ꯫ ꯁ꯭ꯋꯥꯏ ꯌꯧ ꯂꯩ ꯌꯥꯔꯣꯏ, ꯇꯥ ꯐꯥꯅꯤ꯫ ꯑꯉꯥꯡꯈꯩꯅ ꯍꯥꯏꯔ ꯁꯤꯐꯥꯏ ꯆꯪꯉꯣꯝꯗ ꯌꯥꯔꯣꯏ, ꯂꯣꯏ ꯄꯨꯈ꯭ꯔꯤꯗ꯫ ꯋꯥꯅꯤ ꯑꯉꯥꯡꯁꯤꯕꯨ꯫ ꯑꯗꯣ ꯐꯣꯡ꯫ ꯐꯣꯡꯉꯣ꯫ ꯑꯗꯣ ꯐꯣꯡ꯫ ꯀꯦꯔꯣꯟ ꯀꯥꯞꯄꯅꯤꯗ꯫ ꯀꯦꯔꯣꯟ ꯀꯥꯞꯄ ꯀꯔꯝꯍꯥꯏꯅ? ꯍꯣꯏ, ꯍꯦ, ꯀꯦꯔꯣꯟ ꯀꯥꯞꯄ ꯏꯟꯊ꯫ ꯂꯩꯔꯤꯕ ꯃꯌꯥꯝꯗꯣ ꯒꯥꯔꯤ ꯑꯆꯧꯕ ꯉꯧꯔꯣꯛ ꯉꯧꯕ ꯑꯃ ꯌꯥꯎꯗꯦ꯫ ꯃꯥꯅ ꯀꯥꯞ ꯀꯥꯞꯇꯅ ꯄꯨꯈ꯭ꯔꯤ ꯃꯔꯤꯗ ꯂꯣꯏ ꯅꯝꯁꯤꯟ ꯅꯝꯁꯤꯟ ꯍꯥꯠꯂꯤꯗꯨꯗꯤ꯫ ꯑꯣ, ꯑꯩ ꯍꯣꯏ, ꯍꯣꯏꯅꯦ꯫ ꯑꯄꯥꯛꯄ ꯑꯉꯧꯕꯗꯣ꯫ ꯄꯨꯈ꯭ꯔꯤ ꯃꯔꯤ ꯄꯨꯈ꯭ꯔꯤꯗ ꯂꯣꯏ ꯏꯟꯊꯔꯒ ꯍꯥꯠꯄꯅꯦ꯫ ꯃꯥꯅ ꯊꯥꯗꯗ꯭ꯔꯗꯤ ꯑꯇꯩ ꯊꯥꯗꯕ ꯌꯥꯗꯦ꯫ ꯄꯥꯈꯣꯡ ꯆꯥꯝꯗꯤ ꯐꯖ ꯐꯖꯅ ꯆꯠꯂꯨꯗ ꯑꯗꯨꯃꯥꯏꯅ ꯆꯟꯕ ꯍꯧꯗꯦꯗ꯫ ꯏꯇꯦꯟ ꯇꯦꯟ ꯆꯠꯂꯨ ꯀꯩꯀꯥꯟꯗꯒꯤ ꯀꯦꯔꯣꯟ ꯅꯨꯡ ꯑꯗꯨꯛ ꯁꯥꯡꯅ ꯄꯥꯈꯣꯡ ꯆꯟꯕ ꯍꯧꯅꯕ꯭ꯔꯣ? ꯄꯥꯈꯣꯡ ꯍꯥꯏꯗꯤ ꯏꯇꯦꯟ ꯇꯦꯟꯅ ꯆꯠꯂꯨ꯫ ꯆꯣ, ꯃꯃꯥꯏꯗ ꯃꯈꯣꯡ ꯄꯥꯟ ꯀꯩꯅꯣ ꯐꯣꯡ꯫ ꯃꯃꯥꯏ ꯀꯔꯤ ꯉꯥꯡꯉꯤꯅꯣ? ꯀꯔꯤ ꯅꯨꯡꯒꯤ ꯌꯥꯎꯁꯜꯂꯨꯔꯒꯦ? ꯃꯃꯥꯏꯗ ꯃꯈꯣꯡ ꯄꯥꯟꯕ ꯀꯩꯅꯣ ꯐꯣꯡꯉꯣ ꯍꯥꯏꯅꯤ ꯍꯥꯏꯔꯤ꯫ ꯂꯩꯇꯦꯗ ꯃꯃꯥꯏꯗ꯫ ꯀꯔꯤ ꯂꯩꯇꯦ? ꯀꯔꯤ ꯂꯩꯇꯅꯤ? ꯀꯅꯥꯝ ꯂꯩꯇꯦꯁꯦ꯫ ꯂꯩ, ꯂꯩ, ꯂꯩ꯫ ꯂꯩ, ꯖꯤꯕꯁꯦ ꯃꯃꯥꯏꯗ ꯃꯈꯣꯡ ꯄꯥꯟꯕ ꯂꯩ, ꯖꯤꯕ ꯂꯩ꯫ ꯀꯔꯤ ꯂꯩꯇꯅꯤ? ꯀꯅꯥꯅꯣꯅꯦ? ꯊꯔꯣꯏꯅꯤ ꯍꯥꯏ ꯋꯥꯅꯤ꯫ ꯊꯔꯣꯏ ꯃꯃꯥꯏꯗ ꯃꯈꯣꯡ, ꯃꯈꯣꯡ꯫ ꯍꯧꯖꯤꯛ ꯇꯥꯕꯤꯈ꯭ꯔꯦ ꯏꯄꯣꯝ꯫ ꯊꯧꯔꯝ ꯂꯥꯟꯊꯣꯛꯇꯨꯅ ꯇꯥꯍꯟꯖꯔꯤꯕ ꯑꯁꯤ ꯃꯦꯒꯥꯍꯔꯠꯖ 90.0ꯗ ꯁꯟꯗꯣꯛꯆꯔꯤꯕ ꯋꯥꯍꯣꯡ ꯔꯦꯗꯤꯑꯣ ꯑꯃꯗꯤ ꯗꯥꯏꯃꯟ ꯇꯤꯚꯤꯒꯤ ꯊꯧꯔꯝ ꯄꯔꯦꯡꯁꯤꯡꯅꯤ꯫ ꯍꯧꯖꯤꯛ ꯑꯃꯨꯛ ꯉꯥꯏꯍꯥꯛꯀꯤ ꯃꯇꯨꯡ ꯂꯥꯟꯊꯣꯛꯆꯒꯅꯤ ꯂꯦꯠ ꯅꯥꯏꯠ ꯁ꯭ꯇꯣꯔꯤ 25 ꯑꯃꯗꯤ 27ꯁꯨꯕ ꯇꯥꯡꯀꯛ꯫ ꯃꯩ ꯊꯥꯗꯣꯛꯂꯝꯂꯕ ꯍꯛꯆꯥꯡ ꯑꯃꯗꯤ ꯃꯈꯣꯡ ꯃꯈꯨꯠ ꯀꯛꯄ ꯑꯁꯤꯕ꯫ ꯌꯨꯇ꯭ꯌꯨꯕ ꯑꯃꯗꯤ ꯐꯦꯁꯕꯨꯛꯇ ꯂꯩꯕꯤꯔꯤꯕꯁꯤꯡꯅ ꯃꯊꯪꯒꯤ ꯄꯦꯖꯇ ꯂꯥꯛꯄꯤꯗꯨꯅ ꯊꯧꯔꯝ ꯑꯁꯤꯕꯨ ꯁꯔꯨꯛ ꯌꯥꯃꯤꯟꯅꯁꯤ꯫ ꯉꯥꯏꯍꯥꯛꯇꯪꯒꯤ ꯑꯣꯏꯅ ꯌꯨꯇ꯭ꯌꯨꯕ ꯑꯃꯗꯤ ꯐꯦꯁꯕꯨꯛꯇꯒꯤ ꯂꯥꯞꯊꯣꯛꯆꯔꯤ꯫ ꯄꯨꯝꯅꯃꯛꯄꯨ ꯁꯨꯔꯖꯤꯠ ꯈꯨꯃꯟꯆꯥꯅ ꯈꯨꯔꯨꯝꯖꯔꯤ꯫